ꯌꯥꯏꯃ ꯚꯤꯝ, ꯃꯍꯥꯛꯀꯤ ꯌꯨꯝ ꯑꯁꯤꯕꯨ ꯀꯗꯥꯏꯗ ꯑꯣꯏꯔꯤ? ꯃꯥꯡꯗ ꯆꯠꯂꯤꯕ ꯅꯨꯄꯥ ꯑꯁꯤ ꯒꯪꯒꯥ ꯁ꯭ꯅꯥꯟ ꯆꯠꯄ ꯃꯥꯜꯂꯤ꯫ ꯃꯉꯣꯟꯗ ꯑꯃꯨꯛꯇꯪ ꯍꯪꯍꯧꯕꯅ ꯐꯒꯗꯧ ꯃꯥꯜꯂꯦ꯫ ꯑꯗꯨꯗꯤ, ꯃꯍꯥꯁꯣꯏ, ꯀꯔꯤꯒꯨꯝꯕ ꯑꯝꯇ ꯍꯪꯖꯍꯧꯒꯦꯕ꯫ ꯀꯅꯥꯅꯣ? ꯄꯥꯟꯗꯣꯞꯀꯤ ꯌꯥꯏꯃ ꯚꯤꯝꯒꯤ ꯌꯨꯝ ꯑꯁꯤꯕꯨ, ꯃꯍꯥꯁꯣꯏ꯫ ꯍꯥꯏ ꯅꯤꯄꯥ, ꯀꯔꯤꯒꯤꯅꯣ ꯅꯪꯅ ꯄꯥꯟꯗꯣꯞꯀꯤ ꯚꯤꯝ ꯊꯤꯔꯤꯕꯕꯨ? ꯃꯤ ꯑꯗꯨꯛ ꯌꯥꯝꯅ ꯌꯩꯒꯟꯕ ꯐꯨꯒꯟꯕ ꯅꯨꯄꯥ ꯑꯗꯨꯕꯨ ꯅꯪꯅ ꯊꯤꯔꯤꯕꯗꯤ ꯀꯔꯤꯒꯤꯅꯣ, ꯍꯥ? ꯇꯥꯛꯀꯦ, ꯇꯥꯛꯀꯦ꯫ ꯑꯩꯅ ꯃꯥꯒꯤ ꯃꯌꯨꯝ ꯇꯥꯛꯇ꯭ꯔꯤꯉꯩꯗ ꯅꯪ ꯀꯅꯥꯅꯣ, ꯅꯪꯒꯤ ꯂꯩꯐꯝ ꯄꯔꯤꯆꯣꯏ ꯑꯗꯣ ꯍꯥꯟꯅ ꯑꯃꯨꯛꯇꯪ ꯇꯥꯛꯈꯣꯀꯣ꯫ ꯍꯥꯏꯌꯨ, ꯍꯥꯏꯌꯨ, ꯑꯩ ꯒꯪꯒꯥ ꯁ꯭ꯅꯥꯟ ꯂꯥꯛꯄꯅꯤ, ꯊꯦꯡꯈ꯭ꯔꯒꯅꯤ꯫ ꯍꯩ, ꯑꯉꯥꯡ ꯑꯃꯁꯨ ꯄꯣꯔꯤꯕ꯭ꯔꯥ ꯀꯔꯤꯅꯣ ꯃꯥꯏꯁꯤꯕꯣ? ꯇꯥꯕꯤꯌꯨ ꯃꯍꯥꯁꯣꯏ, ꯑꯩ ꯅꯔꯃꯗꯥ ꯇꯤꯔꯊꯒꯤ ꯃꯄꯥꯟꯗ ꯂꯩꯕ ꯁꯨꯗ꯭ꯔꯅꯒꯔꯒꯤ ꯅꯤꯡꯊꯧ ꯄꯤꯄꯥꯛ ꯍꯥꯏꯕꯗꯨꯅꯤ꯫ ꯑꯣ, ꯑꯩꯗꯤ ꯈꯪꯖꯔꯨꯗ꯭ꯔꯦ, ꯈꯪꯖꯔꯨꯗ꯭ꯔꯦ꯫ ꯋꯥꯔꯧꯕꯤꯕ ꯌꯥꯗꯦꯀꯣ꯫ ꯁꯨꯗ꯭ꯔꯔꯥꯖꯅ ꯄꯥꯟꯗꯣꯞꯀꯤ ꯚꯤꯝꯕꯨ ꯊꯤꯕꯤꯔꯛꯏꯕꯗꯤ ꯀꯔꯤ ꯃꯔꯝꯒꯤꯅꯤꯅ? ꯁꯨꯝ ꯇꯧꯕꯅꯤ ꯃꯍꯥꯁꯣꯏ, ꯑꯩꯒꯤ ꯅꯪꯒꯟꯗ ꯄꯣꯔꯤꯕ ꯃꯤꯑꯣꯏ ꯁꯨꯗ꯭ꯔꯕ ꯏꯆꯥꯁꯦ ꯚꯤꯝꯗ ꯀꯠꯆꯒꯦ, ꯃꯥꯒꯤ ꯃꯅꯥꯏ ꯑꯣꯏꯕꯤꯌꯨ ꯅꯤꯖꯒꯦ ꯍꯥꯏꯗꯅ ꯂꯥꯛꯆꯕꯅꯤ꯫ ꯃꯤꯑꯣꯏ ꯁꯨꯗꯕ ꯅꯆꯥ ꯑꯗꯨꯕꯨ ꯚꯤꯝꯒꯤ ꯃꯅꯥꯏ ꯑꯣꯏꯍꯟꯒꯦ ꯍꯥꯏꯕ ꯅꯠꯇ꯭ꯔꯣ? ꯍꯣꯏ, ꯍꯣꯏ꯫ ꯉꯥꯏꯈꯣ, ꯉꯥꯏꯈꯣ꯫ ꯅꯪꯒꯤ ꯅꯆꯥ ꯑꯗꯨꯕꯨ ꯁꯔꯨ ꯁꯌꯥꯡꯒꯕꯨ ꯑꯃꯠꯇ ꯌꯥꯎꯗ ꯃꯥꯜꯂꯦꯅꯦ, ꯐꯗ꯭ꯔꯥꯛ ꯐꯗ꯭ꯔꯥꯛ꯫ ꯃꯥꯅꯤ ꯃꯍꯥꯁꯣꯏ, ꯃꯤꯑꯣꯏ ꯁꯨꯗ꯭ꯔꯕ ꯏꯆꯥꯁꯤ ꯃꯥꯒꯤ ꯃꯅꯥꯏ ꯑꯣꯏꯍꯟꯒꯦ ꯇꯧꯕꯅꯤ꯫ ꯑꯗꯨꯝꯅ ꯃꯆꯥ ꯑꯣꯏꯕꯁꯤꯡꯅ ꯃꯤꯑꯣꯏ ꯁꯨꯗꯕꯁꯤꯗꯤ ꯃꯄꯥ ꯃꯃꯥꯒꯤ ꯗꯣꯁ ꯁꯣꯏꯗꯅ ꯑꯣꯏꯒꯅꯤ꯫ ꯄꯤꯄꯥꯛ ꯅꯤꯡꯊꯧ, ꯅꯪ ꯑꯃꯗꯤ ꯅꯪꯒꯤ ꯃꯍꯥꯔꯥꯅꯤꯅ ꯀꯅꯥꯒꯤ ꯃꯐꯝꯗ ꯗꯣꯁ ꯄꯥꯞ ꯂꯪꯖꯔꯨꯕꯗꯒꯤ ꯅꯆꯥꯅ ꯐꯤꯕꯝ ꯑꯗꯨ ꯑꯣꯏꯈ꯭ꯔꯤꯕꯅꯣ, ꯃꯗꯨꯇꯪ ꯑꯃꯨꯛꯇꯪ ꯍꯥꯟꯅ ꯇꯥꯛꯈꯣ꯫ ꯑꯩꯈꯣꯏꯁꯨ ꯄꯨꯛꯅꯤꯡ ꯂꯧꯁꯤꯡ ꯑꯣꯏꯖꯍꯧꯒꯦ꯫ ꯆꯨꯝꯃꯦ ꯃꯍꯥꯁꯣꯏ, ꯇꯥꯛꯄꯤꯔꯤꯕ ꯋꯥꯐꯝ ꯑꯗꯨ ꯑꯁꯦꯡꯕꯅꯤ꯫ ꯃꯄꯥ ꯃꯃꯥ ꯑꯣꯏꯕ ꯑꯩꯈꯣꯏꯅ ꯂꯪꯖꯔꯨꯕ ꯄꯥꯞꯀꯤ ꯃꯍꯩꯅ ꯉꯁꯤ ꯏꯆꯥꯒꯤ ꯐꯤꯕꯝꯅ ꯑꯁꯤ ꯑꯣꯏꯕꯅꯤ꯫ ꯃꯁꯤꯒꯤ ꯋꯥꯔꯤ ꯑꯁꯤ ꯂꯤꯗꯨꯅ ꯂꯩꯔꯕꯗꯤ ꯄꯥꯟꯗꯣꯞꯀꯤ ꯚꯤꯝ ꯑꯗꯣ ꯎꯅꯍꯧꯗꯕ ꯇꯥꯔꯦ꯫ ꯅꯣꯡꯃ ꯇꯥꯟꯖꯥ ꯑꯃꯗ ꯂꯤꯖꯒꯦ꯫ ꯉꯁꯤꯒꯤꯗꯤ ꯄꯥꯟꯗꯣꯞꯀꯤ ꯚꯤꯝ ꯍꯥꯏꯕꯗꯣ ꯑꯃꯨꯛꯇꯪ ꯎꯅꯖꯔꯨꯈꯤꯒꯦ꯫ ꯃꯥꯒꯤ ꯌꯨꯝꯗꯣ ꯑꯃꯨꯛꯇꯗꯤ ꯇꯥꯛꯄꯤꯌꯨꯅꯦ ꯃꯍꯥꯁꯣꯏ꯫ ꯉꯥꯏꯈꯣ ꯄꯤꯄꯥꯛ ꯃꯍꯥꯔꯥꯖ꯫ ꯃꯍꯥꯔꯥꯖꯒꯤ ꯄꯔꯤꯆꯣꯏꯗꯤ ꯈꯪꯖꯔꯦ꯫ ꯚꯤꯝ ꯎꯅꯒꯗꯧꯔꯤꯕꯗꯤ ꯅꯄꯥ ꯅꯆꯥꯅꯤꯗꯣ꯫ ꯅꯄꯥ ꯅꯆꯥ ꯑꯅꯤꯃꯛꯀꯤ ꯄꯔꯤꯆꯣꯏ ꯈꯪꯗ꯭ꯔꯕꯗꯤ ꯚꯤꯝꯒꯤ ꯂꯩꯐꯝ ꯇꯥꯛꯄ ꯉꯝꯃꯣꯏ꯫ ꯑꯗꯨꯅ ꯅꯆꯥꯅ ꯐꯤꯕꯝ ꯑꯁꯤ ꯀꯔꯝꯅ ꯑꯣꯏꯈꯤꯔꯤꯕꯅꯣ, ꯀꯔꯤ ꯗꯣꯁꯇꯒꯤꯅꯣ ꯍꯥꯏꯕꯗꯣ ꯍꯥꯟꯅ ꯇꯥꯛꯈꯣ꯫ ꯑꯗꯨꯒ ꯚꯤꯝꯒꯤ ꯂꯩꯐꯝ ꯇꯥꯛꯄꯤꯒꯦꯀꯣ꯫ ꯑꯣꯟꯊꯣꯛꯄꯅꯤꯗꯀꯣ꯫ ꯑꯣꯟꯊꯣꯛꯅ ꯆꯀ꯭ꯔꯤ ꯐꯠꯇ꯭ꯔꯕ ꯅꯨꯄꯥ ꯑꯃ ꯉꯟꯇꯥꯅ ꯍꯦꯛ ꯊꯦꯡꯅꯔꯨꯏꯗꯀꯣ꯫ ꯀꯔꯝꯅ ꯅꯨꯄꯥꯁꯤꯒꯤ ꯐꯤꯕꯝ ꯃꯨꯔꯇꯤ ꯑꯁꯤꯁꯨ? ꯑꯩ ꯀꯩꯗꯧꯔꯨꯒꯦꯅꯦ? ꯀꯔꯤꯁꯨ ꯅꯠꯆꯗꯦ꯫ ꯐꯔꯦ ꯃꯍꯥꯁꯣꯏ, ꯑꯩꯒꯤ ꯏꯆꯥꯅ ꯑꯣꯏꯔꯤꯕ ꯃꯥꯒꯤ ꯐꯤꯕꯝ ꯑꯁꯤꯒꯤ ꯃꯔꯝꯗ ꯁꯝꯂꯞꯅ ꯂꯤꯖꯒꯦ, ꯇꯥꯕꯤꯌꯨ ꯃꯍꯥꯁꯣꯏ꯫ ꯑꯦ, ꯁꯨꯗ꯭ꯔꯔꯥꯖ, ꯀꯔꯤ ꯋꯥꯅꯣ ꯇꯥꯛꯄꯤꯔꯤꯕꯗꯨꯕꯣ? ꯑꯗꯨꯛ ꯂꯨꯕ ꯋꯥꯐꯝ ꯑꯗꯨꯕꯨ ꯁꯝꯂꯞꯅ ꯇꯥꯛꯄꯤꯕ ꯌꯥꯕ꯭ꯔꯥ? ꯃꯔꯤꯛ ꯆꯨꯝꯅ ꯀꯣꯏꯅ ꯐꯖꯅ ꯂꯤꯕꯤꯒꯗꯕꯅꯤ꯫ ꯇꯥꯛꯄꯤꯌꯨ, ꯇꯥꯛꯄꯤꯌꯨ꯫ ꯀꯔꯝꯅ ꯁꯨꯗ꯭ꯔꯔꯥꯖꯒꯤ ꯅꯆꯥ ꯑꯗꯨꯅ ꯑꯗꯨꯝꯅ ꯁꯔꯨ ꯁꯌꯥꯡ ꯌꯥꯎꯗꯕ ꯃꯤꯑꯣꯏ ꯁꯨꯗꯕ ꯑꯉꯥꯡ ꯑꯣꯏꯈ꯭ꯔꯤꯕꯅꯣ? ꯏꯁ, ꯀꯔꯝꯅ ꯄꯥꯟꯗꯧꯒꯤ ꯚꯤꯝ ꯍꯥꯏꯕꯗꯨ ꯎꯅꯍꯧꯗꯕ ꯇꯥꯔꯦꯗꯅ꯫ ꯁꯣꯏꯗꯅ ꯇꯣꯛꯂꯅꯤꯁꯦ ꯑꯩꯁꯦ꯫ ꯐꯔꯦ ꯃꯍꯥꯁꯣꯏ, ꯇꯥꯕꯤꯌꯨ, ꯑꯩ ꯂꯤꯖꯔꯒꯦ꯫ ꯂꯤꯌꯨ, ꯂꯤꯌꯨ꯫ ꯑꯩꯒꯤ ꯏꯆꯥ ꯑꯁꯤꯅ ꯇꯥꯏꯕꯪꯄꯥꯟ ꯐꯥꯎꯔꯛꯇ꯭ꯔꯤꯉꯩ ꯅꯣꯡꯃ ꯐꯤꯕꯝ ꯃꯨꯔꯇꯤ ꯁꯨꯗꯕ ꯑꯁꯇꯕꯀ꯭ꯔ ꯃꯨꯅꯤꯅ ꯒꯪꯒꯥ ꯁ꯭ꯅꯥꯟ ꯀꯥꯔꯛꯄꯗ ꯆꯠꯄ ꯉꯝꯗ꯭ꯔꯗꯨꯅ ꯈꯨꯎꯅ ꯁꯧꯔ ꯁꯧꯔꯒ ꯍꯟꯖꯤꯟ ꯍꯟꯖꯤꯟ ꯇꯨꯁꯟꯕꯗꯨꯗ, ꯃꯗꯨ ꯎꯕꯗ ꯑꯩꯒꯤ ꯃꯍꯥꯔꯥꯅꯤ ꯚꯔꯃꯔꯤꯅ ꯅꯣꯛꯅꯤꯡꯃꯟꯈꯗꯨꯅ ꯍꯦꯛ ꯅꯣꯛꯊꯣꯛꯎꯔꯦ꯫ ꯃꯗꯨꯗ ꯃꯨꯅꯤꯅ ꯁꯥꯎꯗꯨꯅ, "ꯃꯤꯑꯣꯏ ꯁꯨꯗꯕ ꯅꯆꯥ ꯑꯃ ꯐꯪꯉꯨ" ꯍꯥꯏꯅ ꯁꯥꯞ ꯇꯧꯔꯝꯃꯤ꯫ ꯃꯨꯅꯤꯒꯤ ꯁꯥꯞꯇꯒꯤ ꯏꯆꯥꯅ ꯐꯤꯕꯝ ꯑꯁꯤ ꯌꯧꯔꯛꯄꯅꯤꯅꯦ ꯃꯍꯥꯁꯣꯏ꯫ ꯑꯗꯨꯒ ꯍꯧꯖꯤꯛ ꯁꯨꯗ꯭ꯔꯔꯥꯖꯅ ꯄꯥꯟꯗꯧꯀꯤ ꯚꯤꯝ ꯊꯤꯕꯤꯔꯛꯄꯒꯤ ꯃꯔꯝꯅ ꯀꯔꯤꯒꯤ? ꯐꯅꯕꯨ ꯅꯨꯡꯉꯥꯏꯔꯤꯅꯦ, ꯋꯥꯔꯤ ꯃꯈꯥ ꯇꯥꯕꯤꯌꯨ ꯃꯍꯥꯔꯥꯖ꯫ ꯄꯟꯗꯤꯠꯁꯤꯡꯅ ꯇꯥꯛꯄꯤꯔꯛꯄ ꯃꯇꯨꯡ ꯏꯟꯅ ꯑꯁꯇꯕꯀꯔ ꯃꯨꯅꯤꯒꯤ ꯃꯐꯝꯗ ꯆꯠꯂꯒ ꯑꯩꯅ ꯏꯆꯥꯒꯤ ꯁꯥꯄꯟꯗꯣꯛ ꯅꯤꯖꯔꯨꯕꯗ, "ꯄꯥꯟꯗꯧꯈꯤ ꯚꯤꯝ ꯍꯥꯏꯕꯗꯨꯒꯤ ꯃꯅꯥꯏ ꯑꯣꯏꯍꯜꯂꯨ, ꯅꯪꯒꯤ ꯅꯆꯥꯒꯤ ꯗꯁꯥ ꯀꯣꯛꯀꯅꯤ" ꯍꯥꯏꯅ ꯇꯥꯛꯄꯤꯔꯛꯄꯗꯒꯤ ꯄꯥꯟꯗꯧꯈꯤ ꯚꯤꯝꯒꯤ ꯃꯐꯝꯗ ꯏꯆꯥꯁꯦ ꯀꯠꯆꯒꯦ ꯂꯥꯛꯄꯅꯤ ꯃꯍꯥꯁꯣꯏ꯫ ꯑꯦ, ꯀꯗꯥꯏꯗꯒꯤ, ꯀꯗꯥꯏꯗꯒꯤ? ꯁꯣꯏꯔꯦ, ꯁꯣꯏꯔꯦ꯫ ꯚꯤꯝ ꯍꯥꯏꯕꯗꯨꯒꯤ ꯃꯅꯥꯛꯇ ꯅꯪꯒꯤ ꯅꯆꯥ ꯑꯁꯤ ꯄꯨꯁꯤꯜꯂꯨꯔꯕꯗꯤ ꯁꯨꯗ꯭ꯔꯔꯥꯖ ꯆꯩ ꯆꯥꯕ ꯁꯣꯏꯔꯣꯏ꯫ ꯀꯔꯤꯒꯤꯅꯣ ꯃꯍꯥꯁꯣꯏ? ꯏꯆꯥꯕꯨ ꯃꯅꯥꯏ ꯑꯣꯏꯕꯤꯌꯨ ꯍꯥꯏꯅ ꯀꯠꯆꯔꯒ ꯑꯩꯅ ꯆꯩ ꯆꯥꯒꯗꯧꯔꯤꯁꯤ ꯀꯔꯤꯒꯤꯅꯣ? ꯁꯨꯗ꯭ꯔꯔꯥꯖꯗꯤ ꯇꯥꯕꯤꯗ꯭ꯔꯤꯕꯣ ꯑꯣꯏꯅ? ꯂꯩꯕꯥꯛ ꯑꯁꯤꯗ ꯚꯤꯝꯅ ꯑꯁꯤꯒꯨꯝꯕ ꯑꯉꯥꯡ ꯃꯤꯑꯣꯏ ꯁꯨꯗꯕꯁꯤ ꯊꯤꯔ ꯊꯤꯔꯒ ꯑꯁꯨꯝꯅ ꯃꯆꯥꯅ ꯃꯤꯑꯣꯏ ꯁꯨꯗꯅ ꯖꯟꯃ ꯑꯣꯏꯕꯁꯤ ꯃꯄꯥ ꯃꯃꯥꯒꯤ ꯗꯣꯁꯅꯅꯤ ꯍꯥꯏꯗꯨꯅ ꯃꯄꯥ ꯃꯃꯥ ꯑꯗꯨ ꯄꯪꯌꯩꯗ ꯌꯩꯕꯖꯥꯠꯅꯤ꯫ ꯀꯔꯤꯒꯨꯝꯕ ꯁꯨꯗ꯭ꯔꯔꯥꯖꯅ ꯅꯆꯥ ꯑꯁꯤ ꯚꯤꯝꯒꯤ ꯃꯅꯥꯛꯇ ꯄꯨꯁꯤꯜꯂꯨꯔꯕꯗꯤ ꯁꯣꯏꯗ꯭ꯔꯦ ꯁꯨꯗ꯭ꯔꯔꯥꯖ ꯆꯩ ꯆꯥꯕ꯫ ꯑꯗꯨꯅ ꯅꯪꯒꯤ ꯅꯆꯥ ꯑꯁꯤꯁꯨ ꯚꯤꯝꯅ ꯇꯥꯞ ꯄꯥꯏꯗꯨꯅ ꯂꯪꯈꯤꯕꯗ ꯁꯃꯨꯗ꯭ꯔ ꯋꯥꯡꯃ ꯌꯧꯈ꯭ꯔꯅꯤ꯫ ꯆꯪꯕꯤꯔꯨꯅꯨ, ꯆꯪꯕꯤꯔꯨꯅꯨ, ꯚꯤꯝꯒꯤ ꯃꯅꯥꯛꯇ ꯆꯪꯕꯤꯔꯨꯅꯨꯀꯣ꯫ ꯑꯁꯤꯒꯨꯝꯕ ꯃꯤꯑꯣꯏ ꯁꯨꯗꯕ ꯅꯆꯥ ꯑꯁꯤꯒꯨꯝꯕꯁꯦ ꯎꯕ ꯌꯥꯕ ꯚꯤꯝ ꯅꯠꯇꯦ꯫ ꯑꯩ, ꯅꯪꯒꯤ ꯅꯆꯥ ꯑꯗꯨꯗꯤ ꯐꯅꯕꯨ ꯅꯨꯡꯁꯤꯅ ꯎꯔꯤꯅꯦ꯫ ꯃꯃꯤꯡꯕꯨ ꯀꯔꯤ ꯀꯧꯒꯦ? ꯃꯍꯥꯁꯣꯏ, ꯑꯩꯒꯤ ꯏꯆꯥꯒꯤ ꯃꯤꯡꯁꯦ ꯄꯤꯁꯛ ꯄꯤꯛꯏ ꯍꯥꯏꯗꯨꯅ ꯄꯤꯁꯣꯛ ꯀꯧꯏ, ꯃꯍꯥꯁꯣꯏ꯫ ꯐꯤꯕꯝ ꯑꯗꯨꯒ ꯃꯤꯡꯗ ꯑꯗꯨꯒ ꯁꯛꯇꯥꯒ ꯑꯣꯟꯊꯣꯛꯅꯕꯨ ꯆꯥꯟꯅꯈ꯭ꯔꯦꯅꯦ꯫ ꯄꯤꯁꯣꯛ ꯍꯥꯏꯕ꯫ ꯃꯍꯥꯁꯣꯏ꯫ ꯍꯩ, ꯍꯩ! ꯑꯩ꯫ ꯄꯥꯟꯗꯣꯞꯀꯤ ꯚꯤꯝ꯫ ꯏꯌꯥ꯫ ꯑꯩ ꯉꯁꯥꯏꯅ ꯅꯪꯁꯦ ꯄꯥꯟꯗꯨ ꯅꯟꯗꯣꯟ ꯚꯤꯝꯗꯨꯅꯤ ꯍꯥꯏꯕ ꯈꯪꯂꯕꯅꯤ꯫ ꯍꯥꯏꯌꯨ, ꯅꯪ ꯑꯩꯕꯨ ꯅꯪꯒꯤ ꯅꯅꯥꯏ ꯑꯣꯏꯅ ꯂꯧꯁꯤꯟꯒꯗ꯭ꯔꯥ ꯂꯧꯁꯤꯜꯂꯣꯏꯗ꯭ꯔꯥ? ꯍꯩ꯫ ꯀꯔꯤꯅꯣ? ꯑꯁꯨꯛ ꯀꯨꯏꯔꯤꯕ ꯃꯇꯝ ꯑꯁꯦ ꯋꯥ ꯃꯆꯦꯠ ꯑꯃꯠꯇ ꯉꯥꯡꯕ ꯉꯝꯗ꯭ꯔꯕ, ꯊꯣꯛꯇ꯭ꯔꯕ ꯐꯤꯕꯝ ꯁꯣꯏꯗꯨꯅ ꯂꯩꯔꯛꯂꯕ ꯏꯆꯥꯅ ꯈꯪꯍꯧꯗꯅ ꯑꯩꯒꯤ ꯅꯪꯒꯟꯗꯒꯤ ꯆꯣꯡꯊꯔꯛꯇꯨꯅ ꯂꯦꯞꯂꯒ ꯚꯤꯝ ꯍꯥꯏꯅ ꯀꯧꯔꯒ ꯅꯨꯄꯥ ꯑꯁꯤꯒ ꯁꯤꯡꯅꯔꯕ꯫ ꯁꯣꯏꯔꯔꯣꯏ꯫ ꯑꯁꯇꯕꯀ꯭ꯔ ꯃꯨꯅꯤꯒꯤ ꯁꯥꯄꯟꯗꯣꯛ ꯄ꯭ꯔꯁꯤꯗ ꯑꯣꯏꯔꯦ, ꯄ꯭ꯔꯁꯤꯗ ꯑꯣꯏꯔꯦ꯫ ꯍꯥꯏꯌꯨ, ꯅꯪꯅ ꯑꯩꯕꯨ ꯅꯅꯥꯏ ꯑꯣꯏꯅ ꯂꯧꯁꯤꯜꯂꯣꯏ ꯍꯥꯏꯔꯕꯗꯤ ꯅꯪꯒ ꯑꯩꯒ ꯂꯝꯕꯥ ꯇꯧꯅꯕ ꯇꯥꯔꯦ꯫ ꯌꯥ, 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 ꯌꯥ꯫ ꯅꯪꯅ ꯉꯝꯂꯒ ꯚꯤꯝ ꯅꯪꯒꯤ ꯅꯈꯨꯠꯇ, ꯄꯤꯁꯣꯛ ꯑꯩꯒꯤ ꯄ꯭ꯔꯥꯟ ꯊꯥꯒꯦ꯫ ꯑꯩꯅ ꯉꯝꯂꯒ ꯚꯤꯝ ꯅꯪꯒꯤ ꯅꯅꯥꯏ ꯅꯝꯗꯅ ꯑꯣꯏꯒꯦ꯫ ꯂꯥꯎ, ꯅꯪ ꯂꯝꯕꯥ ꯇꯧꯅꯁꯤ꯫ ꯃꯍꯥꯁꯣꯏ, ꯅꯍꯥꯛ ꯄꯥꯟꯗꯣꯞꯀꯤ ꯚꯤꯝ ꯍꯥꯏꯕꯗꯨꯔꯥ? ꯏꯆꯥꯅ ꯅꯍꯥꯛꯄꯨ ꯚꯤꯝ ꯍꯥꯏꯅ ꯀꯧꯔꯒ ꯍꯔꯦ, ꯍꯔꯦ꯫ ꯅꯪꯉꯣꯟꯗ ꯆꯣꯡꯊꯣꯛꯇꯨꯅ ꯁꯤꯡꯅꯔꯤꯕꯁꯤ ꯅꯍꯥꯛꯄꯨ ꯚꯤꯝ ꯍꯥꯏꯕꯗꯨꯔꯥ, ꯃꯍꯥꯁꯣꯏ? ꯃꯥꯅꯤ, ꯑꯩ ꯄꯥꯟꯗꯣꯞꯀꯤ ꯚꯤꯝ ꯍꯥꯏꯕꯗꯨꯅꯤ꯫ ꯃꯍꯥꯁꯣꯏ꯫ ꯑꯣ, ꯑꯗꯨꯗꯤ ꯄꯤꯄꯥꯛ ꯑꯩꯒꯤ ꯅꯤꯡꯕ ꯊꯨꯡꯖꯔꯦ꯫ ꯉꯁꯤꯗꯒꯤ ꯏꯆꯥ ꯄꯤꯁꯣꯛꯁꯦ ꯚꯤꯝ ꯅꯪꯒꯤ ꯅꯅꯥꯏ ꯑꯣꯏꯅ ꯀꯠꯆꯔꯒꯦ, ꯂꯟꯅꯗꯅ ꯂꯧꯁꯤꯟꯕꯤꯌꯨꯀꯣ꯫ ꯀꯔꯤ ꯍꯥꯏꯕ? ꯃꯥꯕꯨ ꯑꯩꯒꯤ ꯏꯅꯥꯏ ꯑꯣꯏꯌꯨ ꯍꯥꯏꯕ? ꯁꯨꯗ꯭ꯔꯔꯥꯖ, ꯑꯩ ꯅꯪꯒꯤ ꯅꯆꯥꯁꯦ ꯃꯤꯅꯥꯏ ꯐꯥꯎꯕ ꯑꯣꯏꯅꯤꯡꯗꯦ꯫ ꯄꯤꯁꯛ ꯄꯤꯛꯄ ꯈꯨꯃꯨꯛꯇ ꯋꯥꯡꯕ ꯃꯥꯅꯁꯨ ꯚꯤꯝ ꯑꯩꯕꯨ ꯂꯝꯕꯥ ꯇꯧꯁꯤꯒ ꯍꯥꯏꯗꯅ ꯆꯣꯡꯊꯣꯛꯆꯔꯛꯄ ꯁꯥꯏ꯫ ꯉꯁꯥꯏ ꯃꯈꯩꯗꯤ ꯚꯤꯝ ꯑꯩꯅ ꯉꯥꯡꯕ ꯇꯥꯒꯗꯧꯕꯒꯤ ꯃꯄꯥꯒꯤ ꯃꯅꯪꯒꯟ ꯑꯁꯤꯗ ꯃꯌꯥ ꯍꯩꯕ ꯃꯤꯒꯨꯝ ꯊꯨꯞꯆꯤꯟꯗꯨꯅ ꯂꯩꯔꯒ ꯚꯤꯝ ꯑꯩꯒ ꯂꯝꯕꯥ ꯇꯧꯁꯤ ꯆꯣꯡꯊꯣꯔꯛꯄ ꯁꯥꯏꯅꯦꯁꯦ꯫ ꯈꯪꯒꯅꯤꯗꯅ꯫ ꯑꯩ, ꯄꯤꯁꯣꯛ, ꯏꯅꯥꯏ ꯑꯣꯏꯒꯦ ꯅꯤꯡꯂꯒ ꯆꯪꯖꯒꯦꯗꯤ ꯍꯥꯏꯗ꯭ꯔꯗꯅ ꯚꯤꯝ ꯑꯩꯕꯨ ꯁꯤꯡꯅꯕ ꯈꯪꯒꯅꯤ꯫ ꯉꯁꯤꯗꯤ ꯚꯤꯝ ꯑꯩꯉꯣꯟꯗ ꯁꯤꯡꯅꯕꯒꯤ ꯅꯈꯧꯔꯤ ꯆꯔꯝ ꯑꯗꯨ ꯃꯦꯠꯂꯒ ꯅꯪꯒꯤ ꯄ꯭ꯔꯥꯟ ꯂꯧꯔꯒꯦ ꯈꯪꯒꯅꯤ꯫ ꯍꯩ, ꯚꯤꯝ ꯍꯥꯏꯕ꯫ ꯌꯥ꯫ ꯑꯩꯗꯤ ꯆꯪꯖꯔꯒ ꯅꯅꯥꯏ ꯑꯣꯏꯒꯗꯕ ꯕꯤꯁꯣꯛ ꯅꯠꯇꯦ ꯈꯪꯉꯨ꯫ ꯑꯩꯕꯨ ꯅꯪꯒꯤ ꯅꯅꯥꯏ ꯑꯣꯏꯍꯜꯂꯨ ꯍꯥꯏꯔꯕꯁꯨ ꯑꯩꯗꯤ ꯅꯝꯗꯨꯅ ꯑꯣꯏꯒꯅꯤ꯫ ꯑꯩꯅ ꯉꯝꯂꯦ ꯅꯅꯥꯏ ꯑꯣꯏꯒꯦ, ꯅꯪꯅ ꯉꯝꯂꯦ ꯑꯩꯒꯤ ꯄ꯭ꯔꯥꯟ ꯂꯧ꯫ ꯌꯥ, ꯑꯠꯆꯥ, ꯄꯤꯛꯇ꯭ꯔꯨ ꯄꯤꯛꯄ ꯃꯥꯒꯨꯝꯕꯅꯁꯨ ꯃꯈꯧꯔꯤ ꯑꯁꯤ ꯈꯨꯄꯤꯒ ꯈꯨꯗꯣꯝꯕꯤ ꯑꯁꯤꯒꯅ ꯃꯦꯠꯂꯒ ꯄ꯭ꯔꯥꯟ ꯃꯥꯡꯒꯅꯤ ꯈꯪꯗꯕ ꯁꯥꯏ꯫ ꯈꯪꯒꯅꯤ꯫ ꯍꯦꯔꯥ꯫ ꯈꯪꯒꯅꯤ꯫ ꯁꯣꯛꯂꯤꯗꯤ ꯈꯪꯒꯦ꯫ ꯃꯃꯥꯏ ꯃꯕꯤꯠ ꯑꯁꯤ ꯂꯥꯝ ꯀꯔꯤꯅꯣꯅꯦ ꯇꯧꯔꯤꯁꯤꯕꯣ? ꯃꯕꯨꯛ ꯑꯆꯧꯕꯁꯨ ꯅꯞꯂꯒ ꯈꯣꯏꯗꯧ ꯌꯥꯅ ꯆꯤꯛꯂꯒ ꯂꯥꯜꯂꯦ ꯍꯥꯏꯗ꯭ꯔꯤ ꯐꯥꯎꯕ ꯊꯥꯗꯣꯛꯂꯣꯏ꯫ ꯀꯔꯤꯅꯣꯅꯦ ꯇꯧꯔꯤꯕꯁꯤꯕꯣ? ꯆꯠꯂꯣ꯫ ꯌꯥꯗꯕꯁꯤꯕꯣ꯫ ꯑꯌꯣ꯫ ꯂꯩꯕꯥꯛ ꯑꯃꯨꯛꯇꯪ ꯑꯣꯜꯂꯒ ꯇꯥꯍꯧꯕ꯭ꯔꯥ ꯌꯦꯡꯒꯦ꯫ ꯇꯧꯔꯤꯕꯁꯤꯕꯣ ꯃꯤ ꯅꯠꯇ꯭ꯔꯕ ꯖꯥꯠꯂꯅꯦ? ꯅꯞꯈꯤꯕꯗ ꯆꯥꯅ ꯃꯩꯗ ꯁꯣꯛꯆꯤꯟꯕꯗꯧ ꯇꯧꯔꯤꯁꯤꯕꯣ꯫ ꯀꯔꯝꯅ, ꯀꯔꯝꯅ ꯚꯤꯝ ꯑꯩꯒꯤ ꯒꯇꯤ ꯂꯩꯔꯣꯏꯗꯧꯔꯤꯅ? ꯋꯥꯕꯅꯁꯨ ꯄ꯭ꯔꯥꯟ-ꯑꯁꯤ ꯊꯥꯒꯗꯧꯔꯦ꯫ ꯃꯥꯗꯤ ꯑꯩꯒꯤ ꯄꯨꯛ ꯑꯁꯤꯗ ꯅꯞꯄꯅꯤꯅ ꯏꯋꯥ ꯋꯥꯕ ꯃꯥꯟꯗꯦ꯫ ꯃꯥꯒ ꯁꯨꯝ ꯃꯥꯟꯅꯔꯕꯗꯤ ꯑꯩꯒꯤ ꯄ꯭ꯔꯥꯟ-ꯁꯤ ꯃꯥꯡꯕ ꯇꯥꯔꯦ꯫ ꯑꯁ, ꯍꯦ, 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 ꯄꯤꯁꯣꯛ! ꯍꯦ, ꯄꯤꯁꯣꯛ! ꯏꯕꯥꯅꯤ ꯅꯝꯅꯕꯁꯦ ꯇꯣꯛꯊꯣꯛꯑꯁꯤ ꯍꯥꯏꯕꯣ꯫ ꯅꯪꯅ ꯉꯝꯕ ꯁꯛꯆꯔꯣ꯫ ꯏꯕꯥꯅꯤ ꯅꯝꯅꯕꯁꯤ ꯇꯣꯛꯑꯁꯤ꯫ ꯑꯗꯨꯗꯤ ꯑꯩꯕꯨ ꯅꯪꯒꯤ ꯅꯅꯥꯏ ꯑꯣꯏꯍꯜꯂꯒꯦꯔꯥ? ꯑꯣꯏꯍꯜꯂꯒꯦ ꯏꯕꯣ, ꯑꯣꯏꯍꯜꯂꯒꯦ꯫ ꯉꯁꯤꯗꯒꯤ ꯚꯤꯝ ꯑꯩꯒꯤ ꯏꯅꯥꯏ ꯑꯣꯏꯖꯔꯣ ꯍꯦ ꯏꯕꯣ ꯅꯪ꯫ ꯐꯔꯦ, ꯑꯗꯨꯗꯤ ꯊꯥꯗꯣꯛꯂꯒꯦ꯫ ꯄꯥꯟꯗꯨꯅꯟꯗꯣ, ꯅꯅꯥꯏ ꯄꯤꯁꯣꯛꯅ ꯚꯛꯇꯤ ꯀꯠꯆꯔꯤ꯫ ꯅꯅꯥꯏꯒꯤ ꯑꯄꯔꯥꯙ ꯂꯧꯕꯤꯒꯅꯨ꯫ ꯃꯪꯒꯣꯜ ꯑꯣꯏꯌꯨ ꯏꯕꯣ, ꯃꯪꯒꯣꯜ ꯑꯣꯏꯌꯨ꯫ ꯄꯤꯁꯣꯛ, ꯅꯪ ꯃꯪꯒꯣꯜ ꯑꯣꯏꯌꯨꯀꯣ꯫ ꯄꯥꯟꯗꯨꯅꯟꯗꯣ꯫ ꯉꯁꯤꯗꯒꯤ ꯅꯪ ꯑꯁꯦ ꯚꯤꯝ ꯑꯩꯒꯤ ꯑꯆꯥꯟꯕ ꯏꯅꯥꯏ ꯑꯣꯏꯔꯕꯅꯤ꯫ ꯁꯨꯗ꯭ꯔꯔꯥꯖ, ꯋꯥꯔꯧꯕꯤꯕ ꯌꯥꯗꯦ꯫ ꯅꯆꯥ ꯄꯤꯁꯣꯛ ꯑꯁꯦ ꯚꯤꯝ ꯑꯩꯒꯤ ꯏꯅꯥꯏ ꯑꯣꯏꯔꯕꯅꯤ꯫ ꯅꯨꯡꯉꯥꯏꯖꯔꯦ꯫ ꯑꯩꯒꯤ ꯏꯅꯥꯏ ꯑꯣꯏꯔꯒꯗꯧꯔꯤꯕꯅꯤꯅ ꯃꯥꯒꯤ ꯃꯄꯥꯡꯒꯜ ꯃꯔꯧꯁꯤꯡ ꯑꯁꯤ ꯆꯥꯡ ꯑꯗꯨꯛ ꯌꯦꯡꯗꯅ ꯌꯦꯡꯊꯣꯛꯄꯅꯤ꯫ ꯑꯆꯨꯝꯕꯅꯤ꯫ ꯍꯧꯖꯤꯛꯇꯤ ꯑꯩ ꯈꯪꯂꯦ꯫ ꯅꯪꯒꯤ ꯅꯆꯥꯁꯦ ꯚꯤꯝ ꯑꯩꯒꯤ ꯏꯅꯥꯏꯃꯛ ꯑꯣꯏꯒꯗꯕ ꯃꯤꯇꯥꯗꯨ ꯊꯣꯛꯏ꯫ ꯄꯥꯟꯗꯨꯅꯟꯗꯣ꯫ ꯍꯦ ꯀ꯭ꯔꯤꯁꯅ ꯁꯈꯥ, ꯄꯤꯄꯥꯒꯤ ꯅꯤꯡꯕ ꯊꯨꯡꯖꯔꯦ꯫ ꯉꯁꯤꯗꯒꯤ ꯑꯩꯒꯤ ꯏꯆꯥ ꯄꯤꯁꯣꯛꯁꯦ ꯀꯠꯆꯔꯕꯅꯤ ꯅꯐꯝꯗ꯫ ꯏꯄꯥꯒꯤ ꯏꯕꯨꯡꯉꯣ, ꯉꯁꯤꯗꯒꯤ ꯏꯆꯥꯒꯤ ꯗꯁꯥ ꯀꯣꯛꯂꯦ꯫ ꯏꯆꯥꯒꯤ ꯅꯇꯧ ꯌꯦꯡꯕꯗ ꯏꯄꯥꯒꯤ ꯄ꯭ꯔꯥꯟ ꯄꯨꯕ ꯉꯝꯂꯝꯗꯕꯅꯤ꯫ ꯍꯧꯖꯤꯛꯇꯤ ꯀ꯭ꯔꯤꯁꯅ ꯁꯈꯥ ꯚꯤꯝꯒꯤ ꯗꯌꯥꯅ ꯏꯆꯥꯒꯤ ꯁꯛꯐꯝ ꯌꯦꯡꯕ ꯅꯨꯡꯉꯥꯏꯖꯔꯦ꯫ ꯄꯥꯕꯨꯡ ꯃꯍꯥꯔꯥꯖ꯫ ꯉꯁꯤꯗꯒꯤ ꯄꯥꯟꯗꯨ ꯅꯟꯗꯣꯟ ꯚꯤꯝꯒꯤ ꯑꯆꯥꯟꯕ ꯃꯅꯥꯏ ꯑꯣꯏꯗꯨꯅ ꯀ꯭ꯔꯤꯁꯅ ꯂꯤꯂꯥ ꯌꯥꯎꯔꯛꯈꯣꯀꯣ ꯏꯄꯥꯒꯤ ꯏꯕꯨꯡꯉꯣ꯫ ꯏꯄꯥꯗꯤ ꯍꯜꯂꯒꯦꯀꯣ ꯏꯄꯥꯒꯤ ꯏꯕꯨꯡꯉꯣ꯫ ꯏꯄꯥ ꯏꯕꯨꯡꯉꯣ꯫ ꯏꯄꯥ ꯍꯜꯂꯒꯦꯀꯣ ꯏꯄꯥꯒꯤ ꯏꯕꯨꯡꯉꯣ ꯄꯤꯁꯣꯛ꯫ ꯄꯥꯕꯨꯡ ꯃꯍꯥꯔꯥꯖ꯫ ꯁꯨꯗ꯭ꯔꯔꯥꯖ, ꯁꯨꯗ꯭ꯔꯔꯥꯖ ꯄꯤꯄꯥꯛ꯫ ꯇꯥꯛꯄꯤꯌꯨ꯫ ꯉꯁꯤꯗꯒꯤ ꯅꯪꯒꯤ ꯅꯆꯥ ꯄꯤꯁꯣꯛ ꯚꯤꯝ ꯑꯩꯒꯤ ꯁꯥꯔꯊꯤ ꯑꯣꯏꯅ ꯍꯥꯞꯂꯒꯅꯤ꯫ ꯇꯥꯕꯤꯌꯨ ꯂꯩꯕꯥꯛ ꯄ꯭ꯔꯖꯥ ꯄꯨꯝꯅꯃꯛ, ꯁꯨꯗ꯭ꯔꯔꯥꯖ ꯄꯤꯄꯥꯛꯀꯤ ꯃꯆꯥꯅꯨꯄꯥ ꯄꯤꯁꯣꯛ ꯉꯁꯤꯗꯒꯤ ꯚꯤꯝ ꯑꯩꯒꯤ ꯁꯥꯔꯊꯤ ꯑꯣꯏꯔꯕꯅꯤ꯫ ꯅꯨꯡꯉꯥꯏꯔꯦ꯫ ꯏꯄꯥ ꯏꯕꯨꯡꯉꯣ, ꯅꯆꯥꯅ ꯈꯨꯔꯨꯝꯖꯔꯤ꯫ ꯏꯄꯥꯒꯤ ꯏꯕꯨꯡꯉꯣ꯫ ꯂꯦꯡꯕꯤꯔꯣ ꯄꯥꯕꯨꯡ, ꯅꯆꯥꯗꯤ ꯄꯥꯟꯗꯨ ꯅꯟꯗꯣꯟ ꯚꯤꯝꯒꯤ ꯊꯧꯒꯜ ꯇꯧꯗꯨꯅ ꯂꯩꯖꯍꯧꯔꯒꯦ꯫ ꯏꯄꯥꯒꯤ ꯏꯕꯨꯡꯉꯣ ꯄꯤꯁꯣꯛ, ꯃꯪꯒꯣꯜ ꯑꯣꯏꯔꯣ꯫ ꯏꯄꯥꯁꯨ ꯍꯟꯈ꯭ꯔꯒꯦ꯫ ꯏꯄꯥ ꯌꯧꯔꯒꯦꯀꯣ ꯏꯄꯥꯒꯤ ꯏꯕꯨꯡꯉꯣ ꯄꯤꯁꯣꯛ꯫ ꯄꯥꯕꯨꯡ ꯃꯍꯥꯔꯥꯖ꯫ ꯂꯥꯎ, ꯂꯥꯎ ꯄꯤꯁꯣꯛ, ꯑꯩꯈꯣꯏꯁꯨ ꯒꯪꯒꯥ ꯁ꯭ꯅꯥꯟ ꯇꯧꯔꯨꯔꯁꯤ ꯂꯥꯎ꯫ ꯂꯥꯛꯆꯔꯦ ꯄꯥꯟꯗꯨ ꯅꯟꯗꯣꯟ꯫ ꯄꯤꯁꯣꯛ꯫ ꯏꯕꯨꯡꯉꯣ ꯌꯥꯏꯃ꯫ ꯉꯁꯤꯗꯤ ꯑꯔꯨꯕ ꯋꯥꯐꯝ ꯑꯃꯇꯪ ꯇꯥꯟꯅꯗꯕ ꯌꯥꯗ꯭ꯔꯦꯅꯦ ꯏꯕꯣ꯫ ꯀꯔꯤ, ꯀꯔꯝꯕ ꯑꯔꯨꯕ ꯋꯥꯐꯝꯅꯣ ꯄꯥꯟꯗꯨ ꯅꯟꯗꯣꯟ? ꯍꯦꯔꯥ, ꯄꯤꯁꯣꯛ, ꯑꯇꯩ ꯅꯠꯇꯦꯗ꯫ ꯌꯥꯝꯕꯨꯡ ꯌꯨꯙꯤꯁꯇꯤꯔꯅ ꯅꯤꯡꯊꯧ ꯑꯣꯏꯔꯒ ꯄꯥꯟꯗꯣꯞ, ꯑꯩꯈꯣꯏꯅ ꯏꯟꯗ꯭ꯔꯄ꯭ꯔꯁꯊꯁꯤꯗ ꯄꯥꯜꯂꯛꯏꯕꯁꯤ ꯆꯍꯤ ꯑꯃ ꯄꯨꯔꯥ ꯃꯄꯨꯡ ꯐꯥꯔꯦꯗꯣ꯫ ꯏꯕꯨꯡꯉꯣ ꯌꯥꯏꯃ꯫ ꯑꯗꯨꯕꯨ ꯂꯩꯕꯥꯛꯀꯤ ꯆꯥꯎꯈꯠ ꯊꯧꯔꯥꯡꯒꯤ ꯊꯕꯛꯇꯤ ꯑꯃꯠꯇ ꯄꯥꯏꯈꯠꯄ ꯎꯗꯦ꯫ ꯑꯁꯦꯡꯕꯅꯤ ꯏꯕꯨꯡꯉꯣ ꯌꯥꯏꯃ꯫ ꯑꯩꯗꯤ ꯃꯟꯇ꯭ꯔꯤ ꯐꯝꯁꯤ ꯀꯌꯥ ꯄꯥꯏꯅꯤꯡꯗꯗꯨꯅ ꯏꯅꯥꯎꯁꯤꯡꯗ ꯁꯤꯟꯅꯊꯣꯛꯈꯤꯕꯅꯤ꯫ ꯍꯧꯖꯤꯛ ꯍꯧꯖꯤꯛ ꯏꯅꯥꯎ ꯁꯣꯍꯗꯦꯕꯅ ꯃꯟꯇ꯭ꯔꯤ ꯐꯝ ꯄꯥꯏꯔꯤ꯫ ꯑꯍꯣꯏ꯫ ꯑꯗꯨꯕꯨ ꯏꯅꯥꯎꯅ ꯍꯩꯁꯤꯡꯕ ꯋꯥꯠꯄꯗꯒꯤ ꯍꯥꯏꯕ ꯇꯥꯔꯦ, ꯂꯩꯕꯥꯛꯀꯤ ꯁꯥꯁꯟꯒꯤ ꯃꯑꯣꯡ ꯑꯁꯤ ꯃꯑꯣꯡ ꯑꯃ ꯏꯇꯥ ꯇꯥꯗꯕꯗꯧꯏꯅꯦ꯫ ꯏꯕꯨꯡꯉꯣ ꯌꯥꯏꯃꯅ꯫ ꯑꯩꯅ ꯍꯥꯏꯕꯗꯤ ꯑꯩꯈꯣꯏꯒꯤ ꯗꯗꯥ ꯃꯍꯥꯔꯥꯖꯅ ꯄꯥꯟꯕ ꯂꯩꯕꯥꯛ ꯑꯁꯤ ꯂꯥꯏꯔꯩꯄꯥꯛꯇꯒꯤ ꯍꯦꯟꯅ ꯅꯨꯡꯉꯥꯏꯅ ꯄꯥꯟꯕ ꯂꯩꯄꯥꯛ ꯑꯃ ꯍꯥꯏꯕꯗꯣ ꯑꯣꯏꯍꯟꯅꯤꯡꯉꯤꯕꯅꯤꯅꯦ꯫ ꯑꯣꯏꯍꯟꯅꯤꯡꯉꯤ ꯏꯕꯨꯡꯉꯣ ꯌꯥꯏꯃ꯫ ꯑꯗꯨꯗ ꯏꯅꯥꯎꯁꯤꯡ ꯑꯁꯤꯅꯗꯤ ꯍꯩꯁꯤꯡꯕ ꯈꯔ ꯋꯥꯠꯄꯅꯤꯅ ꯃꯑꯣꯡ ꯃꯔꯤꯟ ꯑꯃ ꯏꯇꯥ ꯇꯥꯗꯕꯁꯤ ꯎꯕꯗ ꯑꯩ ꯁꯨꯝ ꯈꯜꯂꯤꯕꯅꯤꯅꯦ ꯄꯤꯁꯣꯛ꯫ ꯍꯣꯏꯅꯦ ꯏꯕꯨꯡꯉꯣ ꯌꯥꯏꯃ꯫ ꯑꯩꯉꯣꯟꯗ ꯌꯥꯃꯨꯡ ꯃꯍꯥꯔꯥꯖꯅ ꯃꯟꯇ꯭ꯔꯤ ꯐꯝ ꯊꯤꯟꯗꯣꯔꯛꯄ ꯃꯇꯝ ꯑꯗꯨꯗꯁꯨ ꯂꯩꯄꯥꯛꯀꯤ ꯃꯊꯥ ꯁꯥꯕꯁꯤ ꯍꯩꯅꯗꯦ ꯍꯥꯏꯗꯨꯅ ꯃꯟꯇ꯭ꯔꯤ ꯐꯝꯁꯨ ꯑꯣꯏꯅꯗꯅ ꯂꯧꯍꯧꯗ꯭ꯔꯦ꯫ ꯍꯧꯖꯤꯛꯄꯨ ꯑꯃꯨꯛ ꯃꯟꯇ꯭ꯔꯤ ꯐꯝꯗꯨ ꯄꯤꯌꯨ ꯍꯥꯏꯒꯗꯕꯁꯨ ꯑꯩ ꯍꯥꯏꯅꯤꯡꯗ꯭ꯔꯕꯗꯣ꯫ ꯂꯩꯄꯥꯛꯀꯤ ꯌꯦꯡꯉꯨꯔꯒꯅ ꯃꯟꯇ꯭ꯔꯤ ꯐꯝꯁꯤ ꯑꯃꯨꯛꯇꯪ ꯄꯥꯏꯕꯅ ꯆꯨꯝꯒꯗ꯭ꯔꯥ ꯍꯥꯏꯅ ꯈꯜꯂꯤꯕ꯫ ꯀꯝꯗꯧꯁꯤꯒꯦ? ꯅꯪꯁꯨ ꯑꯃꯨꯛꯇ ꯈꯜꯂꯨꯅꯦ ꯄꯤꯁꯣꯛ꯫ ꯑꯆꯨꯝꯕꯅꯤ ꯏꯕꯨꯡꯉꯣ ꯌꯥꯏꯃ꯫ ꯃꯟꯇ꯭ꯔꯤ ꯐꯝ ꯄꯥꯏꯔꯤꯕ ꯅꯅꯥꯎ ꯁꯣꯍꯗꯦꯕ ꯑꯁꯤꯅꯗꯤ ꯑꯉꯥꯡ ꯈꯖꯤꯛ ꯑꯣꯏꯃꯟꯕꯁꯤꯗ ꯂꯩꯄꯥꯛꯀꯤ ꯆꯥꯎꯈꯠ ꯊꯧꯔꯥꯡꯁꯤ ꯈꯔ ꯈꯖꯤꯛ ꯋꯥꯠꯀꯗꯧꯔꯤ꯫ ꯃꯟꯇ꯭ꯔꯤ ꯐꯝꯁꯤꯗꯤ ꯏꯕꯨꯡꯉꯣ ꯌꯥꯏꯃꯅ ꯄꯥꯏꯔꯒꯇ ꯃꯑꯣꯡ ꯑꯃ ꯄꯣꯞ ꯍꯦꯛ ꯇꯥꯒꯗ꯭ꯔꯥ ꯍꯥꯏꯕꯁꯤ ꯅꯅꯥꯏ ꯑꯩꯁꯨ ꯈꯟꯖꯔꯤꯕꯅꯤ꯫ ꯑꯗꯨꯕꯨꯗꯤ ꯆꯨꯝꯕ ꯄꯤꯁꯣꯛ꯫ ꯑꯗꯨꯗ ꯃꯟꯇ꯭ꯔꯤ ꯐꯝꯁꯤ ꯄꯥꯏꯌꯨ ꯂꯧ ꯍꯥꯏꯕ ꯃꯇꯝ ꯑꯗꯨꯗꯗꯤ ꯂꯩꯕꯥꯛꯀꯤ ꯃꯊꯥ ꯁꯥꯕ ꯍꯩꯅꯔꯣꯏ ꯍꯥꯏꯗꯅ ꯄꯥꯏꯍꯧꯗ꯭ꯔꯒ, ꯍꯧꯖꯤꯛꯄꯨ ꯑꯃꯨꯛ ꯑꯩꯅ ꯃꯟꯇ꯭ꯔꯤ ꯑꯣꯏꯖꯒꯦ ꯍꯥꯏꯔꯨꯒꯗꯧꯕꯁꯤ ꯑꯩ ꯍꯦꯛꯇ ꯏꯀꯥꯏꯈ꯭ꯔꯦꯗꯀꯣ, ꯄꯤꯁꯣꯛ꯫ ꯏꯕꯨꯡꯉꯣ ꯌꯥꯏꯃ, ꯑꯗꯨꯒꯤꯗꯤ ꯙꯔꯃꯔꯥꯖꯗ ꯑꯃꯨꯛ ꯍꯪꯒꯠꯂꯨꯗ꯭ꯔꯕꯁꯨ ꯑꯩꯈꯣꯏ ꯃꯌꯥꯝꯅ ꯍꯦꯛꯇ ꯃꯥꯟꯅꯔꯒ ꯍꯥꯞꯂꯒ ꯂꯣꯏꯔꯦ꯫ ꯃꯁꯤꯗ ꯇꯤꯜꯂꯤꯕ ꯄ꯭ꯔꯖꯥ ꯃꯌꯥꯝꯁꯤꯅ ꯃꯥꯟꯅꯔꯒ ꯄꯥꯟꯗꯣꯞꯀꯤ ꯚꯤꯝ ꯉꯁꯤꯗꯒꯤ ꯃꯟꯇ꯭ꯔꯤ ꯑꯣꯏꯔꯦ ꯍꯥꯏꯅ ꯍꯦꯛꯇ ꯂꯥꯎꯊꯣꯛꯂꯒ ꯂꯣꯏꯔꯦ꯫ ꯑꯗꯨꯔꯥ? ꯏꯕꯨꯡꯉꯣ ꯌꯥꯏꯃ, ꯉꯁꯤꯁꯤ ꯅꯨꯃꯤꯠꯁꯨ ꯐꯩ, ꯉꯁꯤꯗꯒꯤ ꯃꯟꯇ꯭ꯔꯤ ꯑꯣꯏꯕꯤꯔꯣ꯫ ꯏꯕꯨꯡꯉꯣ ꯌꯥꯏꯃꯅ ꯃꯟꯇ꯭ꯔꯤ ꯑꯣꯏꯔꯦ ꯍꯦꯛ ꯇꯥꯕꯗ ꯅꯅꯥꯎ ꯁꯣꯍꯗꯦꯕꯁꯨ ꯃꯟꯇ꯭ꯔꯤ ꯐꯝꯗꯨ ꯏꯕꯨꯡꯉꯣ ꯌꯥꯏꯃꯗ ꯃꯔꯥꯏꯅ ꯀꯠꯊꯣꯛꯆꯔꯛꯂꯅꯤ꯫ ꯑꯗꯨꯒ ꯙꯔꯃꯔꯥꯖꯗ ꯑꯃꯨꯛ ꯍꯪꯒꯠꯂꯨꯗ꯭ꯔꯕꯁꯨ ꯂꯩꯄꯥꯛꯀꯤ ꯄꯥꯎꯁꯤ ꯇꯥꯔꯒ ꯅꯌꯥꯝꯕꯨꯡꯅ ꯃꯔꯥꯏꯅ ꯀꯧꯈꯠꯆꯔꯛꯂꯅꯤ꯫ ꯀꯥꯟꯅꯗꯦ, ꯍꯧꯖꯤꯛꯃꯛ ꯃꯟꯇ꯭ꯔꯤ ꯐꯝ ꯕꯣꯔꯤꯗꯕ ꯌꯥꯗ꯭ꯔꯦ꯫ ꯍꯩ, ꯀꯅꯥ ꯀꯅꯥ ꯂꯩ? ꯇꯥꯎ, ꯏꯕꯨꯡꯉꯣ ꯌꯥꯏꯃ ꯚꯤꯝ ꯉꯁꯤꯗꯒꯤ ꯑꯩꯈꯣꯏ ꯃꯌꯥꯝꯅ ꯏꯟꯗ꯭ꯔꯄ꯭ꯔꯁꯊꯒꯤ ꯃꯟꯇ꯭ꯔꯤ ꯊꯤꯟꯗꯣꯛꯂꯒꯅꯤ꯫ ꯀꯅꯥꯅꯣ ꯑꯃ ꯃꯐꯝ ꯑꯁꯤꯗꯒꯤ ꯅꯤꯡꯊꯤꯔꯕ ꯂꯩ ꯄꯔꯦꯡ ꯑꯃꯇꯪ ꯌꯥꯝꯅ ꯊꯨꯅ ꯄꯨꯔꯛꯎ꯫ ꯍꯥꯏ, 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 ꯄꯤꯁꯣꯛ꯫ ꯏꯕꯨꯡꯉꯣ ꯌꯥꯏꯃ꯫ ꯉꯥꯏꯈꯣ, ꯉꯥꯏꯈꯣ, ꯅꯪꯒꯤꯁꯤꯕꯨ ꯈꯔ ꯈꯦꯠ ꯊꯨꯝꯃꯟꯂꯣꯏꯗ꯭ꯔꯅꯦ, ꯍꯥꯏ ꯄꯤꯁꯣꯛ? ꯑꯦ, ꯅꯅꯥꯏ ꯄꯤꯁꯣꯛꯅ ꯐꯅꯕ ꯁꯤꯟꯖꯒꯦ꯫ ꯍꯤꯔꯝ ꯈꯨꯗꯤꯡꯃꯛꯇ ꯐꯅꯕ ꯁꯤꯟꯖꯒꯦ, ꯏꯕꯨꯡꯉꯣ ꯌꯥꯏꯃ꯫ ꯄꯤꯔꯛꯑꯣ, ꯄꯤꯔꯛꯑꯣ, ꯄꯤꯔꯛꯑꯣ꯫ ꯀꯗꯥꯏ, ꯀꯗꯥꯏ? ꯍꯣ, ꯍꯣ, ꯍꯣ꯫ ꯍꯣ, ꯑꯗꯨꯅꯤ, ꯑꯗꯨꯅꯤ, ꯑꯗꯨꯅꯤ꯫ ꯑꯩꯉꯣꯟꯗ ꯄꯤꯔꯛꯑꯣ, ꯑꯩꯉꯣꯟꯗ ꯄꯤꯔꯛꯑꯣ꯫ ꯍꯥ꯫ ꯄ꯭ꯔꯖꯥ ꯄꯨꯝꯅꯃꯛ ꯇꯥꯕꯤꯌꯨ꯫ ꯄꯥꯟꯗꯣꯞꯀꯤ ꯌꯥꯏꯃꯕ ꯚꯤꯝꯒꯤ ꯉꯛꯁꯝꯗ ꯂꯩ ꯄꯔꯦꯡ ꯑꯁꯤ ꯍꯨꯛꯆꯕꯒ ꯂꯣꯏꯅꯅ ꯉꯁꯤꯗꯒꯤ ꯚꯤꯝꯗ ꯏꯟꯗ꯭ꯔꯄ꯭ꯔꯁꯊꯒꯤ ꯃꯟꯇ꯭ꯔꯤ ꯐꯝ ꯊꯤꯟꯗꯣꯛꯆꯔꯦ꯫ ꯍꯥꯏ, ꯄꯤꯁꯣꯛ꯫ ꯍꯥꯏ꯫ ꯃꯌꯥꯝ, ꯃꯌꯥꯝ ꯇꯨꯃꯤꯟꯅ ꯑꯃꯨꯛꯇꯪ ꯂꯩꯕꯤꯈꯣ꯫ ꯃꯟꯇ꯭ꯔꯤ ꯐꯝ ꯐꯣꯡꯕ ꯑꯁꯤꯗꯤ ꯍꯌꯦꯡ ꯑꯌꯨꯛ ꯆꯥꯛ ꯏꯁꯤꯡ ꯆꯥꯅꯔꯒ ꯔꯥꯖ ꯕꯖꯥꯔꯗ ꯑꯣꯏꯅ ꯄꯥꯡꯊꯣꯛꯂꯒꯅꯤ꯫ ꯍꯌꯦꯡ, ꯍꯌꯦꯡ, ꯍꯌꯦꯡ꯫ ꯉꯁꯤꯒꯤꯗꯤ ꯑꯩꯅ ꯃꯌꯥꯝꯗ ꯚꯤꯝ ꯕꯣꯔ ꯃꯟꯇ꯭ꯔꯤꯒꯤ ꯍꯥꯏꯗꯅ ꯂꯥꯎꯖꯔꯛꯄ ꯃꯇꯝꯗ ꯃꯌꯥꯝꯅ ꯖꯣꯏ ꯍꯥꯏꯅ ꯈꯨꯝꯕꯤꯌꯨ꯫ ꯃꯁꯤꯅ ꯃꯟꯇ꯭ꯔꯤ ꯕꯣꯔꯤꯕꯒꯤ ꯑꯔꯣꯏꯕ ꯊꯧꯔꯝ ꯑꯣꯏꯒꯅꯤ꯫ ꯑꯗꯨꯗꯤ ꯃꯌꯥꯝ ꯁꯦꯝ ꯁꯥꯕꯤꯔꯣ꯫ ꯚꯤꯝ ꯕꯣꯔ ꯃꯟꯇ꯭ꯔꯤꯒꯤ! ꯄꯥꯟꯗꯨ ꯅꯟꯗꯣꯟ ꯚꯤꯝꯁꯦꯟ ꯕꯣꯔ ꯃꯟꯇ꯭ꯔꯤꯒꯤ! ꯍꯣꯏꯗ, ꯑꯩ ꯑꯗꯨ ꯉꯥꯏꯔꯦ꯫ ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝꯁꯦꯟꯒꯤ! ꯄꯤꯁꯣꯛ, ꯗꯣꯂꯥꯏ ꯈꯥꯝꯈꯣ꯫ ꯗꯣꯂꯥꯏ ꯁꯣꯔꯣꯛ ꯃꯌꯥꯏꯁꯤꯗ ꯐꯩꯅ ꯈꯥꯝꯖꯤꯜꯂꯨ꯫ ꯑꯣ, ꯊꯥꯖꯤꯜꯂꯨ꯫ ꯉꯁꯤꯗꯤ ꯔꯥꯖ ꯕꯖꯥꯔ ꯃꯌꯥꯏꯁꯤꯃꯛꯇꯗ ꯕꯤꯆꯥꯔ ꯑꯧꯔꯥꯏꯗꯕ ꯌꯥꯗ꯭ꯔꯦ꯫ ꯑꯩ ꯕꯤꯆꯥꯔ ꯑꯧꯔꯥꯏꯒꯦ ꯍꯦ ꯏꯕꯣ꯫ ꯀꯔꯤ ꯋꯥꯅꯣ ꯏꯕꯨꯡꯉꯣ ꯌꯥꯏꯃ? ꯁꯣꯔꯣꯛ ꯃꯌꯥꯏꯗ ꯗꯣꯂꯥꯏꯅ ꯐꯩꯖꯤꯟꯗꯨꯅ ꯊꯝꯂꯕꯗꯤ ꯂꯝꯕꯤ ꯆꯠꯄ ꯄ꯭ꯔꯖꯥꯁꯤꯡꯅ ꯀꯔꯤ ꯍꯥꯏꯅꯅꯤ? ꯈꯥꯝꯗ ꯈꯥꯝꯃꯨ ꯄꯤꯁꯣꯛ꯫ ꯊꯧꯒꯜꯂꯣꯟ ꯕꯦꯕꯥꯔ ꯈꯪꯗꯕ ꯄ꯭ꯔꯖꯥꯁꯤꯡ ꯑꯁꯤ ꯊꯧꯒꯜꯂꯣꯟ ꯕꯦꯕꯥꯔ ꯍꯥꯟꯅ ꯇꯝꯕꯤꯗꯕ ꯌꯥꯗ꯭ꯔꯦ꯫ ꯅꯠꯇꯦ, ꯑꯩꯅ ꯍꯥꯏꯕꯗꯤ ꯉꯔꯥꯡꯗꯒꯤ ꯄꯥꯟꯗꯣꯞꯀꯤ ꯚꯤꯝ ꯑꯩꯅ ꯕꯣꯔ ꯃꯟꯇ꯭ꯔꯤ ꯑꯣꯏꯔꯦ ꯍꯥꯏꯕꯁꯤ ꯂꯥꯎꯊꯣꯛꯈ꯭ꯔꯕꯅꯤ ꯍꯥꯏꯕ꯫ ꯂꯥꯎꯊꯣꯛꯆꯈ꯭ꯔꯦ꯫ ꯂꯝꯕꯤꯗ ꯆꯠꯂꯤꯕ ꯑꯁꯨꯛ ꯌꯥꯝꯕ ꯄ꯭ꯔꯖꯥꯁꯤꯡ ꯑꯁꯤ, ꯃꯤꯁꯤꯡ ꯑꯁꯤ ꯀꯅꯥꯃꯠꯇ ꯏꯅꯥꯛꯇ ꯆꯪꯉꯛꯇꯅ ꯕꯣꯔ ꯃꯟꯇ꯭ꯔꯤ ꯍꯥꯏꯅ ꯕꯦꯕꯥꯔ ꯇꯧꯔꯗꯦꯅꯦ꯫ ꯏꯍꯦꯔꯥ, ꯂꯩꯕꯥꯛ ꯄ꯭ꯔꯖꯥꯅ ꯊꯧꯒꯜꯂꯣꯟ ꯕꯦꯕꯥꯔ ꯑꯁꯨꯛ ꯌꯥꯝꯅ ꯈꯪꯗ꯭ꯔꯕꯗꯤ ꯀꯗꯥꯏꯗꯒꯤ ꯂꯩꯕꯥꯛ ꯆꯥꯎꯈꯠꯄ ꯌꯥꯔꯅꯤ? ꯀꯥꯟꯅꯗꯦ ꯄꯤꯁꯣꯛ, ꯂꯝꯕꯤꯗ ꯂꯥꯛꯄ ꯃꯤ ꯃꯈꯩ ꯐꯥꯔ ꯐꯥꯔꯒ ꯏꯅꯥꯛꯇ ꯄꯨꯁꯤꯜꯂꯨ꯫ ꯏꯕꯨꯡꯉꯣ ꯌꯥꯏꯃꯕꯨ ꯍꯥꯏꯅ ꯍꯦꯛ ꯃꯀꯣꯛ ꯅꯣꯜꯂꯝꯗꯕ ꯃꯤꯁꯤꯡ ꯑꯗꯨ ꯇꯥꯟ ꯇꯥꯟꯗꯅ ꯑꯩ ꯌꯩꯊꯒꯦ꯫ ꯏꯕꯨꯡꯉꯣ ꯌꯥꯏꯃ, ꯉꯁꯤ ꯏꯕꯨꯡꯉꯣ ꯌꯥꯏꯃꯒꯤ ꯃꯟꯇ꯭ꯔꯤ ꯐꯣꯡꯕꯁꯤꯕꯨ ꯃꯤ ꯌꯩꯕꯅ ꯄ꯭ꯔꯖꯥ ꯁꯥꯁꯣꯟꯒꯤ ꯕꯣꯔꯤꯕꯨ ꯑꯣꯏꯕ ꯇꯥꯔꯤꯕ꯭ꯔꯥ? ꯄꯤꯁꯣꯛ, ꯑꯗꯨꯗ ꯈꯪꯗꯦ꯫ ꯄ꯭ꯔꯖꯥꯕꯨ ꯁꯥꯟꯇꯤ ꯑꯣꯏꯅ ꯏꯪꯅ ꯊꯝꯒꯦ, ꯂꯩꯄꯥꯛ ꯆꯥꯎꯈꯠꯍꯟꯒꯦ ꯍꯥꯏꯔꯕꯗꯤ ꯄ꯭ꯔꯖꯥꯕꯨ ꯚꯥꯞ ꯍꯥꯟꯅ ꯇꯥꯍꯟꯕ ꯇꯥꯕꯅꯤ꯫ ꯄ꯭ꯔꯖꯥꯁꯤꯡ ꯑꯁꯦ ꯚꯛꯇꯤ ꯇꯝꯕꯤꯗꯕ ꯌꯥꯗ꯭ꯔꯦ꯫ ꯑꯗꯨꯅ ꯚꯥꯞ ꯇꯥꯗꯕ ꯄ꯭ꯔꯖꯥꯁꯤꯡ ꯑꯁꯤ ꯍꯥꯟꯅꯅ ꯚꯛꯇꯤꯒꯤ ꯄꯔꯥ ꯑꯃ ꯇꯝꯕꯤꯗꯕ ꯌꯥꯗ꯭ꯔꯕꯅꯤ꯫ ꯑꯁꯦꯡꯕꯅꯤ꯫ ꯂꯝꯕꯤꯁꯤꯗ ꯂꯥꯛꯄ ꯅꯨꯄꯥ ꯈꯪꯗꯦ, ꯅꯨꯄꯤ ꯈꯪꯗꯦ, ꯚꯤꯝ ꯑꯩꯉꯣꯟꯗ ꯈꯨꯔꯨꯝꯂꯝꯗꯅ ꯑꯃꯠꯇ ꯆꯠꯈꯤꯕ ꯌꯥꯔꯣꯏ꯫ ꯑꯗꯨꯒ ꯄꯤꯁꯣꯛ, ꯉꯁꯤꯗꯤ ꯑꯩ ꯃꯤ ꯐꯨꯅꯕꯒꯤ ꯕꯤꯆꯥꯔ ꯑꯃꯇꯪ ꯇꯧꯅꯤꯡꯈ꯭ꯔꯦꯗ꯫ ꯏꯕꯨꯡꯉꯣ ꯕꯣꯔ ꯑꯩ ꯕꯤꯆꯥꯔ ꯑꯧꯔꯥꯏꯗꯕ ꯌꯥꯗ꯭ꯔꯦ꯫ ꯏꯕꯨꯡꯉꯣ ꯕꯣꯔ ꯃꯟꯇ꯭ꯔꯤꯕꯨ꯫ ꯍꯥꯏꯌꯨ꯫ ꯃꯤ ꯐꯨꯅꯕꯒꯤ ꯕꯤꯆꯥꯔꯗꯤ ꯇꯣꯉꯥꯟꯅ ꯑꯃꯨꯛ ꯑꯧꯔꯥꯏꯔꯨꯗ꯭ꯔꯕꯁꯨ ꯈꯠꯅ ꯆꯩꯅꯕꯕꯨ ꯌꯥꯎꯔꯕꯗꯤ ꯃꯔꯥꯏꯅ ꯑꯗꯨꯝ ꯃꯔꯥꯛꯆꯅꯤ꯫ ꯐꯨꯅꯔꯤꯕ ꯑꯅꯤꯒꯤ ꯑꯆꯨꯝ ꯑꯔꯥꯟ ꯊꯤꯕꯤꯔꯒ ꯂꯣꯏꯔꯦ꯫ ꯑꯗꯨꯕꯨ ꯑꯃꯨꯛ ꯇꯣꯉꯥꯟꯅ ꯑꯧꯔꯥꯏꯕ ꯍꯧꯅꯗꯦꯗ꯫ ꯃꯗꯨ ꯌꯥꯗꯦꯅꯦ ꯄꯤꯁꯣꯛ꯫ ꯕꯤꯆꯥꯔꯄꯇꯤꯅ ꯕꯤꯆꯥꯔ ꯍꯩꯇꯕꯗꯒꯤ ꯑꯆꯨꯝꯕ ꯃꯤꯅ ꯑꯔꯥꯟꯕ ꯇꯥꯕ ꯀꯌꯥ ꯑꯃ ꯌꯥꯎꯗꯕ ꯅꯠꯇꯦꯅꯦ꯫ ꯄ꯭ꯔꯖꯥꯁꯤꯡ ꯑꯁꯤꯅ ꯇꯧꯔꯤꯕꯁꯤꯕꯨ ꯆꯨꯝꯕ꯭ꯔꯥ ꯍꯥꯏꯕꯅꯤ꯫ ꯚꯤꯝ ꯑꯩꯅ ꯃꯟꯇ꯭ꯔꯤ ꯑꯣꯏꯔꯦ ꯍꯥꯏꯕꯁꯤ ꯇꯥꯔꯕ ꯈꯪꯂꯕꯃꯛꯇꯗ ꯍꯧꯖꯤꯛ ꯐꯥꯎꯕ ꯕꯤꯆꯥꯔꯒꯤ ꯋꯥꯀꯠ ꯑꯃꯠꯇ ꯂꯥꯛꯇꯕꯁꯤꯕꯨ ꯆꯨꯝꯕ꯭ꯔꯥ ꯍꯥꯏꯕ? ꯉꯥꯏꯈꯣ ꯄꯤꯁꯣꯛ, ꯑꯥꯗ ꯅꯨꯄꯥ ꯑꯅꯤ ꯂꯥꯛꯏꯕꯁꯤ ꯅꯪ ꯎꯕ꯭ꯔꯥ? ꯎꯖꯩ, ꯏꯕꯨꯡꯉꯣ꯫ ꯌꯦꯡꯉꯨꯅꯦ, ꯑꯥꯗꯩꯁꯨ ꯎꯕ꯭ꯔꯣ? ꯎꯏ, ꯎꯏ꯫ ꯃꯁꯦ ꯄꯨꯁꯤꯜꯂꯛꯎ, ꯀꯧꯁꯤꯜꯂꯛꯎ꯫ ꯑꯩ ꯕꯤꯆꯥꯔ ꯇꯝꯒꯦ ꯍꯥꯏꯕꯣ꯫ ꯀꯔꯤꯅꯣꯅꯦ ꯏꯕꯨꯡꯉꯣ ꯌꯥꯏꯃꯅ ꯇꯥꯛꯄꯤꯔꯤꯕꯁꯤꯕꯣ? ꯂꯝꯕꯤꯗ ꯁꯨꯝ ꯆꯠꯆꯕ ꯃꯤꯕꯨ ꯐꯥꯔꯒ ꯕꯤꯆꯥꯔ ꯇꯝꯒꯦ ꯍꯥꯏꯕ ꯋꯥꯁꯤꯕꯨ? ꯍꯣꯏ, ꯑꯩꯅ ꯍꯥꯏꯔꯤꯕꯁꯤꯗ ꯇꯧꯅꯤ ꯄꯤꯁꯣꯛ꯫ ꯑꯩ ꯉꯁꯤ ꯕꯤꯆꯥꯔ ꯑꯧꯔꯥꯏꯗꯕ ꯌꯥꯗꯦ ꯍꯥꯏꯔꯤꯕꯁꯤꯅꯤꯅꯦ꯫ ꯅꯨꯄꯥ ꯑꯅꯤꯁꯦ ꯍꯦꯟꯗꯣꯛꯈꯤꯒꯗꯧꯔꯦꯅꯦ ꯄꯤꯁꯣꯛ ꯅꯪꯕꯣ꯫ ꯍꯥꯏ, ꯍꯥꯏ, ꯃꯥꯡꯗ ꯆꯠꯂꯤꯕ ꯅꯨꯄꯥ ꯑꯅꯤ꯫ ꯅꯈꯣꯏ ꯉꯥꯏꯈꯣ, ꯕꯣꯔ ꯃꯟꯇ꯭ꯔꯤꯒꯤ ꯌꯥꯊꯪꯅꯤ꯫ ꯏꯄꯨ ꯄꯤꯁꯣꯛ, ꯑꯩꯈꯣꯏꯕꯨ ꯀꯧꯕꯤꯕ꯭ꯔꯣ? ꯑꯣ, ꯀꯧꯏꯅꯦ꯫ ꯀꯔꯤ ꯇꯥꯛꯄꯤꯒꯗꯕ? ꯑꯩꯈꯣꯏꯗꯤ ꯑꯊꯨꯕ ꯊꯕꯛ ꯑꯃꯒꯤ ꯅꯈꯣꯏ ꯑꯅꯤ ꯃꯟꯇ꯭ꯔꯤꯅ ꯑꯃꯨꯛꯇ ꯂꯥꯎ ꯍꯥꯏꯔꯤ꯫ ꯀꯔꯤ ꯊꯕꯛꯀꯤ ꯑꯣꯏꯔꯕꯅꯣ? ꯑꯩꯈꯣꯏ ꯈꯤꯇꯪ ꯊꯨꯔꯦꯅꯦ, ꯏꯄꯨ ꯄꯤꯁꯣꯛ꯫ ꯍꯩꯠ! ꯑꯗꯨ ꯑꯗꯥ ꯊꯤꯅꯨ꯫ ꯕꯣꯔ ꯃꯟꯇ꯭ꯔꯤ ꯌꯥꯊꯪꯅꯤ꯫ ꯊꯤꯜꯂꯕꯅꯤ꯫ ꯕꯣꯔ ꯃꯟꯇ꯭ꯔꯤ ꯍꯥꯏꯔꯤꯁꯤꯕꯨ ꯀꯅꯥ? ꯏꯌꯥ꯫ ꯑꯩꯈꯣꯏꯗꯤ ꯚꯥꯞ ꯑꯃ ꯏꯇꯥ꯫ ꯄꯥꯟꯗꯨ ꯅꯟꯗꯣꯟ ꯚꯤꯝꯁꯦꯟꯅ ꯉꯔꯥꯡꯗꯒꯤ ꯕꯣꯔ ꯃꯟꯇ꯭ꯔꯤ ꯑꯣꯏꯔꯦ ꯍꯥꯏꯕꯁꯤ ꯅꯈꯣꯏ ꯅꯅꯥꯗꯨ ꯇꯥꯗ꯭ꯔꯥ? ꯆꯠꯂꯣ꯫ ꯑꯣ, ꯑꯩꯈꯣꯏꯗꯤ ꯊꯣꯏꯗꯣꯛꯄ ꯇꯥꯖꯍꯧꯗꯗꯅ ꯇꯧꯕꯅꯤꯀꯣ, ꯏꯄꯨ꯫ ꯐꯅꯤ, ꯐꯅꯤ, ꯐꯅꯤ꯫ ꯐꯅꯤ, ꯐꯅꯤ꯫ ꯑꯦꯔꯥ, ꯑꯩ ꯎꯔꯒ ꯚꯛꯇꯤ ꯇꯧꯗꯦꯅꯦ꯫ ꯑꯩ ꯄꯤꯁꯣꯛ, ꯅꯨꯄꯥ ꯑꯅꯤꯗꯣ ꯑꯝꯇ ꯌꯩꯅꯍꯜꯂꯨ, ꯑꯩ ꯕꯤꯆꯥꯔ ꯇꯧꯒꯦ꯫ ꯀꯔꯤꯅꯣ? ꯇꯥꯔꯕ꯭ꯔꯥ, ꯄꯥꯈꯪ ꯑꯅꯤ? ꯕꯣꯔ ꯃꯟꯇ꯭ꯔꯤꯒꯤ ꯌꯥꯊꯪ꯫ ꯏꯄꯨ ꯄꯤꯁꯣꯛ꯫ ꯅꯁꯥ ꯅꯎꯁꯨ ꯐꯩ꯫ ꯕꯣꯔ ꯃꯟꯇ꯭ꯔꯤꯒꯤ ꯃꯥꯡꯗ ꯑꯃꯨꯛꯇ ꯌꯩꯅꯧ, ꯐꯨꯅꯧ꯫ ꯍꯥꯟꯅ ꯆꯦꯟꯕꯗꯨ ꯂꯤꯠꯆꯩ꯫ ꯀꯔꯤꯅꯣ ꯇꯥꯛꯄꯤꯔꯤꯕꯁꯤꯕꯨ, ꯏꯄꯨ ꯄꯤꯁꯣꯛ? ꯀꯔꯤꯁꯨ ꯈꯠꯅꯖꯗꯕ ꯆꯨꯝꯅ ꯊꯕꯛ ꯆꯠꯆꯕ ꯑꯩꯈꯣꯏꯕꯨ ꯐꯨꯅꯗꯕ ꯌꯥꯗꯦ, ꯐꯨꯅꯧ ꯍꯥꯏꯕ ꯋꯥ ꯑꯁꯤꯕꯨ꯫ ꯃꯟꯇ꯭ꯔꯤꯒꯤ ꯌꯥꯊꯪꯅꯦ꯫ ꯏꯄꯨ ꯄꯤꯁꯣꯛ, ꯉꯝꯃꯤ ꯍꯥꯏꯗꯨꯅ ꯄꯪꯇꯥꯛ ꯇꯥꯛꯄꯤꯒꯅꯨꯁꯨ, ꯑꯗꯨꯁꯨ ꯐꯠꯇꯦꯗ꯫ ꯂꯝꯕꯤꯗ ꯆꯨꯝꯅ ꯁꯨꯝ ꯆꯠꯆꯕ ꯃꯤꯕꯨ ꯐꯥꯔꯒ ꯐꯨꯅꯗꯕ ꯌꯥꯔꯣꯏ, ꯐꯨꯅꯧ ꯍꯥꯏꯕ ꯋꯥꯁꯤꯕꯨ ꯂꯩꯕꯥꯛꯀꯤ ꯀꯔꯝꯕ ꯁꯥꯁꯣꯟꯅꯣ ꯁꯤꯕꯨ? ꯑꯩꯈꯣꯏ ꯐꯨꯅꯕ ꯉꯝꯖꯔꯣꯏꯗ꯫ ꯉꯝꯖꯔꯣꯏꯗ꯫ ꯀꯗꯥꯏꯗꯩꯅꯣꯗ? ꯕꯣꯔ ꯃꯟꯇ꯭ꯔꯤꯒꯤ ꯌꯥꯊꯪꯕꯨ ꯅꯈꯣꯏꯅ ꯐꯨꯅꯗꯕ ꯌꯥꯔꯣꯏ ꯍꯥꯏꯔꯤꯁꯤꯕꯣ? ꯐꯨꯅꯧ! ꯕꯣꯔ ꯃꯟꯇ꯭ꯔꯤꯒꯤ ꯌꯥꯊꯪ ꯑꯣꯏꯔꯁꯨ ꯑꯩꯈꯣꯏ ꯐꯨꯅꯕ ꯁꯨꯡꯉꯝ ꯉꯝꯖꯔꯣꯏ꯫ ꯉꯝꯖꯔꯣꯏꯗ꯫ ꯁꯨꯡꯉꯝ ꯉꯝꯖꯔꯣꯏ꯫ ꯉꯝꯖꯔꯣꯏꯗ꯫ ꯍꯩ, ꯅꯤꯄꯥꯅꯤ꯫ ꯃꯤꯅ ꯌꯩꯅꯧ ꯍꯥꯏꯕꯗꯤ ꯀꯣꯛ ꯌꯩꯅꯧꯗꯅ꯫ ꯀꯝꯗꯧꯏ? ꯀꯔꯤꯒꯤ ꯑꯗꯨꯗ ꯊꯤꯔꯤ? ꯉꯁꯤ ꯕꯣꯔ ꯃꯟꯇ꯭ꯔꯤ꯫ ꯚꯤꯝ ꯑꯩ ꯁꯥꯎꯔꯛꯑꯕꯗꯤꯅꯦ, ꯌꯩꯅꯕꯗꯒꯤ ꯍꯦꯟꯅ ꯁꯣꯛꯀꯅꯤ ꯅꯕꯥꯅꯤ꯫ ꯕꯣꯔ ꯃꯟꯇ꯭ꯔꯤꯕꯨ ꯑꯩꯈꯣꯏ ꯀꯔꯤ ꯌꯦꯡꯉꯤ? ꯐꯨꯅꯧ ꯍꯥꯏꯔꯒ꯫ ꯐꯨꯅꯖꯔꯒꯦ꯫ ꯚꯥꯏ, ꯚꯥꯏ꯫ ꯑꯩꯈꯣꯏꯕꯨ ꯐꯨꯅꯕ ꯇꯥꯔꯕ꯭ꯔꯥ, ꯚꯥꯏ? ꯚꯥꯏ, ꯀꯔꯝꯗꯤ ꯇꯧꯅꯤ? ꯕꯣꯔ ꯃꯟꯇ꯭ꯔꯤ, ꯐꯨꯅꯗꯕ ꯈꯨꯗꯥ ꯌꯥꯔꯣꯏꯗꯧꯔꯤ꯫ ꯀꯤꯕ꯭ꯔꯥ, ꯈꯨꯇꯨꯝ ꯀꯤꯕ꯭ꯔꯥ, ꯐꯨꯅꯒꯦꯔꯥ ꯇꯧ꯫ ꯃꯁꯤꯁꯦ ꯚꯥꯏ, ꯑꯩ ꯃꯪ ꯌꯥꯝ ꯅꯨꯡꯉꯥꯏꯇꯦ ꯍꯥꯏꯗꯨꯅ ꯌꯥꯝꯅ ꯆꯤꯡꯅꯅ ꯂꯥꯛꯆꯕꯅꯤ꯫ ꯑꯁ, ꯃꯁꯤ ꯊꯣꯛꯀꯗꯧꯕ ꯚꯥꯏ, ꯇꯧꯔꯤꯖꯥꯠꯅꯤꯗꯅ꯫ ꯑꯩꯁꯨ ꯕꯣꯔ ꯃꯟꯇ꯭ꯔꯤ ꯚꯤꯝ ꯊꯦꯡꯅꯒꯗꯧꯕꯁꯤꯅ ꯑꯣꯏꯔ ꯃꯥꯜꯂꯦ꯫ ꯃꯪꯗ ꯑꯣꯟꯊꯣꯛꯅ ꯆꯥꯎꯈ꯭ꯔꯕ ꯆꯤꯡ ꯑꯃ ꯄꯥꯏꯔꯛꯇꯨꯅ ꯏꯊꯛꯇ ꯅꯟꯒꯦ ꯇꯧꯔꯝꯃꯤ꯫ ꯑꯩ ꯅꯤꯄꯥꯅꯤ ꯀꯩꯗꯧꯔꯤ? ꯌꯦꯡꯉꯣꯏ, ꯈꯔ ꯄꯤꯛꯄ ꯅꯪꯅ ꯍꯥꯟꯅ ꯈꯔ ꯆꯥꯎꯕꯁꯤꯒꯤ ꯃꯆꯨꯕꯥꯗꯨꯗ ꯈꯨꯇꯨꯝꯅ ꯊꯣꯝꯖꯤꯜꯂꯨ꯫ ꯀꯔꯤ ꯌꯦꯡꯉꯤ? ꯊꯣꯝꯖꯤꯜꯂꯨ ꯍꯥꯏꯔꯒ꯫ ꯍꯧꯔꯣ, ꯍꯧꯔꯣ꯫ ꯐꯅꯤ, ꯅꯅꯥꯏ ꯑꯩ ꯊꯣꯝꯖꯤꯟꯖꯒꯦ꯫ ꯑꯗꯨꯅꯤ, ꯑꯗꯨꯅꯤ, ꯊꯣꯝꯖꯤꯜꯂꯨ꯫ ꯑꯋꯣꯏꯕ ꯌꯥꯎꯅ, ꯑꯋꯣꯏꯕ ꯌꯥꯎꯅ ꯊꯥꯖꯤꯜꯂꯨ꯫ ꯃꯆꯨꯕꯥꯗ, ꯅꯪ ꯍꯜꯂꯨ꯫ ꯃꯁꯤ, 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 ꯃꯃꯥꯏꯁꯤꯗ, ꯃꯃꯥꯏꯁꯤꯗ꯫ ꯑꯗꯨꯅꯤ꯫ ꯀꯥꯏꯔꯦ, ꯐꯔꯦꯅ꯫ ꯊꯣꯝꯖꯤꯜꯂꯨ, ꯊꯣꯝꯖꯤꯜꯂꯨ꯫ ꯍꯟꯕ ꯌꯥꯔꯣꯏ꯫ ꯍꯟꯕ ꯌꯥꯔꯣꯏ꯫ ꯍꯟꯅꯅꯨ, ꯍꯟꯅꯅꯨ꯫ ꯊꯣꯝꯖꯤꯜꯂꯨ꯫ ꯄꯤꯁꯣꯛ! ꯌꯥꯔꯦꯅꯦꯍꯦ꯫ ꯌꯥꯔꯦꯅꯦ꯫ ꯃꯈꯣꯏ ꯑꯅꯤ ꯐꯨꯅꯕꯗꯨ ꯇꯣꯛꯍꯜꯂꯨ꯫ ꯑꯩ ꯕꯤꯆꯥꯔ ꯍꯧꯔꯒꯦ꯫ ꯅꯨꯄꯥꯗꯤ ꯇꯣꯛ, ꯇꯣꯛ! ꯏꯌꯥ, ꯈꯔ ꯐꯨꯅꯔꯗꯤ ꯀꯣꯛ ꯍꯦꯛ ꯃꯇꯣꯛꯑꯣ꯫ ꯄꯤꯁꯣꯛ, ꯊꯝꯖꯤꯜꯂꯨꯅꯦ꯫ ꯂꯥꯎ, ꯂꯥꯎ꯫ ꯇꯣꯛꯍꯦ! ꯏꯌꯥ, ꯈꯔ ꯐꯨꯅꯔꯗꯤ ꯀꯣꯛ ꯍꯦꯛ ꯇꯣꯛꯎꯍꯦ꯫ ꯍꯦ, ꯑꯄꯪ, ꯇꯣꯛꯎꯅꯦ꯫ ꯃꯤꯅ ꯍꯥꯏꯕꯁꯨ ꯇꯥꯗꯦ꯫ ꯂꯥꯎ, ꯕꯣꯔ ꯃꯟꯇ꯭ꯔꯤꯒꯤ ꯃꯥꯡꯗ ꯆꯪꯂꯛꯑꯣ꯫ ꯕꯣꯔ ꯃꯟꯇ꯭ꯔꯤꯕꯨ ꯅꯅꯥꯏ ꯑꯩꯈꯣꯏ ꯈꯨꯔꯨꯝꯖꯔꯤ꯫ ꯌꯥꯔꯦ, ꯌꯥꯔꯦ꯫ ꯅꯈꯣꯏ ꯑꯅꯤꯃꯛ ꯍꯧꯒꯠꯂꯨ, ꯍꯧꯒꯠꯂꯨ꯫ ꯑꯩ ꯋꯥ꯫ ꯑꯩ ꯅꯤꯄꯥꯅꯤ꯫ ꯍꯥꯏꯕꯤꯌꯨ, ꯕꯣꯔ ꯃꯟꯇ꯭ꯔꯤ꯫ ꯀꯔꯤꯒꯤꯅꯣ ꯅꯈꯣꯏꯅ ꯉꯁꯤ ꯌꯩꯅꯔꯤꯕ, ꯐꯨꯅꯔꯤꯕꯁꯦ? ꯀꯔꯤ ꯋꯥꯅꯣꯅꯦ, ꯏꯕꯨꯡꯉꯣ ꯕꯣꯔ ꯃꯟꯇ꯭ꯔꯤꯕꯨ? ꯑꯩꯈꯣꯏꯅ ꯌꯩꯅꯕꯗꯤ, ꯏꯕꯨꯡꯉꯣ ꯕꯣꯔ, ꯌꯩꯅꯧ ꯑꯣꯏꯅ ꯇꯥꯛꯄꯤꯕꯒꯤ ꯌꯩꯅꯕꯅꯤ꯫ ꯐꯔꯦ, ꯅꯪꯒꯤ ꯋꯥ ꯑꯩ ꯈꯪꯉꯦ꯫ ꯑꯩ ꯅꯤꯄꯥ꯫ ꯕꯣꯔ ꯃꯟꯇ꯭ꯔꯤ꯫ ꯅꯪꯗꯤ ꯀꯔꯤꯒꯤꯅꯣ ꯅꯈꯣꯏ ꯑꯅꯤꯅ ꯌꯩꯅꯔꯤꯕꯁꯦ ꯃꯔꯝ ꯈꯪꯕ꯭ꯔꯥ? ꯅꯅꯥꯏ ꯑꯩꯁꯨ ꯕꯣꯔ ꯃꯟꯇ꯭ꯔꯤꯅ ꯌꯩꯅꯗꯕ ꯌꯥꯔꯣꯏ, ꯌꯩꯅꯧ ꯍꯥꯏꯕꯗꯨꯗ ꯌꯩꯅꯖꯕꯅꯤ꯫ ꯑꯣꯏꯅ ꯌꯩꯅꯔꯒ꯫ ꯃꯤꯅ ꯌꯩꯅꯧ ꯍꯥꯏꯔꯒ ꯍꯦꯛꯇ ꯌꯩꯅꯕ ꯌꯥꯕ꯭ꯔꯥ? ꯍꯥ? ꯍꯦꯛꯇ ꯐꯨꯅꯕ ꯌꯥꯕ꯭ꯔꯣ? ꯅꯈꯣꯏ ꯑꯅꯤꯕꯨ ꯀꯔꯝꯕ ꯃꯤꯅꯣ? ꯃꯤꯅ ꯏꯟꯁꯤꯜꯂꯒ ꯑꯆꯨꯝ ꯑꯔꯥꯟ ꯈꯪꯗꯅ ꯊꯕꯛ ꯇꯧꯕ ꯅꯈꯣꯏ ꯑꯅꯤꯃꯛ ꯅꯔꯥꯜ ꯂꯩꯕ ꯉꯥꯛꯇꯅꯤ꯫ ꯅꯈꯣꯏ ꯑꯅꯤꯃꯛ ꯗꯟꯗꯤ ꯐꯪ ꯇꯥꯕꯅꯤ꯫ ꯄꯤꯁꯣꯛ, ꯕꯣꯔ ꯃꯟꯇ꯭ꯔꯤ꯫ ꯃꯈꯣꯏ ꯑꯅꯤꯁꯦ ꯃꯅꯪꯒꯟ ꯑꯁꯤꯗꯅꯦ ꯆꯩ ꯃꯉꯥ ꯃꯉꯥ ꯌꯩ꯫ ꯕꯣꯔ ꯃꯟꯇ꯭ꯔꯤ꯫ ꯍꯥꯏ꯫ ꯌꯩꯌꯨ꯫ ꯑꯄꯪ ꯑꯅꯤ꯫ ꯑꯩ ꯏꯄꯨ ꯄꯤꯁꯣꯛ꯫ ꯍꯩ, ꯅꯪ ꯑꯣꯟꯊꯣꯛꯎ꯫ ꯍꯩ, ꯀꯩꯅꯣꯅꯦ? ꯍꯩ, ꯍꯩ꯫ ꯃꯤꯅ ꯐꯨꯅꯧ ꯍꯥꯏꯔ꯫ ꯑꯌꯣ, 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 ꯑꯌꯣ꯫ ꯌꯥꯔꯦ, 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 ꯇꯣꯛꯑꯣ꯫ ꯍꯩ, ꯄꯥꯈꯪ ꯑꯅꯤ꯫ ꯍꯌꯦꯡꯈꯩꯗꯤ ꯃꯤꯅ ꯏꯟꯁꯤꯜꯂꯒ ꯐꯠꯇꯕ ꯊꯕꯛ ꯇꯧ ꯍꯥꯏꯕꯗ ꯈꯛ ꯌꯥꯔꯨꯅꯨꯀꯣ꯫ ꯆꯠꯂꯣ, ꯆꯠꯂꯣ꯫ ꯉꯁꯤꯗꯒꯤꯗꯤ ꯅꯈꯣꯏ ꯑꯅꯤ ꯃꯤꯅ ꯏꯟꯁꯤꯜꯂꯒ ꯌꯩꯅꯕ ꯌꯥꯗꯦꯀꯣ꯫ ꯌꯧꯔꯣ, ꯌꯧꯔꯣ, ꯌꯧꯔꯣ꯫ ꯑꯩ ꯄꯤꯁꯣꯛ, ꯗꯣꯂꯥꯏ ꯊꯧꯔꯣ, ꯍꯟꯅꯕ ꯇꯧꯁꯤ ꯍꯩ꯫ ꯕꯣꯔ ꯃꯟꯇ꯭ꯔꯤ, ꯕꯣꯔ ꯃꯟꯇ꯭ꯔꯤ꯫ ꯕꯣꯔ ꯃꯟꯇ꯭ꯔꯤ, ꯊꯦꯡꯅꯗꯅꯕ ꯆꯠꯁꯤꯀꯣ ꯃꯇꯨꯡꯗꯤ꯫ ꯁꯣꯍꯗꯦꯕ꯫ ꯌꯥꯝꯕꯨꯡ ꯃꯍꯥꯔꯥꯖ꯫ ꯂꯥꯎ, ꯏꯌꯥꯝꯕꯒ ꯋꯥ ꯑꯃ ꯇꯥꯟꯅꯁꯤ꯫ ꯌꯥꯝꯕꯨꯡ ꯃꯍꯥꯔꯥꯖ, ꯀꯔꯤ ꯇꯥꯛꯄꯤꯒꯗꯕ? ꯅꯪꯒꯤ ꯅꯌꯥꯝꯕꯨꯡ ꯚꯤꯝꯗꯨ ꯃꯟꯇ꯭ꯔꯤ ꯑꯣꯏꯅꯤꯡꯕꯒꯨꯝ ꯇꯧꯕ꯭ꯔꯥ? ꯃꯥꯒꯤ ꯁꯥꯔꯊꯤ ꯄꯤꯁꯣꯛꯀ ꯃꯈꯣꯏ ꯑꯅꯤ ꯂꯝꯕꯤꯗ ꯆꯠꯄ ꯃꯤꯁꯤꯡꯗ ꯕꯣꯔ ꯃꯟꯇ꯭ꯔꯤꯕꯨ ꯍꯥꯏꯅ ꯈꯨꯔꯨꯝꯗꯕ ꯀꯣꯏꯇꯥꯟ ꯇꯥꯟꯗꯨꯅ ꯍꯦꯛꯇ ꯐꯨꯏ ꯍꯥꯏꯕ ꯇꯥꯏ꯫ ꯌꯥꯝꯕꯨꯡ ꯃꯍꯥꯔꯥꯖ꯫ ꯑꯗꯨꯒ ꯂꯝꯕꯤꯗ ꯑꯆꯠ ꯑꯋꯣꯛ ꯃꯤ ꯄꯨꯝꯅꯃꯛ ꯐꯥꯔ ꯐꯥꯔꯒ ꯄꯪꯐꯨꯗ ꯐꯨꯅꯍꯜꯂꯤ꯫ ꯐꯨꯅꯧ ꯍꯥꯏꯕ ꯌꯥꯗ꯭ꯔꯒ ꯌꯥꯝꯅ ꯊꯤꯅ ꯊꯤꯅ ꯐꯨꯕꯗꯒꯤ ꯀꯤꯅꯗꯨꯅ ꯃꯤ ꯑꯃꯠꯇ ꯃꯄꯥꯟ ꯊꯣꯛꯅꯗ꯭ꯔꯦ ꯍꯥꯏꯔꯤꯕꯁꯤꯕꯨ ꯑꯆꯨꯝꯕ꯭ꯔꯥ? ꯌꯥꯝꯕꯨꯡ ꯃꯍꯥꯔꯥꯖ, ꯅꯅꯥꯎꯁꯨ ꯑꯗꯨꯝꯅ ꯇꯥꯖꯩ꯫ ꯗꯗꯥ ꯌꯥꯏꯃꯒꯤ ꯃꯑꯣꯡꯁꯤ ꯀꯔꯤꯅꯣ ꯅꯅꯥꯎꯁꯨ ꯚꯥꯞ ꯇꯥꯖꯗ꯭ꯔꯦ, ꯌꯥꯝꯕꯨꯡ ꯃꯍꯥꯔꯥꯖ꯫ ꯅꯍꯥꯟ ꯃꯈꯩꯗꯤ ꯃꯟꯇ꯭ꯔꯤ ꯐꯝꯁꯤ ꯑꯣꯏꯕꯤꯌꯨ ꯍꯥꯏꯕ ꯌꯥꯗꯕꯗꯒꯤ ꯅꯅꯥꯎꯅ ꯑꯗꯨꯛ ꯑꯣꯏꯖꯕꯒꯤ ꯋꯥꯇꯅꯤ꯫ ꯍꯧꯖꯤꯛꯁꯨ ꯗꯗꯥ ꯌꯥꯏꯃꯅꯕꯨ ꯕꯣꯔ ꯃꯟꯇ꯭ꯔꯤꯒꯤ ꯐꯝꯁꯤ ꯂꯧꯕꯤꯌꯨ ꯌꯥꯔꯕꯗꯤ ꯅꯅꯥꯎꯒꯤꯗꯤ ꯍꯦꯟꯅ ꯅꯨꯡꯉꯥꯏꯖꯒꯅꯤ, ꯌꯥꯝꯕꯨꯡ ꯃꯍꯥꯔꯥꯖ꯫ ꯑꯇꯩ ꯑꯃꯒꯤ ꯅꯠꯇꯦ, ꯏꯕꯨꯡ꯫ ꯅꯌꯥꯝꯕꯨꯡ ꯚꯤꯝꯁꯦ ꯃꯟꯇ꯭ꯔꯤ ꯑꯣꯏꯅꯤꯡꯂꯛꯇꯨꯅ ꯏꯔꯥꯡ ꯇꯧꯔꯛꯂꯦ꯫ ꯅꯍꯥꯟ ꯃꯈꯩ ꯏꯌꯥꯝꯕꯅ ꯃꯉꯣꯟꯗ ꯃꯟꯇ꯭ꯔꯤ ꯑꯣꯏꯌꯨ, ꯂꯩꯕꯥꯛ ꯁꯥꯁꯣꯟ ꯇꯧꯕꯗ ꯑꯆꯧꯕ ꯊꯧꯗꯥꯡ ꯂꯧꯃꯤꯟꯅꯁꯤ ꯍꯥꯏꯕꯗ ꯂꯩꯕꯥꯛꯀꯤ ꯃꯊꯥ ꯁꯥꯕ ꯍꯩꯅꯗꯦ, ꯃꯟꯇ꯭ꯔꯤ ꯐꯝ ꯏꯅꯥꯎꯁꯤꯡꯗ ꯄꯤꯁꯤ ꯍꯥꯏꯗꯨꯅ ꯄꯤꯈꯤꯕꯅꯤ꯫ ꯌꯥꯝꯕꯨꯡ ꯃꯍꯥꯔꯥꯖ꯫ ꯍꯧꯖꯤꯛ ꯑꯃꯨꯛ ꯑꯣꯏꯅꯤꯡꯂꯛꯇꯨꯅ ꯑꯩꯉꯣꯟꯗ ꯍꯦꯛ ꯍꯥꯏꯕꯗꯤ ꯍꯪꯒꯣꯏꯗꯅ ꯇꯧꯕ ꯑꯣꯏꯔꯝꯒꯅꯤ꯫ ꯃꯟꯇ꯭ꯔꯤ ꯐꯝꯁꯦ ꯅꯌꯥꯝꯕ ꯚꯤꯝꯗ ꯑꯃꯨꯛꯇꯪ ꯁꯤꯟꯅꯔꯒ ꯃꯥꯒꯤ ꯁꯥꯁꯣꯟ ꯑꯃꯨꯛꯇꯪ ꯌꯦꯡꯂꯁꯤ꯫ ꯀꯔꯤ ꯈꯜꯂꯤ ꯏꯅꯥꯎꯅ? ꯌꯥꯝꯕꯨꯡ ꯃꯍꯥꯔꯥꯖ, ꯗꯗꯥ ꯌꯥꯏꯃꯅꯕꯨ ꯌꯥꯕꯤꯔꯕꯗꯤ ꯈ꯭ꯋꯥꯏꯗꯒꯤ ꯐꯔꯕꯅꯤ꯫ ꯅꯅꯥꯎ ꯍꯧꯖꯤꯛꯃꯛ ꯗꯗꯥ ꯌꯥꯏꯃ ꯀꯧꯖꯔꯨꯒꯦ꯫ ꯌꯥꯔꯕꯗꯤ ꯉꯁꯤꯃꯛ ꯃꯟꯇ꯭ꯔꯤ ꯐꯝ ꯑꯁꯦ ꯗꯗꯥ ꯌꯥꯏꯃꯗ ꯁꯤꯟꯅꯕꯤꯔꯣ, ꯌꯥꯝꯕꯨꯡ ꯃꯍꯥꯔꯥꯖ꯫ ꯑꯗꯨꯗꯤ ꯁꯣꯍꯗꯦꯕ, ꯄ꯭ꯔꯖꯥ ꯌꯥꯝꯅ ꯋꯥꯅꯔꯦ ꯍꯥꯏꯕ ꯇꯥꯔꯦ꯫ ꯉꯁꯤ ꯍꯌꯦꯡ ꯉꯥꯏꯕ ꯌꯥꯗ꯭ꯔꯦ꯫ ꯌꯥꯝꯕꯨꯡ ꯆꯠꯂꯣ ꯃꯍꯥꯔꯥꯖ꯫ ꯍꯧꯖꯤꯛꯃꯛ ꯅꯌꯥꯝꯕꯨꯡ ꯚꯤꯝꯗꯣ ꯀꯧꯔꯨꯔꯣ꯫ ꯑꯩꯅ ꯂꯥꯛꯇꯕ ꯌꯥꯗꯦ, ꯂꯩꯕꯥꯛꯀꯤ ꯑꯔꯨꯕ ꯋꯥ ꯇꯥꯟꯅꯒꯗꯕ ꯂꯩ ꯍꯥꯏꯌꯨꯀꯣ꯫ ꯐꯒꯅꯤ ꯌꯥꯝꯕꯨꯡ ꯃꯍꯥꯔꯥꯖ, ꯅꯅꯥꯎ ꯆꯠꯆꯔꯦ꯫ ꯄꯤꯁꯣꯛ! ꯏꯕꯨꯡꯉꯣ꯫ ꯉꯁꯤ ꯕꯤꯆꯥꯔ ꯀꯌꯥ ꯌꯥꯝ ꯂꯥꯛꯏ? ꯉꯔꯥꯡꯒꯤ ꯂꯣꯏꯍꯧꯗꯕ ꯕꯤꯆꯥꯔꯅ ꯀꯌꯥ ꯌꯥꯝ ꯂꯩꯔꯤꯕ ꯑꯃꯨꯛꯇꯪ ꯌꯦꯡꯉꯨꯅꯦ ꯏꯕꯣ꯫ ꯏꯕꯨꯡꯉꯣ ꯕꯣꯔ ꯃꯟꯇ꯭ꯔꯤ, ꯕꯤꯆꯥꯔꯁꯤ ꯉꯁꯤꯒꯤꯗꯤ ꯏꯔꯥꯛꯄꯨ ꯂꯥꯛꯇꯦ꯫ ꯉꯔꯥꯡꯒꯤ ꯂꯣꯏꯍꯧꯗꯕ ꯐꯅ ꯌꯥꯝꯅ ꯂꯩꯔꯤ꯫ ꯑꯣ, ꯉꯔꯥꯡꯒꯤ ꯂꯣꯏꯍꯧꯗꯕꯁꯤꯡꯗꯣ ꯄꯨꯊꯣꯔꯛꯎ, ꯌꯦꯡꯁꯤꯅꯦ ꯏꯕꯣ꯫ ꯑꯩꯈꯣꯏ ꯗꯗꯥ ꯌꯥꯏꯃꯁꯤꯗꯤ ꯃꯟꯇ꯭ꯔꯤ ꯑꯣꯏꯔꯦ ꯍꯥꯏꯅꯕ ꯆꯨꯝꯃꯦꯗ꯫ ꯃꯈꯥꯔꯣꯝꯒꯤꯗꯨꯅ ꯃꯟꯇ꯭ꯔꯤꯒꯤ ꯑꯕꯨꯔꯣꯝ ꯊꯣꯜꯂꯒ ꯄ꯭ꯔꯖꯥꯒꯤ ꯋꯥꯌꯦꯜ ꯕꯤꯆꯥꯔ ꯅꯤꯡꯊꯤꯅ ꯆꯠꯊꯔꯕꯖꯥꯠꯅꯤ꯫ ꯑꯃꯨꯛꯇꯪ ꯅꯪ ꯆꯦꯛꯁꯤꯟꯅ ꯌꯦꯡꯉꯨꯅꯦ, ꯄꯤꯁꯣꯛ꯫ ꯗꯗꯥ ꯌꯥꯏꯃ, ꯅꯅꯥꯎ ꯚꯛꯇꯤ ꯀꯠꯆꯔꯤ꯫ ꯄꯤꯁꯣꯛ, ꯁꯨꯝꯗꯧꯁꯤ꯫ ꯏꯕꯨꯡꯉꯣ ꯕꯣꯔ ꯃꯟꯇ꯭ꯔꯤ꯫ ꯉꯁꯤꯒꯤ ꯑꯔꯥꯛꯄ ꯈꯔꯗꯣ ꯑꯃꯨꯛꯇ ꯊꯝꯈꯣ꯫ ꯉꯔꯥꯡꯒꯤ ꯂꯣꯏꯍꯧꯗꯕ ꯃꯈꯥꯛꯇꯣ ꯍꯥꯟꯅ ꯂꯣꯏꯁꯤꯟꯈꯤꯁꯤ ꯑꯩꯕꯣ꯫ ꯐꯅꯤ ꯕꯣꯔ ꯃꯟꯇ꯭ꯔꯤ꯫ ꯑꯩꯈꯣꯏ ꯗꯗꯥ ꯌꯥꯏꯃꯁꯤꯕꯨ ꯑꯩꯅ ꯃꯉꯣꯟꯗ ꯚꯛꯇꯤ ꯀꯠꯂꯤꯕꯁꯤ ꯎꯗꯕ ꯑꯗꯨꯒ ꯄꯤꯁꯣꯛ, ꯑꯩꯈꯣꯏꯅ ꯉꯁꯤ ꯇꯧꯒꯗꯕꯁꯤ ꯃꯁꯤ ꯂꯣꯏꯔꯒ ꯑꯃꯨꯛ ꯃꯈꯥ ꯆꯠꯊꯗꯅꯕ ꯇꯧꯔꯁꯤ ꯑꯩꯕꯣ꯫ ꯐꯒꯅꯤ ꯕꯣꯔ ꯃꯟꯇ꯭ꯔꯤ꯫ ꯗꯗꯥ ꯌꯥꯏꯃ, ꯅꯅꯥꯎ ꯚꯛꯇꯤ ꯀꯠꯆꯔꯤꯌꯦ꯫ ꯄꯤꯁꯣꯛ, ꯉꯁꯤꯁꯨ ꯑꯃꯨꯛ ꯂꯣꯏꯍꯧꯗꯗꯅ ꯇꯣꯛꯀꯅꯦꯃꯤ꯫ ꯄ꯭ꯔꯖꯥꯒꯤ ꯋꯥꯀꯠꯁꯤꯡ ꯑꯗꯨ ꯄꯥꯊꯣꯛꯄ ꯍꯥꯟꯅ ꯍꯧꯔꯣꯅꯦ ꯏꯕꯣ ꯅꯪꯕꯣ꯫ ꯉꯝꯅꯕ ꯇꯧꯁꯤ꯫ ꯅꯪ ꯍꯩꯇ꯭ꯔꯒ ꯑꯩ ꯄꯥꯒꯦ, ꯄꯤꯔꯛꯎꯅꯦ꯫ ꯗꯗꯥ ꯌꯥꯏꯃꯕꯨ ꯑꯩꯕꯨ ꯋꯥꯔꯧꯔꯕ ꯖꯥꯠꯂꯅꯦ? ꯎꯗꯐꯝꯗꯤ ꯊꯣꯛꯇ꯭ꯔꯦꯁꯦ꯫ ꯄꯤꯁꯣꯛ, ꯀꯔꯤ ꯌꯦꯡꯉꯤꯕꯒꯦꯅꯦ? ꯃꯅꯥꯎ ꯏꯕꯨꯡꯉꯣ ꯄꯟꯗꯤꯠ꯫ ꯏꯄꯨ꯫ ꯅꯌꯥꯝꯕꯨꯡ ꯌꯥꯏꯃ ꯚꯤꯝ ꯕꯣꯔ ꯃꯟꯇ꯭ꯔꯤ ꯑꯣꯏꯔꯕꯅꯤ꯫ ꯌꯥꯝꯕꯨꯡ ꯕꯣꯔ ꯃꯟꯇ꯭ꯔꯤ ꯑꯁꯤꯃ ꯍꯥꯏꯕꯤꯌꯨ꯫ ꯂꯩꯔꯕ꯫ ꯌꯥꯝꯕꯨꯡ ꯕꯣꯔ ꯃꯟꯇ꯭ꯔꯤꯕꯨ ꯅꯅꯥꯎꯅ ꯚꯛꯇꯤ ꯀꯠꯆꯔꯤ꯫ ꯍꯩ, ꯍꯩ, ꯁꯣꯗꯦ꯫ ꯗꯗꯥ ꯌꯥꯏꯃ꯫ ꯑꯩ ꯅꯪ ꯂꯥꯛꯏꯕ꯭ꯔꯣ? ꯗꯗꯥ ꯌꯥꯏꯃ꯫ ꯅꯨꯡꯁꯤꯗ ꯏꯅꯥꯎꯗꯤ꯫ ꯂꯥꯎ, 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 ꯏꯌꯥꯝꯕꯒꯤ ꯅꯥꯛꯇ ꯍꯦꯛꯇ ꯆꯪꯉꯧ ꯂꯥꯎꯅꯦ꯫ ꯐꯅꯤ, ꯗꯗꯥ ꯌꯥꯏꯃ꯫ ꯌꯦꯡꯉꯣ, ꯏꯌꯥꯝꯕꯁꯦ ꯍꯟꯗꯛ ꯃꯔꯛꯁꯦ ꯊꯕꯛ ꯑꯁꯤꯅꯅꯦ ꯆꯤꯟꯈꯤꯕꯁꯤꯅ, ꯆꯤꯟꯈꯤꯕꯁꯤꯅ꯫ ꯅꯠꯇꯦ, ꯅꯪꯕꯨ ꯂꯥꯛꯄ ꯀꯌꯥꯝ ꯀꯨꯏꯔꯕꯒꯦꯅꯦ? ꯌꯧꯔꯛꯄꯗ ꯉꯥꯏꯔꯤꯕ꯭ꯔꯣ? ꯗꯗꯥ ꯌꯥꯏꯃ, ꯅꯅꯥꯎ ꯂꯥꯛꯄ ꯉꯥꯏꯍꯥꯛ ꯑꯣꯏꯖꯔꯦ꯫ ꯏꯍꯦ, ꯁꯣꯗꯦ, ꯅꯌꯥꯝꯕꯁꯦ ꯍꯟꯗꯛ ꯃꯟꯇ꯭ꯔꯤ ꯑꯣꯏꯁꯤꯜꯂꯨꯕꯗꯒꯤꯅꯦ, ꯄ꯭ꯔꯖꯥꯁꯤꯡꯒꯤ ꯋꯥꯀꯠ ꯃꯌꯥꯝꯁꯤꯡ ꯑꯁꯤꯅ ꯂꯥꯛꯈꯤꯕꯁꯤꯅ, ꯂꯥꯛꯈꯤꯕꯁꯤꯅ, ꯋꯥꯀꯠ ꯃꯌꯥꯝꯁꯤ ꯍꯦꯛ ꯈꯟꯅꯔꯤꯉꯩꯗ ꯑꯩꯗꯤ ꯏꯅꯥꯎ ꯂꯥꯛꯄꯒ ꯎꯍꯧꯗ꯭ꯔꯦꯗꯅ꯫ ꯅꯠꯇꯦ, ꯗꯗꯥ ꯃꯍꯥꯔꯥꯖꯅ ꯀꯔꯤ ꯍꯥꯏꯔꯛꯄꯒꯦ? ꯇꯝꯃꯨꯅꯦ, ꯇꯥꯁꯤꯅꯦ, ꯏꯌꯥꯝꯕꯗ꯫ ꯇꯝꯖꯒꯦ, ꯗꯗꯥ ꯌꯥꯏꯃ, ꯇꯝꯖꯒꯦ꯫ ꯇꯝꯃꯨꯅꯦ꯫ ꯗꯗꯥ ꯌꯥꯏꯃꯅ ꯕꯣꯔ ꯃꯟꯇ꯭ꯔꯤ ꯑꯣꯏꯔꯦ ꯍꯥꯏꯕ ꯌꯥꯝꯕꯨꯡ ꯙꯔꯃꯔꯥꯖꯅ ꯍꯔꯥꯎꯗꯨꯅ ꯅꯌꯥꯝꯕꯨꯡ ꯀꯧꯔꯨꯆꯣ, ꯂꯩꯄꯥꯛ ꯁꯥꯁꯣꯟꯒꯤ ꯋꯥ ꯇꯥꯟꯅꯒꯦ ꯍꯥꯏꯗꯨꯅ ꯅꯅꯥꯎ ꯂꯥꯛꯆꯔꯤꯕꯅꯤ, ꯗꯗꯥ꯫ ꯀꯔꯤ? ꯑꯩꯅ ꯕꯣꯔ ꯃꯟꯇ꯭ꯔꯤ ꯑꯣꯏꯔꯦ ꯍꯥꯏꯕꯁꯤ ꯌꯥꯝꯕꯨꯡ ꯙꯔꯃꯔꯥꯖꯁꯨ ꯇꯥꯔꯦ ꯍꯥꯏꯕ? ꯇꯥꯔꯦ꯫ ꯑꯩ ꯄꯤꯁꯣꯛ! ꯕꯣꯔ ꯃꯟꯇ꯭ꯔꯤ꯫ ꯏꯅꯥꯎ ꯁꯣꯗꯦꯕꯒꯤ ꯁꯟꯗꯦꯁ ꯊꯨꯔꯧ꯫ ꯕꯣꯔ ꯃꯟꯇ꯭ꯔꯤ, ꯅꯛꯅ ꯂꯩꯖꯔꯦ꯫ ꯊꯝꯃꯨ, ꯊꯝꯃꯨ, ꯊꯝꯃꯨ꯫ ꯍꯣ, ꯍꯣ, ꯁꯤꯗ ꯊꯝꯃꯨ꯫ ꯊꯝꯃꯨꯅꯦ, ꯊꯝꯃꯨꯅꯦ, ꯊꯝꯃꯨꯅꯦ꯫ ꯏꯕꯨꯡ ꯕꯣꯔ ꯃꯟꯇ꯭ꯔꯤ, ꯁꯣꯝꯗ ꯁꯦ꯫ ꯁꯟꯗꯦꯁꯁꯤ ꯂꯧꯈꯠꯂꯛꯑꯣ, ꯁꯣꯗꯦ꯫ ꯐꯅꯤ꯫ ꯏꯍꯦ, ꯑꯩꯅ ꯕꯣꯔ ꯃꯟꯇ꯭ꯔꯤ ꯑꯣꯏꯕꯁꯤ ꯌꯥꯝꯕꯨꯡ ꯃꯍꯥꯔꯥꯖꯁꯨ ꯇꯥꯔꯕ ꯑꯣꯏꯔꯦꯀꯣ꯫ ꯀꯔꯤ ꯋꯥꯅꯣ, ꯗꯗꯥ ꯌꯥꯏꯃ? ꯗꯗꯥ ꯌꯥꯏꯃꯅ ꯕꯣꯔ ꯃꯟꯇ꯭ꯔꯤ ꯑꯣꯏꯕꯁꯤ ꯂꯩꯄꯥꯛ ꯄ꯭ꯔꯖꯥ ꯄꯨꯝꯅꯃꯛ ꯈꯪꯗ ꯇꯥꯗ ꯂꯩꯇ꯭ꯔꯦ꯫ ꯗꯗꯥ ꯌꯥꯏꯃꯒꯤ ꯁꯟꯗꯦꯁꯇꯤ? ꯌꯥꯏ, ꯌꯥꯏ, ꯂꯧꯈꯠꯂꯣ, ꯂꯧꯈꯠꯂꯣ, ꯂꯧꯈꯠꯂꯣ꯫ ꯁꯣꯗꯦ, ꯁꯟꯗꯦꯁꯁꯨ ꯂꯧꯈꯠꯂꯨꯅꯦ꯫ ꯏꯌꯥꯝꯕꯗꯤ ꯃꯟꯇ꯭ꯔꯤ ꯑꯣꯏꯕꯗꯒꯤ ꯆꯥꯛ ꯑꯁꯤ ꯌꯥꯝ ꯆꯥꯕ ꯍꯩꯅꯗ꯭ꯔꯦꯅꯦ꯫ ꯈꯖꯤꯛ ꯈꯖꯤꯛꯇꯪ ꯆꯥꯕ ꯍꯩꯅꯔꯦꯅꯦ꯫ ꯗꯗꯥ ꯌꯥꯏꯃ, ꯉꯥꯏꯈꯣ, ꯁꯣꯗꯦꯕ꯫ ꯗꯗꯥ ꯌꯥꯏꯃ꯫ ꯏꯌꯥꯝꯕꯅ ꯕꯣꯔ ꯃꯟꯇ꯭ꯔꯤ ꯑꯣꯏꯕꯁꯤ ꯂꯩꯕꯥꯛ ꯃꯤꯌꯥꯝꯅ, ꯄ꯭ꯔꯖꯥꯅ ꯀꯔꯤ ꯀꯔꯤꯗꯤ ꯍꯥꯏꯅꯕ ꯇꯥꯏ, ꯁꯣꯗꯦꯕ? ꯗꯗꯥ ꯌꯥꯏꯃ, ꯑꯇꯩ ꯐꯠꯇꯕ ꯀꯔꯤ ꯊꯣꯏꯗꯣꯛꯄ ꯇꯥꯗꯦ, ꯗꯗꯥ ꯌꯥꯏꯃ꯫ ꯅꯅꯥꯎꯅ ꯇꯥꯖꯕ ꯍꯥꯏꯕꯕꯨ, ꯗꯗꯥ ꯌꯥꯏꯃꯒꯤ ꯁꯥꯁꯣꯟꯁꯤ ꯂꯩꯕꯥꯛ ꯄ꯭ꯔꯖꯥꯒꯤ ꯊꯧꯒꯜꯂꯣꯟ ꯕꯦꯕꯥꯔ ꯇꯝꯕꯤꯕꯗꯒꯤ ꯍꯥꯟꯅ ꯂꯧꯈꯠꯂꯤ ꯍꯥꯏꯅ ꯇꯥꯖꯩ, ꯗꯗꯥ ꯌꯥꯏꯃ꯫ ꯆꯨꯝꯃꯤꯅꯦ, ꯁꯣꯗꯦꯕ, ꯆꯨꯝꯃꯤꯅꯦ, ꯏꯅꯥꯎꯅ ꯇꯥꯔꯤꯕꯗꯣ꯫ ꯑꯩ, ꯄꯤꯁꯣꯛ, ꯏꯅꯥꯎ ꯁꯣꯗꯦꯕꯒꯤ ꯁꯟꯗꯦꯁꯁꯤ꯫ ꯕꯣꯔ ꯃꯟꯇ꯭ꯔꯤ꯫ ꯂꯩꯕꯥꯛ ꯄ꯭ꯔꯖꯥ ꯆꯥꯎꯈꯠꯍꯟꯒꯦ ꯍꯥꯏꯔꯕꯗꯤ ꯄ꯭ꯔꯖꯥꯕꯨ ꯍꯥꯟꯅ ꯚꯥꯞ ꯇꯥꯍꯟꯗꯕ ꯌꯥꯗꯕꯅꯤꯅ, ꯁꯣꯗꯦꯕ꯫ ꯄ꯭ꯔꯖꯥꯁꯤꯡꯒꯤ ꯃꯔꯛꯇ ꯊꯧꯒꯜꯂꯣꯟ ꯕꯦꯕꯥꯔ ꯂꯩꯅꯗ꯭ꯔꯕ ꯂꯩꯕꯥꯛ ꯑꯗꯣ ꯁꯥꯟꯇꯤ ꯂꯩꯕ ꯍꯧꯅꯗꯦꯅꯦ, ꯁꯣꯗꯦꯕ꯫ ꯅꯪ ꯑꯆꯨꯝꯕꯅꯤ, ꯗꯗꯥ ꯌꯥꯏꯃ꯫ ꯄꯥꯏꯌꯨꯅꯦ, ꯄꯥꯏꯌꯨꯅꯦ꯫ ꯑꯆꯨꯝꯕꯅꯤ, ꯗꯗꯥ ꯌꯥꯏꯃ, ꯑꯆꯨꯝꯕꯅꯤ꯫ ꯑꯗꯨ, ꯗꯗꯥ ꯌꯥꯏꯃ, ꯌꯥꯝꯕꯨꯡ ꯃꯍꯥꯔꯥꯖꯒꯤ ꯅꯥꯛꯇ ꯂꯦꯡꯉꯒ ꯇꯥꯟꯅꯔꯨꯕꯅ ꯐꯔꯔꯣꯏꯗ꯭ꯔꯥ? ꯌꯥꯝꯕꯨꯡꯅꯁꯨ ꯗꯗꯥ ꯌꯥꯏꯃꯒ ꯂꯩꯄꯥꯛ ꯁꯥꯁꯣꯟꯒꯤ ꯋꯥ ꯇꯥꯟꯅꯅꯤꯡꯉꯤ ꯇꯥꯛꯄꯤꯔꯛꯏ꯫ ꯁꯣꯗꯦꯕ, ꯏꯌꯥꯝꯕ ꯂꯥꯛꯀꯦ꯫ ꯉꯔꯥꯡꯒꯤ ꯕꯤꯆꯥꯔ ꯃꯌꯥꯝ ꯑꯃ ꯂꯩꯔꯤ ꯀꯣ꯫ ꯂꯩꯔꯤꯕꯁꯤꯗꯪ ꯑꯩ ꯂꯣꯏꯁꯤꯜꯂꯝꯈꯤꯒꯦ꯫ ꯏꯌꯥꯝꯕꯗꯤ ꯊꯕꯛ ꯃꯈꯥꯀ ꯊꯝꯗꯅ ꯃꯤꯒꯤ ꯈꯨꯗꯣꯜ ꯉꯥꯏꯗꯨꯅ ꯊꯕꯛ ꯅꯝꯁꯤꯟꯗꯨꯅ ꯊꯝꯕꯁꯦ ꯏꯌꯥꯝꯕꯗꯤ ꯀꯌꯥ ꯍꯩꯅꯗꯦꯅꯦꯍꯦ꯫ ꯆꯨꯝꯃꯤ, ꯁꯠ ꯁꯠ꯫ ꯗꯗꯥ ꯌꯥꯏꯃ, ꯆꯨꯝꯃꯤ꯫ ꯑꯗꯨꯗꯤ ꯗꯗꯥ ꯌꯥꯏꯃ, ꯅꯅꯥꯎ ꯍꯥꯟꯖꯔꯝꯂꯒꯦ꯫ ꯑꯦ, ꯍꯩꯃꯥ, ꯅꯪꯗꯤ ꯀꯔꯤꯝꯇ ꯆꯥꯗ꯭ꯔꯕ꯭ꯔꯣ? ꯗꯗꯥ ꯌꯥꯏꯃ, ꯑꯣꯛꯆꯔꯦ꯫ ꯅꯪ ꯍꯥꯜꯂꯝꯃꯣ, ꯍꯥꯜꯂꯝꯃꯣ꯫ ꯏꯌꯥꯝꯕꯅꯕꯨ ꯍꯥꯜꯂꯛꯀꯅꯤꯗ꯫ ꯑꯩꯒꯤ ꯃꯟꯇ꯭ꯔꯤ ꯐꯣꯡꯕꯁꯤ ꯌꯥꯝꯕꯨꯡ ꯃꯍꯥꯔꯥꯖꯁꯨ ꯇꯥꯔꯕ ꯑꯣꯏꯔꯦꯀꯣ꯫ ꯑꯩ ꯏꯛꯇꯤ ꯏꯀꯥꯏꯈ꯭ꯔꯦꯗ꯫ ꯅꯍꯥꯟꯅ ꯌꯥꯝꯕꯨꯡꯅ ꯑꯩꯕꯨ ꯕꯣꯔ ꯃꯟꯇ꯭ꯔꯤ ꯑꯣꯏꯌꯨ, ꯂꯩꯕꯥꯛ ꯁꯥꯁꯣꯟ ꯄꯨꯃꯤꯟꯅꯁꯤ ꯍꯥꯏꯕ ꯃꯇꯝ ꯑꯗꯨꯗꯗꯤ ꯌꯥꯍꯧꯗꯦ꯫ ꯍꯧꯖꯤꯛ ꯑꯃꯨꯛ ꯑꯩꯅ ꯕꯣꯔ ꯃꯟꯇ꯭ꯔꯤ ꯑꯣꯏꯅꯤꯡꯉꯛꯇꯅ ꯇꯧꯔꯤꯕꯅꯤ ꯍꯥꯏꯔꯤꯅꯤꯗꯀꯣ꯫ ꯀꯔꯤꯁꯨ ꯀꯥꯏꯗꯦꯗ, ꯂꯩꯕꯥꯛꯀꯤ ꯐꯅꯕ ꯊꯕꯛ ꯇꯧꯕꯕꯨ ꯍꯥꯏꯕ ꯍꯥꯏꯗꯕ ꯀꯔꯤ ꯂꯩ? ꯄꯤꯁꯣꯛ, ꯗꯣꯂꯥꯏ ꯁꯥꯖꯣꯟ ꯇꯧ꯫ ꯍꯧꯖꯤꯛꯃꯛ ꯌꯥꯝꯕꯨꯡꯒꯤ ꯅꯥꯛꯇ ꯌꯧꯅꯕ ꯇꯧꯁꯤꯅꯦ꯫ ꯏꯕꯨꯡꯉꯣ ꯌꯥꯏꯃ꯫ ꯁꯣꯍꯗꯦꯕ꯫ ꯌꯥꯝꯕꯨꯡ ꯃꯍꯥꯔꯥꯖ꯫ ꯅꯪꯒꯤ ꯗꯗꯥ ꯌꯥꯏꯃꯁꯤ ꯌꯧꯔꯛꯂ ꯃꯥꯜꯂꯦ, ꯌꯦꯡꯉꯨꯅꯦ꯫ ꯃꯁꯥꯅ ꯈꯪꯅ ꯕꯣꯔ ꯃꯟꯇ꯭ꯔꯤꯒꯤ ꯑꯚꯣꯔꯣꯟꯒꯥꯁꯤ ꯂꯩꯇꯦꯡꯉꯒ ꯑꯗꯨꯝ ꯂꯥꯛꯑꯦꯅꯦ꯫ ꯌꯥꯝꯕꯨꯡ ꯃꯍꯥꯔꯥꯖ, ꯑꯩꯈꯣꯏ ꯗꯗꯥ ꯌꯥꯏꯃꯒꯤ ꯑꯁꯣꯟꯁꯤ ꯑꯃꯨꯛ ꯇꯣꯉꯥꯟꯖꯔꯔꯣꯏ꯫ ꯑꯩꯒꯤ ꯐꯝꯐꯝ ꯑꯁꯣꯝꯗ ꯍꯦꯛꯇ ꯐꯝꯍꯟꯖꯔꯒꯦ꯫ ꯍꯣꯏ, ꯍꯣꯏ, ꯃꯗꯨꯅ ꯆꯨꯝꯃꯅꯤ꯫ ꯌꯥꯏꯃ! ꯗꯗꯥ! ꯂꯥꯎ, ꯂꯥꯎ, ꯆꯪꯉꯛꯎ, ꯂꯥꯎ꯫ ꯌꯥꯝꯕꯨꯡ ꯃꯍꯥꯔꯥꯖ, ꯅꯅꯥꯎ ꯚꯛꯇꯤ ꯀꯠꯆꯔꯤ꯫ ꯌꯥꯔꯦ, ꯌꯥꯔꯦ, ꯌꯥꯔꯦ꯫ ꯏꯅꯥꯎ ꯂꯥꯛꯄ ꯌꯥꯝꯅ ꯐꯔꯦ꯫ ꯁꯣꯝꯗ ꯕꯣꯔ ꯃꯟꯇ꯭ꯔꯤꯒꯤ ꯐꯝꯐꯝꯗ ꯍꯦꯛꯇ ꯐꯝꯃꯨ꯫ ꯌꯥꯔꯦ꯫ ꯗꯗꯥ ꯌꯥꯏꯃ, ꯕꯣꯔ ꯃꯟꯇ꯭ꯔꯤꯒꯤ ꯐꯝꯁꯤ ꯉꯁꯤꯗꯒꯤ ꯅꯅꯥꯎꯅ ꯗꯗꯥ ꯌꯥꯏꯃꯒꯤ ꯆꯣꯔꯣꯟꯗ ꯚꯛꯇꯤꯒ ꯂꯣꯏꯅꯅ ꯀꯠꯆꯔꯤ꯫ ꯗꯗꯥ ꯌꯥꯏꯃ, ꯚꯛꯇꯤ ꯀꯠꯆꯔꯤ꯫ ꯍꯧꯒꯠꯂꯨ, ꯍꯧꯒꯠꯂꯨ꯫ ꯁꯣꯗꯦꯕ, ꯍꯧꯒꯠꯂꯨ, ꯍꯧꯒꯠꯂꯨ꯫ ꯕꯣꯔ ꯃꯟꯇ꯭ꯔꯤꯒꯤ ꯐꯝꯁꯤ ꯏꯌꯥꯝꯕ ꯃꯇꯝ ꯈꯔꯗꯪ ꯄꯥꯏꯒꯦ꯫ ꯗꯗꯥ ꯌꯥꯏꯃ꯫ ꯅꯈꯣꯏꯅ ꯉꯝꯂꯣꯏꯗꯕ ꯂꯩꯕꯥꯛꯀꯤ ꯁꯥꯁꯣꯟ ꯃꯑꯣꯡ ꯑꯃꯇꯪ ꯏꯌꯥꯝꯕꯅ ꯁꯦꯝꯗꯣꯛꯀꯦ ꯍꯥꯏꯅ ꯈꯜꯂꯤꯕ꯫ ꯗꯗꯥ ꯌꯥꯏꯃ꯫ ꯁꯦꯝꯗꯣꯛꯄ ꯂꯣꯏꯔꯕ ꯁꯥꯁꯟ ꯃꯑꯣꯡ ꯇꯥꯔꯕ ꯀꯥꯟꯗ ꯏꯅꯥꯎꯅ ꯑꯗꯨꯝ ꯄꯥꯏꯖꯧꯗ, ꯄꯥꯏꯖꯧꯗ꯫ ꯗꯗꯥ ꯌꯥꯏꯃ꯫ ꯏꯌꯥꯝꯕꯗꯤ ꯐꯝꯅꯥꯏꯕꯒꯤ ꯊꯕꯛꯁꯤ ꯀꯌꯥ ꯄꯥꯝꯗꯦꯗ, ꯁꯣꯗꯦꯕ꯫ ꯌꯥꯏꯃ, ꯌꯦꯡꯉꯨꯅꯦ꯫ ꯏꯅꯥꯎꯅ ꯕꯣꯔ ꯃꯟꯇ꯭ꯔꯤ ꯑꯣꯏꯔꯅꯤ ꯇꯥꯕꯗ ꯍꯔꯥꯎꯗꯅ ꯚꯒꯋꯥꯟ ꯀ꯭ꯔꯤꯁꯅ ꯂꯦꯡꯕꯤꯔꯛꯂꯤ꯫ ꯄ꯭ꯔꯚꯨ, ꯅꯅꯥꯏ ꯃꯉꯥꯅ ꯚꯛꯇꯤ ꯀꯠꯆꯔꯤ꯫ ꯑꯌꯨꯁꯃꯥꯟ ꯚꯕ꯫ ꯄ꯭ꯔꯚꯨ, ꯑꯁꯣꯝ ꯁꯣꯝꯗ ꯂꯦꯡꯁꯤꯟꯕꯤꯁꯤ, ꯄ꯭ꯔꯚꯨ꯫ ꯑꯩ ꯀꯅꯥ ꯀꯅꯥ ꯂꯩ? ꯄ꯭ꯔꯚꯨꯒꯤ ꯁꯦꯕꯥ ꯑꯣꯏꯅꯕ ꯑꯊꯨꯝ ꯑꯍꯥꯎ ꯁꯟꯗꯦꯁ꯫ ꯗꯥꯗꯥ ꯌꯥꯏꯃ, ꯗꯥꯗꯥ ꯌꯥꯏꯃꯅ ꯕꯣꯔ ꯃꯟꯇ꯭ꯔꯤ ꯑꯣꯏꯔꯅꯤ ꯇꯥꯖꯕꯗ ꯍꯔꯥꯎꯗꯨꯅ ꯂꯥꯛꯆꯔꯤꯕꯅꯤ꯫ ꯍꯥꯟꯅꯗꯤ ꯗꯥꯗꯥ ꯌꯥꯏꯃꯅ ꯐꯝ ꯑꯃꯠꯇ ꯄꯥꯏꯌꯨ ꯌꯥꯗꯕꯅꯤꯗꯣ꯫ ꯄ꯭ꯔꯚꯨ, ꯆꯨꯝꯃꯤ ꯄ꯭ꯔꯚꯨ꯫ ꯅꯅꯥꯏꯗꯤ ꯃꯊꯥ ꯁꯥꯕꯒꯤ ꯊꯕꯛ ꯑꯁꯤ ꯀꯌꯥ ꯍꯩꯅꯖꯗꯕ꯫ ꯑꯗꯨꯅ ꯏꯅꯥꯎ ꯁꯣꯗꯦꯕꯗ ꯅꯪ ꯑꯣꯏꯖꯧ ꯍꯥꯏꯗꯨꯅ ꯄꯤꯊꯣꯛꯈꯤꯕꯅꯤ꯫ ꯑꯗꯨꯗ ꯄ꯭ꯔꯚꯨ, ꯗꯥꯗꯥ ꯃꯍꯥꯔꯥꯖꯅ ꯏꯟꯗ꯭ꯔꯄ꯭ꯔꯁꯊꯒꯤ ꯅꯤꯡꯊꯧ ꯑꯣꯏꯗꯨꯅ ꯄꯥꯟꯕꯁꯤ ꯂꯥꯏꯔꯩꯄꯥꯛꯀꯨꯝ ꯂꯩꯕꯥꯛ ꯄ꯭ꯔꯖꯥ ꯄꯨꯝꯅꯃꯛ ꯑꯁꯤ ꯅꯨꯡꯉꯥꯏ ꯌꯥꯏꯐ ꯃꯔꯥꯡ ꯀꯥꯏꯅ ꯄꯥꯜꯍꯟꯖꯅꯤꯡꯕ꯫ ꯏꯅꯥꯎꯁꯤꯡ ꯑꯁꯤꯅꯗꯤ ꯒ꯭ꯌꯥꯟ ꯈꯖꯤꯛ ꯋꯥꯠꯂꯤꯕꯅꯤꯅ ꯃꯈꯣꯏꯅ ꯁꯦꯝꯕ ꯁꯥꯕ ꯍꯩꯔꯣꯏꯗꯧꯔꯤ ꯄ꯭ꯔꯚꯨ꯫ ꯑꯗꯨꯅ ꯃꯇꯝ ꯈꯔꯗꯪ ꯕꯣꯔ ꯃꯟꯇ꯭ꯔꯤꯒꯤ ꯐꯝꯁꯤ ꯅꯅꯥꯏ ꯚꯤꯝ ꯑꯩ ꯄꯨꯖꯒꯦ꯫ ꯄ꯭ꯔꯚꯨꯅ ꯀ꯭ꯔꯤꯄꯥ ꯑꯃꯇꯪ ꯇꯧꯕꯤꯗ꯭ꯔꯕꯗꯤ꯫ ꯌꯥꯝꯅ ꯐꯔꯦ ꯗꯥꯗꯥ ꯌꯥꯏꯃ꯫ ꯃꯗꯨꯃꯛꯅꯤ ꯀ꯭ꯔꯤꯁꯅ ꯑꯩꯅ ꯄꯥꯝꯖꯕꯁꯨ꯫ ꯄ꯭ꯔꯚꯨ꯫ ꯃꯇꯥꯡ ꯆꯥꯔꯦ꯫ ꯏꯅꯥꯏ ꯕ꯭ꯔꯥꯍꯃꯣꯟ ꯑꯅꯤ ꯂꯧꯈꯠꯍꯧꯔꯒꯦ꯫ ꯗꯥꯗꯥ ꯌꯥꯏꯃ꯫ ꯄ꯭ꯔꯚꯨ, ꯀꯔꯤ ꯇꯥꯛꯄꯤꯒꯗꯕ? ꯗꯥꯗꯥ ꯌꯥꯏꯃꯒꯤ ꯅꯤꯡꯕ ꯄꯨꯝꯅꯃꯛ ꯊꯨꯡꯅꯅꯕ ꯕ꯭ꯔꯍ꯭ꯃ ꯚꯣꯖꯣꯟ ꯇꯧꯁꯤ꯫ ꯕ꯭ꯔꯍ꯭ꯃ ꯚꯣꯖꯣꯟ ꯇꯧꯒꯗꯕ, ꯄ꯭ꯔꯚꯨ? ꯕ꯭ꯔꯥꯍꯃꯣꯟ ꯑꯅꯤꯕꯨ ꯆꯥꯛ ꯄꯤꯖꯔꯒ ꯅꯤꯡꯊꯤꯅ ꯄꯤꯖ ꯄꯤꯊꯛ ꯇꯧꯒꯗꯕꯅꯤ꯫ ꯑꯗꯨꯒ ꯃꯈꯣꯏꯕꯨ ꯄꯦꯜꯍꯜꯂꯕ ꯇꯨꯡꯗ ꯕꯣꯔ ꯅꯤꯕꯤꯒꯗꯕꯅꯤ꯫ ꯄ꯭ꯔꯚꯨ, ꯕ꯭ꯔꯥꯍꯃꯟ ꯑꯅꯤꯗꯨꯕꯨ ꯀꯅꯥ ꯀꯅꯥ ꯑꯣꯏꯔꯝꯅꯣ? ꯀꯗꯥꯏꯋꯥꯏꯗ ꯂꯩꯕ ꯕ꯭ꯔꯥꯍꯃꯟꯅꯣ, ꯄ꯭ꯔꯚꯨ? ꯗꯥꯗꯥ ꯌꯥꯏꯃ, ꯑꯩꯅ ꯇꯥꯛꯆꯒꯅꯤ꯫ ꯑꯩꯅ ꯍꯥꯏꯔꯤꯕ ꯕ꯭ꯔꯥꯍꯃꯣꯟ ꯑꯅꯤ ꯑꯁꯤ ꯑꯆꯝꯕ ꯕ꯭ꯔꯥꯍꯃꯣꯟ ꯑꯃꯠꯇ ꯅꯠꯇꯦ꯫ ꯄ꯭ꯔꯚꯨ꯫ ꯃꯈꯣꯏꯅ ꯄꯦꯟꯕꯤꯗꯨꯅ ꯕꯣꯔꯕꯨ ꯄꯤꯕꯤꯔꯝꯂꯕꯗꯤ ꯗꯥꯗꯥ ꯌꯥꯏꯃꯒꯤ ꯅꯤꯡꯕ ꯄꯨꯝꯅꯃꯛ ꯊꯨꯡꯒꯗꯧꯔꯤꯕꯅꯤ꯫ ꯅꯤꯡꯕ ꯄꯨꯝꯅꯃꯛ ꯊꯨꯡꯒꯗꯕ? ꯄ꯭ꯔꯚꯨ, ꯃꯈꯣꯏꯕꯨ ꯆꯥꯛ ꯀꯧꯕꯁꯤꯗꯤ ꯃꯈꯣꯏꯅ ꯂꯩꯕ ꯃꯐꯝ ꯑꯗꯨꯗ ꯆꯠꯂꯒ ꯀꯧꯒꯗ꯭ꯔꯥ, ꯅꯠꯇ꯭ꯔꯒ ꯑꯩꯈꯣꯏꯒꯤꯁꯤꯗ ꯍꯦꯛꯇ ꯁꯨꯝ ꯀꯧꯒꯗ꯭ꯔꯥ, ꯄ꯭ꯔꯚꯨ? ꯗꯥꯗꯥ ꯌꯥꯏꯃ, ꯗꯥꯗꯥ ꯌꯥꯏꯃꯒꯤꯁꯤꯗ ꯁꯨꯝ ꯀꯧꯒꯗꯕꯅꯤ꯫ ꯀ꯭ꯔꯤꯁꯅ, ꯑꯩꯁꯨ ꯌꯥꯎꯖꯒꯅꯤ꯫ ꯕ꯭ꯔꯥꯍꯃꯣꯟ ꯑꯅꯤ ꯑꯗꯣ ꯗꯥꯗꯥ ꯌꯥꯏꯃꯅ ꯂꯥꯛꯅꯕ ꯌꯥꯕ ꯕ꯭ꯔꯥꯍꯃꯣꯟ ꯅꯠꯇꯦ꯫ ꯄ꯭ꯔꯚꯨ꯫ ꯃꯈꯣꯏꯅ ꯁꯥꯎꯗꯨꯅ ꯀꯔꯤꯒꯨꯝꯕ ꯁꯥꯞ ꯇꯧꯔꯛꯂꯕꯗꯤ ꯗꯥꯗꯥ ꯌꯥꯏꯃ ꯈꯨꯗꯛꯇ ꯎꯠ ꯑꯣꯟꯒꯗꯧꯔꯤꯕꯅꯤ꯫ ꯈꯨꯗꯛꯇ ꯎꯠ ꯑꯣꯟꯒꯗꯕ꯫ ꯑꯗꯨꯒ ꯀꯧꯔꯨꯕꯗ ꯏꯆꯝ ꯆꯝꯅ ꯍꯦꯛꯇ ꯂꯥꯛꯄꯤꯌꯨ ꯌꯥꯒꯗꯕꯁꯨ ꯅꯠꯇꯦ꯫ ꯑꯣ, ꯇꯥꯛꯄꯤꯔꯤꯕ ꯑꯁꯤꯅꯗꯤ ꯄ꯭ꯔꯚꯨ, ꯕ꯭ꯔꯥꯍꯃꯟ ꯑꯅꯤꯗꯨ ꯚꯤꯝꯅ ꯏꯆꯝ ꯆꯝꯅ ꯆꯥꯛ ꯀꯧꯖꯒꯦ ꯍꯦꯛ ꯍꯥꯏꯔꯨꯕꯗ ꯌꯥꯕꯤꯔꯛꯇꯕꯁꯨ ꯌꯥꯔꯤꯅꯦ꯫ ꯇꯁꯦꯡꯅ ꯌꯥꯕꯤꯔꯛꯑꯣꯏꯗꯧꯕ ꯂꯩꯔꯒꯗꯤ ꯍꯥꯏꯖꯔꯨꯗꯕꯅ ꯐꯔꯣꯏꯗ꯭ꯔꯅꯦ ꯄ꯭ꯔꯚꯨ? ꯑꯩꯅ ꯍꯥꯏꯖꯔꯨꯕꯗ ꯍꯔꯥꯎ ꯍꯔꯥꯎ ꯌꯥꯕꯤꯔꯕꯗꯤ ꯐꯩ, ꯀꯔꯤꯒꯨꯝꯕ ꯌꯥꯕꯤꯔꯛꯇꯕ ꯇꯥꯔꯒꯗꯤ ꯅꯅꯥꯏ ꯚꯤꯝꯒꯤ ꯑꯉꯝ ꯇꯥꯟꯅꯕꯤꯗꯨ ꯇꯧꯔꯨꯗꯅ ꯄꯨꯝꯅꯃꯛ ꯄꯨꯡꯃꯥꯡ ꯃꯥꯡꯗꯨꯅ ꯇꯣꯛꯂꯣꯏꯗ꯭ꯔꯥ ꯁꯤꯅꯤ ꯄ꯭ꯔꯚꯨ꯫ ꯃꯗꯨ ꯌꯥꯗꯦ ꯗꯥꯗꯥ ꯌꯥꯏꯃ꯫ ꯌꯥꯝꯅ ꯍꯩꯁꯤꯡꯅ ꯕ꯭ꯔꯥꯍꯃꯣꯟ ꯑꯅꯤ ꯑꯗꯨꯕꯨ ꯈꯨꯗꯨꯝ ꯆꯟꯅꯅꯕ ꯍꯣꯠꯅꯒꯗꯕꯅꯤ꯫ ꯄ꯭ꯔꯚꯨ꯫ ꯅꯠꯇ꯭ꯔꯕꯗꯤ ꯗꯥꯗꯥ ꯌꯥꯏꯃꯒꯤ ꯑꯅꯤꯡꯕ ꯄꯨꯝꯅꯃꯛ ꯑꯔꯦꯝꯕ ꯑꯣꯏꯒꯅꯤ꯫ ꯐꯔꯦ, ꯉꯁꯤꯒꯤꯗꯤ ꯃꯇꯝꯁꯨ ꯊꯦꯡꯈ꯭ꯔꯦ꯫ ꯑꯩꯁꯨ ꯏꯇꯥꯎ ꯑꯔꯖꯨꯟꯒꯤꯗ ꯄꯣꯊꯥꯗꯨꯅ ꯂꯩꯔꯒꯦ꯫ ꯐꯒꯅꯤ ꯄ꯭ꯔꯚꯨ꯫ ꯍꯌꯦꯡ ꯑꯌꯨꯛ ꯉꯟꯅ ꯎꯅꯔꯁꯤ꯫ ꯑꯗꯨꯒ ꯗꯥꯗꯥ ꯌꯥꯏꯃꯅ ꯀꯧꯔꯨꯒꯗꯧꯔꯤꯕ ꯕ꯭ꯔꯥꯍꯃꯣꯟ ꯑꯅꯤꯒꯤ ꯂꯥꯛꯅꯅꯕ ꯃꯔꯝ ꯄꯨꯝꯅꯃꯛ ꯀ꯭ꯔꯤꯁꯅ ꯑꯩꯅ ꯂꯣꯏꯅ ꯇꯥꯛꯆꯒꯦ꯫ ꯑꯗꯨꯗꯤ ꯄ꯭ꯔꯚꯨ, ꯅꯅꯥꯏ ꯚꯤꯝ ꯌꯧꯅꯅꯕ ꯇꯧꯖꯔꯒꯦ꯫ ꯑꯩ ꯄꯤꯁꯣꯛ ꯆꯠꯅꯅꯕ ꯇꯧꯁꯤ꯫ ꯏꯕꯨꯡꯉꯣ ꯕꯣꯔ ꯃꯟꯇ꯭ꯔꯤ꯫ ꯂꯦꯡꯕꯤꯔꯣ ꯗꯥꯗꯥ ꯌꯥꯏꯃ, ꯂꯦꯡꯕꯤꯔꯁꯤ꯫ ꯍꯌꯦꯡꯗꯤ ꯉꯟꯅ ꯌꯧꯕꯤꯔꯛꯎꯀꯣ꯫ ꯐꯒꯅꯤ ꯄ꯭ꯔꯚꯨ꯫ ꯗꯥꯗꯥ ꯃꯍꯥꯔꯥꯖ, ꯅꯅꯥꯎ ꯉꯁꯤꯒꯤꯗꯤ ꯍꯟꯖꯈ꯭ꯔꯒꯦ꯫ ꯍꯌꯦꯡ ꯉꯟꯇꯥ ꯌꯧꯖꯔꯛꯂꯒꯦ ꯗꯥꯗꯥ꯫ ꯌꯧꯔꯣ ꯌꯥꯏꯃ, ꯌꯧꯔꯣ꯫ ꯍꯌꯦꯡ ꯉꯟꯅ ꯌꯧꯔꯛꯀꯗꯕꯅꯤ꯫ ꯏꯆꯤꯜ ꯏꯅꯥꯎ ꯋꯥ ꯇꯥꯅꯒꯗꯕ ꯌꯥꯝꯅ ꯂꯩꯔꯤꯀꯣ꯫ ꯗꯥꯗꯥ꯫ ꯍꯥꯏ ꯍꯥꯏ, ꯅꯪꯒꯤ ꯀꯧꯗ꯭ꯔꯤ ꯃꯈꯩ ꯂꯥꯛꯇꯕꯗꯣ ꯌꯥꯗꯦꯀꯣ ꯌꯥꯏꯃ꯫ ꯐꯒꯅꯤ ꯗꯥꯗꯥ꯫ ꯗꯥꯗꯥ ꯃꯍꯥꯔꯥꯖ, ꯑꯩꯈꯣꯏ ꯗꯥꯗꯥ ꯌꯥꯏꯃꯁꯤꯗꯤ ꯕꯣꯔ ꯃꯟꯇ꯭ꯔꯤꯒꯤ ꯑꯚꯥꯔꯣꯟ ꯊꯣꯟꯕꯁꯤꯕꯨ ꯑꯣꯟꯊꯣꯛꯅꯕꯨ ꯄꯛꯆꯈ꯭ꯔꯦꯅꯦ꯫ ꯄ꯭ꯔꯚꯨ, ꯃꯊꯣꯡꯕꯨ ꯂꯥꯏꯃ ꯆꯥꯈꯤꯗ꯭ꯔꯦꯗ꯫ ꯅꯅꯥꯏ ꯏꯌꯥꯝꯕꯅ ꯕꯣꯔ ꯃꯟꯇ꯭ꯔꯤ ꯑꯣꯏꯌꯣꯁꯨ ꯍꯥꯏꯗ꯭ꯔꯤꯉꯩꯗ ꯕꯣꯔ ꯃꯟꯇ꯭ꯔꯤꯒꯤ ꯑꯚꯥꯔꯣꯟ ꯑꯁꯤ ꯁꯦꯠꯆꯤꯜꯂꯒ ꯑꯩ ꯕꯣꯔ ꯃꯟꯇ꯭ꯔꯤ ꯑꯣꯏꯔꯕꯅꯤ ꯍꯥꯏꯗꯨꯅ ꯄ꯭ꯔꯖꯥꯁꯤꯡ ꯐꯥꯔ ꯐꯥꯔꯒ ꯕꯤꯆꯥꯔ ꯇꯧꯔꯤꯕꯅꯤ꯫ ꯀꯔꯤꯅꯣ ꯗꯥꯗꯥ ꯃꯍꯥꯔꯥꯖ? ꯄ꯭ꯔꯖꯥ ꯐꯥꯔꯒ ꯕꯤꯆꯥꯔ ꯇꯧꯕ ꯍꯥꯏꯕꯕꯨ? ꯄ꯭ꯔꯚꯨꯗꯤ ꯇꯥꯕꯤꯔꯝꯗ꯭ꯔꯤꯕꯣꯏꯔꯦ꯫ ꯕꯣꯔ ꯃꯟꯇ꯭ꯔꯤ ꯑꯣꯏꯔꯒ ꯕꯤꯆꯥꯔ ꯑꯃꯠꯇ ꯂꯥꯛꯇ꯭ꯔꯦ ꯍꯥꯏꯗꯨꯅ ꯂꯝꯕꯤꯗ ꯆꯨꯝꯅ ꯆꯠꯆꯕ ꯃꯤꯁꯤꯡꯗꯨ ꯐꯥꯔꯒ ꯐꯨꯅꯍꯜꯂꯤ꯫ ꯐꯨꯅꯔꯕ ꯃꯇꯨꯡꯗꯁꯨ ꯃꯤꯅ ꯏꯟꯁꯤꯜꯂꯒ ꯀꯔꯤꯒꯤ ꯐꯨꯅꯔꯤ ꯍꯥꯏꯗꯨꯅ ꯐꯨꯕꯗꯒꯤ ꯄ꯭ꯔꯖꯥꯁꯤꯡ ꯀꯤꯅꯗꯨꯅ ꯃꯄꯥꯜ ꯑꯃꯠꯇ ꯊꯣꯛꯅꯗꯦ ꯍꯥꯏꯕ ꯇꯥꯕꯗꯒꯤ ꯅꯅꯥꯏ ꯅꯌꯥꯝꯕꯅ ꯃꯥꯕꯨ ꯀꯧꯔꯒ ꯕꯣꯔ ꯃꯟꯇ꯭ꯔꯤꯒꯤ ꯐꯝ ꯑꯁꯦ ꯄꯤꯖꯔꯝꯕꯅꯤ꯫ ꯗꯥꯗꯥ ꯌꯥꯏꯃꯁꯦ ꯑꯣꯟꯊꯣꯛꯅ ꯃꯉꯥꯎ ꯊꯤꯅ ꯉꯥꯎꯈ꯭ꯔꯦꯗꯀꯣ꯫ ꯑꯍꯥꯟꯕꯗ ꯙꯔꯃꯔꯥꯖꯅ ꯍꯥꯏꯕꯗ ꯌꯥꯍꯧꯗꯕ, ꯀꯣꯟꯅ ꯑꯃꯨꯛ ꯃꯟꯇ꯭ꯔꯤ ꯑꯣꯏꯅꯤꯡꯂꯛꯇꯨꯅ ꯃꯊꯤ ꯐꯣꯡꯕ ꯑꯣꯏꯒꯅꯤ꯫ ꯃꯗꯨ ꯑꯣꯏꯒꯅꯤ ꯄ꯭ꯔꯚꯨ꯫ ꯃꯇꯝ ꯈꯔꯗꯤ ꯅꯅꯥꯏ ꯚꯤꯝꯗ ꯕꯣꯔ ꯃꯟꯇ꯭ꯔꯤꯒꯤ ꯐꯝꯁꯤ ꯄꯥꯏꯍꯟꯗꯨꯅ ꯌꯦꯡꯂꯁꯤ꯫ ꯐꯅꯅꯕ ꯃꯔꯝ ꯄꯨꯝꯅꯃꯛ ꯄ꯭ꯔꯚꯨꯅ ꯁꯤꯟꯕꯤꯌꯨ꯫ ꯌꯦꯡꯂꯁꯤ꯫ ꯌꯥꯃꯨꯡ ꯙꯔꯃꯔꯥꯖ, ꯀꯔꯤꯃꯠꯇ ꯆꯤꯡꯅꯕꯤꯒꯅꯨ꯫ ꯍꯌꯦꯡꯒꯤ ꯕ꯭ꯔꯍ꯭ꯃꯚꯣꯖꯣꯟ ꯑꯁꯤꯕꯨ ꯀꯥꯏꯗꯅ ꯄꯥꯡꯊꯣꯛꯂꯕꯗꯤ ꯄꯨꯝꯅꯃꯛ ꯃꯪꯒꯣꯜ ꯑꯣꯏꯒꯅꯤ꯫ ꯑꯗꯨꯗꯤ ꯄ꯭ꯔꯚꯨ, ꯂꯦꯡꯂꯁꯤ, ꯄꯣꯊꯥꯅꯕ ꯇꯧꯕꯤꯔꯣ꯫ ꯗꯥꯗꯥ ꯌꯥꯏꯃ ꯌꯧꯕꯤꯔꯛꯂꯦꯗꯅ꯫ ꯄ꯭ꯔꯚꯨ, ꯅꯌꯥꯝꯕ ꯕꯣꯔ ꯃꯟꯇ꯭ꯔꯤꯅ ꯚꯛꯇꯤ ꯀꯠꯆꯔꯤ꯫ ꯃꯪꯒꯣꯜ ꯑꯣꯏꯕꯤꯌꯨ, ꯗꯥꯗꯥ ꯌꯥꯏꯃ꯫ ꯌꯥꯃꯨꯡ ꯃꯍꯥꯔꯥꯖ, ꯅꯅꯥꯎ ꯚꯛꯇꯤ ꯀꯠꯆꯔꯤꯌꯦ꯫ ꯌꯥꯏꯃ, ꯏꯅꯥꯎ ꯉꯟꯇꯥ ꯂꯥꯛꯄ ꯐꯔꯦ꯫ ꯍꯧꯒꯠꯂꯨ, ꯍꯧꯒꯠꯂꯨ꯫ ꯅꯐꯝꯗ ꯐꯝꯖꯔꯨ꯫ ꯄ꯭ꯔꯚꯨ, ꯄ꯭ꯔꯚꯨꯅ ꯉꯔꯥꯡ ꯇꯥꯛꯄꯤꯕ ꯕ꯭ꯔꯥꯍꯃꯟ ꯑꯅꯤ ꯑꯗꯨꯒꯤ ꯃꯃꯤꯡꯅ ꯀꯔꯤ ꯀꯔꯤ ꯀꯧꯕ, ꯃꯐꯝꯅ ꯀꯗꯥꯏꯋꯥꯏꯗ ꯂꯩꯕ ꯕ꯭ꯔꯥꯍꯃꯟꯅꯣ ꯇꯥꯛꯄꯤꯔꯣ, ꯄ꯭ꯔꯚꯨ꯫ ꯑꯩ ꯍꯥꯏꯖꯒꯦ, ꯇꯥꯕꯤꯌꯨ, ꯗꯥꯗꯥ ꯌꯥꯏꯃ꯫ ꯕ꯭ꯔꯥꯍꯃꯟ ꯑꯅꯤ ꯑꯗꯨꯒꯤ ꯃꯃꯤꯡꯅ ꯂꯣꯝꯍꯔꯁ ꯑꯃꯗꯤ ꯗꯟꯗꯕꯛꯀ ꯀꯧꯏ꯫ ꯂꯣꯝꯍꯔꯁ ꯑꯃꯗꯤ ꯗꯟꯗꯕꯛꯀ꯫ ꯃꯥꯅꯤ꯫ ꯃꯈꯣꯏ ꯑꯅꯤ ꯕꯔꯅꯥꯕꯇꯤ ꯒꯪꯒꯥ ꯃꯄꯥꯟꯒꯤ ꯁꯨꯔꯨꯡ ꯑꯃꯒꯤ ꯃꯅꯨꯡꯗ ꯂꯣꯠꯇꯨꯅ ꯂꯩꯕꯅꯤ꯫ ꯁꯨꯔꯨꯡ ꯑꯗꯨꯒꯤ ꯃꯅꯨꯡꯗ ꯆꯪꯂꯨꯅꯨ꯫ ꯀꯔꯤꯒꯨꯝꯕꯗ ꯃꯈꯣꯏꯅ ꯁꯥꯎꯅ ꯌꯦꯡꯂꯛꯄ ꯊꯣꯛꯂꯕꯗꯤ ꯗꯥꯗꯥ ꯈꯨꯗꯛꯇ ꯎꯠ ꯑꯣꯟꯒꯅꯤ꯫ ꯎꯠ ꯑꯣꯟꯒꯅꯤ ꯍꯥꯏꯕ? ꯁꯨꯔꯨꯡꯒꯤ ꯃꯄꯥꯟꯗ ꯂꯦꯞꯂꯒ ꯀꯧꯒꯗꯕꯅꯤ꯫ ꯄ꯭ꯔꯚꯨ, ꯀꯔꯤꯒꯨꯝꯕꯗ ꯑꯩꯅ ꯀꯧꯖꯕꯗ ꯊꯣꯔꯛꯇ꯭ꯔꯕꯗꯤ ꯁꯨꯔꯨꯡ ꯃꯅꯨꯡ ꯑꯗꯨꯗ ꯆꯪꯂꯒ ꯎꯅꯔꯨꯕ ꯌꯥꯔꯣꯏꯗ꯭ꯔꯥ? ꯀꯔꯤ ꯀꯥꯏꯕꯒꯦꯅꯦ, ꯄ꯭ꯔꯚꯨ? ꯌꯥꯗꯦ, ꯌꯥꯗꯦ, ꯗꯥꯗꯥ ꯌꯥꯏꯃ꯫ ꯁꯨꯔꯨꯡ ꯃꯅꯨꯡꯗ ꯁꯨꯛꯆꯪ ꯆꯪꯕꯤꯔꯨꯅꯨ꯫ ꯁꯨꯔꯨꯡ ꯃꯅꯨꯡꯗꯕꯨ ꯆꯪꯂꯨꯔꯕꯗꯤ ꯗꯥꯗꯥ ꯌꯥꯏꯃ ꯑꯃꯨꯛ ꯍꯜꯂꯛꯂꯔꯣꯏ꯫ ꯍꯦꯔꯥ꯫ ꯑꯗꯨꯒ ꯊꯣꯔꯛꯂꯕꯁꯨ ꯃꯈꯣꯏ ꯑꯅꯤ ꯗꯥꯗꯥ ꯌꯥꯏꯃꯅ ꯆꯥꯛ ꯀꯧꯖꯒꯦ ꯍꯥꯏꯕꯗꯨꯗ ꯏꯔꯥꯏ ꯂꯥꯏꯅ ꯌꯥꯔꯛꯂꯣꯏ꯫ ꯆꯥꯛ ꯀꯅꯥꯅ ꯊꯣꯡꯒꯅꯤ, ꯑꯗꯨꯔ ꯑꯗꯥꯔ ꯌꯥꯝꯅ ꯍꯪꯂꯛꯀꯅꯤ꯫ ꯃꯈꯣꯏꯅ ꯑꯄꯥꯝꯕ ꯄꯨꯖꯥꯔꯤ ꯅꯠꯇ꯭ꯔꯕꯗꯤ ꯂꯥꯛꯄꯤꯌꯨ ꯍꯥꯏꯕ ꯌꯥꯔꯣꯏ꯫ ꯄ꯭ꯔꯚꯨ, ꯍꯥꯏꯔꯤꯕꯁꯤꯅꯗꯤ ꯕ꯭ꯔꯥꯍꯃꯣꯟ ꯑꯅꯤꯁꯤ ꯂꯨꯛ ꯍꯧꯒꯗꯧꯔꯤꯕ ꯄꯨꯖꯥꯔꯤ ꯑꯗꯨ ꯃꯁꯛ ꯈꯪꯗ꯭ꯔꯕꯗꯤ ꯂꯥꯛꯄꯤꯌꯨ ꯍꯥꯏꯕ ꯌꯥꯔꯣꯏꯗꯧꯔꯤ꯫ ꯌꯥꯔꯣꯏ ꯙꯔꯃꯔꯥꯖ, ꯃꯈꯣꯏ ꯅꯨꯃꯤꯠ ꯃꯁꯛ ꯎꯕ ꯌꯥꯕ ꯅꯠꯇꯦ꯫ ꯃꯁꯛ ꯎꯕꯁꯨ ꯌꯥꯗꯕ꯫ ꯃꯥꯅꯤ, ꯑꯗꯨꯅ ꯉꯝꯕ ꯃꯈꯩ ꯆꯠꯇꯅꯕ ꯆꯀ꯭ꯔꯤ ꯇꯧꯔꯛꯀꯅꯤ꯫ ꯑꯗꯨꯅꯗꯤ ꯄ꯭ꯔꯚꯨ, ꯑꯩꯈꯣꯏ ꯌꯥꯏꯃꯒꯤ ꯐꯤꯡꯂꯤꯕ ꯈꯨꯐꯤꯡ ꯑꯁꯤꯒ ꯃꯊꯣꯡ ꯀꯌꯥ ꯆꯥꯒꯗꯕ ꯃꯥꯟꯗ꯭ꯔꯦꯕꯣ꯫ ꯍꯟꯗꯛꯀꯤ ꯕ꯭ꯔꯍ꯭ꯃꯚꯣꯖꯣꯟꯁꯤ ꯅꯅꯥꯏ ꯏꯌꯥꯝꯕꯗꯤ ꯄꯨꯛꯅꯤꯡ ꯀꯌꯥ ꯂꯨꯝꯖꯗꯦ꯫ ꯑꯗꯨꯒꯤꯗꯃꯛꯇꯗꯤ ꯗꯗꯥ ꯃꯍꯥꯔꯥꯖ ꯀꯔꯤꯝꯇ ꯋꯥꯕꯤꯔꯨꯅꯨ꯫ ꯆꯀ꯭ꯔꯤ ꯃꯥꯟꯅꯕ ꯃꯁꯦꯟ ꯊꯦꯡꯒꯥꯏꯅꯕ ꯍꯥꯏꯗꯨꯅꯤ꯫ ꯃꯈꯣꯏ ꯑꯅꯤꯗꯣ ꯆꯨꯝꯅ ꯆꯥꯛ ꯀꯧꯖꯒꯦ ꯆꯠꯁꯤ ꯍꯥꯏꯕꯗ ꯅꯤꯡꯊꯤꯅ ꯌꯥꯕꯤꯔꯛꯑꯒ ꯌꯥꯕꯤꯔꯦ, ꯌꯥꯕꯤꯔꯛꯇ꯭ꯔꯒꯗꯤ ꯃꯈꯣꯏ ꯑꯅꯤꯃꯛ ꯃꯈꯣꯡ ꯃꯈꯨꯠ ꯑꯗꯨ ꯄꯨꯜꯂꯒ ꯉꯛꯊꯤ ꯆꯞꯂꯒ ꯍꯦꯛꯇ ꯄꯨꯔꯛꯂꯒ ꯂꯣꯏꯔꯦꯅꯦ ꯗꯗꯥ꯫ ꯃꯐꯝ ꯑꯁꯤ ꯍꯦꯛ ꯌꯧꯔꯛꯂꯒ ꯅꯈꯣꯏ ꯑꯅꯤ ꯅꯊ꯭ꯋꯥꯏ ꯃꯥꯡꯅꯤꯡꯗ꯭ꯔꯕꯗꯤ ꯆꯥꯛꯁꯨ ꯆꯥꯈꯣ, ꯑꯗꯨꯒ ꯕꯣꯔꯁꯨ ꯄꯤꯔꯝꯃꯨ, ꯅꯠꯇ꯭ꯔꯕꯗꯤ ꯆꯠꯄ ꯁꯨꯛꯌꯥ ꯌꯥꯔꯣꯏ ꯍꯥꯏꯗꯨꯅ ꯊꯝꯂꯒ ꯂꯣꯏꯔꯦꯅꯦ ꯄ꯭ꯔꯚꯨ꯫ ꯀꯗꯥꯏꯗꯒꯤ, ꯀꯗꯥꯏꯗꯒꯤ? ꯁꯣꯏꯔꯦ ꯗꯗꯥ ꯌꯥꯏꯃ꯫ ꯄ꯭ꯔꯚꯨ꯫ ꯕꯣꯔ ꯄꯤꯒꯗꯧꯔꯤꯕ ꯕ꯭ꯔꯥꯍꯃꯣꯟ ꯑꯅꯤꯗꯨꯕꯨ ꯃꯈꯣꯡ ꯃꯈꯨꯠ ꯄꯨꯟꯁꯤꯜꯂꯒ ꯕꯣꯔ ꯅꯤꯔꯕꯗꯤ ꯀꯗꯥꯏꯗꯒꯤ ꯑꯐꯕ ꯕꯣꯔ ꯄꯤꯔꯗꯒꯦ? ꯃꯈꯣꯏ ꯁꯥꯎꯍꯟꯕ ꯁꯨꯛꯌꯥ ꯌꯥꯗꯦ꯫ ꯅꯤꯡꯊꯤꯅ ꯊꯦꯝꯗꯨꯅ ꯄꯨꯔꯛꯀ ꯃꯈꯣꯏꯕꯨ ꯃꯕꯨꯛ ꯄꯦꯜꯍꯜꯂꯒ ꯕꯣꯔ ꯅꯤꯒꯗꯧꯔꯤꯕꯅꯤ꯫ ꯑꯗꯨꯗꯤ ꯄ꯭ꯔꯚꯨ, ꯃꯈꯣꯏꯅ ꯂꯨꯛꯇꯤ ꯀꯅꯥꯅ ꯍꯧꯒꯅꯤ ꯍꯪꯉꯛꯑꯕꯗꯤ ꯀꯅꯥꯅ ꯍꯧꯒꯅꯤ ꯍꯥꯏꯅ ꯈꯨꯝꯖꯧ ꯍꯥꯏꯕꯒꯦ? ꯗꯥꯗꯥ ꯌꯥꯏꯃ, ꯀ꯭ꯔꯤꯁꯅ ꯑꯩꯅ ꯂꯨꯛ ꯍꯧꯒꯅꯤ ꯍꯥꯏꯕꯤꯌꯨ꯫ ꯃꯗꯨꯗ ꯌꯥꯗ꯭ꯔꯒ ꯂꯛꯁꯃꯤꯅ ꯍꯧꯒꯅꯤ ꯑꯁꯨꯝꯅ ꯇꯥꯛꯄꯤꯒꯗꯕꯅꯤ꯫ ꯄ꯭ꯔꯚꯨ, ꯀꯔꯤꯒꯨꯝꯕꯗ ꯃꯗꯨꯗꯁꯨ ꯑꯃꯨꯛ ꯌꯥꯔꯛꯇ꯭ꯔꯒꯗꯤ ꯀꯝꯗꯧ ꯇꯥꯕ? ꯃꯗꯨꯗꯁꯨ ꯌꯥꯔꯛꯇ꯭ꯔꯕꯗꯤ ꯗ꯭ꯔꯧꯄꯗꯤꯅ ꯍꯧꯒꯅꯤ꯫ ꯃꯗꯨꯗ ꯌꯥꯗ꯭ꯔꯒꯅ ꯕ꯭ꯌꯥꯁꯅ ꯍꯧꯒꯅꯤ ꯑꯁꯨꯝꯅ ꯇꯥꯛꯄꯤꯌꯨ꯫ ꯌꯥꯗ ꯌꯥꯗ꯭ꯔꯒ ꯗꯨꯔꯕꯥꯁꯥꯅ ꯊꯣꯡꯒꯅꯤ ꯇꯥꯛꯄꯤꯒꯗꯕꯅꯤ꯫ ꯄ꯭ꯔꯚꯨ, ꯃꯗꯨ ꯐꯥꯎꯕꯗ ꯑꯃꯨꯛ ꯌꯥꯔꯛꯇ꯭ꯔꯕꯗꯤ ꯑꯃꯨꯛ ꯀꯝꯗꯧ ꯇꯥꯕꯒꯦ? ꯃꯗꯨ ꯐꯥꯎꯕꯗ ꯌꯥꯔꯛꯇ꯭ꯔꯕꯗꯤ ꯃꯈꯥ ꯑꯃꯨꯛ ꯇꯥꯟꯅꯈꯤꯁꯤ꯫ ꯐꯔꯦ, ꯈꯪꯖꯔꯦ ꯄ꯭ꯔꯚꯨ꯫ ꯑꯗꯨꯗꯤ ꯑꯩ ꯑꯃꯨꯛꯇꯪ ꯆꯠꯆꯔꯨꯈꯤꯒꯦ꯫ ꯌꯧꯕꯤꯔꯣ ꯗꯥꯗꯥ ꯌꯥꯏꯃ, ꯌꯧꯕꯤꯔꯨꯔꯣ꯫ ꯑꯗꯨꯒ ꯑꯩꯅ ꯍꯥꯏꯈꯤꯕꯁꯤꯡꯗꯣ ꯀꯥꯎꯕꯤꯕꯗꯤ ꯌꯥꯗꯦꯀꯣ꯫ ꯐꯒꯅꯤ ꯄ꯭ꯔꯚꯨ꯫ ꯑꯩꯒꯤ ꯏꯕꯨꯡꯉꯣ ꯁ꯭ꯔꯤ ꯀ꯭ꯔꯤꯁꯅꯅ ꯇꯥꯛꯄꯤꯔꯛꯄ ꯕꯔꯅꯥꯕꯇꯤ ꯒꯪꯒꯥ ꯃꯄꯥꯜꯒꯤ ꯁꯨꯔꯨꯡ ꯍꯥꯏꯕꯗꯨꯗꯤ ꯌꯧꯔꯛꯑꯦꯁꯦ꯫ ꯕ꯭ꯔꯥꯍꯃꯟ ꯑꯅꯤ ꯑꯗꯨꯕꯨ ꯀꯧꯗꯨꯅ ꯑꯃꯨꯛꯇꯪ ꯌꯦꯡꯁꯤꯔꯥ? ꯐꯩ, ꯑꯩ ꯑꯃꯨꯛꯇꯪ ꯀꯧꯗꯨꯅ ꯌꯦꯡꯒꯦ꯫ ꯍꯣ, ꯂꯣꯃꯁ! ꯍꯣꯏ꯫ ꯍꯣ, ꯗꯟꯗꯕꯛꯀ꯭ꯔ! ꯍꯣ, ꯂꯣꯃꯁ! ꯕ꯭ꯔꯥꯍꯃꯟ ꯑꯅꯤꯃꯛ ꯑꯩꯅ ꯀꯧꯖꯕꯁꯦ ꯇꯥꯔꯕꯗꯤ ꯁꯨꯔꯨꯡꯒꯤ ꯃꯄꯥꯟ ꯑꯁꯤꯗ ꯑꯃꯨꯛꯇ ꯂꯦꯡꯊꯣꯛꯄꯤꯔꯛꯎ꯫ ꯕ꯭ꯔꯥꯍꯃꯟ ꯑꯅꯤꯅ ꯆꯥꯗ ꯊꯛꯇ ꯁꯨꯔꯨꯡꯒꯤ ꯃꯅꯨꯡ ꯑꯗꯨꯗ ꯋꯥꯅ ꯂꯦꯟꯕꯗꯨ ꯅꯨꯡꯉꯥꯏꯖꯗꯗꯨꯅ ꯑꯩꯅ ꯆꯥꯛ ꯀꯧꯖꯒꯦ ꯍꯥꯏꯅ ꯂꯥꯛꯆꯕꯅꯤꯗ꯫ ꯕ꯭ꯔꯥꯍꯃꯟ ꯑꯅꯤꯃꯛ ꯑꯩꯅ ꯀꯧꯖꯕꯁꯦ ꯇꯥꯔꯕꯗꯤ ꯃꯄꯥꯟꯗ ꯑꯃꯨꯛꯇ ꯂꯦꯡꯊꯣꯛꯄꯤꯔꯛꯎ꯫ ꯑꯣꯏ, ꯀꯅꯥꯅꯣ ꯅꯪ ꯁꯨꯔꯨꯡꯒꯤ ꯃꯄꯥꯟꯗ ꯀꯧꯔꯤꯕ? ꯑꯩꯈꯣꯏꯒꯤ ꯙ꯭ꯌꯥꯟ ꯊꯨꯒꯥꯏꯔꯤꯕ ꯅꯍꯥꯛ ꯀꯅꯥꯅꯣ? ꯁꯦꯡꯅ ꯍꯥꯏꯌꯨ꯫ ꯕ꯭ꯔꯥꯍꯃꯟ ꯑꯅꯤꯃꯛ, ꯑꯩ ꯄꯥꯟꯗꯣꯞꯀꯤ ꯚꯤꯝ ꯍꯥꯏꯕꯗꯨꯅꯤ꯫ ꯕ꯭ꯔꯥꯍꯃꯟ ꯑꯅꯤꯕꯨ ꯆꯥꯛ ꯀꯧꯖꯒꯦ ꯍꯥꯏꯖꯕ ꯂꯥꯛꯆꯕꯅꯦ꯫ ꯑꯩꯈꯣꯏꯕꯨ ꯆꯥꯛ ꯀꯧꯒꯦ ꯍꯥꯏꯕ? ꯑꯩ ꯄꯨꯖꯥꯔꯤꯗꯤ ꯀꯅꯥꯅ ꯑꯣꯏꯒꯅꯤ? ꯄꯨꯖꯥꯔꯤꯗꯤ ꯚꯒꯋꯥꯟ ꯁ꯭ꯔꯤ ꯀ꯭ꯔꯤꯁꯅꯕꯨ ꯍꯦꯛꯇ ꯍꯧꯍꯟꯖꯒꯦ, ꯕ꯭ꯔꯥꯍꯃꯟ꯫ ꯑꯩ ꯅꯪꯒꯤ ꯁ꯭ꯔꯤ ꯀ꯭ꯔꯤꯁꯅ ꯍꯥꯏꯕꯗꯣ ꯒꯣꯄ ꯃꯆꯥꯅꯤ꯫ ꯃꯈꯨꯠ ꯆꯥꯔꯣꯏ꯫ ꯑꯣ, ꯕ꯭ꯔꯥꯍꯃꯟ, ꯑꯗꯨ ꯑꯣꯏꯔꯒꯅ ꯂꯛꯁꯃꯤꯕꯨ ꯍꯧꯍꯟꯖꯒꯦ, ꯊꯣꯡꯍꯟꯖꯒꯦ꯫ ꯃꯥꯁꯨ ꯁꯃꯨꯗ꯭ꯔ ꯅꯩꯕꯗ ꯊꯣꯔꯛꯄꯤ ꯃꯃꯥ ꯃꯄꯥ ꯃꯁꯛ ꯈꯪꯗꯕꯤꯅꯤꯅꯦ꯫ ꯃꯥꯅ ꯍꯧꯕ ꯂꯨꯛꯁꯨ ꯐꯪꯅꯤꯡꯗꯦ꯫ ꯍꯥꯏ, ꯍꯧꯔꯦꯗꯅ꯫ ꯑꯣ, ꯕ꯭ꯔꯥꯍꯃꯟ, ꯑꯗꯨ ꯑꯣꯏꯔꯒꯅ ꯕ꯭ꯌꯥꯁ ꯗꯦꯕꯕꯨ ꯍꯦꯛꯇ ꯊꯣꯡꯍꯟꯖꯔꯒꯦ꯫ ꯃꯥꯁꯨ ꯁꯔꯕꯔꯤ ꯅꯤꯉꯣꯜ ꯂꯧꯏꯅꯦ꯫ ꯃꯈꯨꯠ ꯆꯥꯅꯤꯡꯗꯦ ꯍꯥꯏꯕ ꯋꯥꯅꯤ꯫ ꯀꯔꯤ ꯕ꯭ꯔꯥꯍꯃꯟꯅꯣꯅꯦ? ꯑꯃ ꯍꯥꯏ ꯌꯥꯗꯦ, ꯑꯃ ꯍꯥꯏ ꯌꯥꯗꯦ꯫ ꯚꯤꯝ ꯑꯩꯒꯤ ꯍꯧꯅꯕꯤꯗꯨ ꯇꯧꯅꯤꯡꯉꯛꯑꯦꯗꯣ꯫ ꯑꯩ ꯏ ꯁꯥꯔꯛꯑꯦꯗꯣ꯫ ꯑꯣ, ꯕ꯭ꯔꯥꯍꯃꯟ, ꯑꯗꯨ ꯑꯣꯏꯔꯒꯅ ꯗꯨꯔꯕꯥꯁꯥꯕꯨ ꯄꯨꯖꯥꯔꯤ ꯑꯣꯏꯍꯟꯖꯒꯦ꯫ ꯃꯥꯁꯨ ꯃꯈꯣꯡ ꯂꯣꯡꯏ, ꯃꯈꯨꯠ ꯆꯥꯅꯤꯡꯗꯦ ꯍꯥꯏꯕ ꯋꯥꯅꯤ꯫ ꯄꯟꯆꯥꯂꯤꯅꯤ ꯗ꯭ꯔꯧꯄꯗꯤꯅ ꯍꯧꯕꯗꯤ ꯀꯝꯗꯧꯕꯤꯕꯒꯦ? ꯗ꯭ꯔꯧꯄꯗꯤꯁꯨ ꯃꯄꯨꯔꯣꯏꯕ ꯃꯉꯥꯒꯤ ꯁꯦꯕꯥ ꯇꯧꯕꯤꯅꯤ, ꯃꯈꯨꯠ ꯆꯥꯅꯤꯡꯗꯦꯅꯦ꯫ ꯑꯩꯒꯤ ꯏꯕꯨꯡ ꯁ꯭ꯔꯤ ꯀ꯭ꯔꯤꯁꯅꯅ ꯕ꯭ꯔꯥꯍꯃꯟ ꯑꯅꯤꯗꯨ ꯏꯆꯝ ꯆꯝꯅ ꯌꯥꯔꯛꯑꯣꯏ ꯍꯥꯏꯕꯗꯨ ꯆꯨꯝꯃꯤꯗꯅ꯫ ꯑꯗꯨꯗꯤ ꯕ꯭ꯔꯥꯍꯃꯟ ꯑꯅꯤꯃꯛ ꯀꯅꯥꯅ ꯂꯨꯛ ꯍꯧꯔꯒꯗꯤ ꯌꯥꯕꯤꯒꯅꯤ? ꯑꯃꯨꯛꯇ ꯇꯥꯛꯄꯤꯌꯨ꯫ ꯑꯩꯈꯣꯏꯗꯤ ꯀꯅꯥ ꯑꯃꯠꯇꯒꯤ ꯃꯈꯨꯠ ꯆꯥꯔꯣꯏ꯫ ꯄꯥꯟꯗꯕꯀꯤ ꯚꯤꯝ, ꯆꯠꯂꯨ꯫ ꯀꯅꯥꯒꯨꯝꯕ ꯑꯇꯣꯞꯄ ꯕ꯭ꯔꯥꯍꯃꯟꯁꯤꯡꯗ ꯍꯥꯏꯖꯔꯨ꯫ ꯑꯩꯈꯣꯏꯗꯤ ꯃꯤꯒꯤ ꯃꯈꯨꯠ ꯆꯥꯗꯦ ꯍꯣꯏ꯫ ꯐꯔꯦ, ꯑꯗꯨꯗꯤ ꯕ꯭ꯔꯥꯍꯃꯟ ꯑꯅꯤꯃꯛ ꯂꯩꯕꯤꯍꯧꯔꯣ, ꯑꯩ ꯆꯠꯂꯒꯦ꯫ ꯑꯩ ꯇꯟꯅ ꯑꯃꯨꯛ ꯍꯟꯖꯔꯛꯈꯤꯒꯅꯤ꯫ ꯃꯤꯀꯨꯞ ꯑꯃꯠꯇ ꯉꯥꯏꯕꯤꯔꯝꯈꯣ, ꯕ꯭ꯔꯥꯍꯃꯟ ꯑꯅꯤꯃꯛ꯫ ꯗꯥꯗꯥ ꯌꯥꯏꯃ, ꯀꯔꯤ ꯇꯧꯔꯦ, ꯌꯥꯔꯛꯇ꯭ꯔꯕ꯭ꯔꯥ? ꯄ꯭ꯔꯚꯨ, ꯕ꯭ꯔꯥꯍꯃꯟ ꯑꯅꯤꯗꯨ ꯆꯀ꯭ꯔꯤ ꯑꯣꯟꯊꯣꯛꯅ ꯐꯠꯈꯤꯗ꯭ꯔꯕ ꯕ꯭ꯔꯥꯍꯃꯟ ꯍꯥꯏꯕꯗꯨꯅꯤ꯫ ꯄ꯭ꯔꯚꯨꯅ ꯇꯥꯛꯄꯤꯕ ꯄꯨꯝꯅꯃꯛ ꯂꯣꯏꯅ ꯍꯥꯏꯖꯔꯦ꯫ ꯑꯗꯨꯕꯨ ꯕ꯭ꯔꯥꯍꯃꯟ ꯑꯅꯤ ꯑꯗꯨꯗꯤ ꯀꯅꯥ ꯑꯃꯠꯇꯒꯤ ꯃꯈꯨꯠ ꯆꯥꯔꯣꯏ ꯍꯥꯏꯗꯨꯅ ꯌꯥꯕꯤꯔꯛꯇ꯭ꯔꯦꯅꯦ, ꯄ꯭ꯔꯚꯨ꯫ ꯗꯥꯗꯥ ꯌꯥꯏꯃ, ꯍꯧꯖꯤꯛ ꯇꯟꯅ ꯑꯃꯨꯛ ꯍꯟꯕꯤꯔꯣ꯫ ꯍꯟꯗꯛꯇꯤ ꯑꯁꯨꯝꯅ ꯍꯦꯛꯇ ꯍꯥꯏꯕꯤꯌꯨ, "ꯑꯩꯅ ꯍꯥꯏꯕ ꯌꯥꯗ꯭ꯔꯕꯗꯤ ꯅꯈꯣꯏꯅ ꯍꯨꯏꯒꯤ ꯈꯌꯥꯠꯇꯒꯤ ꯆꯥꯛ ꯃꯨꯜꯂꯒ ꯆꯥꯈꯤꯕꯗꯣ ꯖꯒꯠ ꯈꯪꯅꯅꯕ ꯂꯥꯎꯊꯣꯛꯂꯒꯦ" ꯍꯥꯏꯅ ꯀꯂꯞ ꯍꯥꯏꯕꯤꯌꯨ꯫ ꯄ꯭ꯔꯚꯨ, ꯕ꯭ꯔꯥꯍꯃꯟ ꯑꯅꯤ ꯑꯗꯨꯗꯤ ꯍꯨꯏꯒꯤ ꯃꯌꯥꯗꯒꯤ ꯆꯥꯛꯇꯤ ꯀꯔꯝꯅ ꯆꯥꯈꯤꯕ, ꯃꯗꯨꯒꯤ ꯋꯥꯔꯤ ꯑꯗꯨꯗꯨꯝ ꯍꯥꯟꯅ ꯑꯃꯨꯛꯇ ꯈꯪꯍꯟꯕꯤꯈꯣ꯫ ꯃꯗꯨ ꯅꯠꯇ꯭ꯔꯕꯗꯤ ꯕ꯭ꯔꯥꯍꯃꯟ ꯑꯅꯤ ꯑꯗꯨꯅ ꯀꯔꯝꯅ ꯍꯨꯏꯒꯤ ꯃꯈꯌꯥꯠꯇꯒꯤ ꯆꯥꯛ ꯆꯥꯈꯤꯕꯅꯣ ꯍꯪꯉꯛꯑꯕꯗꯤ ꯅꯅꯥꯏ ꯚꯤꯝ ꯑꯩ ꯈꯨꯝꯐꯝ ꯈꯪꯉꯣꯏꯕꯣ, ꯄ꯭ꯔꯚꯨ꯫ ꯗꯥꯗꯥ ꯌꯥꯏꯃ, ꯑꯩ ꯂꯤꯒꯦ, ꯇꯥꯕꯤꯌꯨ꯫ ꯈꯟꯗ ꯄ꯭ꯔꯂꯣꯏꯒꯤ ꯃꯇꯝꯅꯤ꯫ ꯄ꯭ꯔꯤꯊꯤ ꯑꯁꯤ ꯏꯔꯣꯟꯅꯨꯡꯗ ꯂꯨꯞꯈ꯭ꯔꯦ꯫ ꯃꯗꯨꯗ ꯍꯥꯏꯔꯤꯕ ꯕ꯭ꯔꯥꯍꯃꯟ ꯑꯅꯤ ꯑꯁꯤ ꯂꯨꯞꯄ ꯌꯥꯎꯗꯦ꯫ ꯁꯤꯗ꯭ꯙꯕꯣꯠꯀꯤ ꯃꯈꯣꯡꯗ ꯃꯈꯣꯏꯗꯤ ꯂꯨꯞꯄ ꯌꯥꯎꯗ꯭ꯔꯦ ꯍꯥꯏꯗꯨꯅ ꯅꯥꯄꯟꯒ ꯂꯣꯏꯅꯅ ꯐꯝꯗꯨꯅ ꯂꯩ꯫ ꯑꯩꯅ ꯃꯈꯣꯏꯒꯤ ꯅꯥꯄꯜ ꯑꯗꯨ ꯌꯩꯊꯦꯛꯂꯒꯦ ꯈꯟꯗꯨꯅ ꯃꯈꯣꯏꯒꯤ ꯃꯕꯨꯛꯇꯨ ꯑꯔꯥꯝ ꯈꯧꯔꯥꯡꯕꯅ ꯈꯥꯡꯕ ꯋꯥꯍꯜꯂꯤ꯫ ꯄ꯭ꯔꯚꯨ꯫ ꯃꯕꯨꯛ ꯂꯥꯝꯕꯅ ꯄ꯭ꯔꯥꯟ ꯊꯥꯔꯒꯗ꯭ꯔꯥ ꯈꯜꯂꯛꯄ ꯃꯤꯀꯨꯞ ꯑꯗꯨꯗ ꯑꯩꯅ ꯍꯨꯏ ꯑꯁꯤꯕ ꯑꯃꯒꯤ ꯃꯌꯥꯗ ꯆꯥꯛ ꯆꯗꯨꯝ ꯑꯃ ꯎꯝꯍꯜꯂꯒ ꯃꯈꯣꯏ ꯇꯝꯅ ꯏꯁꯤꯡ ꯈꯣꯡ ꯑꯃꯗ ꯇꯥꯎꯁꯤꯜꯍꯜꯂꯤ꯫ ꯄ꯭ꯔꯚꯨ꯫ ꯃꯈꯣꯏ ꯑꯅꯤꯅ ꯖꯒꯠ ꯀꯅꯥꯁꯨ ꯎꯔꯔꯣꯏ ꯍꯥꯏꯗꯨꯅ ꯍꯨꯏꯒꯤ ꯃꯌꯥꯗꯒꯤ ꯆꯥꯛꯇꯨ ꯂꯧꯔꯒ ꯃꯈꯣꯏꯒꯤ ꯊꯋꯥꯏ ꯀꯜꯂꯔꯕꯅꯤ ꯍꯥꯏꯗꯨꯅ ꯆꯥꯛ ꯆꯗꯨꯝ ꯑꯗꯨ ꯇꯪꯈꯥꯏ ꯌꯦꯟꯅꯔꯒ ꯆꯥꯃꯤꯟꯅꯔꯦ꯫ ꯃꯈꯣꯏꯒꯤ ꯑꯔꯥꯝꯕ ꯀꯣꯛꯍꯜꯂꯦ꯫ ꯃꯇꯝ ꯑꯗꯨꯗ ꯑꯩꯅ "ꯍꯨꯏꯒꯤ ꯃꯌꯥꯗꯒꯤ ꯆꯥꯛ ꯆꯥꯕ" ꯍꯥꯏꯅ ꯂꯥꯎꯈꯤ꯫ ꯀꯅꯥꯃꯠꯇꯅ ꯎꯗ꯭ꯔꯦ ꯈꯟꯅ ꯆꯥꯔꯨꯕꯗꯨ ꯎꯈꯤꯕ ꯌꯥꯎꯔꯕꯣꯏꯔꯦ ꯈꯟꯅ ꯉꯛꯅ ꯂꯩꯅꯈꯤ꯫ ꯄ꯭ꯔꯚꯨ꯫ ꯃꯈꯣꯏꯅ ꯂꯥꯎꯔꯤꯕꯗꯣ ꯅꯨꯃꯤꯠ ꯀꯧꯕ ꯗꯦꯕꯇꯥꯅꯤ ꯍꯥꯏꯅ ꯑꯁꯨꯝꯅ ꯈꯟꯈꯤ꯫ ꯇꯥꯛꯄꯤꯌꯨ꯫ ꯑꯃꯨꯛ ꯍꯟꯅ ꯂꯥꯎꯔꯛꯂꯕꯗꯤ ꯖꯒꯠ ꯄꯨꯝꯅꯃꯛ ꯈꯪꯈꯤꯕ ꯇꯥꯔꯦ ꯈꯟꯗꯨꯅ ꯅꯨꯡꯁꯥ ꯊꯤꯈꯤꯕꯅ ꯅꯨꯃꯤꯠ ꯃꯁꯛ ꯎꯗꯅꯕ ꯁꯨꯔꯨꯡ ꯑꯗꯨꯒꯤ ꯃꯅꯨꯡꯗ ꯂꯣꯠꯇꯨꯅ ꯂꯩꯈꯤꯕꯅꯤ꯫ ꯄ꯭ꯔꯚꯨ꯫ ꯅꯨꯃꯤꯠ ꯃꯁꯛ ꯎꯗ꯭ꯔꯕ ꯅꯨꯃꯤꯗꯥꯡꯒꯤ ꯃꯇꯝꯗ ꯒꯪꯒꯥ ꯁ꯭ꯅꯥꯟ ꯆꯠꯂꯤ꯫ ꯑꯁꯨꯝꯅ ꯆꯠꯅꯤꯡꯕ ꯀꯌꯥ ꯂꯩꯔꯕꯁꯨ ꯂꯣꯟꯅ ꯂꯣꯟꯅ ꯆꯠꯂꯤ꯫ ꯃꯈꯣꯏꯅ ꯅꯨꯃꯤꯠ ꯃꯁꯛ ꯎꯗꯅ ꯂꯩꯔꯛꯂꯤꯕꯁꯤ ꯆꯍꯤ ꯃꯁꯤꯡ ꯌꯥꯝꯂꯛꯂꯕꯅꯤ꯫ ꯈꯪꯖꯔꯦ ꯄ꯭ꯔꯚꯨ, ꯅꯅꯥꯏ ꯚꯥꯞ ꯇꯥꯖꯔꯦ꯫ ꯕ꯭ꯔꯥꯍꯃꯟ ꯑꯅꯤ ꯑꯗꯣ ꯄꯨꯖꯔꯛꯑꯒꯦ ꯄ꯭ꯔꯚꯨ꯫ ꯗꯥꯗꯥ ꯌꯥꯏꯃ, ꯌꯧꯕꯤꯔꯨꯔꯣ, ꯊꯦꯡꯈ꯭ꯔꯒꯅꯤ꯫ ꯑꯩꯈꯣꯏ ꯄꯨꯝꯅꯃꯛ ꯗꯥꯗꯥ ꯌꯥꯏꯃ ꯂꯥꯛꯄ ꯉꯥꯏꯖꯔꯝꯒꯅꯤ꯫ ꯄ꯭ꯔꯚꯨ꯫ ꯑꯩꯅ ꯍꯥꯏꯈꯤꯕꯁꯤꯡ ꯑꯗꯣ ꯀꯥꯎꯕꯤꯕ ꯌꯥꯗꯦꯀꯣ꯫ ꯐꯒꯅꯤ ꯄ꯭ꯔꯚꯨ꯫ ꯖꯥꯏ ꯀ꯭ꯔꯤꯁꯅ꯫ ꯄꯥꯟꯗꯧꯀꯤ ꯚꯤꯝ, ꯀꯔꯝ ꯇꯧꯕ ꯇꯥꯔꯦ? ꯑꯩꯈꯣꯏ ꯁꯨꯔꯨꯡ ꯃꯅꯨꯡ ꯑꯁꯤꯗ ꯆꯪꯈꯤꯕ ꯌꯥꯔꯕ꯭ꯔꯥ? ꯕ꯭ꯔꯥꯍꯃꯟ ꯑꯅꯤꯃꯛ, ꯚꯤꯝ ꯑꯩꯅ ꯍꯟꯅ ꯍꯟꯅ ꯍꯥꯏꯖꯕꯁꯤ ꯌꯥꯕꯤꯗ꯭ꯔꯦꯅꯦꯀꯣ? ꯍꯥ? ꯑꯩꯅ ꯆꯥꯛ ꯀꯧꯖꯒꯦ ꯍꯥꯏꯕꯗ ꯕ꯭ꯔꯥꯍꯃꯟ ꯑꯅꯤꯅ ꯆꯀ꯭ꯔꯤ ꯑꯁꯨꯛ ꯌꯥꯝꯅ ꯊꯥꯡꯕꯤꯔꯤꯕꯁꯤꯕꯨ ꯀꯔꯤꯒꯤꯅꯣ? ꯆꯀ꯭ꯔꯤꯒꯤ ꯋꯥ ꯅꯠꯇꯦꯅꯦ, ꯄꯥꯟꯗꯧꯀꯤ ꯚꯤꯝ꯫ ꯅꯪꯅ ꯍꯥꯏꯔꯤꯕ ꯄꯨꯖꯥꯔꯤꯁꯤꯡ ꯑꯗꯨ ꯃꯈꯨꯠ ꯆꯥꯅꯤꯡꯗꯦ ꯍꯥꯏꯕꯅꯤ꯫ ꯐꯔꯦ, ꯐꯔꯦ꯫ ꯚꯤꯝ ꯑꯩꯅ ꯍꯥꯏꯖꯕꯁꯤꯗ ꯌꯥꯕꯤꯗ꯭ꯔꯕꯅꯤꯅ, ꯑꯗꯨꯉꯩꯒꯤꯗꯣ ꯖꯒꯠ ꯁꯤꯟꯕ ꯊꯨꯡꯅ ꯇꯥꯅꯅꯕ ꯂꯥꯎꯊꯣꯛꯄ ꯇꯥꯔꯦꯗꯣ꯫ ꯍꯥ? ꯀꯔꯤ ꯍꯥꯏꯕ? ꯀꯔꯤ? ꯑꯩ, ꯑꯗꯨꯉꯩꯒꯤ ꯍꯥꯏꯕꯗꯤ ꯀꯔꯤꯅꯣꯅꯦ, ꯄꯥꯟꯗꯧꯀꯤ ꯚꯤꯝ? ꯇꯥꯎ ꯃꯨꯅꯤ ꯑꯅꯤꯃꯛ, ꯄ꯭ꯔꯂꯣꯏꯒꯤ ꯃꯇꯝꯗ ꯃꯨꯅꯤ ꯑꯅꯤꯅ ꯍꯨꯏꯒꯤ ꯃꯈꯌꯥꯠꯇꯒꯤ ꯆꯥꯛ ꯌꯦꯟꯅꯗꯨꯅ ꯆꯥꯕ ꯃꯇꯝ ꯑꯗꯨꯗ ꯂꯥꯎꯈꯤꯕꯗꯨ, ꯃꯨꯅꯤ ꯑꯅꯤꯅꯗꯤ ꯅꯨꯃꯤꯠꯅꯅꯦ ꯈꯟꯗꯨꯅ ꯅꯨꯃꯤꯠ ꯎꯗꯅꯕ ꯂꯣꯠꯄ ꯍꯣꯠꯅꯔꯤ꯫ ꯂꯥꯎꯈ꯭ꯔꯤꯕꯗꯨꯗꯤ ꯚꯤꯝ ꯑꯩꯅꯅꯦ꯫ ꯅꯈꯣꯏ ꯑꯅꯤꯅ ꯏꯀꯥꯏꯖꯕꯗꯨ ꯎꯕꯗ ꯅꯨꯡꯉꯥꯏꯇ꯭ꯔꯗꯨꯅ ꯉꯁꯤ ꯐꯥꯎꯕꯗ ꯖꯒꯠꯀꯤ ꯃꯤ ꯀꯅꯥ ꯑꯃꯠꯇꯗ ꯈꯪꯍꯟꯖꯗ꯭ꯔꯤ꯫ ꯑꯩꯅ ꯅꯨꯡꯁꯤꯖꯗꯨꯅ ꯕ꯭ꯔꯥꯍꯃꯟ ꯑꯅꯤꯕꯨ ꯆꯥꯛ ꯀꯧꯔꯒ ꯕ꯭ꯔꯥꯍꯃꯟ ꯑꯅꯤꯕꯨ ꯁꯚꯥ ꯃꯤꯔꯛ ꯇꯤꯜꯍꯟꯒꯦ, ꯕ꯭ꯔꯥꯍꯃꯟ ꯑꯅꯤꯒꯤ ꯒꯨꯟ ꯑꯁꯤ ꯖꯒꯠ ꯁꯤꯟꯕ ꯊꯨꯡꯅ ꯁꯟꯗꯣꯛꯀꯦ ꯈꯪꯍꯟꯒꯦ ꯈꯟꯖꯕꯅꯤ꯫ ꯑꯗꯨꯕꯨ ꯕ꯭ꯔꯥꯍꯃꯟ ꯑꯅꯤꯅ ꯌꯥꯕꯤꯗ꯭ꯔꯕꯅꯤꯅ ꯎꯄꯥꯏ ꯂꯩꯇ꯭ꯔꯦꯅꯦꯀꯣ꯫ ꯉꯥꯏꯈꯣ, ꯉꯥꯏꯈꯣ ꯚꯤꯝ꯫ ꯅꯍꯥꯛꯅ ꯈꯟꯗ꯭ꯔ ꯄ꯭ꯔꯂꯣꯏꯒꯤ ꯋꯥ ꯀꯥ ꯈꯪꯂꯤꯕꯁꯤꯕꯨ ꯅꯍꯥꯛꯄꯨ ꯆꯍꯤ ꯀꯌꯥ ꯁꯨꯔꯕꯒꯦ? ꯑꯦ, ꯕ꯭ꯔꯥꯍꯃꯟ, ꯑꯩꯒꯤ ꯆꯍꯤ ꯍꯪꯗꯨꯅ ꯀꯥꯟꯅꯗꯦ꯫ ꯕ꯭ꯔꯥꯍꯃꯟ ꯑꯅꯤꯕꯨ ꯕ꯭ꯔꯍ꯭ꯃꯥꯒ ꯀꯅꯥꯅ ꯍꯟꯕꯤꯕꯒꯦ? ꯀꯔꯤ ꯋꯥꯅꯣꯅꯦ ꯏꯕꯨꯡꯉꯣ ꯌꯥꯏꯃ? ꯕ꯭ꯔꯍ꯭ꯃꯥꯗꯤ ꯏꯕꯨꯙꯧꯅꯤꯅꯦ꯫ ꯀ꯭ꯔꯇꯨ ꯃꯨꯅꯤ ꯍꯥꯏꯕꯗꯣ ꯑꯩꯈꯣꯏꯒꯤ ꯏꯄꯥꯅꯤꯗꯅ꯫ ꯕ꯭ꯔꯍ꯭ꯃꯆꯥꯔꯤ ꯑꯣꯏꯗꯨꯅ ꯑꯩꯈꯣꯏꯅ ꯂꯥꯏ ꯅꯤꯡꯗꯨꯅ ꯂꯩꯖꯕꯒꯤ ꯋꯥꯇꯅꯤ꯫ ꯈꯟꯗ ꯄ꯭ꯔꯂꯣꯏꯒꯤ ꯊꯧꯗꯣꯛꯇꯨꯗ ꯂꯣꯠꯂꯒ ꯀ꯭ꯔꯤꯁꯅ ꯅꯥꯝ ꯁꯣꯟꯗꯨꯅ ꯂꯩꯖꯕꯅꯤꯅꯦ ꯌꯥꯏꯃ꯫ ꯆꯍꯤꯒꯤ ꯋꯥꯗꯤ ꯊꯤꯅꯔꯒꯨꯝꯁꯤꯗ ꯕ꯭ꯔꯥꯍꯃꯟ ꯑꯅꯤꯃꯛ, ꯃꯨꯅꯤ ꯑꯅꯤꯕꯨꯗꯤ ꯑꯩ ꯌꯥꯝ ꯍꯜꯂꯝꯃꯅꯤ꯫ ꯑꯗꯨꯕꯨ ꯆꯨꯝꯃꯝꯒꯗ꯭ꯔꯅꯦ ꯏꯕꯨꯡꯉꯣ ꯌꯥꯏꯃ? ꯑꯦꯔꯥ, ꯀꯔꯤ ꯋꯥꯅꯣꯅꯦ ꯃꯨꯅꯤ ꯑꯅꯤ? ꯃꯨꯅꯤ ꯑꯅꯤꯁꯨ ꯚꯥꯞ ꯇꯥꯕꯤꯃꯟꯗ꯭ꯔꯕ ꯍꯥꯏꯕꯗꯨꯅꯤ꯫ ꯃꯨꯅꯤ ꯑꯅꯤꯒꯤ ꯏꯕꯨꯙꯧꯅꯤ ꯍꯥꯏꯔꯤꯕ ꯕ꯭ꯔꯍ꯭ꯃꯥꯗꯨꯗꯤ ꯀ꯭ꯔꯤꯁꯅꯅ ꯄꯣꯛꯏꯕꯅꯤꯗꯅ꯫ ꯆꯨꯝꯃꯤꯅꯦ꯫ ꯕ꯭ꯔꯍ꯭ꯃꯥꯕꯨ ꯄꯣꯛꯏꯕ ꯀ꯭ꯔꯤꯁꯅꯗꯨꯗꯤ ꯚꯤꯝ ꯑꯩꯒꯤꯗꯤ ꯏꯅꯥꯎꯅꯤꯅꯦ, ꯏꯅꯥꯎ꯫ ꯏꯅꯥꯎ ꯑꯣꯏꯕꯗꯨꯅꯕꯨ ꯑꯩꯉꯣꯟꯗ ꯀ꯭ꯔꯤꯁꯅꯅ ꯗꯥꯗꯥ ꯌꯥꯏꯃ ꯍꯥꯏꯅ ꯀꯧꯔꯤꯕꯗꯨꯅꯤ꯫ ꯖꯨꯛ ꯖꯨꯛ ꯈꯨꯗꯤꯡꯗ ꯃꯥ ꯑꯩꯁꯦ ꯑꯕꯇꯥꯔ ꯑꯣꯏꯃꯤꯟꯅꯔꯛꯏꯕꯅꯤ꯫ ꯑꯩꯅ ꯍꯥꯏꯕꯗ ꯃꯥꯅ ꯌꯥꯗꯕ ꯉꯝꯄꯣꯠ ꯅꯠꯇꯦꯅꯦ꯫ ꯑꯗꯨꯅꯕꯨ ꯕ꯭ꯔꯥꯍꯃꯟ ꯑꯅꯤꯕꯨ ꯀꯧꯈꯠꯄꯤꯔꯒ ꯀ꯭ꯔꯤꯁꯅ ꯗꯔꯁꯟ ꯐꯪꯍꯟꯕꯤꯔꯒꯦ ꯈꯟꯗꯨꯅ ꯂꯥꯛꯆꯔꯤꯕꯁꯤꯅꯦ꯫ ꯚꯒꯋꯥꯟ ꯁ꯭ꯔꯤ ꯀ꯭ꯔꯤꯁꯅꯒꯤ ꯃꯌꯥꯝꯕ ꯑꯣꯏꯔꯕꯗꯤ ꯑꯩꯈꯣꯏꯁꯨ ꯗꯗꯥ ꯌꯥꯏꯃ ꯍꯥꯏꯗꯅ ꯀꯧꯖꯔꯒꯦꯅꯦ꯫ ꯑꯣ, ꯀꯧ꯫ ꯗꯗꯥ ꯌꯥꯏꯃ, ꯚꯛꯇꯤ ꯀꯠꯆꯔꯤ꯫ ꯖꯩ, ꯖꯩ꯫ ꯃꯪꯒꯣꯜ, ꯃꯪꯒꯣꯜ, ꯕ꯭ꯔꯥꯍꯃꯟ ꯑꯅꯤꯃꯛ ꯃꯪꯒꯣꯜ꯫ ꯉꯥꯏꯈꯣ, ꯕ꯭ꯔꯥꯍꯃꯟ ꯑꯅꯤꯃꯛ, ꯑꯩ ꯋꯥ ꯑꯝꯇ ꯍꯥꯏꯖꯈꯤꯒꯦ꯫ ꯍꯥ? ꯀꯔꯤꯅꯤꯅ? ꯕ꯭ꯔꯥꯍꯃꯟꯅ ꯈꯦꯇ꯭ꯔꯤ ꯃꯆꯥꯁꯤꯡꯗ ꯈꯨꯔꯨꯝ ꯍꯩꯗꯦꯅꯦ꯫ ꯈꯦꯇ꯭ꯔꯤꯅ ꯕ꯭ꯔꯥꯍꯃꯟꯁꯤꯡꯗ ꯈꯨꯔꯨꯝꯒꯗꯕꯅꯤ꯫ ꯃꯨꯅꯤ ꯑꯅꯤꯗꯤ ꯁꯨꯔꯨꯡ ꯃꯅꯨꯡꯗ ꯀꯨꯏꯅ ꯂꯩꯔꯨꯕꯗꯒꯤ ꯕꯦꯗ ꯁꯥꯁꯇ꯭ꯔꯒꯁꯤ ꯑꯃꯠꯇ ꯄꯥꯗꯗꯅ ꯏꯉꯥꯎ ꯉꯥꯎꯔ ꯃꯥꯜꯂꯦꯗ, ꯏꯐꯛ ꯐꯛꯆꯤꯜꯂ ꯃꯥꯜꯂꯦ꯫ ꯉꯁꯤꯒꯤꯗꯤ ꯈꯪꯗꯗꯅ ꯈꯨꯔꯨꯝꯕꯅꯤꯅ, ꯀꯥꯏꯗꯦ, ꯀꯥꯏꯗꯦ꯫ ꯂꯦꯡꯉꯁꯤ ꯃꯨꯅꯤ ꯑꯅꯤꯃꯛ꯫ ꯃꯇꯨꯡ ꯃꯅꯥꯎꯗꯤ ꯈꯔ ꯈꯔ ꯚꯥꯞ ꯇꯥꯕꯤꯌꯨ꯫ ꯏꯕꯨꯡꯉꯣ ꯌꯥꯏꯃ, ꯈꯟꯗ ꯄꯔꯂꯣꯏꯒꯤ ꯋꯥꯐꯝꯗꯣ ꯃꯗꯨꯃꯇꯗꯤ ꯂꯥꯎꯊꯣꯛꯄꯤꯒꯅꯨꯀꯣ ꯌꯥꯏꯃ꯫ ꯂꯥꯎꯊꯣꯛꯑꯣꯏꯗ, ꯂꯥꯎꯊꯣꯛꯑꯣꯏꯗ꯫ ꯏꯕꯨꯡꯉꯣꯅ ꯍꯥꯏꯕ ꯈꯨꯗꯤꯡꯃꯛ ꯑꯩꯈꯣꯏ ꯂꯣꯏꯅ ꯏꯟꯖꯒꯦ꯫ ꯏꯟꯖꯔꯒꯦ꯫ ꯗꯗꯥ ꯌꯥꯏꯃ, ꯀꯅꯥ ꯀꯅꯥꯅꯣ ꯗꯗꯥ ꯌꯥꯏꯃꯅ ꯄꯨꯔꯛꯂꯤꯕ ꯑꯅꯤ ꯑꯁꯤꯕꯨ? ꯍꯦꯔꯥ ꯏꯅꯥꯎ ꯏꯕꯨꯡꯉꯣ, ꯈꯟꯗ ꯄ꯭ꯔꯂꯣꯏꯒꯤ ꯃꯇꯝꯗ ꯆꯥꯍꯩꯗꯕ ꯆꯥꯔꯤꯉꯩꯗ ꯑꯩꯅ ꯎꯍꯧꯗꯨꯅ ꯀꯣꯛ ꯍꯦꯛ ꯂꯥꯎꯔꯨꯔꯦ꯫ ꯃꯗꯨꯗꯒꯤ ꯏꯀꯥꯏꯗꯅ ꯃꯤꯔꯛ ꯇꯤꯟꯕ ꯌꯥꯗꯗꯅ ꯁꯨꯔꯨꯡ ꯃꯅꯨꯡꯗ ꯀꯨꯏꯅ ꯂꯣꯠꯇꯨꯅ ꯂꯩꯖꯔꯨꯔꯕ ꯅꯅꯥꯏ ꯂꯣꯃꯔꯁ ꯑꯃꯗꯤ ꯗꯟꯗꯕꯛ꯭ꯔ ꯀꯧꯕ ꯕ꯭ꯔꯥꯍꯃꯟ ꯑꯅꯤ ꯑꯗꯨꯅꯤꯗ꯫ ꯏꯅꯥꯎꯅ ꯑꯃꯨꯛꯇꯪ ꯀꯣꯟꯈꯠꯄꯤꯔꯒ ꯃꯄꯥꯞ ꯀꯣꯛꯄꯤꯗꯨꯅ ꯑꯃꯨꯛꯇꯪ ꯂꯧꯈꯠꯄꯤꯔꯣꯁꯦ꯫ ꯂꯦꯡꯁꯤꯟꯕꯤꯔꯛꯁꯤ꯫ ꯃꯨꯅꯤ ꯑꯅꯤꯃꯛ ꯀ꯭ꯔꯤꯁꯅ ꯑꯩꯅ ꯚꯛꯇꯤ ꯀꯠꯆꯔꯤ꯫ ꯍꯦ ꯄ꯭ꯔꯚꯨ, ꯍꯦ ꯚꯒꯋꯥꯟ, ꯇꯣꯜꯂꯕ ꯅꯅꯥꯏ ꯂꯣꯃꯔꯁ ꯑꯃꯗꯤ ꯗꯟꯗꯕꯛ꯭ꯔ ꯑꯅꯤꯅ ꯁ꯭ꯔꯤ ꯆꯣꯔꯣꯟꯗ ꯀ꯭ꯔꯣꯇꯤ ꯄ꯭ꯔꯅꯥꯝ ꯀꯠꯆꯔꯤ꯫ ꯑꯄꯔꯥꯙ ꯄꯨꯝꯅꯃꯛ ꯉꯥꯛꯄꯤꯌꯨꯀꯣ, ꯍꯦ ꯗꯌꯥꯃꯣꯏ꯫ ꯋꯥꯕꯤꯔꯨꯅꯨ ꯃꯨꯅꯤ ꯑꯅꯤꯃꯛ, ꯉꯁꯤꯗꯒꯤ ꯅꯈꯣꯏꯒꯤ ꯗꯁꯥ ꯀꯣꯛꯂꯅꯤ꯫ ꯂꯥꯎ, ꯀ꯭ꯔꯤꯁꯅ ꯑꯩ ꯀꯣꯟꯖꯒꯦ꯫ ꯃꯃꯥꯡꯗ ꯆꯥꯍꯩꯗꯕ ꯇꯧꯍꯩꯗꯕ ꯀꯌꯥ ꯆꯥꯔꯨꯕꯒꯤ ꯗꯣꯁ ꯄꯨꯝꯅꯃꯛ ꯀꯣꯛꯆꯔꯨ꯫ ꯄ꯭ꯔꯚꯨ꯫ ꯗꯥꯗꯥ ꯌꯥꯏꯃ꯫ ꯄ꯭ꯔꯚꯨ꯫ ꯉꯁꯤꯒꯤ ꯄꯨꯖꯥꯔꯤꯗꯤ ꯀꯅꯥꯅ ꯑꯣꯏꯕꯤꯔꯕꯒꯦ? ꯅꯅꯥꯏ ꯄꯟꯆꯥꯂꯤꯅꯤ ꯗ꯭ꯔꯧꯄꯗꯤꯅ ꯍꯧꯗꯨꯅ ꯉꯁꯥꯏꯅ ꯂꯣꯏꯔꯝꯃꯅꯤꯅ ꯄ꯭ꯔꯚꯨ꯫ ꯂꯦꯡꯁꯜꯂꯁꯤ ꯄ꯭ꯔꯚꯨ, ꯂꯦꯡꯁꯜꯂꯁꯤ꯫ ꯄ꯭ꯔꯚꯨ꯫ ꯗꯥꯗꯥ ꯌꯥꯏꯃ, ꯄ꯭ꯔꯚꯨ꯫ ꯕ꯭ꯔꯥꯍꯃꯟ ꯑꯅꯤꯒꯤ ꯗꯛꯁꯤꯅꯥ, ꯑꯗꯨꯒ ꯗꯥꯗꯥ ꯌꯥꯏꯃꯅ ꯑꯄꯥꯝꯕ ꯕꯣꯔ ꯅꯤꯕꯤꯍꯧꯔꯣ꯫ ꯕ꯭ꯔꯥꯍꯃꯟ ꯑꯅꯤꯒꯤ ꯑꯚꯔꯣꯟ ꯑꯁꯤꯒ ꯂꯣꯏꯅꯅ ꯉꯝꯖꯕ ꯗꯈꯤꯅꯥ ꯑꯁꯤ ꯀꯠꯆꯔꯤ꯫ ꯅꯅꯥꯏ ꯚꯤꯝꯒꯤꯗꯤ ꯑꯄꯥꯝꯕ ꯑꯅꯤꯡꯕ ꯀꯔꯤꯁꯨ ꯂꯩꯖꯗꯦ꯫ ꯃꯇꯝ ꯄꯨꯝꯅꯃꯛꯇ ꯁ꯭ꯔꯤ ꯀ꯭ꯔꯤꯁꯅꯒꯤ ꯅꯥꯝ ꯑꯁꯤꯗ ꯀꯥꯎꯖꯗꯕ ꯑꯁꯤꯗꯅꯤ, ꯕ꯭ꯔꯥꯍꯃꯟ꯫ ꯅꯨꯡꯉꯥꯏꯔꯦ ꯗꯗꯥ ꯌꯥꯏꯃ, ꯗꯗꯥ ꯌꯥꯏꯃ, ꯅꯨꯡꯉꯥꯏꯔꯦ꯫ ꯅꯤꯡꯂꯛꯄ ꯑꯄꯥꯝꯕ ꯄꯨꯝꯅꯃꯛ ꯚꯒꯋꯥꯟ ꯁ꯭ꯔꯤ ꯀ꯭ꯔꯤꯁꯅꯒꯤ ꯀ꯭ꯔꯤꯄꯥꯗꯒꯤ ꯂꯦꯞꯅꯃꯛ ꯐꯪꯖꯕ ꯑꯣꯏꯖꯔꯣ꯫ ꯑꯗꯨꯗꯤ ꯕ꯭ꯔꯥꯍꯃꯟ ꯑꯅꯤꯕꯨꯁꯨ ꯉꯁꯤꯗꯒꯤ ꯀꯣꯅꯨꯡꯒꯤ ꯕꯦꯕꯁꯊꯥꯀꯥꯔꯤ ꯍꯥꯞꯆꯔꯒꯦ꯫ ꯀꯣꯅꯨꯡ ꯑꯁꯤꯗ ꯂꯦꯡꯗꯅ ꯑꯁꯨꯃꯛ ꯂꯩꯕꯤꯔꯣ, ꯍꯦ ꯃꯍꯥꯃꯨꯅꯤ꯫ ꯅꯨꯡꯉꯥꯏꯔꯦ, ꯅꯨꯡꯉꯥꯏꯔꯦ꯫ ꯍꯧꯖꯤꯛꯇꯤ ꯕ꯭ꯔꯍ꯭ꯃ ꯚꯣꯖꯣꯟꯁꯨ ꯂꯣꯏꯔꯕꯅꯤꯅ ꯀ꯭ꯔꯤꯁꯅ ꯑꯩ ꯑꯃꯨꯛ ꯗ꯭ꯋꯥꯔꯀꯥ ꯄꯥꯡꯈ꯭ꯔꯒꯦ꯫ ꯙꯔꯃꯔꯥꯖ, ꯗꯥꯗꯥ ꯌꯥꯏꯃ꯫ ꯄ꯭ꯔꯚꯨ꯫ ꯙꯔꯃ ꯂꯩꯇ꯭ꯔꯕ ꯂꯩꯕꯥꯛ ꯁꯥꯟꯇꯤ ꯂꯩꯕ ꯍꯧꯅꯗꯦ꯫ ꯁꯥꯟꯇꯤ ꯂꯩꯇ꯭ꯔꯕ ꯂꯩꯕꯥꯛ ꯆꯥꯎꯈꯠꯄ ꯂꯩꯕꯥꯛ ꯀꯧꯅꯗꯦ꯫ ꯂꯩꯕꯥꯛꯀꯤ ꯃꯄꯨꯅ ꯄ꯭ꯔꯖꯥꯒꯤ ꯃꯥꯌꯣꯛꯇ ꯂꯩꯔꯗꯤ ꯂꯩꯄꯥꯛ ꯏꯔꯥꯡ ꯊꯣꯛꯀꯅꯤ꯫ ꯁꯥꯁꯣꯟ ꯃꯔꯥ ꯆꯦꯠꯂꯔꯣꯏ꯫ ꯀꯥꯎꯕꯤꯒꯅꯨ, ꯗꯥꯗꯥ ꯌꯥꯏꯃ꯫ ꯍꯦ ꯀꯨꯁꯗꯤꯞꯇ ꯆꯥꯛꯇꯥꯔꯤꯕ ꯒꯔꯨꯔ, ꯀ꯭ꯔꯤꯁꯅ ꯑꯩꯕꯨ ꯗ꯭ꯋꯥꯔꯀꯥ ꯇꯥꯅ ꯊꯤꯜꯂꯔꯣ꯫ ꯄ꯭ꯔꯚꯨ, ꯄ꯭ꯔꯅꯥꯝ ꯄ꯭ꯔꯚꯨ꯫ ꯑꯗꯨꯗꯤ ꯃꯌꯥꯝ ꯂꯩꯕꯤꯍꯧꯔꯣ, ꯀ꯭ꯔꯤꯁꯅ ꯑꯩꯁꯨ ꯆꯠꯆꯔꯒꯦ꯫ ꯄ꯭ꯔꯚꯨ, ꯄ꯭ꯔꯅꯥꯝ꯫ ꯄ꯭ꯔꯅꯥꯝ꯫ ꯄ꯭ꯔꯚꯨ꯫ ꯌꯥꯏꯃ꯫ ꯗꯗꯥ꯫ ꯏꯅꯥꯎꯅ ꯕꯣꯔ ꯃꯟꯇ꯭ꯔꯤ ꯑꯣꯏꯔꯤꯉꯩꯁꯤꯗ ꯂꯩꯕꯥꯛ ꯁꯥꯁꯣꯟꯒꯤ ꯃꯔꯝꯗ ꯀꯔꯤ ꯀꯔꯤ ꯁꯦꯝꯗꯣꯛ ꯁꯦꯝꯖꯤꯟ ꯇꯧꯅꯤꯡꯕ ꯂꯩꯕꯒꯦ? ꯏꯅꯥꯎꯒꯤ ꯑꯄꯥꯝꯕ ꯍꯥꯏꯌꯨ, ꯑꯗꯨ ꯇꯥꯁꯤ꯫ ꯗꯗꯥ ꯃꯍꯥꯔꯥꯖ, ꯅꯅꯥꯎꯅ ꯄꯥꯝꯖꯕ ꯍꯥꯏꯕꯕꯨ, ꯗꯗꯥ ꯃꯍꯥꯔꯥꯖꯅ ꯏꯟꯗ꯭ꯔꯄ꯭ꯔꯁꯊ ꯑꯁꯤꯗ ꯅꯤꯡꯊꯧ ꯑꯣꯏꯗꯨꯅ ꯄꯥꯜꯂꯤꯉꯩꯁꯤꯗ, ꯂꯩꯕꯥꯛ ꯑꯁꯤꯒꯤ ꯄ꯭ꯔꯖꯥꯁꯤꯡ ꯑꯁꯤ ꯑꯅꯥ ꯑꯌꯦꯛ ꯂꯩꯍꯟꯗꯕ, ꯅꯣꯡꯖꯨ ꯅꯨꯡꯁꯥ ꯅꯤꯌꯣꯝ ꯆꯨꯝꯍꯟꯕ, ꯂꯥꯏꯔ ꯑꯅꯪ ꯆꯞ ꯃꯥꯟꯅꯍꯟꯕ, ꯍꯥꯏꯕꯗꯤ ꯂꯥꯏꯔ ꯏꯄꯥꯛꯀ ꯆꯞ ꯃꯥꯟꯅꯅ ꯄ꯭ꯔꯖꯥꯁꯤꯡ ꯑꯁꯤ ꯅꯨꯡꯉꯥꯏꯍꯟꯕ, ꯑꯗꯨꯒꯨꯝꯕ ꯁꯥꯁꯟ ꯃꯑꯣꯡ ꯑꯃꯇꯪ ꯍꯧꯗꯣꯛꯆꯅꯤꯡꯏ ꯅꯅꯥꯎꯅ꯫ ꯌꯥꯏꯃ, ꯃꯗꯨꯗꯤ ꯀꯗꯥꯏꯗꯒꯤ ꯇꯥꯏꯕꯪ ꯃꯤ ꯑꯩꯈꯣꯏꯗꯤ ꯂꯥꯏꯔꯗꯅ ꯂꯥꯏ ꯐꯥꯎꯕꯅ ꯄꯥꯛ ꯍꯦꯛ ꯉꯝꯕ ꯁꯥꯁꯣꯟ ꯃꯑꯣꯡ ꯅꯠꯇꯦ꯫ ꯑꯗꯨꯕꯨ ꯉꯝꯂꯕꯗꯤ ꯄꯥꯟꯗꯣꯕ ꯏꯆꯤꯜ ꯏꯅꯥꯎ ꯑꯩꯈꯣꯏꯕꯨꯗꯤ ꯂꯥꯏ ꯐꯥꯎꯕꯅ ꯊꯥꯒꯠꯅꯔꯛꯀꯗꯧꯔꯤꯕꯅꯤ꯫ ꯑꯗꯨꯕꯨ ꯌꯥꯏꯃ, ꯃꯗꯣ ꯑꯣꯏꯊꯣꯛꯄ ꯌꯥꯕ ꯋꯥ ꯅꯠꯇꯦꯗ꯫ ꯗꯥꯗꯥ ꯃꯍꯥꯔꯥꯖ, ꯃꯗꯨꯒꯤꯗꯃꯛꯇꯗꯤ ꯅꯅꯥꯎ ꯁꯤꯟꯖꯒꯦ꯫ ꯑꯩꯈꯣꯏ ꯏꯆꯤꯜ ꯏꯅꯥꯎ ꯃꯉꯥꯒꯤ ꯄꯤꯇꯥ ꯗꯦꯕꯇꯥꯁꯤꯡꯒꯤ ꯀ꯭ꯔꯤꯄꯥ ꯅꯤꯔꯒ ꯄꯥꯡꯊꯣꯛꯀꯗꯕ ꯊꯕꯛ ꯉꯥꯛꯇꯅꯤꯅꯦ, ꯗꯥꯗꯥ꯫ ꯅꯪꯅ ꯍꯥꯏꯔꯤꯕꯁꯤꯕꯨ? ꯗꯥꯗꯥ ꯃꯍꯥꯔꯥꯖ, ꯀꯔꯤꯁꯨ ꯂꯩꯕ ꯊꯕꯛ ꯅꯠꯇꯦꯗ꯫ ꯑꯩꯈꯣꯏ ꯏꯆꯤꯜ ꯏꯅꯥꯎ ꯃꯉꯥꯅ ꯃꯥꯒꯤ ꯃꯥꯒꯤ ꯗꯥꯏ ꯂꯧꯅꯔꯒ ꯍꯦꯛꯇ ꯂꯣꯏꯔꯦꯅꯦ꯫ ꯑꯁꯤꯕꯒꯤ ꯃꯄꯨꯗꯤ ꯖꯣꯃꯔꯥꯖꯅꯤ꯫ ꯗꯥꯗꯥ ꯃꯍꯥꯔꯥꯖꯅ ꯄꯤꯇꯥ ꯖꯣꯃꯔꯥꯖꯕꯨ ꯇꯥꯏꯅꯕꯤꯗꯨꯅ ꯑꯅꯥ ꯑꯌꯦꯛ ꯑꯁꯤ ꯑꯅꯥ ꯂꯩꯍꯟꯗꯕꯒꯤ ꯊꯕꯛ ꯑꯁꯤꯃ ꯗꯥꯗꯥꯒꯤ ꯗꯥꯏ ꯑꯣꯏꯕꯤ꯫ ꯌꯥꯏꯃ꯫ ꯅꯣꯡꯖꯨꯒꯤ ꯃꯄꯨ ꯏꯟꯗ꯭ꯔꯔꯥꯖꯅꯤ꯫ ꯏꯁꯤꯡ ꯀꯥ ꯍꯦꯟꯅ ꯆꯥꯎꯍꯟꯗꯕ, ꯀꯪꯁꯨ ꯀꯪꯍꯟꯗꯕ, ꯂꯧ ꯏꯪꯈꯣꯜ ꯃꯅꯥ ꯃꯁꯤꯡꯒꯤ ꯇꯥꯟꯖꯥ ꯌꯦꯡ ꯌꯦꯡꯗꯨꯅ ꯃꯇꯥꯡ ꯆꯥꯅ ꯆꯥꯅ ꯆꯨꯍꯟꯕꯒꯤ ꯊꯕꯛ, ꯂꯝꯕꯤ ꯂꯩꯈꯣꯝ ꯊꯣꯛꯍꯟꯗꯕ, ꯎꯐꯨꯜ ꯍꯧꯍꯟꯗꯕ ꯑꯁꯤꯅ ꯏꯅꯥꯎ ꯑꯔꯖꯨꯟꯒꯤ ꯁꯔꯨꯛ ꯑꯣꯏꯔꯁꯅꯨꯅꯦ, ꯗꯥꯗꯥ꯫ ꯍꯣꯏꯅꯦ, ꯌꯥꯏꯃ꯫ ꯑꯗꯨꯒ ꯂꯥꯏꯊꯨꯡ ꯂꯥꯏꯅꯥ ꯇꯤꯟꯖꯪ ꯀꯥꯏꯖꯪ ꯂꯩꯍꯟꯗꯕ ꯉꯝꯕꯅ ꯗꯦꯕ ꯕꯩꯗ꯭ꯌ ꯑꯁꯋꯤꯅꯤ ꯀꯨꯃꯥꯔꯅꯤ꯫ ꯃꯁꯤꯒꯤ ꯗꯥꯏꯅ ꯅꯀꯨꯜ ꯁꯍꯗꯦꯕꯒꯤ ꯁꯔꯨꯛ ꯑꯣꯏꯖꯔꯁꯅꯨ꯫ ꯑꯗꯨꯒ ꯅꯨꯡꯁꯤꯠ ꯑꯀꯟꯕ ꯁꯤꯠꯍꯟꯗꯕ, ꯍꯩꯅꯝ ꯂꯩꯅꯝ ꯑꯃꯠꯇ ꯆꯦꯟꯕ ꯅꯨꯡꯁꯤꯠ ꯉꯥꯛꯇ ꯁꯤꯠꯍꯟꯕ, ꯑꯗꯨꯒ ꯍꯩꯈꯣꯡ ꯂꯩꯈꯣꯡ, ꯂꯩꯔꯛ ꯀꯣꯟꯖꯥꯡ, ꯁꯨꯃꯥꯡ ꯊꯦꯂꯣꯡꯁꯤꯡ ꯑꯁꯤ ꯁꯤꯠ ꯁꯤꯠ ꯅꯥꯟꯅ ꯋꯥꯏ ꯁꯤꯠꯇꯣꯛꯄꯒꯤ ꯊꯕꯛꯁꯤꯃ ꯅꯅꯥꯎ ꯚꯤꯝ ꯑꯩꯒꯤ ꯁꯔꯨꯛ ꯑꯣꯏꯖꯔꯒꯦ꯫ ꯌꯥꯏꯃ꯫ ꯃꯥꯒꯤ ꯃꯥꯒꯤ ꯗꯥꯏꯗꯤ ꯂꯧꯅꯔꯅꯤ꯫ ꯑꯗꯨꯒ ꯃꯁꯤ ꯄꯥꯡꯊꯣꯛꯅꯕ ꯎꯄꯥꯏꯗꯤ ꯀꯔꯝ ꯇꯧꯁꯤ ꯍꯥꯏꯕ? ꯗꯥꯗꯥ ꯃꯍꯥꯔꯥꯖ, ꯑꯩꯈꯣꯏ ꯃꯉꯥꯃꯛ ꯉꯁꯤꯗꯒꯤ ꯅꯨꯃꯤꯠ 7ꯅꯤ ꯑꯁꯤ ꯗꯔꯕꯥꯔ ꯀꯥꯟꯅꯔꯒꯨꯝꯁꯤ꯫ ꯅꯨꯃꯤꯠ 7? ꯃꯥꯒꯤ ꯃꯥꯒꯤ ꯗꯦꯕꯇꯥꯁꯤꯡꯗꯒꯤ ꯕꯣꯔ ꯐꯪꯅꯅꯕ ꯍꯣꯠꯅꯅꯔꯁꯤ꯫ ꯀꯔꯤꯒꯨꯝꯕ ꯕꯣꯔ ꯐꯪꯕ ꯉꯝꯗ꯭ꯔꯕ, ꯃꯥꯅ ꯃꯥꯅ ꯄꯥꯏꯅꯔꯤꯕ ꯐꯝ ꯕꯤꯚꯥꯒꯁꯤꯡ ꯑꯗꯨ ꯈꯨꯗꯛꯇ ꯊꯥꯗꯣꯛꯅꯁꯤ, ꯗꯥꯗꯥ꯫ ꯑꯗꯨꯗꯤ ꯌꯥꯏꯃ, ꯉꯁꯤꯗꯒꯤ ꯅꯨꯃꯤꯠ 7ꯅꯤ ꯗꯔꯕꯥꯔ ꯐꯝꯂꯔꯣꯏ, ꯂꯥꯎꯊꯣꯛꯈ꯭ꯔꯣ꯫ ꯅꯤꯄꯥꯅꯤꯁꯨꯕ ꯅꯨꯃꯤꯠꯇ ꯉꯟꯇꯥ ꯀꯥꯟꯅꯔꯛꯀꯗꯕꯅꯤ, ꯂꯥꯎꯊꯣꯛꯎ꯫ ꯐꯒꯅꯤ, ꯗꯥꯗꯥ ꯃꯍꯥꯔꯥꯖ꯫ ꯄꯤꯁꯣꯛ! ꯏꯕꯨꯡꯉꯣ ꯕꯣꯔ ꯃꯟꯇ꯭ꯔꯤ, ꯇꯤꯟꯕꯤꯔꯤꯕ ꯂꯩꯕꯥꯛꯀꯤ ꯑꯉꯝ ꯑꯊꯧꯁꯤꯡ ꯄꯨꯝꯅꯃꯛ ꯇꯥꯕꯤꯌꯨ꯫ ꯍꯌꯦꯡꯗꯒꯤ ꯅꯨꯃꯤꯠ 7ꯅꯤ ꯗꯔꯕꯥꯔ ꯐꯝꯂꯔꯣꯏ꯫ ꯅꯤꯄꯥꯅꯤꯁꯨꯕ ꯅꯨꯃꯤꯠꯇ ꯗꯔꯕꯥꯔ ꯉꯟꯇꯥ ꯐꯝꯕ ꯍꯧꯒꯅꯤ꯫ ꯉꯁꯤꯒꯤꯗꯤ ꯃꯇꯥꯡ ꯑꯁꯤꯗ ꯗꯔꯕꯥꯔ ꯂꯣꯏꯁꯤꯜꯂꯦ꯫ ꯌꯥꯏꯃ ꯕꯣꯔ ꯃꯟꯇ꯭ꯔꯤ꯫ ꯗꯥꯗꯥ ꯃꯍꯥꯔꯥꯖ꯫ ꯍꯧꯖꯤꯛꯇꯤ ꯑꯩꯈꯣꯏ ꯏꯆꯤꯜ ꯏꯅꯥꯎ ꯃꯉꯥꯃꯛ ꯄꯤꯇꯥ ꯗꯦꯕꯇꯥꯁꯤꯡꯗꯒꯤ ꯕꯣꯔ ꯐꯪꯅꯔꯕꯅꯤꯅ ꯅꯪꯅ ꯄꯥꯝꯕ ꯁꯥꯁꯣꯟꯒꯤ ꯃꯑꯣꯡ ꯂꯥꯎꯊꯣꯛꯂꯣ꯫ ꯐꯒꯅꯤ ꯗꯥꯗꯥ ꯃꯍꯥꯔꯥꯖ, ꯅꯅꯥꯎ ꯂꯥꯎꯊꯣꯛꯆꯒꯦ꯫ ꯉꯁꯤꯒꯤ ꯗꯔꯕꯥꯔ ꯑꯁꯤꯗ ꯇꯤꯟꯕꯤꯔꯤꯕ ꯑꯉꯝ ꯑꯊꯧ ꯄꯨꯝꯅꯃꯛ ꯇꯥꯕꯤꯌꯨ꯫ ꯍꯌꯦꯡꯗꯒꯤ ꯒ꯭ꯔꯍ ꯃꯉꯥ ꯑꯁꯤꯗ ꯂꯩꯔꯤꯕ ꯂꯩꯕꯥꯛ ꯄ꯭ꯔꯖꯥ ꯄꯨꯝꯅꯃꯛ ꯑꯁꯤ ꯑꯅꯥ ꯂꯩꯍꯜꯂꯔꯣꯏ꯫ ꯅꯣꯡꯉꯥꯜꯂꯛꯄꯗ ꯂꯝꯕꯤ ꯁꯣꯔꯣꯛ, ꯁꯨꯃꯥꯡ ꯊꯦꯂꯣꯡ, ꯍꯩꯈꯣꯡ ꯂꯩꯈꯣꯡ ꯁꯤꯠꯇꯣꯛ ꯅꯥꯟꯊꯣꯛꯂꯝꯂꯒꯅꯤ꯫ ꯀꯔꯤꯒꯨꯝꯕ ꯁꯤꯠꯄ ꯌꯧꯔꯝꯗꯕ ꯌꯥꯎꯔꯕꯗꯤ ꯕꯣꯔ ꯃꯟꯇ꯭ꯔꯤ ꯚꯤꯝ ꯑꯩꯉꯣꯟꯗ ꯈꯪꯍꯟꯕꯤꯔꯛꯀꯗꯕꯅꯤ꯫ ꯏꯪꯈꯣꯜꯒꯤ ꯑꯃꯗꯤ ꯂꯧꯎ ꯁꯤꯡꯎꯕꯒꯤꯗꯃꯛꯇ ꯋꯥꯕꯤꯔꯨꯒꯅꯨ꯫ ꯃꯇꯝ ꯆꯥꯅ ꯆꯥꯅ ꯏꯊꯩ ꯂꯧꯈꯣꯡ ꯄꯤꯔꯒꯅꯤ꯫ ꯂꯩꯖꯗꯕ ꯂꯥꯏꯔꯕꯁꯤꯡ ꯌꯨꯝ ꯀꯨꯞꯇꯕ ꯌꯥꯔꯒꯅꯤ꯫ ꯌꯨꯝ ꯑꯃꯠꯇ ꯅꯣꯡ ꯌꯨꯍꯜꯂꯣꯏ, ꯅꯨꯡꯁꯤꯠꯅ ꯇꯦꯛꯍꯜꯂꯣꯏ꯫ ꯌꯨꯝ ꯑꯃꯠꯇ ꯐꯂꯥꯡ ꯈꯥꯕꯤꯔꯨꯒꯅꯨ꯫ ꯑꯗꯨꯒ ꯂꯩꯕꯥꯛ ꯑꯁꯤꯗ ꯍꯨꯔꯥꯟ ꯆꯤꯟꯊꯤ, ꯂꯥꯏꯔ ꯑꯅꯪ ꯑꯃꯠꯇ ꯂꯩꯍꯜꯂꯔꯣꯏ꯫ ꯄꯤꯁꯣꯛ꯫ ꯏꯕꯨꯡꯉꯣ ꯕꯣꯔ ꯃꯟꯇ꯭ꯔꯤ꯫ ꯍꯧꯖꯤꯛꯃꯛ ꯅꯨꯄꯥ 50ꯅ ꯁꯒꯣꯜ ꯇꯣꯡꯉꯒ ꯒ꯭ꯔꯥꯝ ꯃꯉꯥꯁꯤ ꯁꯤꯟꯕ ꯊꯨꯡꯅ ꯄꯥꯎ ꯆꯦꯟꯒꯗꯕꯅꯤ꯫ ꯇꯥꯔꯕ꯭ꯔꯥ ꯅꯈꯣꯏ? ꯑꯗꯨꯒ ꯁꯒꯣꯜ ꯄꯥꯎ ꯆꯠꯂꯤꯕ ꯅꯈꯣꯏꯅ ꯀꯥꯎꯔꯣꯏꯗꯕ ꯑꯃꯅ, ꯂꯩꯕꯥꯛ ꯑꯁꯤꯗ ꯑꯅꯥꯕ ꯑꯃꯠꯇ ꯂꯩꯕ ꯌꯥꯔꯣꯏ ꯍꯥꯏꯒꯗꯕꯅꯤ꯫ ꯀꯔꯤꯒꯨꯝꯕ ꯍꯥꯟꯅ ꯅꯥꯗꯅ ꯂꯩꯔꯝꯂꯕꯁꯨ ꯇꯣꯛꯑꯣ ꯐꯔꯣ ꯍꯥꯏꯒꯗꯕꯅꯤ꯫ ꯍꯌꯦꯡ ꯑꯩꯅ ꯒ꯭ꯔꯥꯝ ꯃꯉꯥ ꯑꯁꯤꯒꯤ ꯂꯩꯀꯥꯏ ꯈꯨꯗꯤꯡ ꯆꯠꯇꯨꯅ ꯌꯦꯡꯁꯤꯟꯒꯅꯤ꯫ ꯃꯗꯨꯗ ꯀꯔꯤꯒꯨꯝꯕ ꯂꯝ ꯍꯦꯟꯗꯨꯅ ꯑꯅꯥꯕ ꯌꯥꯎꯔꯝꯂꯕꯗꯤ ꯃꯇꯤꯛ ꯆꯥꯕ ꯗꯟꯗꯤ ꯐꯪꯒꯅꯤ ꯍꯥꯏꯌꯨ꯫ ꯕꯣꯔ ꯃꯟꯇ꯭ꯔꯤꯒꯤ ꯌꯥꯊꯪꯅꯤ ꯍꯥꯏꯅ ꯂꯥꯎꯊꯣꯛꯑꯝꯃꯨꯀꯣ꯫ ꯅꯅꯥꯏ ꯁꯣꯏꯗꯅ ꯁꯤꯟꯖꯒꯦ, ꯕꯣꯔ ꯃꯟꯇ꯭ꯔꯤ꯫ ꯑꯗꯨꯗꯤ ꯌꯥꯏꯃ, ꯉꯁꯤꯒꯤ ꯗꯔꯕꯥꯔꯗꯤ ꯑꯁ꯭ꯋꯥꯏꯗ ꯁꯨꯝ ꯇꯦꯟꯁꯤꯜꯂꯁꯤꯅꯦ꯫ ꯃꯌꯥꯝ ꯄꯨꯝꯅꯃꯛ, ꯉꯁꯤꯒꯤ ꯗꯔꯕꯥꯔꯗꯤ ꯃꯇꯥꯡ ꯑꯁꯤꯗ ꯂꯣꯏꯔꯁꯦ꯫ ꯕꯥꯕꯥ! ꯕꯥꯕꯥ! ꯀꯔꯤꯅꯣ? ꯕꯥꯕꯥ! ꯑꯣꯟꯊꯣꯛꯅ ꯀꯟꯅ ꯐꯤꯡꯅ ꯀꯧꯔꯦꯗꯀꯣ꯫ ꯅꯠꯇꯦ, ꯕꯥꯕꯥ꯫ ꯄꯥꯕꯒꯤꯗꯨ ꯍꯧꯖꯤꯛ ꯂꯥꯏꯍꯧ ꯇꯧꯔꯤꯕ꯭ꯔꯥ, ꯕꯥꯕꯥ? ꯂꯥꯏꯍꯧ ꯍꯥꯏꯕꯕꯨ ꯁꯦꯒ ꯀꯥꯡꯕ ꯉꯝꯗꯅ ꯍꯧꯔꯤꯕꯅꯤꯅꯦ꯫ ꯑꯩ ꯏꯄꯥꯗ ꯐꯩꯖꯨꯞꯇꯣ ꯈꯔ ꯂꯩꯔꯕꯗꯤ ꯈꯔ ꯍꯥꯞꯆꯤꯜꯂꯛꯎ꯫ ꯅꯠꯇꯦ, ꯅꯠꯇꯦ, ꯕꯥꯕꯥ꯫ ꯅꯠꯇꯦ, ꯐꯤ ꯍꯥꯞꯆꯤꯟꯕ ꯂꯥꯏꯔꯤ꯫ ꯍꯥꯟꯅ ꯍꯥꯞꯆꯤꯜꯂꯝꯕ ꯐꯤꯁꯤꯡꯁꯦ ꯌꯥꯝꯅ ꯊꯨꯅ ꯑꯝꯇ ꯂꯧꯊꯣꯛꯄꯤꯁꯤ꯫ ꯀꯔꯤꯅꯣꯅꯦ ꯇꯧꯔꯤꯁꯨ? ꯀꯔꯤꯅꯣ ꯑꯉꯥꯡꯅꯅ ꯇꯧꯔꯤꯁꯤꯕꯣ? ꯏꯍꯦ, ꯀꯔꯤꯅꯣ ꯍꯥꯏꯕꯅꯤ? ꯅꯪꯅ ꯍꯣꯕꯦ ꯍꯣꯕꯦ ꯂꯥꯛꯑꯒ ꯇꯧꯔꯤꯁꯤꯕꯣ? ꯑꯁꯨꯛ ꯀꯟꯅ ꯑꯔꯨꯝ ꯂꯥꯏꯍꯧ ꯍꯧꯔꯤꯉꯩꯗ ꯐꯩꯖꯨꯞ ꯂꯧꯊꯣꯛꯑꯣꯅ ꯍꯥꯏꯔꯤ ꯋꯥꯁꯤꯕꯣ? ꯀꯔꯤꯅꯣꯅꯦ ꯅꯪꯅ ꯍꯥꯏꯔꯤꯁꯤꯕꯣ? ꯃꯊꯣꯡ ꯆꯥꯗꯕ ꯁꯥꯔꯗꯅ꯫ ꯑꯩ ꯆꯠꯊꯣ ꯍꯩ! ꯀꯔꯤ ꯊꯣꯛꯑꯦꯗꯅ ꯇꯧ ꯁꯥꯔꯤꯅꯣ? ꯑꯩꯅ ꯍꯥꯏꯔꯤꯕꯁꯤ ꯕꯣꯔ ꯃꯟꯇ꯭ꯔꯤ ꯚꯤꯝꯒꯤ ꯌꯥꯊꯪꯅꯤ꯫ ꯁꯒꯣꯜ ꯄꯥꯎ ꯂꯥꯛꯄ ꯅꯨꯄꯥꯗꯨꯅ ꯑꯅꯥꯕ ꯂꯩꯕ ꯌꯥꯔꯣꯏ, ꯅꯥꯔꯝꯃꯕꯁꯨ ꯇꯣꯛꯎ, ꯅꯥꯔꯅꯨ ꯍꯥꯏꯌꯨ꯫ ꯍꯌꯦꯡ ꯕꯣꯔ ꯃꯟꯇ꯭ꯔꯤ ꯚꯤꯝꯅ ꯑꯩꯈꯣꯏꯒꯤ ꯃꯀꯨꯟꯗ ꯒ꯭ꯔꯥꯝ ꯑꯁꯤꯒꯤ ꯌꯨꯝꯊꯣꯡ ꯈꯨꯗꯤꯡ ꯆꯪꯗꯨꯅ ꯌꯦꯡꯒꯅꯤ꯫ ꯀꯔꯤꯒꯨꯝꯕ ꯑꯅꯥꯕ ꯂꯩꯔꯝꯂꯕꯗꯤ ꯗꯟꯗꯤ ꯄꯤꯒꯅꯤ ꯍꯥꯏꯔꯤꯕꯁꯤ ꯇꯥꯕꯤꯗꯕ꯭ꯔꯣ, ꯕꯥꯕꯥ? ꯑꯩ, ꯀꯔꯤ ꯊꯣꯛꯑꯦꯗꯅ ꯉꯥꯡꯉꯤꯕꯅꯣ? ꯑꯩ, ꯀꯔꯤ ꯊꯣꯛꯑꯦꯗꯅ ꯉꯥꯡꯉꯤꯅꯣꯅꯦ? ꯁꯤꯕꯨ ꯑꯩꯅ ꯄꯥꯝꯖꯗꯅ ꯍꯧꯕ ꯂꯥꯏꯍꯧꯔꯥ ꯍꯥꯏꯕꯅꯤ꯫ ꯃꯊꯣꯡ ꯆꯥꯗꯕ ꯁꯥꯔꯗꯅ꯫ ꯄꯥꯝꯖꯗꯅ ꯌꯥꯗꯦꯅꯦ, ꯍꯧꯕ ꯄꯥꯕ꯫ ꯂꯥꯏꯍꯧꯁꯨ ꯅꯠꯇꯕ꯫ ꯆꯍꯤ 3 ꯆꯨꯞꯅ ꯐꯧ ꯋꯥꯏꯕ ꯌꯥꯗꯅ ꯑꯔꯨꯝ ꯑꯄꯨꯝꯕ ꯍꯧꯒꯣꯟꯗꯨꯅ ꯂꯩꯔꯛꯄ ꯂꯥꯏꯍꯧꯅꯦ ꯍꯥꯏꯕꯅꯤ꯫ ꯑꯗꯣ, ꯄꯥꯕ, ꯌꯥꯔꯗꯤ ꯂꯥꯏꯍꯧꯁꯤ ꯇꯣꯛꯄꯤꯔꯣꯕ꯫ ꯀꯔꯤꯒꯨꯝꯕ ꯕꯣꯔ ꯃꯟꯇ꯭ꯔꯤ ꯊꯦꯡꯅꯔꯕꯗꯤꯅꯦ, ꯑꯩꯈꯣꯏꯕꯨ ꯈꯨꯗꯣꯡ ꯌꯥꯝ ꯆꯥꯗꯕ ꯇꯥꯔꯦꯃꯤ, ꯄꯥꯕ꯫ ꯄꯥꯕ, ꯉꯁꯤꯗꯒꯤ ꯂꯥꯏꯍꯧ ꯇꯣꯛꯄꯤꯔꯣ, ꯀꯥꯟꯅꯗꯦ꯫ ꯑꯉꯥꯡ, ꯅꯪ ꯃꯇꯣꯏꯅꯔꯦ꯫ ꯍꯥ? ꯅꯪ ꯃꯇꯣꯏꯅꯔꯦ ꯍꯥꯏꯕꯅꯤ꯫ ꯁꯤꯕꯨ ꯑꯩꯅ ꯍꯧꯒꯦ ꯌꯥꯕ, ꯇꯣꯛꯀꯦ ꯌꯥꯕ꯭ꯔꯥ ꯍꯥꯏꯕꯅꯤ꯫ ꯀꯔꯤꯅꯣ ꯅꯪꯒꯤ ꯄꯥꯟꯗꯣꯞꯀꯤ ꯚꯤꯝ ꯍꯥꯏꯗꯨꯅ ꯇꯧ ꯁꯥꯔꯤꯗꯨꯕ? ꯑꯅꯥꯕꯕꯨ ꯅꯥꯔꯅꯨ ꯍꯥꯏꯔꯒ ꯍꯦꯛ ꯇꯣꯛꯄ ꯌꯥꯕ꯭ꯔꯣ? ꯀꯗꯥꯏꯗꯒꯤ ꯃꯤꯅꯣꯅꯦ ꯃꯁꯤꯕꯣ? ꯃꯊꯣꯡ ꯏꯆꯥ ꯆꯥꯗ꯭ꯔꯗꯅ ꯃꯤꯅ ꯑꯉꯥꯎꯕꯅꯤ ꯍꯥꯏꯅꯕ ꯅꯨꯄꯥ ꯑꯃꯅ ꯃꯟꯇ꯭ꯔꯤ ꯍꯦꯛ ꯑꯣꯏꯁꯜꯂꯗꯅ, ꯂꯩꯄꯥꯛ ꯑꯁꯦ ꯃꯊꯣꯡ ꯆꯥꯔꯣꯏꯗꯧꯔꯤ꯫ ꯕꯥꯕꯥ, ꯅꯠꯇꯦ, ꯅꯠꯇꯦ꯫ ꯄꯥꯕꯨꯡ, ꯑꯗꯨꯝꯅꯒ ꯍꯥꯏꯔꯨꯕ ꯌꯥꯕ ꯅꯠꯇꯦꯀꯣ꯫ ꯀꯔꯤꯅꯣ? ꯌꯨꯝꯒꯤ ꯃꯅꯥꯏꯁꯤꯡꯅ ꯀꯔꯤꯒꯨꯝꯕ ꯇꯥꯈ꯭ꯔꯗꯤꯅꯦ, ꯂꯣꯏꯔꯦ, ꯄꯥꯕ ꯂꯣꯏꯔꯦ꯫ ꯍꯟꯗꯛꯁꯦ ꯂꯩꯄꯥꯛꯁꯦ, ꯄꯥꯕ, ꯌꯥꯝꯅ ꯅꯨꯡꯉꯥꯏꯕ꯭ꯔꯥ ꯅꯠꯇ꯭ꯔꯒ ꯎꯐꯨꯜ ꯑꯣꯏꯅ ꯃꯥꯡꯕ꯭ꯔꯥ ꯑꯃꯗꯤ ꯁꯣꯏꯗ꯭ꯔꯕꯅꯤ꯫ ꯄꯥꯕ, ꯑꯗꯨ ꯑꯗꯥ ꯈꯪꯗꯦ꯫ ꯁꯦ, ꯂꯥꯏꯍꯧꯁꯤ ꯇꯣꯛꯄꯤꯔꯁꯦ, ꯄꯥꯕ꯫ ꯀꯔꯤꯅꯣ ꯑꯉꯥꯡ ꯅꯪꯅ ꯍꯥꯏꯔꯤꯁꯤꯕꯣ? ꯍꯥ, ꯅꯠꯇꯦ, ꯀꯔꯤꯅꯣꯕ ꯅꯪꯅ ꯍꯥꯏꯔꯤꯁꯤꯕꯣ? ꯉꯁꯤ ꯉꯔꯥꯡꯇ ꯍꯧꯕ ꯂꯥꯏꯍꯧꯁꯨ ꯅꯠꯇꯕ, ꯆꯍꯤ 3 ꯆꯨꯞꯅ ꯐꯧ ꯍꯥꯏꯕ ꯌꯥꯗꯅ ꯍꯧꯔꯛꯂꯕꯁꯤꯕꯨ ꯍꯧꯖꯤꯛꯇ ꯇꯣꯛꯑꯣ ꯍꯥꯏꯔꯤꯁꯤꯕꯨ ꯀꯔꯤ ꯋꯥꯅꯣ ꯍꯥꯏꯕꯅꯤ? ꯁꯤꯕꯨ ꯑꯩꯅ ꯄꯥꯝꯖꯗꯅ ꯍꯧꯕ ꯂꯥꯏꯍꯧꯔꯥ ꯍꯥꯏꯕꯅꯤ꯫ ꯅꯪꯒꯤ ꯚꯤꯝ ꯍꯥꯏꯗꯨꯅ ꯀꯔꯤ ꯊꯣꯛꯑꯦ ꯍꯥꯏꯗꯅ? ꯑꯦꯔꯥ, ꯃꯁꯥꯗ ꯉꯥꯎꯕꯗꯣ ꯉꯥꯎꯖꯧ, ꯂꯩꯄꯥꯛꯀꯤ ꯁꯥꯁꯣꯟꯗꯕꯨ ꯉꯥꯎꯁꯤꯟꯅꯕ ꯌꯥꯕ꯭ꯔꯥ ꯍꯥꯏꯕꯅꯤ꯫ ꯅꯠꯇꯦ, ꯂꯝꯕꯤ ꯆꯠꯄ ꯃꯤꯕꯨ ꯐꯥꯔꯒ ꯐꯨꯅꯍꯜꯂꯤ, ꯌꯥꯗ꯭ꯔꯒ ꯄꯪꯐꯨ ꯐꯨꯏ ꯍꯥꯏꯕ꯫ ꯂꯥꯛꯁꯅꯨ ꯏꯕꯣ, ꯂꯥꯛꯁꯅꯨ ꯀꯣ꯫ ꯏꯄꯥ ꯉꯁꯤꯗꯤꯅꯦ, ꯅꯪꯒꯤ ꯚꯤꯝꯗꯣ ꯂꯥꯛꯁꯅꯨ꯫ ꯃꯥ ꯂꯥꯛꯄ ꯐꯥꯎꯅꯦ, ꯃꯉꯣꯟꯗ ꯅꯨꯡꯁꯥꯏ ꯍꯥꯏꯔꯒ ꯉꯁꯤꯗꯤ ꯑꯔꯨꯝꯁꯦ ꯄꯦꯟꯅ ꯍꯧꯒꯦ꯫ ꯌꯥꯔꯦ, ꯌꯥꯔꯦ, ꯄꯥꯕ, ꯌꯥꯔꯦ, ꯏꯄꯥ, ꯐꯔꯦ꯫ ꯄꯥꯕꯅꯕꯨ ꯑꯗꯨ ꯌꯧꯔꯗꯤꯅꯦ꯫ ꯃꯉꯣꯟꯗꯅꯦ, ꯌꯥꯔꯦ꯫ ꯐꯝ ꯊꯥꯎ, ꯐꯝ ꯁꯦꯝꯃꯨ ꯏꯄꯥ, ꯃꯉꯣꯟ ꯊꯥꯒꯦ, ꯊꯥꯒꯦ, ꯊꯥꯒꯦ꯫ ꯃꯅꯥꯏꯁꯤꯡꯗꯣ ꯌꯧꯔꯛꯍꯧꯔꯕꯅꯦ꯫ ꯅꯨꯡꯉꯥꯏꯅꯤ ꯉꯁꯤ꯫ ꯂꯥꯎ, ꯂꯥꯎ꯫ ꯕꯣꯔ ꯃꯟꯇ꯭ꯔꯤ ꯂꯣꯏꯅ ꯂꯥꯛꯑꯣꯔꯥ? ꯑꯩ ꯏꯄꯥ ꯁꯧꯔꯦ, ꯂꯥꯎꯅꯦ꯫ ꯂꯥꯎ, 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 ꯏꯄꯥ ꯁꯧꯔꯦ, ꯂꯥꯎ꯫ ꯄꯥꯏꯕꯤꯔꯣ, ꯑꯩ ꯁꯧꯒꯦꯁꯦ꯫ ꯁꯦ, ꯄꯥꯏꯕꯤꯔꯣ꯫ ꯈꯔ ꯀꯟꯅ ꯊꯣꯛꯄꯤꯔꯣ꯫ ꯈꯔ ꯀꯟꯅ ꯊꯣꯛꯄꯤꯔꯣ꯫ ꯌꯥꯔꯦ, ꯌꯥꯔꯦ꯫ ꯄꯣꯊꯥꯕꯤꯌꯨ, ꯄꯣꯊꯥꯕꯤꯌꯨ꯫ ꯄꯣꯊꯥꯕꯤꯌꯨ꯫ ꯑꯩ ꯐꯤꯗꯣ ꯈꯔ ꯍꯥꯞꯆꯤꯜꯂꯣ꯫ ꯐꯤꯗꯣ ꯈꯔ ꯍꯥꯞꯆꯤꯜꯂꯣ꯫ ꯄꯥꯕ! ꯄꯥꯕꯨꯡ! ꯀꯔꯤꯅꯣ ꯍꯥꯏꯕꯅꯤ? ꯕꯣꯔ ꯃꯟꯇ꯭ꯔꯤ ꯚꯤꯝ ꯃꯅꯥꯏ ꯃꯌꯥꯝ ꯑꯩꯈꯣꯏꯔꯣꯝꯗ ꯆꯪꯉꯛꯑꯦ꯫ ꯆꯪꯉꯛꯁꯅꯨ ꯍꯥꯏꯕꯅꯤ, ꯀꯩꯗꯧꯒꯦꯅꯦ ꯏꯕꯨꯡꯉꯣ ꯅꯪꯕꯣ? ꯑꯩ ꯄꯥ ꯉꯥꯡꯅꯒꯦꯅꯦ꯫ ꯑꯩ, ꯄꯤꯁꯣꯛ ꯂꯥꯎ꯫ ꯑꯩ, ꯅꯤꯄꯥ, ꯅꯪ ꯉꯔꯥꯡ ꯑꯩꯒꯤ ꯄꯥꯎꯖꯦꯜꯗꯨ ꯇꯥꯗꯕ꯭ꯔꯥ? ꯏꯕꯨꯡꯉꯣ ꯕꯣꯔ ꯃꯟꯇ꯭ꯔꯤ, ꯅꯅꯥꯏ ꯚꯛꯇꯤ ꯀꯠꯆꯔꯤ꯫ ꯅꯅꯥꯏ ꯑꯩ ꯇꯥꯕꯗꯤ ꯇꯥꯖꯩ꯫ ꯅꯅꯥꯏ ꯑꯩ ꯏꯆꯥꯅꯁꯨ ꯂꯥꯏꯍꯧ ꯍꯧꯕ ꯇꯣꯛꯑꯣ ꯄꯥꯕ ꯍꯥꯏꯗꯅ ꯀꯟꯅ ꯍꯥꯏ꯫ ꯑꯗꯨꯒ ꯀꯩꯗꯧꯔꯕ? ꯍꯥ? ꯀꯔꯤ ꯋꯥꯅꯣꯅꯦ ꯏꯕꯨꯡꯉꯣ ꯕꯣꯔ ꯃꯟꯇ꯭ꯔꯤ? ꯑꯩꯅ ꯍꯧꯒꯦ ꯌꯥꯕ, ꯇꯣꯛꯀꯦ ꯌꯥꯕ ꯋꯥꯔꯅꯦ ꯁꯤꯕꯨ ꯏꯕꯨꯡꯉꯣ ꯕꯣꯔ ꯃꯟꯇ꯭ꯔꯤ? ꯑꯗꯨꯒ ꯅꯪꯅ ꯂꯝ ꯍꯦꯟꯗꯨꯅ ꯑꯗꯨꯝ ꯂꯥꯏꯍꯧ ꯍꯧꯕꯒꯤ ꯋꯥꯅꯤꯅꯦ꯫ ꯌꯥ, ꯃꯤꯅ ꯍꯥꯏꯔꯒ ꯆꯤꯟꯊꯛꯇꯕꯨ ꯑꯔꯪꯕꯅꯁꯨ ꯈꯨꯝꯕ ꯁꯥꯏꯅꯦ꯫ ꯌꯥ, ꯑꯩ ꯀꯅꯥ ꯀꯅꯥꯅꯣ ꯅꯣꯏ ꯈꯔ ꯆꯪꯉꯨ꯫ ꯃꯁꯤꯒꯤ ꯀꯨꯝ ꯂꯩꯅꯥꯁꯦ ꯃꯈꯣꯡ ꯃꯈꯨꯠ ꯄꯨꯟꯁꯤꯜꯂꯒ ꯀꯣꯅꯨꯡꯗ ꯄꯨꯈꯠꯂꯣ꯫ ꯑꯩ ꯆꯠꯂꯝꯃꯒꯦ ꯑꯩ꯫ ꯗꯥꯗꯥ ꯃꯍꯥꯔꯥꯖ꯫ ꯌꯥꯏꯃ꯫ ꯅꯅꯥꯎ ꯚꯤꯝꯅ ꯑꯩꯈꯣꯏꯒꯤ ꯂꯩꯕꯥꯛ ꯑꯁꯤ ꯑꯅꯥꯕ ꯂꯩꯔꯤꯕ꯭ꯔꯥ ꯍꯥꯏꯅ ꯌꯨꯝꯊꯣꯡ ꯈꯨꯗꯤꯡ ꯆꯪꯗꯨꯅ ꯌꯦꯡꯖꯕꯅꯤ꯫ ꯑꯗꯨꯗ ꯂꯝ ꯑꯣꯟꯊꯣꯛꯅ ꯍꯦꯟꯈ꯭ꯔꯕ ꯀꯨꯝ ꯂꯩꯅꯥ ꯑꯃ ꯊꯦꯡꯅꯖꯔꯦ꯫ ꯂꯝ ꯍꯦꯟꯕ ꯑꯅꯥꯕꯗꯣ ꯗꯟꯗꯤ ꯄꯤꯗꯕ ꯌꯥꯗ꯭ꯔꯦ, ꯗꯥꯗꯥ ꯃꯍꯥꯔꯥꯖ꯫ ꯌꯥꯏꯃ, ꯂꯝ ꯍꯦꯟꯕ ꯑꯅꯥꯕ ꯍꯥꯏꯕꯁꯤꯕꯨ ꯑꯅꯥꯕꯅꯕꯨ ꯀꯔꯝꯅ ꯂꯝ ꯍꯦꯟꯒꯗꯧꯔꯤꯕꯅꯣ? ꯑꯅꯥꯕ ꯍꯥꯏꯕꯁꯤꯗꯤ ꯃꯥꯃꯨꯛ ꯇꯣꯟꯕ ꯂꯩꯇ꯭ꯔꯦ ꯍꯥꯏꯔꯤꯕꯅꯤ꯫ ꯗꯥꯗꯥ ꯃꯍꯥꯔꯥꯖ, ꯃꯥꯅ ꯂꯝ ꯍꯦꯜꯂꯤꯕꯕꯨ ꯑꯅꯥꯕ ꯂꯩꯕ ꯌꯥꯗ꯭ꯔꯦ ꯍꯥꯏꯗꯅ ꯄꯥꯎꯖꯦꯜ ꯄꯤꯔꯕ ꯐꯥꯎꯕꯗ ꯂꯝ ꯍꯦꯟꯗꯨꯅ ꯂꯥꯏꯍꯧ ꯍꯧꯔꯝꯃꯤ꯫ ꯑꯗꯨꯒꯤꯁꯨ ꯃꯊꯛꯇ ꯃꯆꯥꯁꯤꯡꯅ ꯍꯥꯏꯖꯕꯕꯨ ꯊꯧꯑꯣꯏꯗꯗꯅ ꯉꯁꯤꯗ ꯍꯧꯕ ꯂꯥꯏꯍꯧ ꯅꯠꯇꯦ, ꯆꯍꯤ 3 ꯆꯨꯞꯅ ꯍꯧꯔꯛꯂꯕ ꯂꯥꯏꯍꯧꯅꯤ, ꯍꯧꯈꯤꯅꯤ ꯍꯥꯏꯗꯅ ꯑꯗꯨꯝ ꯍꯧꯔꯝꯃꯤ꯫ ꯋꯥꯗꯨ ꯇꯥꯕꯗ ꯅꯅꯥꯎ ꯁꯥꯎꯅꯤꯡꯃꯟꯈ꯭ꯔꯗꯅ ꯃꯈꯣꯡ ꯃꯈꯨꯠ ꯄꯨꯜꯂꯒ ꯄꯨꯔꯛꯎ ꯍꯥꯏꯗꯅ ꯀ꯭ꯔꯤꯁꯅ꯫ ꯅꯅꯥꯏꯁꯤꯡꯗ ꯍꯥꯏꯖꯔꯝꯃꯕꯅꯤ꯫ ꯌꯥꯏꯃ꯫ ꯑꯅꯥꯕꯗꯤ ꯗꯥꯗꯥ ꯌꯧꯕꯨ ꯌꯧꯔꯛꯑ ꯃꯥꯜꯂꯦ꯫ ꯑꯩ ꯄꯨꯁꯤꯜꯂꯧ, ꯄꯨꯁꯤꯜꯂꯧ꯫ ꯁꯣꯝꯗ ꯄꯨꯔꯛꯎ꯫ ꯌꯥꯝꯕꯨꯡꯒꯤ ꯁꯅꯥꯃꯥꯡꯗ ꯄꯨꯁꯤꯜꯂꯧ꯫ ꯙꯔꯃꯔꯥꯖ ꯌꯨꯙꯤꯁꯇꯤꯔ, ꯅꯅꯥꯏꯅ ꯚꯛꯇꯤ ꯀꯠꯆꯔꯤ꯫ ꯀ꯭ꯔꯤꯁꯅ, ꯀ꯭ꯔꯤꯁꯅ꯫ ꯏꯕꯨꯡꯉꯣ ꯕꯣꯔ ꯃꯟꯇ꯭ꯔꯤ, ꯅꯅꯥꯏ ꯈꯨꯔꯨꯝꯖꯔꯤ꯫ ꯅꯅꯥꯏ ꯈꯨꯔꯨꯝꯖꯔꯤ꯫ ꯅꯪꯂꯥ ꯀꯨꯝ ꯂꯩꯅꯥ ꯍꯥꯏꯕꯗꯣ? ꯅꯅꯥꯏ ꯑꯩ꯫ ꯌꯥꯏꯃ, ꯑꯅꯥꯕꯁꯤꯕꯨ ꯐꯥꯗꯨꯅ ꯊꯝꯂꯒ ꯀꯔꯤꯕꯨ ꯀꯥꯟꯅꯒꯗꯒꯦ? ꯌꯥꯝꯕꯨꯡ, ꯂꯝ ꯍꯦꯟꯕ ꯑꯅꯥꯕꯁꯤꯗꯤ ꯅꯅꯥꯎ ꯂꯥꯌꯦꯡꯖꯒꯦ ꯇꯧꯖꯕꯅꯤꯗ꯫ ꯌꯥꯏꯃ, ꯅꯪꯅ ꯁꯨꯝꯗꯧꯔꯒ ꯐꯒꯅꯤ ꯍꯥꯏꯕꯗꯣ ꯇꯧꯔꯣ꯫ ꯐꯒꯅꯤ ꯌꯥꯝꯕꯨꯡ, ꯅꯅꯥꯎ ꯂꯥꯌꯦꯡꯖꯒꯦ꯫ ꯑꯩ, ꯑꯅꯥꯕ, ꯅꯪ ꯇꯥꯔꯦꯗꯅ? ꯅꯪ ꯍꯧꯖꯤꯛ ꯂꯥꯏꯍꯧ ꯑꯁꯤ ꯍꯧꯒꯦ ꯍꯥꯏꯕ꯭ꯔꯥ, ꯍꯧꯔꯣꯏ ꯍꯥꯏꯕ꯭ꯔꯥ, ꯇꯣꯛꯑꯒꯦ ꯍꯥꯏꯕ꯭ꯔꯥ, ꯇꯣꯛꯑꯣꯏ ꯍꯥꯏꯕ꯭ꯔꯣ? ꯀꯔꯤ ꯋꯥꯅꯣꯅꯦ ꯏꯕꯨꯡꯉꯣ ꯕꯣꯔ ꯃꯟꯇ꯭ꯔꯤ? ꯑꯅꯥꯕꯕꯨ ꯇꯣꯛꯀꯦ ꯇꯣꯛꯑꯣꯏ ꯏꯅꯤꯡ ꯇꯧꯕ ꯉꯝꯕ꯭ꯔꯅꯦ ꯕꯣꯔ ꯃꯟꯇ꯭ꯔꯤ? ꯌꯥꯝꯕꯨꯡ ꯃꯍꯥꯔꯥꯖ꯫ ꯌꯥꯏꯃ꯫ ꯃꯁꯤꯒꯤ ꯑꯅꯥꯕꯁꯤꯗꯤ ꯅꯅꯥꯎꯅ ꯁꯨꯝ ꯌꯦꯡꯖꯕꯗ ꯁꯅꯤꯗꯦꯕꯒꯤ ꯗ꯭ꯔꯤꯁꯇꯤ ꯑꯃ ꯃꯁꯥꯁꯤꯗ ꯏꯔꯩ ꯂꯩꯕꯒꯨꯝ ꯇꯧꯏ꯫ ꯑꯩꯈꯣꯏꯒꯤ ꯄꯟꯆꯒ꯭ꯔꯥꯝ ꯑꯁꯤꯗ ꯂꯩꯔꯤꯕ ꯄ꯭ꯔꯖꯥꯁꯤꯡ ꯄꯨꯝꯅꯃꯛꯅ ꯚꯤꯝ ꯑꯩꯒꯤ ꯄꯥꯎꯖꯦꯟꯗ ꯂꯣꯏꯅ ꯕꯦꯕꯥꯔ ꯇꯧꯅꯔꯤꯕꯅꯤ꯫ ꯑꯗꯨꯒ ꯃꯁꯤꯒꯤ ꯀꯨꯝ ꯂꯩꯅꯥ ꯑꯁꯤꯅ ꯑꯁꯨꯛ ꯌꯥꯝꯅ ꯑꯅꯝ ꯀꯜꯂꯤꯕꯁꯤ ꯑꯇꯩ ꯑꯃꯅ ꯑꯣꯏꯔꯔꯣꯏ ꯗꯗꯥ꯫ ꯁꯅꯤꯒꯤ ꯗ꯭ꯔꯤꯁꯇꯤ ꯑꯃ ꯌꯥꯎꯕꯗꯒꯤ ꯑꯣꯏꯕ ꯇꯥꯏ꯫ ꯃꯥꯅ ꯇꯧꯒꯦ ꯍꯥꯏꯅ ꯇꯧꯕ ꯅꯠꯇꯦ꯫ ꯁꯅꯤ ꯇꯥꯟꯊꯣꯛꯇꯕ ꯌꯥꯗ꯭ꯔꯦ, ꯌꯥꯝꯕꯨꯡ ꯃꯍꯥꯔꯥꯖ꯫ ꯑꯗꯨꯕꯨ ꯌꯥꯏꯃ, ꯅꯪꯕꯨ ꯁꯅꯤ ꯄꯨꯖꯥ ꯍꯩꯕ꯭ꯔꯅꯦ? ꯑꯦ ꯗꯥꯗꯥ ꯃꯍꯥꯔꯥꯖ, ꯑꯩꯒꯤ ꯀꯧꯃꯨꯗꯀꯤ ꯁꯝ ꯒꯗꯥꯁꯤꯅ ꯀꯨꯝ ꯂꯩꯅꯥ ꯑꯁꯤꯒꯤ ꯅꯝꯌꯥꯡꯁꯤꯗ ꯒꯔ ꯒꯔ ꯇꯛꯈꯥꯏꯕꯗ ꯁꯅꯤꯗꯦꯕ ꯀꯨꯝ ꯂꯩꯅꯥ ꯊꯥꯗꯣꯛꯇꯨꯅ ꯃꯔꯥꯏꯅ ꯆꯦꯟꯖꯈꯤꯅꯤꯗ꯫ ꯌꯥꯏꯃ, ꯃꯗꯨꯕꯨ ꯆꯨꯝꯒꯗ꯭ꯔꯅꯦ? ꯀꯔꯤꯒꯨꯝꯕ ꯁꯅꯤꯗꯤ ꯆꯦꯟꯈꯤꯗꯗꯅ ꯀꯨꯝ ꯂꯩꯅꯥ ꯑꯁꯤ ꯄ꯭ꯔꯥꯟ ꯊꯥꯈꯤꯕ ꯊꯣꯛꯂꯕꯗꯤ, ꯚꯤꯝꯅ ꯕꯣꯔ ꯃꯟꯇ꯭ꯔꯤ ꯑꯣꯏꯔꯒ ꯀꯨꯝ ꯂꯩꯅꯥ ꯐꯥꯔ ꯐꯥꯔꯒ ꯍꯥꯠꯂꯤ ꯍꯥꯏꯅ ꯕꯗꯅꯥꯝ ꯂꯩꯈꯤꯔꯣꯏꯗ꯭ꯔꯅꯦ, ꯌꯥꯏꯃ? ꯌꯥꯝꯕꯨꯡ ꯃꯍꯥꯔꯥꯖ, ꯃꯗꯨꯒꯤꯗꯃꯛꯇ ꯊꯣꯏꯅ ꯆꯤꯡꯅꯕꯤꯒꯅꯨ꯫ ꯅꯅꯥꯎ ꯀꯥꯏꯗꯅꯕ ꯁꯤꯟꯖꯒꯦ꯫ ꯌꯥꯝꯕꯨꯡꯒꯤ ꯕꯗꯅꯥꯝꯁꯨ ꯂꯩꯇꯅꯕ ꯑꯩ ꯍꯣꯠꯅꯖꯒꯦ꯫ ꯈꯪꯗ꯭ꯔꯦ, ꯌꯥꯏꯃ꯫ ꯅꯪꯅ ꯁꯨꯝ ꯇꯧꯔꯒ ꯐꯒꯅꯤ ꯍꯥꯏꯕꯗꯣ ꯇꯧꯔꯣ꯫ ꯐꯒꯅꯤ, ꯗꯗꯥ꯫ ꯑꯩ ꯗꯗꯥ ꯃꯍꯥꯔꯥꯖꯒꯤ ꯌꯥꯊꯪ ꯑꯃꯇꯪ ꯉꯥꯏꯖꯕꯅꯤ꯫ ꯏꯌꯥ꯫ ꯑꯩ ꯅꯤꯄꯥ꯫ ꯕꯣꯔ ꯃꯟꯇ꯭ꯔꯤ꯫ ꯑꯌꯣ, ꯅꯪ ꯂꯥꯏꯍꯧ ꯇꯣ ꯍꯥꯏꯕꯁꯤ ꯌꯥꯗ꯭ꯔꯦꯗꯅ꯫ ꯏꯕꯨꯡꯉꯣ ꯕꯣꯔ ꯃꯟꯇ꯭ꯔꯤ, ꯅꯅꯥꯏ ꯑꯩ ꯈꯔ ꯍꯧꯈꯤꯕ ꯇꯥꯔꯦ꯫ ꯏꯌꯥ꯫ ꯑꯩ ꯍꯧꯈꯤꯕ ꯇꯥꯔꯦ, ꯕꯣꯔ ꯃꯟꯇ꯭ꯔꯤ꯫ ꯐꯩ, ꯐꯩ꯫ ꯏꯌꯥ, ꯚꯤꯝ ꯑꯩꯒꯤ ꯂꯥꯈꯣ ꯑꯅꯤꯁꯤꯅ ꯆꯞꯄꯒ ꯅꯌꯥꯡꯂꯦꯟ ꯑꯗꯨꯗ ꯑꯩꯒꯤ ꯀꯧꯃꯨꯗꯀꯤ ꯁꯝ ꯒꯗꯥꯁꯤꯅ ꯇꯛꯈꯥꯏꯕꯗ ꯅꯪꯒꯤ ꯂꯥꯏꯍꯧꯗꯨ ꯀ꯭ꯔꯤꯁꯅ, ꯀꯨꯏꯅ ꯁꯤꯕ ꯇꯥꯔꯦ ꯁꯤ ꯑꯅꯥꯕꯁꯦ꯫ ꯀ꯭ꯔꯤꯁꯅ, ꯀ꯭ꯔꯤꯁꯅ꯫ ꯈꯥꯡꯉꯣ, ꯅꯪ ꯈꯥꯡꯉꯣ꯫ ꯅꯅꯥꯏ ꯊꯣꯛꯆꯔꯒꯦ꯫ ꯅꯅꯥꯏ ꯊꯣꯛꯆꯔꯒꯦ꯫ ꯑꯣ, ꯑꯗꯨꯝ ꯍꯥꯏꯅ ꯉꯁꯥꯏꯅ ꯀꯣꯛ ꯉꯥꯡꯅꯕ ꯌꯥꯔꯕꯗꯤ ꯑꯁꯨꯛ ꯌꯥꯝꯅ ꯋꯥꯅꯔꯨꯗ꯭ꯔꯥ? ꯍꯥ? ꯇꯥꯎ, ꯇꯥꯎ, ꯄꯥꯟꯗꯣꯞꯀꯤ ꯚꯤꯝ꯫ ꯁꯅꯤꯗꯦꯕ ꯑꯩꯕꯨ ꯑꯊꯨꯝ ꯑꯍꯥꯎ ꯄꯟꯆꯐꯣꯜ ꯄꯟꯆꯥꯃꯤꯇ꯭ꯔꯅ ꯐꯣꯜ ꯃꯣꯜ ꯁꯦꯝꯂꯒ ꯄꯤꯖꯧ꯫ ꯃꯗꯨ ꯑꯣꯏꯔꯕꯗꯤ ꯄꯥꯟꯗꯣꯞ ꯅꯈꯣꯏꯒꯤ ꯄꯟꯆꯒ꯭ꯔꯥꯝꯁꯦ ꯁꯅꯤ ꯑꯩꯅ ꯗ꯭ꯔꯤꯁꯇꯤ ꯇꯧꯗꯨꯅ ꯑꯋꯥꯕ ꯑꯃꯨꯛ ꯄꯤꯔꯔꯣꯏ꯫ ꯅꯠꯇ꯭ꯔꯕꯗꯤ ꯁꯅꯤ ꯑꯩꯒꯤ ꯑꯋꯥꯕ ꯗ꯭ꯔꯤꯁꯇꯤ ꯄꯟꯆꯒ꯭ꯔꯥꯝ ꯑꯁꯤꯗ ꯂꯩꯈꯤꯒꯅꯤ꯫ ꯁꯅꯤꯒꯤ ꯗ꯭ꯔꯤꯁꯇꯤ꯫ ꯍꯦ ꯁꯅꯤꯗꯦꯕ, ꯄꯥꯟꯗꯣꯞꯀꯤ ꯚꯤꯝꯅ ꯀꯣꯇꯤ ꯄ꯭ꯔꯅꯥꯝ ꯀꯠꯆꯔꯤ꯫ ꯒ꯭ꯔꯍꯔꯥꯖꯅ ꯄꯥꯝꯕꯤꯕ ꯐꯣꯜ ꯃꯣꯜ ꯀꯠꯆꯒꯦ, ꯑꯥꯁꯤꯔꯕꯥꯗ ꯄꯤꯅꯕꯤꯌꯨ꯫ ꯀꯥꯅꯥꯂꯩ, ꯚꯟꯗꯥꯔꯗꯒꯤ ꯍꯧꯖꯤꯛꯃꯛ ꯐꯣꯜ ꯃꯣꯜꯒꯤ ꯃꯆꯜ ꯁꯨꯅ ꯄꯨꯔꯛꯀꯗꯕꯅꯤ꯫ ꯌꯥꯏꯃ꯫ ꯗꯗꯥ꯫ ꯆꯦꯛꯁꯤꯟꯅ ꯇꯧꯀꯣ꯫ ꯑꯄꯔꯥꯙ ꯂꯩꯈꯤꯕ ꯌꯥꯕ ꯅꯠꯇꯦꯀꯣ, ꯌꯥꯏꯃ꯫ ꯐꯒꯅꯤ, ꯏꯌꯥꯝꯕꯨꯡ꯫ ꯀꯩꯗꯧꯔꯤ? ꯍꯧꯖꯤꯛꯃꯛ ꯄꯣꯔꯛꯎ ꯁꯤꯗ꯫ ꯁꯣꯝꯗ ꯄꯣꯔꯛꯎ ꯍꯣ꯫ ꯁꯣꯝꯗ, ꯁꯣꯝꯗ꯫ ꯍꯣ, ꯍꯣ, ꯍꯣ꯫ ꯏꯌꯥꯝꯕꯨꯡ, ꯁꯅꯤ ꯗꯦꯕꯗ ꯐꯣꯜ ꯃꯣꯜ ꯑꯁꯤ ꯑꯩ ꯀꯠꯆꯔꯒꯦ꯫ ꯌꯥꯏꯃ꯫ ꯍꯦ ꯒ꯭ꯔꯍꯔꯥꯖ ꯁꯅꯤꯗꯦꯕ, ꯅꯅꯥꯏ ꯚꯤꯝꯅ ꯀꯠꯆꯔꯤꯕ ꯐꯣꯜ ꯃꯣꯜ ꯑꯁꯦ ꯐꯪꯕꯤꯌꯨ꯫ ꯐꯣꯜ ꯃꯣꯜ ꯑꯁꯦ ꯂꯧꯕꯤꯔꯒ ꯒ꯭ꯔꯍꯔꯥꯖꯅ ꯄꯥꯟꯗꯣꯞꯀꯤ ꯄꯟꯆꯒ꯭ꯔꯥꯝ ꯑꯁꯤꯗ ꯌꯦꯡꯕꯤꯔꯝꯕ ꯑꯋꯥꯕ ꯗ꯭ꯔꯤꯁꯇꯤ ꯀꯌꯥꯗꯣ ꯊꯥꯗꯣꯛꯄꯤꯔꯣ꯫ ꯊꯥꯗꯣꯛꯄꯤꯔꯣ, ꯄ꯭ꯔꯚꯨ꯫ ꯅꯅꯥꯏꯒꯤ ꯄꯟꯆꯒ꯭ꯔꯥꯝ ꯑꯁꯤꯗ ꯑꯅꯥ ꯑꯌꯦꯛ ꯂꯩꯍꯟꯕꯤꯔꯒꯅꯨ, ꯅꯨꯡꯉꯥꯏ ꯌꯥꯏꯐꯕ ꯄꯤꯅꯕꯤꯔꯝꯃꯨꯀꯣ, ꯍꯦ ꯒ꯭ꯔꯍꯔꯥꯖ꯫ ꯍꯦ ꯀ꯭ꯔꯤꯁꯅꯗꯥꯁ ꯚꯤꯝꯁꯦꯟ, ꯅꯕꯨꯡꯉꯣ ꯀ꯭ꯔꯤꯁꯅꯒꯤ ꯀ꯭ꯔꯤꯄꯥꯅ ꯁꯅꯤꯗꯦꯕ ꯑꯩꯕꯨ ꯖꯣꯏ ꯇꯧꯔꯦ꯫ ꯅꯍꯥꯛꯅ ꯀꯠꯆꯕ ꯄꯨꯖꯥꯁꯤꯗ ꯑꯩꯍꯥꯛ ꯄꯦꯜꯂꯦ꯫ ꯉꯁꯤꯗꯒꯤ ꯄꯥꯟꯗꯣꯞ ꯅꯈꯣꯏꯒꯤ ꯄꯟꯆꯒ꯭ꯔꯥꯝꯗ ꯑꯋꯥ ꯑꯅꯥ, ꯑꯅꯥ ꯑꯌꯦꯛ ꯂꯩꯇꯕ ꯑꯣꯏꯔꯣ꯫ ꯍꯔꯤ ꯅꯥꯝꯕꯨ ꯗꯤꯕꯥꯅꯤꯁꯤꯒꯤ ꯀꯥꯎꯗꯅ ꯁꯣꯟꯖꯔꯤꯕ ꯃꯐꯝꯗꯨꯗ ꯁꯅꯤ ꯑꯩꯒꯤ ꯗ꯭ꯔꯤꯁꯇꯤ ꯆꯪꯗꯕ ꯑꯣꯏꯔꯁꯅꯨ꯫ ꯄ꯭ꯔꯅꯥꯝ ꯁꯅꯤꯗꯦꯕ, ꯄ꯭ꯔꯅꯥꯝ ꯒ꯭ꯔꯍꯔꯥꯖ꯫ ꯂꯥꯏꯍꯧ ꯂꯩꯔꯤꯕ꯭ꯔꯥ? ꯏꯕꯨꯡꯉꯣ ꯕꯣꯔ ꯃꯟꯇ꯭ꯔꯤ, ꯑꯩ ꯂꯥꯏꯍꯧ ꯐꯔꯦ꯫ ꯏꯕꯨꯡꯉꯣ ꯕꯣꯔ ꯃꯟꯇ꯭ꯔꯤ, ꯑꯩ ꯂꯥꯏꯍꯧ ꯐꯔꯦ꯫ ꯅꯪꯅ ꯑꯩ ꯐꯖꯔꯦ꯫ ꯂꯥꯏꯍꯧ ꯂꯩꯇ꯭ꯔꯦ ꯍꯥꯏꯕ? ꯈꯨꯔꯨꯝꯖꯔꯤ, ꯕꯣꯔ ꯃꯟꯇ꯭ꯔꯤ꯫ ꯂꯥꯏꯍꯧ ꯐꯔꯦ ꯍꯥꯏꯕ꯫ ꯍꯟꯗꯛ ꯑꯃꯨꯛ ꯂꯥꯏꯍꯧ ꯍꯧꯔꯛꯑꯕꯗꯤ ꯅꯪ ꯈꯪꯒꯗꯕꯅꯤ꯫ ꯑꯩ ꯀꯅꯥ ꯀꯅꯥ ꯂꯩ? ꯏꯕꯨꯡꯉꯣ, ꯅꯤꯄꯥ ꯑꯁꯤ ꯁꯦꯡꯅ ꯏꯔꯨ ꯃꯥꯏꯊꯖꯕꯤꯔꯒ, ꯑꯍꯟꯕ ꯐꯤꯖꯣꯜ ꯍꯣꯡꯉꯒ, ꯅꯤꯡꯊꯤꯅ ꯄꯤꯖ ꯄꯤꯁꯛ ꯇꯧꯔꯕ ꯃꯇꯨꯡꯗ ꯃꯌꯨꯝꯗ ꯍꯜꯍꯟꯒꯗꯕꯅꯤ꯫ ꯏꯕꯨꯡꯉꯣ ꯕꯣꯔ ꯃꯟꯇ꯭ꯔꯤ꯫ ꯂꯩꯕꯥꯛ ꯑꯁꯤꯒꯤ ꯄ꯭ꯔꯖꯥ ꯄꯨꯝꯅꯃꯛ ꯑꯅꯥ ꯑꯌꯦꯛ ꯌꯥꯎꯗ ꯅꯨꯡꯉꯥꯏ ꯌꯥꯏꯐꯅ ꯄꯥꯟꯅꯕꯒꯤꯗꯃꯛ ꯃꯤꯄꯨꯝ ꯈꯨꯗꯤꯡꯃꯛꯅ ꯁ꯭ꯔꯤ ꯍꯔꯤꯒꯤ ꯅꯥꯝꯕꯨ ꯀꯥꯎꯗꯅ ꯁꯣꯟꯒꯗꯕꯅꯤ꯫ ꯀꯅꯥꯒꯨꯝꯕ ꯄ꯭ꯔꯖꯥꯁꯤꯡꯅ ꯂꯝ ꯍꯦꯟꯗꯨꯅ ꯁꯣꯜꯂꯝꯗ꯭ꯔꯕꯗꯤ ꯃꯇꯤꯛ ꯆꯥꯕ ꯗꯟꯗꯤ ꯐꯪꯒꯅꯤ ꯍꯥꯏꯅ ꯂꯥꯎꯊꯣꯛꯎꯀꯣ꯫ ꯏꯕꯨꯡꯉꯣ ꯕꯣꯔ ꯃꯟꯇ꯭ꯔꯤ, ꯍꯤꯔꯝ ꯈꯨꯗꯤꯡꯃꯛꯇ ꯐꯅꯅꯕ ꯅꯅꯥꯏ ꯄꯤꯁꯣꯛꯅ ꯁꯤꯟꯖꯒꯅꯤ꯫ ꯌꯥꯏꯃ꯫ ꯗꯗꯥ ꯃꯍꯥꯔꯥꯖ꯫ ꯍꯧꯖꯤꯛ ꯑꯩꯈꯣꯏꯒꯤ ꯂꯩꯕꯥꯛ ꯑꯁꯤ ꯑꯅꯥ ꯑꯌꯦꯛ ꯂꯩꯇꯕ ꯍꯥꯏꯕꯗꯨ ꯑꯣꯏꯔꯦ꯫ ꯃꯁꯤꯗ ꯂꯩꯕꯥꯛꯁꯤꯒꯤ ꯄ꯭ꯔꯖꯥꯅ ꯏꯅꯥꯎꯕꯨ ꯊꯥꯒꯠꯅꯔꯛꯄ ꯍꯧꯖꯤꯛ ꯐꯥꯎꯕ ꯂꯦꯞꯇ꯭ꯔꯤ꯫ ꯅꯪꯅ ꯕꯣꯔ ꯃꯟꯇ꯭ꯔꯤ ꯑꯣꯏꯔꯤꯉꯩ ꯃꯈꯥ ꯇꯥꯕ ꯂꯩꯕꯥꯛꯀꯤ ꯆꯥꯎꯈꯠ ꯊꯧꯔꯥꯡ ꯀꯔꯤ ꯀꯔꯤ ꯄꯥꯏꯈꯠꯄ ꯄꯥꯝꯂꯤꯕꯒꯦ? ꯏꯅꯥꯎꯒꯤ ꯑꯅꯤꯡꯕꯗꯣ ꯑꯗꯨꯛ ꯍꯥꯏꯌꯨ ꯏꯌꯥꯝꯕꯗ꯫ ꯗꯗꯥ ꯃꯍꯥꯔꯥꯖ, ꯍꯧꯖꯤꯛ ꯅꯅꯥꯎꯅ ꯈꯟꯖꯔꯤꯕꯁꯤ ꯌꯨꯝꯊꯣꯡ ꯈꯨꯗꯤꯡ ꯆꯪꯂꯒ ꯀꯔꯥ ꯑꯣꯏꯅ ꯂꯟ ꯄꯩꯁꯤꯟꯕ ꯀꯥꯡꯕꯨ ꯑꯗꯨꯗꯒꯤ ꯈꯥꯏꯗꯣꯛꯂꯒ ꯂꯩꯖꯗꯕ ꯂꯥꯏꯔꯕꯁꯤꯡꯗ ꯌꯦꯟꯊꯣꯛꯄꯒꯤ ꯊꯕꯛ ꯑꯃ ꯅꯅꯥꯎꯅ ꯍꯧꯖꯤꯛ ꯃꯔꯨ ꯑꯣꯏꯅ ꯀꯟꯅ ꯆꯠꯊꯖꯅꯤꯡꯏ꯫ ꯑꯗꯨꯒ ꯃꯊꯧ ꯁꯨꯗꯅ ꯂꯝꯕꯤ ꯁꯣꯔꯣꯛꯇ ꯏꯔꯥꯡ ꯇꯧꯗꯨꯅ ꯂꯩꯕꯁꯤꯡ ꯑꯁꯤ ꯍꯨꯔꯥꯟ ꯆꯤꯟꯊꯤ, ꯗꯥꯀꯨ ꯇꯔꯥꯡ ꯃꯌꯥꯝ ꯑꯁꯤ ꯇꯥꯟ ꯇꯥꯟꯗꯨꯅ ꯌꯩꯊꯖꯕꯅꯤꯗ꯫ ꯌꯥꯏꯃ, ꯅꯪꯅ ꯃꯤ ꯐꯨꯅꯤꯡꯕꯁꯤ ꯂꯥꯏꯃ ꯐꯨꯅꯤꯡꯕ ꯑꯣꯏꯗꯀꯣ꯫ ꯗꯗꯥ꯫ ꯑꯩꯈꯣꯏꯒꯤ ꯂꯩꯕꯥꯛ ꯑꯁꯤ ꯍꯧꯖꯤꯛꯇꯤ ꯅꯣꯡꯖꯨ ꯅꯨꯡꯁꯥ ꯆꯨꯝꯕ, ꯏꯁꯤꯡ ꯅꯨꯡꯁꯤꯠ ꯐꯕꯗꯒꯤ ꯃꯍꯩ ꯃꯔꯣꯡ ꯆꯨꯝꯂꯦ꯫ ꯂꯟ ꯊꯨꯝ ꯆꯥꯎꯈꯠꯂꯦ ꯍꯥꯏꯕꯗꯤ ꯁꯥꯟꯇꯤ ꯂꯩꯕ, ꯆꯥꯍꯣꯡ ꯉꯥꯍꯣꯡꯕ ꯂꯩꯕꯥꯛ ꯍꯥꯏꯕꯗꯨ ꯑꯣꯏꯔꯦ ꯍꯥꯏꯕ꯫ ꯑꯆꯨꯝꯕꯅꯤ ꯌꯥꯝꯕꯨꯡ ꯃꯍꯥꯔꯥꯖ, ꯑꯆꯨꯝꯕꯅꯤ꯫ ꯍꯧꯖꯤꯛ ꯅꯅꯥꯎꯅ ꯄꯥꯝꯖꯔꯤꯕꯁꯤ ꯂꯩꯕꯥꯛ ꯑꯁꯤꯗ ꯂꯩꯔꯤꯕ ꯄ꯭ꯔꯖꯥꯁꯤꯡ ꯑꯁꯤ ꯑꯃꯒ ꯑꯃꯒ ꯃꯤꯆꯪ ꯃꯤꯈꯥꯏ ꯅꯥꯏꯗ ꯄꯨꯛꯆꯦꯜ ꯈꯣꯏꯖꯦꯜ ꯇꯤꯟꯅꯅ ꯂꯩꯃꯤꯟꯅꯩ ꯍꯥꯏꯕꯗꯨ ꯎꯠꯅꯅꯕ ꯃꯁꯥ ꯃꯁꯥꯒꯤ ꯁꯤꯃꯤꯅꯥ ꯑꯣꯏꯔꯤꯕ ꯆꯦꯛꯄꯜ ꯂꯥꯡꯈꯣꯡ ꯄꯨꯝꯅꯃꯛ ꯑꯁꯤ ꯇꯦꯝꯊꯣꯛꯄꯒꯤ ꯊꯕꯛ ꯑꯃ ꯆꯠꯊꯖꯁꯤꯔꯥ ꯈꯟꯖꯔꯤꯕ꯫ ꯕꯤꯀꯣꯗꯣꯔ, ꯃꯗꯨꯕꯨ ꯅꯨꯡꯉꯥꯏꯒꯗ꯭ꯔꯅꯦ? ꯀꯔꯤ ꯋꯥꯅꯣ ꯌꯥꯝꯕꯨꯡ ꯃꯍꯥꯔꯥꯖ? ꯃꯥꯒꯤ ꯃꯥꯒꯤ ꯖꯒꯥ ꯍꯥꯏꯕ ꯑꯃ ꯊꯝꯗꯅ ꯄꯨꯂꯞ ꯏꯃꯨꯡ ꯑꯃꯗꯧꯅ ꯂꯩꯃꯤꯟꯅꯕ ꯍꯥꯏꯕꯁꯤ ꯌꯥꯝꯅ ꯐꯖꯈ꯭ꯔꯕ ꯋꯥꯐꯝ ꯑꯃꯅꯤ꯫ ꯂꯥꯏꯔꯩꯕꯥꯛꯇ ꯐꯥꯎꯕ ꯉꯝꯅ ꯄꯣꯠ ꯅꯠꯇꯦ꯫ ꯆꯦꯛꯄꯟ ꯂꯥꯡꯈꯣꯡ ꯇꯦꯝꯊꯣꯛꯄꯒꯤ ꯊꯕꯛꯇꯤ ꯄꯟꯆꯒ꯭ꯔꯥꯝ ꯑꯁꯤꯒꯤ ꯃꯆꯤ ꯃꯆꯤꯗ ꯍꯧꯕꯨ ꯍꯧꯖꯔꯕꯅꯤ꯫ ꯌꯥꯝꯕꯨꯡꯗ ꯍꯪꯒꯠꯆꯕꯅꯕꯨ ꯈꯔ ꯈꯖꯤꯛ ꯀꯣꯟꯖꯔꯦ꯫ ꯌꯥꯝꯕꯨꯡꯅꯁꯨ ꯁꯣꯏꯗꯅ ꯌꯥꯕꯤꯔꯛꯀꯅꯤ ꯈꯟꯖꯗꯨꯅ ꯑꯩ ꯊꯕꯛ ꯑꯣꯏꯅ ꯍꯦꯛꯇ ꯄꯥꯏꯈꯠꯆꯔꯕꯅꯤ ꯗꯗꯥ꯫ ꯍꯧꯖꯤꯛ ꯃꯥꯒꯤ ꯃꯥꯒꯤ ꯁꯤꯃꯤꯅꯥ ꯍꯥꯏꯕ ꯑꯃꯠꯇ ꯂꯩꯇ꯭ꯔꯦ꯫ ꯌꯦꯡꯈꯤ ꯌꯦꯡꯈꯤꯕꯗ ꯄꯥꯛꯇꯛꯅꯅ ꯄꯨꯝꯂꯪ ꯂꯪꯅ ꯎꯔꯦ꯫ ꯌꯥꯝꯕꯨꯡ ꯃꯍꯥꯔꯥꯖꯁꯨ ꯑꯃꯨꯛꯇꯪ ꯂꯦꯡꯕꯤꯔꯒ ꯃꯤꯠꯌꯦꯡ ꯇꯥꯕꯤꯌꯨ꯫ ꯌꯥꯏꯃ, ꯅꯪꯅ ꯆꯦꯛꯄꯜ ꯂꯥꯡꯈꯣꯡ ꯇꯦꯝꯊꯣꯛꯄꯗꯨꯗ ꯄ꯭ꯔꯖꯥꯁꯤꯡꯒꯤ ꯋꯥꯀꯠꯇꯤ ꯀꯔꯤꯃꯠꯇ ꯂꯥꯛꯑꯣꯏꯗ꯭ꯔꯥ? ꯗꯥꯗꯥ ꯃꯍꯥꯔꯥꯖ, ꯍꯧꯖꯤꯛ ꯐꯥꯎꯗꯤ ꯊꯣꯏꯗꯣꯛꯄ ꯂꯥꯛꯇ꯭ꯔꯤ꯫ ꯙꯔꯃꯔꯥꯖ, ꯃꯥꯒꯤ ꯃꯥꯒꯤ ꯏꯪꯈꯣꯜꯒꯤ ꯆꯦꯛꯄꯜ ꯂꯥꯡꯈꯣꯡ ꯆꯞ ꯃꯥꯟꯅꯅ ꯇꯦꯝꯊꯣꯛꯄꯁꯦ ꯅꯅꯥꯏ ꯑꯩꯈꯣꯏ ꯄꯥꯝꯖꯗꯦ꯫ ꯁꯤꯃꯅꯥ ꯃꯁꯛ ꯈꯪꯅꯗꯕꯗꯒꯤ, ꯁꯤꯃꯅꯥ ꯃꯁꯛ ꯈꯪꯅꯗꯕꯗꯒꯤ ꯍꯧꯖꯤꯛ ꯄ꯭ꯔꯖꯥ ꯑꯩꯈꯣꯏꯒꯤ ꯃꯔꯛꯇ ꯈꯠꯅ ꯆꯩꯅꯕ ꯇꯣꯏꯔꯛꯂꯦ꯫ ꯃꯔꯝ ꯑꯁꯤꯅ, ꯌꯥꯏꯃ, ꯍꯥꯏꯔꯤꯕꯁꯤꯕꯨ? ꯃꯔꯝ ꯑꯁꯤꯅ ꯆꯦꯛꯄꯜ ꯂꯥꯡꯈꯣꯡ ꯇꯦꯝꯊꯣꯛꯄꯒꯤ ꯊꯕꯛꯁꯤ ꯂꯦꯞꯄꯤꯌꯨ꯫ ꯄ꯭ꯔꯖꯥ ꯑꯩꯈꯣꯏ ꯌꯥꯖꯅꯤꯡꯗꯦ꯫ ꯑꯩꯈꯣꯏ ꯌꯥꯖꯅꯤꯡꯗꯦ꯫ ꯑꯃꯨꯛꯇꯪ ꯉꯥꯏꯕꯤꯈꯣ, ꯄ꯭ꯔꯖꯥ ꯄꯨꯝꯅꯃꯛ꯫ ꯗꯥꯗꯥ ꯃꯍꯥꯔꯥꯖ, ꯄ꯭ꯔꯖꯥꯁꯤꯡ ꯑꯁꯤ ꯚꯥꯞ ꯇꯥꯗꯅ ꯇꯧꯔꯤꯕꯅꯤ꯫ ꯅꯤꯡꯊꯤꯅ ꯚꯥꯞ ꯇꯥꯍꯜꯂꯒ ꯃꯔꯥꯏꯅ ꯌꯥꯖꯅꯤ꯫ ꯂꯩꯕꯥꯛ ꯏꯔꯥꯡ ꯍꯧꯍꯟꯒꯗꯕꯒꯤ ꯃꯤꯐꯠꯇ ꯈꯔꯅ ꯏꯟꯁꯤꯜꯂꯒ ꯑꯩꯈꯣꯏꯒꯤ ꯁꯥꯁꯟ ꯑꯁꯤ ꯁꯥꯟꯇꯤ ꯂꯩꯇꯅꯕ ꯍꯣꯠꯅꯕ ꯁꯣꯏꯗꯅ ꯑꯣꯏꯒꯅꯤ, ꯗꯥꯗꯥ ꯃꯍꯥꯔꯥꯖ꯫ ꯑꯗꯨꯗꯤ ꯌꯥꯏꯃ, ꯁꯅꯥꯊꯣꯡ ꯐꯥꯎꯕꯗꯪ ꯊꯣꯛꯂꯒ ꯄ꯭ꯔꯖꯥꯁꯤꯡꯒ ꯅꯤꯡꯊꯤꯅ ꯋꯥꯔꯤ ꯁꯥꯟꯅꯔꯨꯕꯅ ꯐꯒꯅꯤ꯫ ꯌꯥꯝꯕꯨꯡ, ꯂꯩꯕꯥꯛ ꯏꯔꯥꯡ ꯍꯧꯔꯛꯄ ꯍꯥꯏꯕꯁꯤꯃꯛꯇꯕꯨ ꯂꯨꯆꯤꯡꯕ ꯈꯔ ꯁꯣꯏꯗꯅ ꯃꯌꯥꯎꯔꯝꯒꯅꯤ꯫ ꯃꯈꯣꯏꯁꯤꯡ ꯑꯗꯨ ꯍꯦꯛ ꯐꯥꯗꯅ ꯐꯨꯊꯔꯒ ꯃꯔꯥꯏꯅ ꯅꯦꯝꯊꯖꯈꯤꯒꯅꯤ꯫ ꯂꯦꯡꯊꯣꯛꯑꯁꯤ, ꯌꯥꯝꯕꯨꯡ꯫ ꯀꯗꯥꯏꯗꯒꯤ, ꯀꯗꯥꯏꯗꯒꯤ, ꯌꯥꯏꯃ? ꯃꯗꯨ ꯌꯥꯗꯦ꯫ ꯂꯩꯕꯥꯛ ꯏꯔꯥꯡ ꯍꯧꯔꯒ ꯉꯝꯃꯤ ꯍꯥꯏꯗꯨꯅ ꯄ꯭ꯔꯖꯥꯁꯤꯡꯒꯤ ꯃꯊꯛꯇ ꯈꯨꯠ ꯊꯥꯔꯨꯔꯕꯗꯤ ꯂꯩꯕꯥꯛꯀꯤ ꯁꯥꯟꯇꯤ ꯀꯥꯏꯔꯛꯀꯅꯤ꯫ ꯂꯩꯕꯥꯛꯀꯤ ꯁꯥꯁꯣꯟ ꯄꯥꯏꯔꯤꯕ ꯑꯩꯈꯣꯏꯒ ꯄ꯭ꯔꯖꯥꯒ ꯃꯣꯠ ꯈꯦꯠꯅꯔꯕꯗꯤ ꯂꯩꯕꯥꯛꯀꯤ ꯆꯥꯎꯈꯠ ꯊꯧꯔꯥꯡꯗ ꯑꯄꯟꯕ ꯑꯣꯏꯒꯅꯤ꯫ ꯃꯗꯨ ꯌꯥꯗꯦꯀꯣ, ꯌꯥꯏꯃ꯫ ꯐꯔꯦ, ꯗꯥꯗꯥ ꯃꯍꯥꯔꯥꯖ, ꯂꯦꯡꯊꯣꯛꯑꯁꯤ꯫ ꯄ꯭ꯔꯖꯥꯁꯤꯡꯒ ꯑꯃꯨꯛꯇꯪ ꯎꯅꯗꯨꯅ ꯋꯥꯔꯤ ꯁꯥꯟꯅꯔꯨꯕꯅ ꯐꯔꯒꯅꯤ꯫ ꯄ꯭ꯔꯖꯥ ꯄꯨꯝꯅꯃꯛ ꯑꯃꯨꯛꯇ ꯁꯥꯟꯇꯤ ꯑꯣꯏꯕꯤꯈꯣ꯫ ꯄ꯭ꯔꯖꯥꯁꯤꯡꯒꯤ ꯄꯦꯟꯗꯕ ꯀꯔꯤꯅꯣ? ꯅꯤꯡꯊꯤꯅ ꯇꯥꯟꯅꯁꯤ꯫ ꯍꯥꯏꯕꯤꯌꯨ, ꯍꯥꯏꯕꯤꯌꯨ, ꯀꯔꯤꯅꯣ ꯄꯦꯟꯗꯕ? ꯙꯔꯃꯔꯥꯖ, ꯃꯅꯥꯎ ꯏꯕꯨꯡꯉꯣ ꯕꯣꯔ ꯃꯟꯇ꯭ꯔꯤ ꯚꯤꯝꯒꯤ ꯌꯥꯊꯪꯅ ꯅꯅꯥꯏ ꯑꯩꯈꯣꯏꯒꯤ ꯆꯦꯛꯄꯜ ꯂꯥꯡꯈꯣꯡ ꯇꯦꯝꯊꯣꯛꯄꯒꯤ ꯊꯕꯛꯁꯦ ꯄ꯭ꯔꯖꯥ ꯑꯩꯈꯣꯏ ꯄꯥꯝꯖꯗꯦ꯫ ꯃꯁꯤ ꯈꯨꯗꯛ ꯑꯁꯤꯃꯛꯇꯗ ꯂꯦꯞꯄꯤꯅꯅꯕ ꯌꯥꯊꯪ ꯇꯧꯊꯕꯤꯌꯨ, ꯙꯔꯃꯔꯥꯖ꯫ ꯉꯥꯏꯕꯤꯈꯣ, ꯄ꯭ꯔꯖꯥ ꯄꯨꯝꯅꯃꯛ ꯑꯃꯨꯛꯇ ꯉꯥꯏꯕꯤꯈꯣ꯫ ꯂꯩꯕꯥꯛ ꯑꯁꯤꯗ ꯂꯩꯔꯤꯕ ꯃꯤꯄꯨꯝ ꯈꯨꯗꯤꯡꯃꯛ ꯑꯃꯒ ꯑꯃꯒ ꯄꯨꯛꯆꯦꯜ ꯈꯣꯏꯖꯦꯜ ꯇꯤꯟꯅꯅ ꯅꯨꯡꯁꯤ ꯆꯥꯟꯅꯅ ꯂꯩꯃꯤꯟꯅꯩ ꯍꯥꯏꯕꯁꯤ ꯎꯠꯅꯅꯕꯒꯤꯗꯃꯛ ꯆꯦꯛꯄꯜ ꯂꯥꯡꯈꯣꯡ ꯇꯦꯝꯊꯣꯛꯄꯒꯤ ꯊꯕꯛꯁꯦ ꯆꯠꯊꯖꯔꯛꯄꯅꯤ꯫ ꯄ꯭ꯔꯖꯥꯁꯤꯡꯁꯨ ꯑꯃꯨꯛꯇꯪ ꯈꯟꯗꯨꯅ ꯌꯦꯡꯕꯤꯌꯨ꯫ ꯃꯤꯅ ꯅꯨꯡꯁꯤꯅꯗ꯭ꯔꯤꯕꯁꯤ ꯑꯩꯒꯤ ꯑꯩꯒꯤ ꯏꯔꯅꯥꯏ ꯂꯟ ꯊꯨꯝ ꯁꯝꯄꯇꯤ ꯃꯨꯟꯅꯕꯒꯤꯗꯃꯛ ꯅꯨꯡꯁꯤꯅꯗꯕꯅꯤ꯫ ꯄꯨꯝꯅꯃꯛ ꯆꯞ ꯃꯥꯟꯅꯅ ꯇꯦꯝꯊꯣꯛꯇꯨꯅ ꯑꯩꯒꯤ ꯃꯤꯒꯤ ꯈꯥꯏꯗꯅ ꯑꯄꯨꯟꯕ ꯑꯣꯏꯅ ꯂꯩꯔꯕꯗꯤ ꯂꯟ ꯊꯨꯝꯒꯤ ꯃꯤꯍꯧꯅꯕ ꯂꯩꯔꯔꯣꯏ, ꯁꯤꯃꯤꯅꯥꯒꯤ ꯈꯠꯅꯕ ꯂꯩꯔꯔꯣꯏ ꯍꯥꯏꯅ ꯑꯩꯅ ꯀꯌꯥꯔꯛ ꯍꯟꯅ ꯍꯥꯏꯖꯈ꯭ꯔꯕ ꯅꯠꯇ꯭ꯔꯣ? ꯀꯗꯥꯏꯗꯒꯤ ꯏꯕꯨꯡꯉꯣ ꯕꯣꯔ ꯃꯟꯇ꯭ꯔꯤ? ꯆꯦꯛꯄꯜ ꯂꯥꯡꯈꯣꯡ ꯇꯦꯝꯊꯣꯛꯂꯨꯕꯗꯒꯤ ꯄ꯭ꯔꯖꯥꯁꯤꯡ ꯍꯧꯖꯤꯛ ꯍꯧꯖꯤꯛ ꯃꯥꯒꯤ ꯃꯥꯒꯤ ꯁꯤꯃꯅꯥ ꯃꯁꯛ ꯈꯪꯅꯗꯕꯗꯒꯤ ꯑꯃꯒ ꯑꯃꯒ ꯈꯠꯅꯕ ꯐꯨꯅꯕ ꯍꯧꯅꯔꯛꯂꯕꯅꯤ꯫ ꯄ꯭ꯔꯖꯥ 50-100ꯒꯤ ꯋꯥꯀꯠ ꯅꯠꯇꯅ ꯄꯟꯆꯒ꯭ꯔꯥꯝ ꯑꯁꯤꯗ ꯂꯩꯔꯤꯕ ꯄ꯭ꯔꯖꯥ ꯌꯨꯝꯊꯣꯡ ꯈꯨꯗꯤꯡꯒꯤ ꯁꯤꯃꯅꯥꯒꯤ ꯋꯥꯀꯠ ꯂꯥꯛꯂꯕꯗꯤ ꯏꯕꯨꯡꯉꯣ ꯕꯣꯔ ꯃꯟꯇ꯭ꯔꯤꯅ ꯀꯔꯝꯅ ꯕꯤꯆꯥꯔ ꯇꯧꯕꯤꯒꯗꯧꯔꯤꯕꯅꯣ? ꯍꯣꯏ, ꯄ꯭ꯔꯖꯥ! ꯚꯤꯝ, ꯑꯩꯅ ꯍꯥꯏꯔꯤꯕꯁꯤ ꯄ꯭ꯔꯖꯥ ꯅꯈꯣꯏꯅ ꯚꯥꯞ ꯇꯥꯗ꯭ꯔꯦꯅꯦ꯫ ꯑꯩꯅ ꯍꯥꯏꯕꯗꯤ ꯆꯦꯛꯄꯜ ꯂꯥꯡꯈꯣꯡ ꯄꯨꯝꯅꯃꯛ ꯂꯣꯏꯅ ꯇꯦꯝꯊꯣꯛꯂꯒ ꯍꯥꯟꯅ ꯑꯩꯒꯤ ꯃꯥꯒꯤ ꯍꯥꯏꯅ ꯈꯥꯏꯗꯣꯛꯅꯔꯝꯕ ꯑꯗꯨ ꯇꯣꯛꯅꯔꯁꯤ꯫ ꯅꯪꯒꯤ ꯑꯩꯒꯤ ꯁꯤꯃꯤꯅꯥ ꯇꯣꯉꯥꯟꯅ ꯑꯃꯨꯛ ꯊꯝꯅꯔꯒꯨꯝꯁꯤ꯫ ꯏꯃꯨꯡ ꯑꯃꯗ ꯄꯨꯂꯞ ꯂꯩꯃꯤꯟꯅꯕꯒꯨꯝ ꯄꯨꯟꯅ ꯍꯤꯡꯃꯤꯟꯅꯔꯁꯤ ꯍꯥꯏꯕꯅꯤ꯫ ꯑꯗꯨꯝ ꯇꯧꯔꯕꯗꯤ ꯁꯤꯃꯤꯅꯥꯒꯤ ꯋꯥꯊꯣꯛ ꯑꯃ ꯂꯩꯔꯔꯣꯏꯗꯅ꯫ ꯑꯔꯦ ꯏꯕꯨꯡꯉꯣ ꯕꯣꯔ ꯃꯟꯇ꯭ꯔꯤ, ꯑꯩꯈꯣꯏ ꯄꯨꯝꯅꯃꯛ ꯏꯃꯨꯡ ꯑꯃꯒꯨꯝ ꯄꯨꯟꯅ ꯂꯩꯃꯤꯟꯅꯔꯕꯗꯤ ꯄꯨꯀꯩ ꯂꯪꯒꯩꯁꯨ ꯄꯨꯟꯕ ꯇꯥꯔꯦꯗꯅ꯫ ꯍꯣꯏꯅꯦ, ꯃꯗꯨꯅꯤꯅꯦ ꯑꯩꯅ ꯍꯥꯏꯔꯤꯕꯁꯦ, ꯄ꯭ꯔꯖꯥ ꯁꯥ꯫ ꯀꯔꯤ ꯃꯇꯧꯅꯣꯅꯦ? ꯑꯣ, ꯑꯗꯨ ꯑꯣꯏꯔꯕꯗꯤ ꯏꯕꯨꯡꯉꯣ ꯕꯣꯔ ꯃꯟꯇ꯭ꯔꯤ, ꯄꯨꯀꯩ ꯂꯪꯒꯩꯁꯨ ꯄꯨꯜꯂꯕꯅꯤꯅ ꯄꯟꯆꯒ꯭ꯔꯥꯝ ꯑꯁꯤꯗ ꯂꯩꯔꯤꯕ ꯄ꯭ꯔꯖꯥ ꯄꯨꯝꯅꯃꯛ ꯏꯃꯨꯡ ꯑꯃꯒꯤ ꯃꯇꯧꯒꯨꯝ ꯑꯌꯨꯛ ꯅꯨꯃꯤꯗꯥꯡꯒꯤ ꯄ꯭ꯔꯁꯥꯗꯤ ꯁꯦꯕꯥꯁꯨ ꯄꯨꯂꯞ ꯍꯧꯃꯤꯟꯅꯔꯒ ꯄꯨꯂꯞ ꯐꯪꯃꯤꯟꯅꯕ ꯇꯥꯔꯦꯗꯣ꯫ ꯍꯣꯏ, ꯄ꯭ꯔꯖꯥ ꯁꯥ, ꯃꯗꯨꯃꯛ ꯑꯩ ꯚꯤꯝ ꯑꯩꯅ ꯄꯥꯝꯂꯤꯕꯁꯨ꯫ ꯑꯗꯨ ꯑꯣꯏꯔꯕꯗꯤ ꯕꯣꯔ ꯃꯟꯇ꯭ꯔꯤꯕꯨ ꯄꯟꯆꯒ꯭ꯔꯥꯝꯁꯤꯗ ꯂꯩꯔꯤꯕ ꯄ꯭ꯔꯖꯥ ꯄꯨꯟꯅ ꯁꯦꯕꯥ ꯑꯣꯏꯕ ꯌꯥꯅꯅꯕ ꯅꯣꯡꯃꯒꯤ ꯄꯨꯖꯥꯔꯤ ꯀꯌꯥꯅ ꯆꯔꯥ ꯑꯃꯗ ꯆꯦꯡ ꯆꯦꯡꯀꯣꯛ ꯀꯌꯥ ꯍꯧꯕꯤꯕ ꯇꯥꯕꯒꯦ? ꯃꯁꯤ ꯃꯇꯥꯡꯗ ꯇꯥꯛꯄꯤꯌꯨ꯫ ꯍꯥꯏ, ꯍꯥꯏ, ꯍꯥꯏ꯫ ꯃꯗꯨꯒꯤꯗꯤ ꯄ꯭ꯔꯖꯥꯅ ꯀꯔꯤꯝꯇ ꯋꯥꯕꯤꯔꯨꯅꯨ, ꯑꯩꯅ ꯊꯣꯛꯄ ꯇꯧꯔꯛꯑꯒꯦ꯫ ꯌꯥꯏꯃ, ꯔꯤꯀꯣꯙꯣ, ꯁꯤꯃꯅꯥꯒꯤ, ꯌꯥꯏꯃ, ꯗꯥꯗꯥ ꯃꯍꯥꯔꯥꯖ, ꯁꯤꯃꯅꯥꯒꯤ ꯋꯥꯐꯝ ꯑꯁꯤꯃꯗꯤ ꯄ꯭ꯔꯖꯥꯅ ꯌꯥꯅꯤꯡꯗꯕꯁꯤ ꯆꯨꯝꯕ꯭ꯔꯥ ꯈꯜꯂꯦ ꯌꯥꯝꯅꯁꯨ꯫ ꯃꯁꯤ ꯃꯈꯥ ꯑꯃꯨꯛ ꯆꯠꯊꯔꯅꯨ ꯁꯤꯗ ꯏꯕꯨꯡꯉꯣ꯫ ꯗꯥꯗꯥ ꯃꯍꯥꯔꯥꯖ, ꯐꯔꯦ, ꯗꯥꯗꯥ ꯃꯍꯥꯔꯥꯖꯅꯁꯨ ꯀꯌꯥ ꯄꯥꯝꯕꯤꯗ꯭ꯔꯕꯅꯤꯅ ꯆꯦꯛꯄꯜ ꯂꯥꯡꯈꯣꯡ ꯇꯦꯝꯊꯣꯛꯄꯒꯤ ꯊꯕꯛ ꯑꯁꯤ ꯑꯩ ꯂꯦꯞꯍꯟꯖꯔꯒꯦ꯫ ꯃꯈꯥ ꯆꯠꯊꯖꯔꯔꯣꯏ꯫ ꯑꯗꯣ ꯗꯥꯗꯥ ꯃꯍꯥꯔꯥꯖ, ꯍꯥꯟꯅ ꯇꯦꯝꯊꯣꯛꯂꯨꯕꯁꯤꯡ ꯑꯁꯤꯗꯤ ꯀꯝꯗꯧꯕ ꯇꯥꯕ, ꯌꯥꯝꯕꯨꯡ? ꯍꯥꯟꯅ ꯇꯦꯝꯊꯣꯛꯈꯤꯕꯁꯤꯡ ꯑꯗꯨꯒꯤꯅ ꯈꯦꯇꯤ ꯄꯣꯔꯣꯟ ꯈꯔ ꯈꯔ ꯄꯤꯔꯒ ꯃꯥꯒꯤ ꯃꯥꯒꯤ ꯁꯤꯃꯅꯥ ꯈꯪꯅꯅꯕ ꯆꯦꯛꯄꯜ ꯂꯥꯡꯈꯣꯡ ꯑꯃꯨꯛ ꯍꯟꯅ ꯇꯧꯈꯠꯅꯔꯣ ꯍꯥꯏꯅ ꯂꯥꯎꯊꯣꯛꯈ꯭ꯔꯣ ꯌꯥꯏꯃ꯫ ꯐꯔꯦ ꯗꯥꯗꯥ꯫ ꯂꯥꯎꯊꯣꯛꯈ꯭ꯔꯣ꯫ ꯃꯗꯨꯃꯛ ꯄ꯭ꯔꯖꯥꯁꯤꯡꯗ ꯑꯩ ꯂꯥꯎꯊꯣꯛꯆꯈ꯭ꯔꯒꯦ꯫ ꯇꯥꯕꯤꯌꯨ ꯄ꯭ꯔꯖꯥ ꯄꯨꯝꯅꯃꯛ, ꯑꯃꯨꯛꯇ ꯇꯥꯕꯤꯌꯨ ꯂꯩꯕꯥꯛ ꯄ꯭ꯔꯖꯥ ꯄꯨꯝꯅꯃꯛ꯫ ꯆꯦꯛꯄꯜ ꯂꯥꯡꯈꯣꯡ ꯇꯦꯝꯊꯣꯛꯄꯒꯤ ꯊꯕꯛ ꯑꯁꯦ ꯄ꯭ꯔꯖꯥꯅ ꯌꯥꯕꯤꯅꯤꯡꯗ꯭ꯔꯕꯅꯤꯅ ꯑꯩ ꯃꯈꯥ ꯇꯥꯅ ꯑꯃꯨꯛ ꯆꯠꯊꯖꯔꯔꯣꯏ꯫ ꯍꯥꯟꯅ ꯇꯦꯝꯊꯣꯛꯂꯨꯕꯁꯤꯡ ꯑꯗꯨꯒꯤꯗꯃꯛꯇꯗꯤ ꯈꯦꯇꯤ ꯄꯣꯔꯣꯟ ꯄꯤꯔꯒꯅꯤ꯫ ꯑꯗꯨꯕꯨ ꯋꯥꯐꯝ ꯑꯃꯅ, ꯍꯥꯟꯅꯒꯤ ꯃꯇꯧꯒꯨꯝ ꯃꯥꯒꯤ ꯃꯥꯒꯤ ꯁꯤꯃꯅꯥ ꯃꯁꯛ ꯈꯪꯅꯅꯕ ꯍꯌꯦꯡ ꯐꯥꯎꯕꯒꯤ ꯃꯅꯨꯡꯗ ꯃꯁꯥ ꯃꯁꯥꯅ ꯇꯧꯊꯣꯛꯎꯕ ꯆꯦꯛꯄꯜ ꯂꯥꯡꯈꯣꯡ ꯊꯨꯒꯥꯏꯔꯨꯕ ꯄꯨꯝꯅꯃꯛ ꯑꯗꯣ ꯑꯃꯨꯛ ꯍꯟꯅ ꯇꯧꯈꯠꯅꯒꯗꯕꯅꯤ꯫ ꯀꯅꯥꯒꯨꯝꯕꯅ ꯚꯤꯝ ꯑꯩꯒꯤ ꯋꯥꯐꯝ ꯑꯁꯤ ꯊꯧꯁꯥꯗꯗꯨꯅ ꯇꯧꯈꯠꯂꯝꯗꯕ ꯊꯣꯛꯂꯕꯗꯤ ꯃꯇꯤꯛ ꯆꯥꯕ ꯗꯟꯗꯤ ꯐꯪꯖꯒꯅꯤ, ꯈꯪꯉꯨ! ꯍꯜꯂꯒ ꯅꯨꯃꯤꯗꯥꯡꯗ ꯆꯦꯛꯄꯜ ꯂꯥꯡꯈꯣꯡ ꯇꯧꯈꯠ ꯇꯥꯔꯦ꯫ ꯏꯕꯨꯡꯉꯣ ꯕꯣꯔ ꯃꯟꯇ꯭ꯔꯤ, ꯀꯔꯤꯒꯨꯝꯕ ꯑꯃꯈꯛꯇꯒ ꯅꯤꯡꯁꯤꯡꯖꯍꯧꯒꯦ꯫ ꯇꯥꯛꯄꯤꯌꯨ, ꯄ꯭ꯔꯖꯥꯁꯤꯡꯒꯤ ꯀꯔꯤ ꯄꯦꯟꯗꯕ ꯂꯩꯔꯤ, ꯇꯥꯛꯄꯤꯌꯨ꯫ ꯅꯅꯥꯏ ꯑꯩꯈꯣꯏꯕꯨ ꯏꯕꯨꯡꯉꯣ ꯕꯣꯔ ꯃꯟꯇ꯭ꯔꯤꯅ ꯐꯛꯂꯥꯡ ꯁꯤꯗꯣꯛꯎ ꯍꯥꯏꯗꯨꯅ ꯌꯨꯝ ꯑꯃꯠꯇ ꯐꯛꯂꯥꯡ ꯈꯥꯅꯗ꯭ꯔꯦ꯫ ꯈꯥꯔꯝꯂꯕꯁꯨ ꯑꯩꯈꯣꯏ ꯁꯤꯗꯣꯛꯅꯔꯕꯅꯤ꯫ ꯃꯊꯛꯁꯨ ꯅꯣꯡ ꯆꯨꯍꯜꯂꯔꯣꯏ ꯍꯥꯏꯗꯨꯅ, ꯌꯨꯍꯜꯂꯔꯣꯏ ꯍꯥꯏꯗꯨꯅ ꯊꯑꯣꯏꯅ ꯑꯃꯠꯇ ꯀꯨꯞꯅꯗ꯭ꯔꯦ꯫ ꯅꯅꯥꯏ ꯑꯩꯈꯣꯏꯕꯨ ꯅꯤꯡꯊꯝꯊꯥ ꯎꯟꯅ ꯈ꯭ꯔꯪ ꯈ꯭ꯔꯪ ꯇꯥꯕ ꯃꯇꯝꯗꯨꯗ ꯐꯛꯂꯥꯡ ꯈꯥꯗꯕ, ꯃꯊꯛ ꯀꯨꯞꯇꯕ ꯌꯨꯝꯁꯤꯡ ꯑꯁꯤꯒꯤ ꯃꯅꯨꯡꯗ ꯀꯔꯝꯅ ꯂꯩꯕ ꯇꯥꯔꯤꯕꯒꯦ? ꯅꯣꯡꯖꯨ ꯊꯥ ꯌꯧꯔꯒꯅ ꯀꯔꯝ ꯇꯧꯕ ꯇꯥꯔꯤꯕꯒꯦ? ꯇꯥꯛꯄꯤꯌꯨ꯫ ꯆꯨꯝꯃꯤꯅꯦ ꯌꯥꯏꯃ꯫ ꯐꯛꯂꯥꯡ ꯈꯥꯗꯕ, ꯃꯊꯛ ꯀꯨꯞꯇꯕ ꯌꯨꯝꯁꯤꯡ ꯑꯁꯤꯗꯤ ꯅꯤꯡꯊꯝꯊꯥ ꯑꯃꯗꯤ ꯅꯣꯡꯖꯨ ꯊꯥꯗꯗꯤ ꯃꯊꯣꯡ ꯀꯌꯥ ꯆꯥꯅꯔꯣꯏꯅꯦ ꯌꯥꯏꯃ꯫ ꯑꯦ ꯗꯥꯗꯥ ꯃꯍꯥꯔꯥꯖ, ꯃꯁꯤ ꯄꯨꯝꯅꯃꯛ ꯊꯣꯛꯇꯅꯕ ꯃꯥꯒꯤ ꯃꯥꯒꯤ ꯕꯤꯚꯥꯒ ꯄꯨꯅꯔꯤꯕ ꯄꯥꯟꯗꯣꯞ ꯑꯩꯈꯣꯏꯒꯤ ꯏꯆꯤꯜ ꯏꯅꯥꯎ ꯑꯩꯈꯣꯏ ꯃꯉꯥꯒꯤ ꯗꯥꯏꯇꯅꯤ꯫ ꯑꯗꯨꯒ ꯑꯁꯣꯏꯕ ꯂꯥꯛꯑꯕꯗꯤ ꯑꯩꯈꯣꯏ ꯃꯉꯥ ꯄꯨꯜꯂꯒ ꯑꯃꯨꯛ ꯈꯟꯅꯕ ꯇꯥꯕꯅꯤ꯫ ꯇꯥꯕꯤꯌꯨ ꯄ꯭ꯔꯖꯥ ꯄꯨꯝꯅꯃꯛ, ꯄ꯭ꯔꯖꯥꯒꯤ ꯄꯦꯟꯗꯕ ꯆꯤꯡꯅꯕ ꯄꯨꯝꯅꯃꯛ ꯊꯣꯛꯇꯅꯕ ꯌꯥꯕ ꯃꯈꯩ ꯍꯣꯠꯅꯖꯒꯅꯤ꯫ ꯆꯍꯤ ꯆꯨꯞꯄ ꯑꯏꯪ ꯑꯁꯥ ꯆꯥꯡ ꯃꯥꯟꯅꯅ ꯊꯝꯖꯒꯅꯤ꯫ ꯌꯥꯝꯅꯁꯨ ꯏꯪꯍꯜꯂꯣꯏ, ꯌꯥꯝꯅꯁꯨ ꯁꯥꯍꯜꯂꯣꯏ꯫ ꯅꯣꯡꯖꯨ ꯅꯨꯡꯁꯥꯒꯤ ꯅꯤꯌꯣꯝ ꯆꯨꯝꯅ ꯊꯝꯖꯒꯅꯤ꯫ ꯌꯨꯝ ꯀꯩ ꯇꯦꯛꯄ ꯌꯥꯕ ꯀꯥ ꯍꯦꯟꯅ ꯀꯟꯕ ꯅꯨꯡꯁꯤꯠ ꯑꯃꯠꯇ ꯁꯤꯜꯍꯜꯂꯣꯏ꯫ ꯃꯁꯤꯗ ꯄ꯭ꯔꯖꯥꯅ ꯌꯥꯝꯅ ꯆꯤꯡꯅꯕꯤꯔꯒꯅ ꯅꯤꯡꯊꯝꯊꯥ ꯍꯦꯛ ꯌꯧꯔꯛꯄꯒ ꯌꯨꯝ ꯄꯨꯝꯅꯃꯛ ꯐꯛꯂꯥꯡ ꯈꯥꯖꯤꯟꯕꯤꯌꯨ꯫ ꯀꯥꯂꯦꯟ ꯌꯧꯔꯒꯅ ꯅꯨꯡꯁꯤꯠ ꯅꯨꯡꯁꯥ ꯆꯪꯅꯅꯕ ꯐꯛꯂꯥꯡ ꯂꯧꯊꯣꯛꯄꯤꯌꯨ꯫ ꯑꯗꯨꯒ ꯅꯣꯡꯖꯨ ꯊꯥ ꯍꯦꯛ ꯌꯧꯔꯕ ꯃꯇꯝꯗ ꯌꯨꯝ ꯄꯨꯝꯅꯃꯛ ꯂꯣꯏꯅ ꯃꯊꯛ ꯀꯨꯞꯁꯤꯟꯕꯤꯒꯗꯕꯅꯤ꯫ ꯑꯗꯨꯒ ꯅꯣꯡꯖꯨ ꯊꯥ ꯍꯦꯛ ꯂꯣꯏꯕꯒ ꯂꯣꯏꯅꯃꯛ ꯐꯛꯂꯥꯡꯁꯤꯡꯗꯨ ꯂꯧꯊꯣꯛꯄꯤꯌꯨ꯫ ꯆꯤꯡꯅꯕꯤꯒꯅꯨ ꯄ꯭ꯔꯖꯥ ꯄꯨꯝꯅꯃꯛ꯫ ꯚꯤꯝ ꯑꯩꯅ ꯕꯣꯔ ꯃꯟꯇ꯭ꯔꯤ ꯑꯣꯏꯔꯤꯉꯩꯁꯤꯗ ꯄꯥꯏꯈꯠꯆꯔꯛꯂꯤꯕ ꯆꯥꯎꯈꯠ ꯊꯧꯔꯥꯡꯒꯤ ꯊꯕꯛꯁꯤꯡ ꯑꯁꯦ ꯆꯥꯡ ꯑꯃꯨꯛꯇꯪ ꯌꯦꯡꯕꯤꯈꯣ꯫ ꯄꯦꯟꯗꯕ ꯄꯨꯝꯅꯃꯛ ꯋꯥꯀꯠꯄꯤꯔꯧ꯫ ꯍꯟꯕꯤꯔꯧ, ꯍꯟꯕꯤꯔꯧ, ꯄ꯭ꯔꯖꯥ ꯄꯨꯝꯅꯃꯛ ꯍꯟꯕꯤꯔꯧ꯫ ꯉꯥꯏꯈꯣ, ꯄ꯭ꯔꯖꯥ ꯄꯨꯝꯅꯃꯛ꯫ ꯑꯗꯨꯒ ꯍꯌꯦꯡ ꯐꯥꯎꯕꯒꯤ ꯃꯅꯨꯡꯗ ꯃꯥꯒꯤ ꯃꯥꯒꯤ ꯁꯤꯃꯅꯥ ꯈꯪꯅꯅꯕ ꯆꯦꯛꯄꯜ ꯂꯥꯡꯈꯣꯡ ꯑꯃꯨꯛ ꯍꯟꯅ ꯇꯧꯈꯠꯄꯒꯤ ꯊꯕꯛ ꯍꯥꯏꯕꯗꯨꯗꯤ ꯀꯥꯎꯕ ꯌꯥꯗꯦꯀꯣ꯫ ꯑꯣꯟꯊꯣꯛꯄꯅꯤꯅꯦꯀꯣ꯫ ꯂꯩꯕꯥꯛ ꯄ꯭ꯔꯖꯥ ꯄꯨꯝꯅꯃꯛꯅ ꯉꯁꯤꯒꯤ ꯁꯥꯁꯣꯟ, ꯚꯤꯝꯒꯤ ꯁꯥꯁꯣꯟ ꯑꯁꯦ ꯑꯉꯥꯎꯕ ꯁꯥꯁꯣꯟꯅꯤ ꯁꯣꯏꯗꯅ ꯍꯥꯏꯅꯈꯤꯕ ꯇꯥꯔꯦꯗꯀꯣ꯫ ꯀꯔꯝꯅꯣ ꯇꯧꯔꯤꯕꯁꯤꯕꯣ? ꯍꯩ, ꯍꯅꯨꯕꯤ, ꯍꯩ, ꯂꯥꯎꯅꯦ ꯍꯩ ꯅꯪꯕꯣ꯫ ꯋꯥ ꯑꯃ ꯇꯥꯟꯅꯁꯤꯅꯦ ꯍꯩ꯫ ꯍꯥ, ꯀꯔꯤ ꯋꯥꯅꯣ? ꯍꯅꯨꯕ, ꯏꯐꯤꯡ ꯍꯦꯛ ꯐꯤꯡꯉꯗꯅ ꯀꯔꯤ ꯅꯨꯄꯥꯅꯣꯅꯦ? ꯄꯥꯟꯗꯕꯀꯤ ꯌꯥꯏꯃ ꯚꯤꯝ ꯍꯥꯏꯕꯗꯣ, ꯃꯥꯅ ꯕꯣꯔ ꯃꯟꯇ꯭ꯔꯤ ꯑꯣꯏꯔꯤꯉꯩꯗꯒꯤ ꯂꯩꯕꯥꯛꯁꯤ ꯆꯥꯎꯈꯠꯂꯦ, ꯅꯨꯡꯉꯥꯏꯔꯦ ꯍꯥꯏꯗꯅ ꯍꯥꯏꯅꯔꯤꯕꯁꯤꯕꯨ ꯇꯥꯗꯕ꯭ꯔꯅꯦ ꯍꯩ ꯅꯪꯕꯣ? ꯑꯦꯔꯥ ꯍꯅꯨꯕ, ꯑꯗꯨꯗꯤ ꯂꯩꯕꯥꯛꯅ ꯉꯥꯡꯅꯗ꯭ꯔꯕꯁꯨ ꯑꯩꯈꯣꯏꯁꯨ ꯐꯅ ꯌꯥꯝꯅ ꯐꯒꯠꯂꯦꯅ꯫ ꯍꯥ? ꯐꯒꯠꯂꯕꯅꯤꯅꯦ꯫ ꯅꯣꯡꯉꯥꯜꯂꯛꯄꯗ ꯍꯩꯈꯣꯡ ꯂꯩꯈꯣꯡ, ꯂꯝꯕꯤ ꯁꯣꯔꯣꯛ ꯋꯥꯏ ꯁꯤꯠꯅꯕ ꯅꯥꯏꯗ꯭ꯔꯦ꯫ ꯅꯥꯏꯗ꯭ꯔꯦ꯫ ꯃꯊꯟꯇ ꯁꯤꯠꯆꯔꯝꯃꯦ꯫ ꯀꯨꯝꯒꯤ ꯅꯣꯡ ꯃꯇꯝ ꯆꯥꯅ ꯆꯨꯕꯅ ꯃꯍꯩ ꯃꯔꯣꯡ ꯆꯨꯝꯂꯦ꯫ ꯆꯨꯝꯃꯦ꯫ ꯌꯦꯡꯉꯨꯗꯅ, ꯍꯅꯨꯕ, ꯑꯩꯈꯣꯏꯒꯤ ꯏꯪꯈꯣꯜꯗ ꯍꯧꯔꯤꯕ ꯕꯣꯔꯣꯏ ꯄꯥꯝꯕꯤ ꯑꯁꯤꯗ ꯄꯥꯜꯂꯤꯕ ꯕꯣꯔꯣꯏ ꯃꯌꯥꯝ ꯑꯁꯦ꯫ ꯍꯣꯏꯅꯦ꯫ ꯃꯅꯥ ꯃꯁꯛ ꯎꯗ꯭ꯔꯦ ꯑꯩ ꯃꯤꯌꯥ꯫ ꯎꯗ꯭ꯔꯦ, ꯎꯗ꯭ꯔꯦ꯫ ꯏꯁ, ꯆꯍꯤ ꯑꯃꯠꯇ ꯑꯁꯨꯝ ꯍꯥꯏꯅ ꯄꯃꯣꯛꯇ ꯄꯥꯟꯈꯤꯗ꯭ꯔꯤ ꯍꯥꯏꯕ꯫ ꯄꯥꯟꯗ꯭ꯔꯤꯌꯦ꯫ ꯕꯣꯔꯣꯏ ꯄꯥꯝꯕꯤ ꯑꯁꯤꯗ ꯅꯠꯇꯦꯗꯣ꯫ ꯑꯇꯩ ꯍꯩꯄꯥꯟꯁꯤꯡ ꯑꯁꯤꯁꯨ ꯌꯦꯡꯉꯨꯗꯅ꯫ ꯄꯥꯜꯂꯤꯕ ꯃꯌꯥꯝ ꯑꯁꯦ꯫ ꯑꯗꯨ ꯍꯅꯨꯕꯤ, ꯑꯩꯈꯣꯏꯁꯨ ꯃꯉꯣꯟꯗꯒꯤ ꯕꯣꯔ ꯑꯃꯇꯪ ꯅꯤꯍꯧꯁꯤ ꯍꯥꯏꯕꯕꯨ ꯀꯔꯤ ꯍꯥꯏꯒꯦꯅ ꯍꯥꯏ? ꯑꯣ, ꯍꯣꯏꯅꯦ, ꯍꯅꯨꯕ꯫ ꯑꯩꯈꯣꯏꯕꯨ ꯂꯥꯏꯕꯛ ꯊꯤꯕꯗꯒꯤ ꯍꯟꯗꯛ ꯃꯄꯣꯛ ꯑꯁꯤꯗ ꯏꯃꯤꯠꯇ ꯏꯆꯥ ꯑꯝꯇ ꯎꯕ ꯐꯪꯗ꯭ꯔꯦ ꯑꯗꯣ꯫ ꯐꯪꯗ꯭ꯔꯕꯅꯤꯅꯦ꯫ ꯍꯌꯦꯡꯃꯨꯛꯀꯤ ꯃꯄꯣꯛꯇꯗꯤ ꯏꯃꯤꯠꯇ ꯏꯆꯥ ꯎꯖꯒꯦ ꯍꯥꯏꯅ ꯕꯣꯔ ꯑꯃꯇꯪ ꯅꯤꯔꯨꯁꯤꯔꯥ ꯍꯥꯏꯗꯅ ꯈꯜꯂꯤꯕꯅꯤꯅꯦ ꯑꯩꯁꯨ꯫ ꯍꯦꯔꯥ ꯍꯅꯨꯕꯤ, ꯅꯤꯅꯦ ꯍꯥꯏꯗꯅ ꯅꯤꯔꯕꯗꯤ ꯀꯔꯤꯒꯤ ꯍꯌꯦꯡꯃꯨꯛꯀꯤ ꯃꯄꯣꯛꯀꯤ ꯅꯤꯅꯦ ꯍꯥꯏꯒꯦꯅ ꯍꯥꯏ? ꯍꯟꯗꯛꯀꯤ ꯃꯄꯣꯛꯁꯤꯗ ꯑꯣꯏꯒꯗꯕ ꯅꯤꯒꯗꯧꯕꯅꯤꯅ꯫ ꯍꯦꯔꯥ, ꯁꯤꯒꯗꯧꯕ ꯍꯌꯦꯡꯗ ꯉꯥꯏꯔꯀꯥꯟꯁꯤꯗ ꯀꯔꯤꯕꯨ ꯅꯤꯔꯨꯒꯕꯅꯣꯗ? ꯑꯩ, ꯍꯅꯨꯕꯤ, ꯄꯪꯈ꯭ꯔꯦꯗꯀꯣ ꯑꯣꯟꯊꯣꯛꯅ ꯅꯪꯁꯦ꯫ ꯑꯩꯈꯣꯏ ꯑꯅꯤꯕꯨ ꯆꯍꯤ 14-15ꯒꯤ ꯄꯥꯈꯪ ꯂꯩꯁꯥꯕꯤꯗꯣ ꯑꯣꯏꯍꯟꯕꯤꯌꯨ ꯍꯥꯏꯗꯅ ꯅꯤꯔꯦꯔꯒ ꯂꯣꯏꯔꯦꯗꯅ꯫ ꯍꯅꯨꯕ, ꯏꯃꯪ ꯏꯈꯨꯟꯅ ꯂꯥꯝꯕ ꯐꯪꯂꯀꯥꯟꯁꯤꯗ ꯀꯔꯤ ꯀꯥ ꯉꯥꯎꯁꯟꯅꯔꯤꯅꯣ? ꯍꯥ? ꯀꯔꯤ ꯀꯥꯟꯅꯕ? ꯏꯍꯦ, ꯄꯪꯉꯤꯗꯀꯣ ꯏꯕꯦꯝꯃ ꯅꯪꯁꯦ꯫ ꯕꯣꯔ ꯃꯟꯇ꯭ꯔꯤ ꯚꯤꯝꯅꯕꯨ ꯄꯦꯟꯕꯤꯔꯕꯗꯤꯅ ꯍꯥꯏ, ꯑꯩꯈꯣꯏꯁꯦ ꯆꯍꯤ 14-15ꯒꯤ ꯂꯩꯁꯥꯕꯤ ꯄꯥꯈꯪ ꯍꯥꯏꯗꯨ ꯑꯣꯏꯕ ꯁꯣꯏꯗ꯭ꯔꯕꯅꯤꯅ꯫ ꯑꯗꯨ ꯑꯣꯏꯔꯕꯗꯤ ꯑꯩꯈꯣꯏ ꯑꯅꯤꯒꯤ ꯄꯨꯟꯁꯤꯁꯦ ꯃꯀꯣꯛꯇꯒꯤ ꯑꯃꯨꯛ ꯍꯧꯕ ꯇꯥꯔꯦꯗꯅ꯫ ꯍꯧꯕ ꯌꯥꯔꯤꯕꯅꯤꯅꯦ꯫ ꯍꯣꯏꯅꯦ꯫ ꯁꯤꯕꯨ ꯉꯥꯎꯁꯤꯟꯅꯕ ꯀꯀꯥꯏꯗꯅ꯫ ꯍꯅꯨꯕ꯫ ꯍꯅꯨꯕꯤ꯫ ꯑꯩꯈꯣꯏꯕꯨ ꯚꯤꯝꯒꯤ ꯃꯅꯥꯛꯇ ꯆꯠꯂꯒ ꯂꯥꯏꯕꯛ ꯌꯦꯡꯉꯨꯁꯤꯔꯅꯦ꯫ ꯑꯗꯨꯗ ꯑꯩꯅ ꯆꯤꯡꯅꯕ ꯑꯃꯗꯤ ꯂꯩꯀꯣ꯫ ꯑꯩ, ꯀꯔꯤꯅꯣꯅꯦ ꯍꯥꯏ? ꯑꯩꯈꯣꯏꯅ ꯅꯤꯖꯔꯨꯕꯗ ꯍꯔꯥꯎ ꯍꯔꯥꯎ ꯄꯤꯕꯤꯔꯛꯂꯕꯗꯤ ꯐꯩꯗꯣ꯫ ꯃꯗꯨꯗꯤ ꯅꯠꯇ꯭ꯔꯗꯅ ꯍꯅꯨꯔꯀꯥꯟꯗ ꯀꯩꯀꯥ ꯉꯥꯎꯁꯟꯅꯔꯤꯅꯣ ꯍꯥꯏꯗꯅ ꯃꯥꯒꯤ ꯒꯗꯥꯗꯨꯅ ꯇꯛꯈꯥꯏꯔꯛꯂꯕꯗꯤ, ꯇꯦꯛꯂꯤ ꯇꯦꯛꯂꯤ ꯆꯠꯄ ꯉꯝꯂꯤꯕꯁꯦ ꯄꯨꯔꯥ ꯂꯦꯡꯕ ꯑꯣꯠꯄ ꯉꯝꯗꯗꯅ ꯂꯩꯔꯗꯤ ꯇꯣꯛꯑꯦꯗꯀꯣ꯫ ꯍꯥ? ꯆꯨꯝꯃꯤꯅꯦ꯫ ꯏꯆꯥ ꯑꯃꯅ, ꯏꯁꯨ ꯑꯃꯅ ꯁꯦꯕꯥ ꯇꯧꯅꯤ ꯑꯩꯁꯨ ꯅꯠꯇꯦꯗꯣ꯫ ꯏꯕꯥꯅꯤꯅꯦ, ꯍꯌꯤꯡ ꯈꯣꯡꯌꯥꯝꯕꯤꯅꯅꯦ ꯑꯣꯝꯂꯒ ꯁꯤꯕ ꯇꯥꯕꯅꯤꯅꯦ꯫ ꯍꯦꯔꯥ, ꯍꯅꯨꯕꯤ, ꯏꯈ꯭ꯋꯥꯡ ꯀꯣꯜꯂꯕ, ꯇꯤꯡꯈꯠꯇꯨꯅ ꯆꯠꯄ ꯌꯥꯗ꯭ꯔꯕ, ꯉꯝꯗ꯭ꯔꯕ ꯑꯩꯈꯣꯏꯗꯕꯨ ꯀꯔꯤꯒꯤ ꯃꯥꯅ ꯄꯪꯐꯨ ꯐꯨꯕ ꯌꯥꯏꯔꯅ ꯍꯥꯏ? ꯀꯥꯟꯅꯗꯦ, ꯍꯅꯨꯕꯤ꯫ ꯄꯥꯟꯗꯣꯞꯀꯤ ꯚꯤꯝꯗꯤꯅ ꯍꯥꯏ, ꯕꯣꯔꯣꯏꯁꯦ ꯌꯥꯝꯅ ꯄꯥꯝꯃꯤ ꯍꯥꯏꯅꯩꯅꯦ꯫ ꯑꯩꯈꯣꯏꯗ ꯄꯥꯜꯂꯤꯕ ꯕꯣꯔꯣꯏ, ꯑꯇꯩ ꯍꯩꯁꯤꯡ ꯑꯁꯦ ꯉꯝꯕ ꯃꯈꯩ ꯍꯦꯛꯂꯦ ꯍꯥꯏꯔꯦꯔꯒ, ꯃꯗꯨ ꯀꯠꯂꯨꯔꯁꯤꯅꯦ꯫ ꯑꯩꯈꯣꯏ ꯑꯅꯤꯅ ꯄꯥꯈꯪ ꯂꯩꯁꯥꯕꯤ ꯑꯣꯏꯍꯟꯕꯤꯌꯨ ꯍꯥꯏꯗꯅ ꯃꯈꯣꯡ ꯀꯣꯟꯂꯒ ꯍꯦꯛꯇ ꯈꯨꯔꯨꯝꯖꯔꯒ ꯂꯣꯏꯔꯦꯗꯅ꯫ ꯍꯥꯏ, ꯍꯥꯏ, ꯉꯥꯏꯈꯣ, ꯍꯅꯨꯕ꯫ ꯀꯔꯤꯅꯣ? ꯋꯥ ꯑꯃꯗꯤꯅꯦ ꯉꯥꯡꯅꯍꯧꯁꯤꯀꯣ꯫ ꯍꯥꯏ, ꯀꯔꯤꯅꯣꯅꯦ ꯍꯥꯏ? ꯀꯔꯤꯒꯨꯝꯕ ꯀ꯭ꯔꯤꯁꯅꯗꯥꯁ ꯑꯗꯨꯅ ꯑꯩꯈꯣꯏꯕꯨ ꯆꯥꯟꯕꯤꯔꯛꯇꯨꯅ ꯑꯩꯈꯣꯏ ꯑꯅꯤ ꯄꯥꯈꯪ ꯂꯩꯁꯥꯕꯤ ꯑꯣꯏꯍꯟꯕꯤꯔꯛꯂꯕꯗꯤ, ꯅꯪꯅꯦ, ꯅꯃꯤꯠ ꯅꯅꯥ ꯀꯥꯗꯤ ꯌꯥꯝꯃꯛꯑꯣꯏꯀꯣ꯫ ꯍꯥꯏ, ꯍꯥ? ꯆꯠꯂꯗ ꯍꯥꯏ꯫ ꯀꯔꯤ ꯊꯣꯛꯑꯦꯗꯅ? ꯑꯩꯕꯨ ꯏꯃꯤꯠ ꯄꯪꯌꯥꯝ ꯌꯥꯝꯕ ꯅꯨꯄꯥꯗꯧꯅ꯫ ꯅꯒꯨꯟ ꯈꯪꯉꯤꯗ꯫ ꯅꯪ ꯑꯩ ꯄꯥꯈꯪ ꯂꯩꯁꯥꯕꯤ ꯑꯣꯏꯃꯤꯟꯅꯔꯛꯇꯅ ꯑꯁꯨꯛ ꯀꯨꯏꯅ ꯌꯨꯝ ꯄꯥꯜꯂꯛꯄꯗꯒꯤ ꯏꯃꯤꯠꯇ ꯏꯆꯥ ꯑꯃꯠꯇ ꯎꯗꯗꯅ ꯍꯅꯨꯔ ꯐꯥꯎꯕꯗ ꯑꯇꯣꯞꯄ ꯅꯨꯄꯤ ꯑꯃꯕꯨ ꯌꯦꯡꯒꯦ ꯍꯥꯏꯗꯅ ꯈꯟꯗꯅ ꯂꯩꯔꯤꯕꯁꯤꯕꯨ꯫ ꯍꯣꯏ, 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 ꯍꯣꯏ꯫ ꯅꯈꯣꯏꯅ ꯅꯨꯄꯤꯒꯤ ꯍꯧꯅꯕꯤ ꯃꯇꯥꯡ ꯆꯥꯗꯅ ꯈꯝꯕꯟꯕꯗꯣ ꯈꯤꯠ ꯇꯧꯔꯛꯀꯅꯨꯅꯦ, ꯑꯇꯣ꯫ ꯈꯝꯕꯟꯕꯒꯤ ꯋꯥ ꯉꯥꯛ ꯅꯠꯇꯦꯗ, ꯍꯅꯨꯕ꯫ ꯈꯟꯅꯗꯕ ꯌꯥꯗꯕꯅꯤꯅꯦ꯫ ꯍꯣꯏꯅꯦ, ꯑꯗꯨꯕꯨꯗꯤ ꯆꯨꯝꯃꯤꯅꯦ꯫ ꯅꯪꯅ ꯄꯥꯈꯪ ꯑꯣꯏꯔꯀꯥꯟꯗ ꯃꯁꯤꯒꯤ ꯅꯨꯄꯤꯁꯦ ꯃꯄꯣꯛꯀꯤ ꯃꯆꯥ ꯂꯩꯇꯕ ꯅꯨꯄꯤꯅꯤ꯫ ꯌꯨꯝ ꯄꯥꯟꯕ ꯃꯇꯝ ꯆꯥꯔꯤꯉꯩꯗ ꯑꯇꯣꯞꯄ ꯑꯃ ꯌꯦꯡꯍꯧꯒꯦ ꯈꯜꯂꯛꯂꯕꯗꯤ ꯀꯝꯗꯧꯅꯤ? ꯍꯥ? ꯑꯩꯗꯤ ꯃꯥꯡꯖꯗ꯭ꯔꯤꯕ꯭ꯔꯥ ꯏꯃꯤ? ꯑꯗꯨꯗꯤ ꯅꯪꯁꯨ ꯃꯁꯤꯒꯤ ꯅꯨꯄꯥꯁꯤꯗ ꯏꯆꯥ ꯎꯅꯒꯅꯤ ꯑꯩꯁꯤ ꯊꯥꯖꯗ꯭ꯔꯦ꯫ ꯇꯥꯟꯖꯥ ꯆꯥꯔꯤꯉꯩꯁꯤꯗ ꯑꯇꯣꯞꯄ ꯑꯃ ꯌꯦꯡꯍꯧꯔꯒꯦ ꯍꯥꯏꯗꯅ ꯈꯜꯂꯛꯂꯗꯤ ꯀꯝꯗꯧꯗꯧꯔꯤꯕ? ꯑꯩꯕꯨꯗꯤ ꯃꯄꯣꯛ 10 ꯑꯣꯜꯂꯁꯨ ꯈꯟꯕꯤꯔꯣꯏꯌꯦ, ꯈꯟꯕꯤꯔꯣꯏꯌꯦ, ꯑꯗꯨꯕꯨꯗꯤ ꯑꯩꯁꯨ ꯃꯄꯣꯛ 100 ꯑꯣꯜꯂꯛꯂꯕꯁꯨ ꯁꯨꯈꯟ ꯍꯦꯛ ꯈꯟꯕꯤꯔꯣꯏꯅꯦ꯫ ꯍꯅꯨꯕ, ꯍꯅꯨꯕꯤ꯫ ꯏꯕꯥꯅꯤꯅꯅꯦ ꯉꯥꯡꯅꯔꯤ ꯋꯥꯁꯦ ꯂꯩꯀꯥꯏꯒꯤ ꯏꯆꯥ ꯏꯁꯨꯁꯤꯡꯅꯅꯦ ꯇꯥꯈ꯭ꯔꯒ ꯌꯥꯝ ꯅꯣꯛꯅꯈꯤ ꯇꯥꯔꯦꯗ꯫ ꯍꯣꯏꯅꯦ, ꯇꯣꯛꯁꯤ, ꯍꯣꯏꯅꯦ꯫ ꯇꯣꯛꯁꯤ, ꯇꯣꯛꯁꯤ꯫ ꯑꯗꯣ ꯑꯩ ꯀꯥꯟꯅꯗꯦ, ꯍꯅꯨꯕꯤ꯫ ꯄꯥꯟꯗꯧꯀꯤ ꯚꯤꯝ ꯎꯅꯍꯧꯔꯨꯁꯤ꯫ ꯃꯥꯅ ꯍꯔꯥꯎꯅꯕꯅꯦ ꯍꯩ ꯔꯥ ꯈꯔ ꯌꯥꯝꯅ ꯄꯨꯖꯦꯝꯃꯒ ꯂꯣꯏꯔꯦꯗꯅ꯫ ꯍꯣ, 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 ꯍꯣꯏꯅꯦ, ꯉꯥꯏꯈꯣꯅꯦ, ꯍꯅꯨꯕ꯫ ꯀꯩꯗꯧꯔꯒꯦꯅꯦ ꯍꯥꯏ? ꯅꯪꯕꯨ ꯄꯥꯟꯗꯣꯞꯀꯤ ꯚꯤꯝ ꯍꯥꯏꯗꯨꯕꯨ ꯃꯁꯛꯀ ꯈꯪ ꯂꯥꯛꯄ꯭ꯔꯅꯦ? ꯏꯔꯥ, ꯀꯅꯥꯅꯕꯨ ꯈꯪꯉꯨꯒꯕꯅꯣꯗ? ꯏꯃꯥꯅ ꯄꯣꯛꯄꯗꯩꯕꯨ ꯎꯗ꯭ꯔꯤꯗ꯫ ꯏꯃꯥ, ꯑꯗꯨꯗꯤ ꯃꯁꯛꯁꯨ ꯈꯪꯗꯅ ꯀꯝꯗꯧꯅ ꯕꯣꯔ ꯅꯤꯔꯨꯗꯧꯔꯤꯕ? ꯑꯗꯨ ꯌꯥꯝꯅ ꯂꯥꯏꯈ꯭ꯔꯕ ꯋꯥꯗꯨꯕꯨ꯫ ꯂꯥꯏꯈ꯭ꯔꯕ ꯋꯥꯅꯤ ꯍꯥꯏꯃꯦ꯫ ꯕꯣꯔ ꯃꯟꯇ꯭ꯔꯤ ꯚꯤꯝꯒꯤ ꯌꯨꯝ ꯍꯥꯏꯗꯨꯕꯨ ꯀꯗꯥꯏꯗꯅꯣ ꯍꯥꯏꯗꯅ ꯍꯪꯕꯗ ꯃꯌꯨꯝ ꯈꯪꯖꯕ ꯄꯣꯠꯇꯨꯕꯨ꯫ ꯁꯦ, ꯁꯦ, ꯁꯦ꯫ ꯀꯣꯅꯨꯡꯕꯨ ꯌꯧꯔꯕꯗꯤꯅ ꯍꯥꯏ꯫ ꯚꯤꯝꯒꯤ ꯌꯨꯝ ꯊꯤꯔꯦꯔꯒ ꯚꯤꯝ ꯃꯁꯛ ꯑꯗꯨꯝ ꯈꯪꯕ ꯂꯥꯏꯔꯦꯗꯅ꯫ ꯑꯣ, ꯍꯣꯏꯅꯦ꯫ ꯆꯨꯝꯃꯤꯅꯦ, ꯍꯅꯨꯕ꯫ ꯑꯗꯨꯗꯤ ꯀꯥꯟꯅꯗꯦꯁꯦ꯫ ꯕꯣꯔ ꯃꯟꯇ꯭ꯔꯤꯗ ꯀꯠꯅꯕ ꯍꯩ ꯍꯦꯛꯅꯕ ꯇꯧꯔꯨꯁꯤ꯫ ꯍꯣꯔꯦꯟ ꯍꯌꯦꯡ ꯉꯥꯏꯕ ꯌꯥꯕ ꯅꯠꯇꯦꯀꯣ꯫ ꯃꯥꯅꯤ, ꯃꯥꯅꯤ, ꯃꯟꯇ꯭ꯔꯤꯒꯤ ꯃꯅꯥꯛꯇ ꯆꯠꯂꯁꯤ꯫ ꯍꯥꯏ, ꯍꯥꯏ, ꯆꯠꯂꯁꯤ꯫ ꯀꯗꯥꯏ, ꯀꯗꯥꯏ? ꯆꯩꯗꯨꯅ ꯑꯃꯨꯛꯇ ꯀꯟꯊꯔꯣ ꯂꯥꯎꯁꯦ, ꯑꯩꯗꯤ ꯈꯨꯟꯒꯦꯅꯦꯀꯣ꯫ ꯂꯥ, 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 ꯂꯥ꯫ ꯍꯩ, ꯍꯩ, ꯍꯅꯨꯕꯤ, ꯍꯩ, ꯂꯩꯍꯧꯔꯕ꯭ꯔꯅꯦ ꯍꯩ ꯅꯪꯕꯣ? ꯂꯥꯎꯅꯦ, ꯅꯈꯣꯡꯗꯨ ꯀꯟꯅ ꯊꯥꯡꯉꯣ ꯍꯥꯏꯃꯦ꯫ ꯂꯩꯍꯧꯗꯦ, ꯂꯩꯍꯧꯗꯦ꯫ ꯅꯪꯒꯤ ꯚꯤꯝꯒꯤ ꯀꯣꯅꯨꯡ ꯍꯥꯏꯗꯨꯕꯨ ꯀꯌꯥꯝ ꯋꯥꯔꯤꯖꯥꯠꯅꯣꯅꯦ? ꯏꯃꯥ ꯏꯕꯦꯝꯃ, ꯋꯥꯕꯅ ꯈꯣꯡꯕꯨ ꯊꯥꯡꯕ ꯊꯣꯛꯇ꯭ꯔꯦꯗ꯫ ꯍꯔꯦ ꯀ꯭ꯔꯤꯁꯅ꯫ ꯄꯪꯌꯥꯝ ꯌꯥꯝꯅꯕꯨꯗꯤ ꯋꯥꯠꯂꯝꯃꯔꯣꯏꯗ꯫ ꯍꯩ, ꯏꯕꯦꯝꯃ꯫ ꯍꯩ, ꯉꯥꯏꯈꯣꯅꯦ ꯍꯩ꯫ ꯃꯥꯡꯗ ꯅꯨꯄꯥ ꯑꯃꯗꯤ ꯂꯥꯛꯏꯅꯦ ꯍꯩ꯫ ꯃꯁꯤ ꯒꯪꯒꯥ ꯁ꯭ꯅꯥꯟ ꯆꯠꯄ ꯃꯥꯜꯂꯤꯗ꯫ ꯃꯉꯣꯟꯗ ꯍꯦꯛꯇ ꯍꯪꯍꯧꯔꯁꯤ꯫ ꯑꯩꯈꯣꯏꯒꯤ ꯏꯅꯥꯛꯇꯕꯨ ꯆꯪꯉꯛꯀꯗꯧꯔꯤꯕ꯭ꯔꯥ ꯀꯔꯤꯅꯣ? ꯇꯥꯟꯕꯨ ꯐꯅ ꯆꯥꯔꯦꯅ ꯍꯥꯏ, ꯍꯅꯨꯕꯤ꯫ ꯍꯥꯏ, ꯃꯉꯣꯟꯗ ꯍꯦꯛꯇ ꯍꯪꯍꯧꯔꯁꯤ꯫ ꯉꯥꯏꯈꯣ, ꯉꯥꯏꯈꯣ, ꯅꯨꯄꯥ꯫ ꯍꯪꯂꯨꯅꯨ, ꯇꯣꯛꯑꯣ꯫ ꯍꯥꯏ, ꯃꯁꯤꯒꯤ ꯅꯨꯄꯥ ꯑꯁꯦ ꯃꯊꯣꯡ ꯀꯌꯥ ꯆꯥꯔꯝꯒꯗꯧꯕ ꯃꯥꯟꯗꯦꯗ꯫ ꯀꯔꯤ? ꯏꯁ, ꯑꯁꯨꯛ ꯋꯥꯅ ꯚꯤꯝꯒꯤꯗꯃꯛꯅꯤ ꯍꯥꯏꯅ ꯄꯨꯔꯛꯂꯤꯕ ꯍꯩꯁꯤꯡ ꯑꯁꯦ ꯂꯣꯏꯅ ꯃꯨꯟꯈꯤꯗꯅ ꯇꯣꯛꯑꯔꯅꯤꯅꯦ꯫ ꯑꯇꯣꯞꯄ ꯑꯃ ꯂꯥꯛꯂꯒ ꯍꯪꯂꯁꯤꯗ꯫ ꯂꯥꯛꯑꯣ, ꯂꯥꯛꯑꯣ, ꯍꯪꯂꯨꯔꯅꯨ꯫ ꯍꯅꯨꯕꯤ, ꯃꯁꯤ ꯃꯊꯣꯡ ꯆꯥꯅ ꯎꯗꯦꯅꯦ ꯍꯥꯏ꯫ ꯑꯣꯟꯊꯣꯛꯅ ꯄꯪꯈ꯭ꯔꯦꯗꯀꯣ ꯅꯪꯁꯦ꯫ ꯏꯈ꯭ꯋꯥꯡ ꯀꯣꯜꯂꯕ, ꯇꯤꯡꯈꯠꯇꯅ ꯆꯠꯄ ꯉꯝꯗ꯭ꯔꯕ ꯑꯩꯈꯣꯏꯗꯕꯨ ꯀꯔꯤꯕꯨ ꯇꯧꯕ ꯉꯝꯖꯒꯕꯅꯣꯗ? ꯀꯅꯥꯅ ꯈꯪꯒꯅꯤ? ꯃꯥꯗꯤꯅꯦ, ꯑꯩ ꯌꯧꯕꯨ ꯌꯧꯁꯤꯜꯂꯛꯀꯗꯧꯔꯦꯅꯦ ꯍꯥꯏ꯫ ꯑꯩ ꯈꯥꯝꯒꯦꯀꯣ, ꯍꯪꯍꯧꯔꯁꯤ꯫ ꯑꯩ ꯏꯕꯨꯡꯉꯣ, ꯑꯩ ꯏꯕꯨꯡꯉꯣ, ꯀꯔꯤꯒꯨꯝꯕ ꯑꯃꯠꯇ꯫ ꯀꯔꯤꯅꯣ ꯏꯄꯨ ꯏꯕꯦꯟ, ꯅꯝꯕꯣ ꯑꯃꯃꯝꯒ ꯑꯣꯟꯊꯣꯛꯅ ꯋꯥꯅ ꯀꯗꯥꯏ ꯇꯥꯅ ꯆꯠꯄꯤꯒꯗꯧꯔꯤꯕꯅꯣ? ꯏꯕꯨꯡꯉꯣ꯫ ꯅꯠꯇꯦ, ꯅꯆꯥ ꯅꯁꯨꯒ ꯑꯃꯠꯇ ꯂꯩꯖꯗ꯭ꯔꯕ꯭ꯔꯣ ꯇꯧꯔꯛꯏꯕꯗꯨꯕꯣ? ꯏꯕꯨꯡꯉꯣ, ꯏꯕꯨꯡꯉꯣ ꯚꯤꯝ, ꯕꯣꯔ ꯃꯟꯇ꯭ꯔꯤꯒꯤ ꯀꯣꯅꯨꯡꯁꯤꯕꯨ ꯀꯌꯥꯝ ꯋꯥꯠꯂꯤꯕꯒꯦꯅꯦ, ꯏꯕꯨꯡꯉꯣ? ꯀꯔꯤꯒꯤꯅꯣ ꯏꯄꯨ, ꯚꯤꯝꯒꯤ ꯀꯣꯅꯨꯡ ꯍꯪꯕꯤꯔꯤꯕꯕꯨ? ꯑꯃꯨꯛꯇ ꯈꯨꯔꯨꯝꯖꯒꯦꯗꯅ ꯂꯥꯛꯆꯔꯤꯕꯅꯤ, ꯏꯕꯨꯡꯉꯣ꯫ ꯍꯣꯏꯅꯦ, ꯏꯕꯨꯡꯉꯣ꯫ ꯕꯣꯔ ꯃꯟꯇ꯭ꯔꯤ ꯚꯤꯝ ꯍꯥꯏꯕꯗꯨꯗꯤ ꯑꯩꯅꯤꯅꯦ, ꯏꯄꯨ꯫ ꯑꯦꯔꯥ, ꯑꯁꯨꯛ ꯌꯥꯝꯅ ꯋꯥꯅ ꯂꯥꯛꯑꯕ ꯀꯥꯟꯁꯤꯗ ꯀꯔꯤ ꯊꯣꯛꯑꯦꯗꯅ ꯀꯔꯦꯝ ꯀꯊꯥꯏꯅꯔꯛꯏꯅꯣ? ꯀꯔꯦꯝꯅꯕ ꯅꯠꯇꯦꯅꯦ, ꯏꯄꯨ꯫ ꯅꯈꯣꯏ ꯅꯍꯥꯒꯤꯅꯦ ꯍꯧꯅꯕ ꯑꯍꯜ ꯂꯃꯟꯗ ꯂꯝꯆꯠ ꯕꯦꯕꯥꯔ ꯌꯥꯎꯗꯕꯗꯨ ꯇꯧꯅꯨꯅꯦ, ꯏꯕꯨꯡꯉꯣ꯫ ꯅꯈꯣꯏꯁꯨꯅꯦ, ꯅꯣꯡꯃ ꯅꯠꯇ꯭ꯔꯒ ꯅꯣꯡꯃꯗꯤ ꯑꯩꯈꯣꯏꯗꯧꯅꯅꯦ ꯍꯅꯨꯔꯛꯀꯗꯧꯔꯤꯕꯅꯤꯅꯦ, ꯏꯕꯨꯡꯉꯣ꯫ ꯒ꯭ꯌꯥꯟ ꯇꯥꯎꯅꯦ꯫ ꯑꯩꯅ ꯉꯁꯥꯏꯅ ꯍꯪꯈꯨꯝꯁꯤ, ꯍꯅꯨꯕ, ꯍꯪꯂꯨꯅꯨ, ꯃꯊꯣꯡ ꯀꯌꯥ ꯆꯥꯔꯝꯃꯣꯏ, ꯆꯥꯔꯝꯒꯗꯧꯕ ꯃꯥꯟꯗꯦ ꯍꯥꯏꯗꯨꯅꯤ꯫ ꯄꯣꯠ ꯆꯩ ꯃꯨꯟꯒꯗꯧꯕ ꯃꯥꯜꯂꯤ ꯍꯥꯏꯗꯅ ꯀꯝꯗꯧꯔꯦ? ꯁꯤꯗꯤ, ꯃꯁꯤꯗꯤ ꯑꯩꯅ ꯍꯥꯏꯕꯁꯦ ꯏꯟꯗꯦꯅꯦ꯫ ꯋꯥꯅ ꯄꯨꯖꯔꯛꯄ ꯄꯣꯠ ꯑꯗꯨꯕꯨ ꯀꯔꯤꯒꯤ ꯃꯨꯜꯂꯨꯅꯤ ꯍꯥꯏꯕꯒꯦ? ꯅꯨꯡꯁꯥ ꯊꯤꯕꯤꯔꯨꯅꯨꯗ, ꯏꯄꯨ ꯏꯕꯦꯟ꯫ ꯂꯩꯕꯥꯛ ꯑꯁꯤꯗ ꯍꯨꯔꯥꯟ ꯆꯤꯟꯊꯤ ꯂꯨꯠꯄꯥꯠ ꯑꯃꯠꯇ ꯂꯩꯇ꯭ꯔꯕꯅꯦ꯫ ꯏꯕꯨꯡꯉꯣ, ꯑꯩꯈꯣꯏꯅ ꯇꯥꯖꯕꯁꯨ ꯚꯤꯝꯅ ꯃꯟꯇ꯭ꯔꯤ ꯑꯣꯏꯅ ꯁꯥꯁꯟ ꯇꯧꯉꯩꯗꯒꯤ ꯂꯩꯕꯥꯛ ꯑꯁꯤ ꯍꯨꯔꯥꯟ ꯆꯤꯟꯊꯤ ꯑꯃꯠꯇ ꯂꯩꯇ꯭ꯔꯦ ꯍꯥꯏꯅ ꯇꯥꯖꯩꯀꯣ, ꯏꯕꯨꯡꯉꯣ꯫ ꯑꯁꯦꯡꯕꯅꯤ, ꯏꯄꯨ, ꯑꯁꯦꯡꯕꯅꯤ꯫ ꯑꯗꯨ ꯏꯕꯨꯡꯉꯣ, ꯚꯤꯝ ꯍꯥꯏꯕꯗꯨ ꯃꯥꯒꯤ ꯀꯣꯅꯨꯡ ꯑꯁꯤꯕꯨ ꯑꯃꯨꯛꯇꯗꯤ ꯇꯥꯛꯄꯤꯌꯨꯕ, ꯅꯪ ꯍꯥꯏꯔꯤꯕ ꯚꯤꯝ ꯑꯗꯨ ꯑꯩꯅꯤꯅꯦ, ꯏꯄꯨ꯫ ꯏꯄꯨ ꯏꯕꯦꯟꯅ ꯋꯥꯅ ꯂꯥꯛꯄꯗꯨ ꯎꯕꯗ ꯑꯩ ꯅꯨꯡꯉꯥꯏꯃꯟꯗ꯭ꯔꯗꯨꯅ ꯑꯩ ꯌꯦꯡꯖꯔꯝꯃꯤꯕꯅꯤ꯫ ꯑꯩ ꯒꯪꯒꯥ ꯁ꯭ꯅꯥꯟ ꯂꯥꯛꯄꯅꯤ, ꯀꯔꯤ ꯇꯥꯛꯄꯤꯅꯤꯡꯕꯒꯦ? ꯍꯥꯏ, ꯍꯅꯨꯕ꯫ ꯍꯅꯨꯕꯤ꯫ ꯆꯠꯁꯤ, ꯆꯠꯁꯤ꯫ ꯀꯥꯟꯅꯗꯦ꯫ ꯑꯁꯨꯛ ꯋꯥꯅ ꯂꯥꯛꯂꯀꯥꯟꯁꯤꯗ ꯀꯔꯦꯝꯅꯔꯤꯁꯤꯕꯨ? ꯏꯍꯦ, ꯀꯔꯦꯝꯅꯕ ꯅꯠꯇꯦꯅꯦ, ꯏꯕꯦꯟ꯫ ꯑꯉꯥꯡꯁꯤꯡ ꯑꯁꯦ ꯃꯊꯣꯡ ꯆꯥꯗꯕ ꯁꯥꯔꯗꯅ ꯀꯔꯦꯝꯅꯕ ꯅꯠꯇꯦ, ꯀꯔꯤ ꯀꯥꯟꯅꯕ ꯉꯥꯎꯁꯟꯅꯔꯤꯕꯅꯣ? ꯏꯅꯥꯏ ꯏꯁꯟꯒ ꯑꯃꯠꯇ ꯌꯥꯎꯗꯅ ꯏꯆꯝ ꯆꯝꯅ ꯍꯦꯛꯇ ꯁ꯭ꯅꯥꯟ ꯂꯥꯛꯄꯁꯤꯗ ꯏꯄꯨ ꯏꯕꯦꯟꯅ ꯊꯥꯖꯕꯤꯗꯕꯅꯤ꯫ ꯀꯔꯤꯒꯤ ꯏꯄꯨ ꯏꯕꯦꯟꯕꯨ ꯀꯔꯦꯝꯅꯔꯨꯗꯒꯦ? ꯍꯣꯏꯅꯦ꯫ ꯚꯒꯋꯥꯟ ꯁ꯭ꯔꯤ ꯀ꯭ꯔꯤꯁꯅꯅ ꯁꯥꯈꯤ, ꯑꯩ ꯚꯤꯝ ꯕꯣꯔ ꯃꯟꯇ꯭ꯔꯤ ꯍꯥꯏꯕꯗꯨꯅꯤꯅꯦ, ꯏꯄꯨ꯫ ꯍꯅꯨꯕꯤꯌꯥ꯫ ꯍꯅꯨꯕ꯫ ꯑꯗꯨꯗꯤ ꯅꯅꯥꯏ ꯅꯄꯨ ꯅꯕꯦꯟ ꯚꯛꯇꯤ ꯑꯃꯨꯛꯇ ꯀꯠꯆꯈꯤꯒꯦ꯫ ꯋꯥꯗꯤ ꯀꯣꯟꯅ ꯍꯪꯒꯠꯆꯒꯦ, ꯏꯕꯨꯡꯉꯣ꯫ ꯑꯩ, ꯍꯅꯨꯕꯤ, ꯑꯩ ꯅꯝꯕꯣꯗꯨ ꯊꯥꯎꯅꯦ ꯅꯪꯕꯣ꯫ ꯕꯣꯔ ꯃꯟꯇ꯭ꯔꯤ ꯈꯨꯔꯨꯝꯁꯤ, ꯕꯣꯔ ꯃꯟꯇ꯭ꯔꯤ ꯈꯨꯔꯨꯝꯁꯤ꯫ ꯏꯕꯨꯡꯉꯣ, ꯕꯣꯔ ꯃꯟꯇ꯭ꯔꯤ꯫ ꯕꯣꯔ ꯃꯟꯇ꯭ꯔꯤ꯫ ꯅꯅꯥꯏ ꯅꯄꯨ ꯅꯕꯦꯟ ꯈꯪꯂꯨꯗꯔꯦ꯫ ꯈꯪꯖꯔꯨꯗ꯭ꯔꯦ, ꯏꯕꯨꯡꯉꯣ꯫ ꯑꯄꯔꯥꯙ ꯇꯧꯕꯤꯒꯅꯨꯀꯣ꯫ ꯇꯧꯕꯤꯒꯅꯨ, ꯏꯕꯨꯡꯉꯣ꯫ ꯅꯅꯥꯏ ꯑꯩꯈꯣꯏꯅ ꯅꯈꯣꯡ ꯁꯣꯛꯅ ꯈꯨꯔꯨꯝꯖꯔꯤ꯫ ꯍꯧꯅꯗꯦ, ꯍꯧꯅꯗꯦ, ꯏꯕꯦꯟ, ꯍꯧꯅꯗꯦ꯫ ꯏꯕꯨꯡꯉꯣ, ꯕꯣꯔ ꯃꯟꯇ꯭ꯔꯤ, ꯅꯅꯥꯏ ꯑꯩꯈꯣꯏꯕꯨ ꯑꯃꯨꯛꯇꯗꯤ ꯉꯥꯛꯄꯤꯌꯨ꯫ ꯍꯧꯅꯗꯦꯅꯦ, ꯏꯄꯨ, ꯑꯍꯜ ꯍꯧꯅꯗꯦ꯫ ꯃꯇꯝ ꯑꯣꯏꯔꯛꯄꯅ ꯏꯃꯤꯠ ꯏꯅꯥ ꯁꯦꯡꯅ ꯎꯗꯕꯗꯒꯤ ꯈꯪꯖꯔꯨꯗ꯭ꯔꯦ꯫ ꯅꯅꯥꯏ ꯅꯄꯨ ꯅꯕꯦꯟꯅ ꯏꯕꯨꯡꯉꯣ, ꯕꯣꯔ ꯃꯟꯇ꯭ꯔꯤꯒꯤꯗꯃꯛꯇꯅꯦꯗꯅ ꯄꯨꯖꯔꯛꯄ ꯕꯣꯔꯣꯏꯁꯦ ꯂꯧꯁꯤꯟꯕꯤꯌꯨꯀꯣ, ꯏꯕꯨꯡꯉꯣ꯫ ꯋꯥꯅ ꯀꯗꯥꯏꯗꯒꯤꯅꯣꯅꯦ ꯏꯄꯨ ꯏꯕꯦꯟꯅ ꯑꯁꯨꯛ ꯋꯥꯅ ꯄꯨꯕꯤꯔꯛꯂꯤꯕ ꯕꯣꯔꯣꯏ ꯃꯌꯥꯝ ꯑꯁꯤꯕꯣ? ꯏꯕꯨꯡꯉꯣ, ꯕꯣꯔ ꯃꯟꯇ꯭ꯔꯤ ꯚꯤꯝꯗꯤ ꯕꯣꯔꯣꯏ ꯌꯥꯝꯅ ꯄꯥꯝꯃꯤ ꯍꯥꯏꯅ ꯇꯥꯖꯩꯗꯣ꯫ ꯃꯗꯨꯗ ꯅꯅꯥꯏ ꯅꯄꯨꯒꯤ ꯏꯪꯈꯣꯜꯗ ꯄꯥꯟꯕ ꯕꯣꯔꯣꯏꯅꯤ꯫ ꯃꯁꯤ ꯄꯨꯔꯒ ꯀꯠꯂꯨꯔꯁꯤ ꯍꯥꯏꯗꯅ ꯅꯅꯥꯏ ꯅꯄꯨ ꯅꯕꯦꯟ ꯂꯥꯛꯆꯕꯅꯤ, ꯏꯕꯨꯡꯉꯣ꯫ ꯍꯣꯏꯅꯦ, ꯏꯕꯨꯡꯉꯣ꯫ ꯑꯁꯨꯛ ꯋꯥꯅ, ꯑꯁꯨꯛ ꯋꯥꯅ ꯊꯤꯖꯔꯛꯄ ꯏꯕꯨꯡꯉꯣ ꯕꯣꯔ ꯃꯟꯇ꯭ꯔꯤꯅ ꯏꯃꯥꯡꯗ ꯍꯦꯛ ꯑꯩ ꯕꯣꯔ ꯃꯟꯇ꯭ꯔꯤꯅꯦ ꯍꯥꯏꯗꯅ ꯍꯥꯏꯕꯤꯔꯛꯄꯃꯛꯇꯗ ꯍꯟꯅ ꯍꯟꯅ ꯑꯩꯈꯣꯏꯅ ꯂꯠꯅꯖꯔꯨꯔꯦ꯫ ꯀꯩꯁꯨ ꯀꯥꯏꯗꯦꯗ, ꯏꯄꯨ, ꯍꯥꯏꯕꯤꯌꯨ, ꯍꯥꯏꯕꯤꯌꯨ꯫ ꯏꯕꯨꯡꯉꯣ, ꯕꯣꯔ ꯃꯟꯇ꯭ꯔꯤ, ꯅꯈꯣꯡ ꯀꯣꯟꯗꯨꯅ ꯍꯥꯏꯖꯔꯤ꯫ ꯍꯧꯅꯗꯦꯅꯦ, ꯅꯅꯥꯏ ꯅꯄꯨ ꯅꯕꯦꯟ ꯉꯥꯛꯄꯤꯐꯝ ꯊꯣꯛꯇ꯭ꯔꯕ ꯏꯔꯥꯜ ꯑꯁꯦ ꯑꯃꯨꯛꯇꯗꯤ ꯉꯥꯛꯄꯤꯌꯨ꯫ ꯍꯧꯅꯗꯦ, ꯏꯄꯨ, ꯍꯧꯅꯗꯦ꯫ ꯍꯧꯒꯠꯄꯤꯌꯨ, ꯍꯧꯒꯠꯄꯤꯌꯨ, ꯍꯧꯒꯠꯄꯤꯌꯨ꯫ ꯉꯥꯛꯄꯤꯌꯨ꯫ ꯏꯄꯨ ꯏꯕꯦꯟ, ꯍꯧꯅꯗꯦ꯫ ꯂꯦꯡꯈꯠꯄꯤꯌꯨ꯫ ꯈꯪꯗꯕ ꯍꯥꯏꯕꯁꯤꯗꯤ ꯀꯔꯤꯁꯨ ꯗꯣꯁ ꯂꯩꯇꯦ꯫ ꯏꯕꯨꯡꯉꯣ꯫ ꯏꯄꯨ ꯏꯕꯦꯟ ꯑꯅꯤꯅ ꯚꯤꯝ ꯑꯩꯒꯤ ꯅꯥꯛꯇ ꯂꯥꯛꯄꯤꯕꯕꯨ ꯀꯔꯤ ꯄꯥꯝꯕꯤꯕꯒꯦ? ꯏꯕꯨꯡꯉꯣ꯫ ꯆꯤꯡꯅꯕꯤꯒꯅꯨ, ꯍꯦꯛꯇ ꯇꯥꯛꯄꯤꯌꯨ꯫ ꯏꯕꯦꯟ, ꯏꯕꯦꯟꯁꯤ ꯑꯣꯟꯊꯣꯛꯅ ꯋꯥꯅ ꯎꯔꯦ꯫ ꯏꯕꯦꯟꯒꯤ ꯑꯄꯥꯝꯕꯗꯣ ꯑꯃꯨꯛꯇ ꯇꯥꯛꯄꯤꯌꯨ꯫ ꯏꯕꯨꯡꯉꯣ, ꯕꯣꯔ ꯃꯟꯇ꯭ꯔꯤ꯫ ꯍꯥꯏꯕꯤꯌꯨ, ꯏꯕꯦꯟ꯫ ꯍꯥꯏꯌꯨꯅꯦ, ꯍꯅꯨꯕꯤ꯫ ꯅꯅꯥꯏ ꯏꯕꯦꯟꯕꯨ꯫ ꯍꯥꯏꯌꯨꯅꯦ, ꯏꯕꯦꯟ, ꯍꯦꯛꯇ ꯍꯥꯏꯕꯤꯌꯨ꯫ ꯏꯄꯨꯅ ꯇꯥꯛꯄꯤꯔꯕꯁꯨ ꯌꯥꯏ꯫ ꯍꯦꯛꯇ ꯇꯥꯛꯄꯤꯌꯨ, ꯏꯄꯨ꯫ ꯏꯕꯨꯡꯉꯣ, ꯅꯅꯥꯏ ꯅꯄꯨꯅ ꯇꯥꯖꯕꯗꯀꯣ꯫ ꯍꯥꯏꯕꯤꯌꯨ꯫ ꯏꯕꯨꯡꯉꯣ, ꯕꯣꯔ ꯃꯟꯇ꯭ꯔꯤꯗꯤ ꯇꯧꯒꯦ ꯅꯤꯡꯕꯗ ꯉꯝꯗꯕ ꯂꯩꯇꯦ ꯍꯥꯏꯗꯅ ꯇꯥꯖꯩꯗꯣ꯫ ꯏꯕꯨꯡꯉꯣꯅ ꯅꯅꯥꯏ ꯅꯄꯨ ꯅꯕꯦꯟꯕꯨ ꯆꯍꯤ 14-15ꯒꯤ ꯂꯩꯁꯥꯕꯤ ꯄꯥꯈꯪ ꯍꯥꯏꯗꯣ ꯑꯃꯨꯛꯇ ꯑꯣꯏꯍꯟꯕꯤꯌꯨ, ꯏꯕꯨꯡꯉꯣ꯫ ꯑꯗꯨꯅꯤꯅꯦ, ꯏꯕꯨꯡꯉꯣ꯫ ꯏꯕꯨꯡꯉꯣ, ꯕꯣꯔ ꯃꯟꯇ꯭ꯔꯤꯒꯤ ꯅꯨꯡꯉꯥꯏꯔꯕ ꯂꯩꯕꯥꯛꯀꯤ ꯁꯥꯁꯟ ꯑꯁꯤꯗꯅꯦ, ꯅꯅꯥꯏ ꯅꯄꯨ ꯅꯕꯦꯟꯁꯨ ꯃꯇꯝ ꯈꯔꯗꯤ ꯍꯤꯡꯖꯈꯤꯒꯦꯕ, ꯏꯕꯨꯡꯉꯣ꯫ ꯑꯣꯟꯊꯣꯛꯄ ꯋꯥꯕꯨ꯫ ꯀꯗꯥꯏꯗꯒꯤ, ꯀꯗꯥꯏꯗꯒꯤ? ꯑꯗꯨꯗꯤ ꯑꯩꯈꯣꯏꯒꯨꯝꯕ ꯇꯥꯏꯕꯪ ꯃꯤꯅ ꯉꯝꯕ ꯊꯕꯛꯁꯨ ꯅꯠꯇꯦ꯫ ꯏꯕꯨꯡꯉꯣ꯫ ꯏꯁꯣꯔꯅ ꯉꯝꯒꯗꯕ ꯊꯕꯛꯅꯤ꯫ ꯃꯗꯨ ꯅꯠꯇꯕ ꯑꯃ ꯍꯥꯏꯕꯤꯌꯨ, ꯏꯄꯨ꯫ ꯏꯄꯨ ꯏꯕꯦꯟꯅ ꯑꯄꯥꯝꯕꯗꯣ, ꯆꯥꯅꯤꯡꯕ, ꯊꯛꯅꯤꯡꯕ, ꯐꯤꯔꯣꯜ, ꯁꯅꯥ, ꯂꯨꯄꯥ, ꯂꯟ ꯊꯨꯝ ꯑꯄꯥꯝꯕꯗ ꯍꯥꯏꯕꯤꯌꯨ꯫ ꯚꯤꯝ ꯑꯩꯅ ꯁꯣꯏꯗꯅ ꯀꯠꯆꯒꯅꯤ꯫ ꯏꯕꯨꯡꯉꯣ, ꯕꯣꯔ ꯃꯟꯇ꯭ꯔꯤ, ꯅꯅꯥꯏ ꯑꯩꯈꯣꯏ ꯑꯇꯩ ꯊꯣꯏꯗꯣꯛꯄ ꯄꯥꯝꯖꯗꯦ꯫ ꯄꯥꯝꯖꯗꯦ, ꯏꯕꯨꯡꯉꯣ꯫ ꯏꯕꯨꯡꯉꯣ, ꯕꯣꯔ ꯃꯟꯇ꯭ꯔꯤꯅ ꯆꯥꯟꯕꯤꯔꯕꯗꯤ ꯅꯅꯥꯏ ꯑꯩꯈꯣꯏꯕꯨ ꯅꯍꯥꯗꯣ ꯑꯃꯨꯛꯇꯗꯤ ꯑꯣꯏꯍꯟꯕꯤꯌꯨ꯫ ꯑꯃꯨꯛꯇꯗꯤ ꯑꯣꯏꯍꯟꯕꯤꯌꯨ꯫ ꯏꯕꯨꯡꯉꯣ, ꯅꯈꯣꯡꯗ ꯈꯨꯔꯨꯝꯖꯔꯤ꯫ ꯑꯦꯔꯥ, ꯏꯄꯨ ꯏꯕꯦꯟ ꯑꯅꯤꯁꯨ ꯍꯅꯨꯊꯪꯗ ꯀꯔꯤ ꯀꯥꯟꯅꯅꯕ ꯉꯥꯎꯁꯤꯟꯅꯔꯤꯕꯅꯣ? ꯖꯒꯠꯅ ꯇꯧꯅꯗꯕ ꯊꯕꯛꯄꯨ꯫ ꯁꯥꯎꯕꯤꯅꯨ ꯏꯕꯨꯡꯉꯣ, ꯁꯥꯎꯕꯤꯅꯨ ꯕꯣꯔ ꯃꯟꯇ꯭ꯔꯤ, ꯁꯥꯎꯕꯤꯅꯨ꯫ ꯁꯥꯎꯕꯤꯅꯨ, ꯁꯥꯎꯕꯤꯅꯨ꯫ ꯂꯥꯏꯕꯛ ꯊꯤꯕꯗꯒꯤ ꯍꯟꯗꯛꯀꯤ ꯃꯄꯣꯛ ꯑꯁꯤꯗꯁꯨ ꯏꯃꯤꯠꯇ ꯏꯆꯥ ꯏꯁꯨ ꯑꯃꯠꯇꯁꯨ ꯎꯗꯅ ꯂꯣꯏꯈꯤꯕ ꯇꯥꯔꯦ꯫ ꯑꯗꯨꯅꯤꯅꯦ ꯏꯕꯨꯡꯉꯣ, ꯏꯕꯨꯡꯉꯣ, ꯕꯣꯔ ꯃꯟꯇ꯭ꯔꯤꯗꯤ ꯉꯝꯕ ꯊꯕꯛ ꯑꯗꯨ ꯐꯥꯎꯕꯗ ꯉꯝꯃꯤ ꯍꯥꯏꯗꯨꯅ ꯇꯥꯖꯩꯗꯣ ꯅꯅꯥꯏ ꯑꯩꯈꯣꯏꯅ꯫ ꯑꯩꯈꯣꯏꯕꯨ ꯅꯍꯥ ꯑꯣꯏꯖꯔꯣ ꯍꯥꯏꯕ ꯕꯣꯔ ꯑꯃꯒ ꯂꯣꯏꯅꯕꯤꯔꯦ ꯍꯥꯏꯔꯒ ꯀꯣꯛꯇ ꯑꯃꯨꯛꯇ ꯅꯥꯟꯊꯕꯤꯔꯕꯗꯤ ꯑꯩꯈꯣꯏꯒꯤ ꯅꯤꯡꯕꯁꯦ ꯊꯨꯡꯖꯒꯅꯤ ꯍꯥꯏꯗꯨꯅ ꯈꯟꯖꯗꯨꯅ ꯂꯥꯛꯆꯔꯤꯕꯅꯤ꯫ ꯑꯗꯨꯕꯨ ꯏꯕꯨꯡꯉꯣ ꯕꯣꯔ ꯃꯟꯇ꯭ꯔꯤꯅ ꯊꯧꯖꯥꯟꯕꯤꯗ꯭ꯔꯕꯅꯤꯅ ꯑꯩꯈꯣꯏꯅ ꯈꯟꯖꯔꯝꯕ ꯋꯥꯈꯜ ꯄꯨꯝꯅꯃꯛ ꯑꯔꯦꯝꯕꯗ ꯇꯥꯔꯦꯗꯅ, ꯍꯅꯨꯕꯤ꯫ ꯍꯅꯨꯕ, ꯀꯥꯟꯅꯗꯦ, ꯑꯩꯅꯅꯦ, ꯀꯥꯟꯅꯗꯦ, ꯀꯥꯟꯅꯔꯣꯏ, ꯆꯠꯁꯤ꯫ ꯀꯥꯟꯅꯔꯣꯏ꯫ ꯆꯠꯀꯨꯝꯁꯤ ꯍꯥꯏꯕꯗ ꯌꯥꯔꯕꯗꯤ ꯁꯨꯛ ꯌꯥꯝꯅ ꯋꯥꯔꯝꯃꯣꯏꯗꯧꯕꯅꯤ꯫ ꯆꯨꯝꯃꯤꯅꯦ꯫ ꯁꯨꯛ ꯋꯥꯅ ꯂꯥꯛꯂꯀꯥꯟꯁꯤꯗ ꯑꯃꯨꯛ ꯍꯟꯁꯤ ꯍꯥꯏꯔꯤꯁꯤꯕꯣ? ꯑꯦ, ꯍꯅꯨꯕ, ꯍꯅꯨꯕꯤ꯫ ꯅꯪ ꯍꯟꯈ꯭ꯔꯣ꯫ ꯑꯩꯗꯤ ꯒꯪꯒꯥꯗ ꯆꯣꯡꯊꯔꯒ ꯄ꯭ꯔꯥꯟꯁꯦ ꯊꯥꯍꯧꯔꯒꯅꯤ꯫ ꯏꯍꯦ, ꯍꯧꯅꯗꯦ, ꯏꯕꯦꯟ, ꯍꯧꯅꯗꯦ꯫ ꯍꯧꯅꯗꯦ, ꯏꯕꯦꯟ, ꯍꯧꯅꯗꯦ꯫ ꯊꯥꯔꯒꯦ꯫ ꯑꯩ, ꯍꯅꯨꯕꯤ꯫ ꯒꯪꯒꯥꯗ ꯆꯣꯡꯊꯗꯨꯅ ꯄ꯭ꯔꯥꯟ ꯊꯥꯔꯨꯅꯤ ꯍꯥꯏꯒꯦ? ꯀꯣꯅꯨꯡꯗ ꯂꯩꯕꯤꯌꯣ꯫ ꯅꯅꯥꯏ ꯅꯁꯟꯅ ꯁꯦꯕꯥ ꯇꯧꯍꯜꯂꯒ ꯏꯄꯨ ꯏꯕꯦꯟꯕꯨ ꯅꯨꯡꯉꯥꯏꯅ ꯊꯝꯖꯒꯦ꯫ ꯏꯕꯨꯡꯉꯣ ꯕꯣꯔ ꯃꯟꯇ꯭ꯔꯤꯅ ꯇꯥꯛꯄꯤꯔꯤꯕꯗꯨ ꯅꯅꯥꯏ ꯅꯄꯨ ꯅꯄꯦꯟꯒꯤꯗꯤ ꯂꯥꯏꯕꯛ ꯐꯕꯅꯤꯗꯣ꯫ ꯑꯗꯨꯕꯨ ꯅꯅꯥꯏ ꯑꯩꯈꯣꯏꯕꯨ ꯅꯍꯥ ꯑꯣꯜꯍꯟꯕꯤꯕ ꯉꯝꯕꯤꯔꯣꯏꯗꯧꯕ ꯂꯩꯔꯕꯗꯤꯅ ꯀꯩꯗꯧꯔꯨꯗꯒꯦ? ꯍꯟꯖꯈ꯭ꯔꯒꯦ꯫ ꯑꯩ ꯍꯅꯨꯕꯤ, ꯂꯥꯛꯑꯣꯅꯦ, ꯆꯠꯁꯤ ꯂꯥꯛꯑꯣꯅꯦ ꯅꯪꯕꯣ꯫ ꯑꯣꯟꯊꯣꯛꯄ ꯑꯍꯟꯅꯤꯗ꯫ ꯑꯩ, ꯂꯥꯛꯎꯁꯦ, ꯂꯥꯛꯎꯁꯦ, ꯆꯠꯁꯤ ꯂꯥꯛꯎꯁꯦ꯫ ꯑꯩꯗꯤ ꯉꯝꯃꯔꯣꯏꯗ, ꯍꯅꯨꯕ꯫ ꯂꯥꯛꯑꯣ, ꯏꯃꯦ꯫ ꯂꯥꯛꯑꯣ, ꯂꯥꯛꯑꯣ꯫ ꯍꯅꯨꯕ ꯍꯅꯨꯕꯤ ꯑꯅꯤꯁꯤꯒꯤ ꯃꯇꯧ ꯑꯁꯤ ꯑꯩ ꯌꯦꯡꯕꯗ ꯑꯣꯟꯊꯣꯛꯅ ꯅꯨꯡꯉꯥꯏꯈꯤꯗ꯭ꯔꯦꯗ꯫ ꯑꯗꯨꯕꯨ ꯃꯈꯣꯏꯅ ꯍꯥꯏꯔꯤꯕ ꯋꯥ ꯑꯁꯤꯗꯤ ꯄꯥꯛ ꯑꯣꯏꯊꯣꯛꯄ ꯌꯥꯕ ꯊꯕꯛꯇꯤ ꯅꯠꯇꯦꯁꯦ꯫ ꯑꯗꯨꯃꯛꯄꯨ ꯑꯩꯒꯤ ꯃꯣꯠꯁꯤꯗꯤ ꯚꯒꯋꯥꯟ ꯀ꯭ꯔꯤꯁꯅꯒꯤ ꯀ꯭ꯔꯤꯄꯥ ꯑꯃꯨꯛꯇꯪ ꯌꯦꯡꯉꯒꯦ꯫ ꯏꯄꯨ ꯏꯕꯦꯟ ꯑꯅꯤꯃꯛ ꯑꯃꯨꯛꯇꯪ ꯉꯥꯏꯕꯤꯈꯣ꯫ ꯇꯥꯕꯤꯔꯤꯕ꯭ꯔꯥ, ꯏꯄꯨ ꯏꯕꯦꯟ? ꯍꯅꯨꯕ, ꯀꯧꯔꯤ ꯃꯥꯅꯦ꯫ ꯀꯧꯔꯤ ꯃꯥꯜꯂꯤꯅꯦ ꯍꯥꯏ꯫ ꯏꯄꯨ ꯏꯕꯦꯟ꯫ ꯑꯩꯈꯣꯏꯕꯨ ꯏꯕꯨꯡꯉꯣ꯫ ꯃꯇꯧꯁꯦ ꯑꯩ ꯌꯦꯡꯕ ꯌꯥꯝꯅ ꯅꯨꯡꯉꯥꯏꯖꯗ꯭ꯔꯦ꯫ ꯁꯦ, ꯁꯦ, ꯁꯦ꯫ ꯏꯕꯨꯡꯉꯣ꯫ ꯁꯤꯗꯒꯤ ꯈꯣꯡꯅꯥꯡ ꯃꯈꯣꯡ ꯑꯁꯤꯗ ꯃꯤꯀꯨꯞ ꯑꯃꯠꯇ ꯄꯣꯊꯥꯕꯤꯔꯝꯃꯨ꯫ ꯍꯣꯏ, ꯍꯣꯏ꯫ ꯑꯩ ꯒꯪꯒꯥ ꯁ꯭ꯅꯥꯟ ꯑꯃꯨꯛꯇ ꯂꯣꯏꯁꯤꯟꯖꯔꯨꯈꯤꯒꯦ꯫ ꯑꯗꯨꯒ ꯑꯍꯜ ꯑꯅꯤꯒꯤ ꯑꯅꯤꯡꯕ ꯑꯄꯥꯝꯕ ꯑꯗꯨ ꯊꯨꯡꯍꯟꯕ ꯉꯝꯕ꯭ꯔꯥ ꯍꯥꯏꯕꯗꯨ ꯑꯩ ꯑꯃꯨꯛꯇ ꯌꯦꯡꯖꯒꯦ꯫ ꯐꯒꯅꯤ, ꯏꯕꯨꯡꯉꯣ꯫ ꯑꯃꯨꯛꯇ ꯂꯦꯡꯁꯤꯟꯕꯤꯔꯝꯃꯨ꯫ ꯏꯕꯨꯡꯉꯣ ꯕꯣꯔ ꯃꯟꯇ꯭ꯔꯤ꯫ ꯕꯣꯔ ꯃꯟꯇ꯭ꯔꯤ, ꯅꯅꯥꯏ꯫ ꯍꯦ ꯀ꯭ꯔꯤꯁꯅ, ꯍꯦ ꯗꯌꯥꯃꯣꯏ, ꯏꯕꯨꯡꯉꯣ ꯅꯪꯒꯤ ꯀ꯭ꯔꯤꯄꯥꯅ ꯅꯅꯥꯏ ꯚꯤꯝꯅ ꯇꯧꯖꯔꯨꯕ ꯄꯨꯝꯅꯃꯛ ꯃꯪꯒꯣꯜ ꯑꯣꯏꯍꯟꯕꯤꯔꯤ꯫ ꯅꯪꯗꯤ ꯇꯣꯜꯂꯕ ꯇꯥꯔꯕꯁꯤꯡꯒꯤ ꯃꯄꯨꯅꯤ꯫ ꯅꯪꯇꯅ ꯇꯥꯛꯄꯤꯕ ꯂꯝꯕꯤ ꯑꯗꯨꯇꯕꯨ ꯆꯠꯆꯕꯅꯤ ꯅꯅꯥꯏ ꯚꯤꯝꯅ꯫ ꯅꯅꯥꯏ ꯍꯅꯨꯕ ꯍꯅꯨꯕꯤ ꯑꯅꯤ ꯑꯁꯤꯒꯤ ꯃꯇꯧ ꯑꯁꯤ ꯌꯦꯡꯕ ꯉꯝꯖꯗ꯭ꯔꯦ꯫ ꯑꯍꯜ ꯑꯅꯤ ꯑꯁꯤꯕꯨ ꯄ꯭ꯔꯚꯨꯅ ꯀ꯭ꯔꯤꯄꯥ ꯄꯤꯅꯕꯤꯗꯨꯅ ꯅꯍꯥ ꯑꯃꯨꯛꯇꯗꯤ ꯑꯣꯜꯍꯟꯕꯤꯌꯨ꯫ ꯅꯅꯥꯏ ꯚꯤꯝꯅ ꯃꯈꯣꯏ ꯑꯅꯤꯒꯤ ꯃꯇꯧ ꯑꯁꯤ ꯌꯦꯡꯕ ꯉꯝꯗ꯭ꯔꯗꯨꯅ ꯃꯈꯣꯏꯒꯤ ꯅꯤꯡꯕ ꯊꯨꯡꯍꯟꯕ ꯉꯝꯕ꯭ꯔꯥ ꯌꯦꯡꯒꯦ ꯍꯥꯏꯗꯣꯛꯆꯔꯨꯔꯦ꯫ ꯀꯔꯤꯒꯨꯝꯕ ꯃꯈꯣꯏ ꯑꯅꯤꯒꯤ ꯅꯤꯡꯕꯁꯤ ꯊꯨꯡꯍꯟꯕ ꯉꯝꯗ꯭ꯔꯕꯗꯤ ꯅꯅꯥꯏ ꯚꯤꯝ ꯑꯩꯕꯨ ꯀꯔꯤꯁꯨ ꯉꯝꯗꯕ ꯕꯣꯔ ꯃꯟꯇ꯭ꯔꯤꯅꯤ ꯍꯥꯏꯅꯈꯤꯕ ꯇꯥꯔꯦ꯫ ꯗꯌꯥꯃꯣꯏ, ꯅꯪꯅ ꯀꯔꯤꯒꯨꯝꯕꯗ ꯊꯧꯖꯥꯟꯕꯤꯗ꯭ꯔꯕꯗꯤ ꯅꯅꯥꯏ ꯚꯤꯝꯅ ꯕꯣꯔ ꯃꯟꯇ꯭ꯔꯤ ꯑꯣꯏꯗꯨꯅ ꯂꯩꯕꯥꯛ ꯁꯥꯁꯣꯟ ꯄꯨꯔꯨꯕꯒꯤ ꯀꯔꯤꯕꯨ ꯀꯥꯟꯅꯈꯤꯒꯗꯒꯦꯅꯦ ꯗꯌꯥꯃꯣꯏ? ꯄ꯭ꯔꯖꯥꯒꯤ ꯅꯤꯡꯕ ꯊꯨꯡꯍꯟꯕ ꯉꯝꯗ꯭ꯔꯕ ꯄꯥꯟꯗꯣꯞꯀꯤ ꯚꯤꯝ ꯑꯩꯁꯦ ꯏꯊꯟꯇ ꯒꯪꯒꯥꯒꯤ ꯏꯔꯣꯟꯅꯨꯡꯗ ꯆꯣꯡꯊꯗꯨꯅ ꯄ꯭ꯔꯥꯟ ꯑꯁꯤ ꯊꯥꯖꯈ꯭ꯔꯒꯦ꯫ ꯍꯥ ꯄ꯭ꯔꯥꯟ ꯀ꯭ꯔꯤꯁꯅ, ꯍꯥ ꯀ꯭ꯔꯤꯁꯅ, ꯊꯧꯖꯥꯟꯕꯤꯔꯔꯣꯏꯗ꯭ꯔꯥ ꯅꯅꯥꯏ ꯚꯤꯝꯕꯨ? ꯏꯕꯨꯡꯉꯣ꯫ ꯏꯕꯨꯡꯉꯣ꯫ ꯕꯣꯔ ꯃꯟꯇ꯭ꯔꯤ꯫ ꯕꯣꯔ ꯃꯟꯇ꯭ꯔꯤ꯫ ꯅꯅꯥꯏ ꯑꯩꯈꯣꯏꯕꯨ꯫ ꯋꯥꯕꯤꯒꯅꯨ ꯏꯄꯨ ꯏꯕꯦꯟ ꯑꯅꯤꯃꯛ꯫ ꯅꯈꯣꯏ ꯑꯅꯤꯃꯛꯄꯨ ꯖꯒꯠꯀꯤ ꯒꯨꯔꯨ ꯁ꯭ꯔꯤ ꯚꯒꯋꯥꯟ ꯀ꯭ꯔꯤꯁꯅꯅ ꯁꯣꯏꯗꯅ ꯊꯧꯖꯥꯟꯕꯤꯔꯒꯅꯤ꯫ ꯏꯕꯨꯡꯉꯣ꯫ ꯇꯥꯕꯤꯔꯦꯗꯅ ꯏꯄꯨ ꯏꯕꯦꯟ ꯑꯅꯤꯁꯨ ꯄꯨꯛꯅꯤꯡ ꯍꯨꯅ ꯅꯨꯡꯁꯤꯔꯕ ꯕꯥꯡꯁꯤꯒꯤ ꯈꯣꯟꯖꯦꯜ, ꯏꯪꯂꯕ ꯅꯥꯃꯤꯕ ꯅꯨꯡꯁꯤꯠꯀ ꯂꯣꯏꯅꯅ ꯅꯨꯡꯁꯤꯔꯕ ꯆꯥ ꯆꯟꯗꯣꯟꯒꯤ ꯃꯅꯝ, ꯑꯇꯩ ꯑꯃ ꯅꯠꯇꯦ, ꯑꯩꯒꯤ ꯏꯕꯨꯡꯉꯣ ꯁ꯭ꯔꯤ ꯚꯒꯋꯥꯟ ꯀ꯭ꯔꯤꯁꯅꯒꯤ ꯑꯪꯒ ꯒꯟꯙꯅꯤ꯫ ꯍꯦ ꯗꯌꯥꯃꯣꯏ, ꯄꯪꯂꯕ ꯅꯅꯥꯏ ꯚꯤꯝꯅ ꯏꯕꯨꯡꯉꯣ ꯅꯪꯒꯤ ꯑꯪꯒ ꯒꯟꯙ ꯐꯪꯖꯔꯦ꯫ ꯅꯅꯥꯏꯒꯤ ꯅꯤꯡꯕꯁꯤ ꯊꯨꯡꯍꯟꯕꯤꯔꯒꯦ ꯈꯟꯕꯤꯔꯗꯨꯅ ꯑꯥꯔꯕꯤꯚꯨꯠꯇ ꯑꯣꯏꯅ ꯂꯦꯡꯕꯤꯔꯛꯂꯕꯔꯅꯦ? ꯍꯥ ꯄ꯭ꯔꯥꯟ ꯀ꯭ꯔꯤꯁꯅ, ꯅꯅꯥꯏꯅ ꯀꯣꯇꯤ ꯄ꯭ꯔꯅꯥꯝ ꯀꯠꯆꯔꯤ, ꯂꯧꯕꯤꯌꯨꯀꯣ ꯗꯌꯥꯃꯣꯏ꯫ ꯇꯥꯕꯤꯌꯨ ꯏꯄꯨ ꯏꯕꯦꯟ ꯑꯅꯤꯃꯛ꯫ ꯏꯕꯨꯡꯉꯣ, ꯚꯤꯝ ꯕꯣꯔ ꯃꯟꯇ꯭ꯔꯤ꯫ ꯑꯩꯗꯤ ꯌꯥꯝꯅ ꯆꯥꯒꯅꯤꯇ ꯈꯟꯖꯕ ꯑꯄꯪꯕ ꯑꯉꯥꯎꯕꯅꯤ꯫ ꯑꯩꯅꯕꯨ ꯀꯔꯤ ꯉꯝꯖꯒꯅꯤ? ꯑꯩꯅ ꯇꯧꯖꯕ ꯊꯕꯛ ꯄꯨꯝꯅꯃꯛ ꯁ꯭ꯔꯤ ꯚꯒꯋꯥꯟ ꯀ꯭ꯔꯤꯁꯅꯒꯤ ꯗꯌꯥ ꯉꯥꯛꯇꯅꯤ꯫ ꯕꯣꯔ ꯃꯟꯇ꯭ꯔꯤ꯫ ꯏꯄꯨ ꯏꯕꯦꯟ ꯑꯅꯤꯒꯤ ꯅꯤꯡꯕ ꯊꯨꯡꯅꯅꯕꯒꯤꯗꯃꯛ ꯑꯩ ꯏꯕꯨꯡꯉꯣ ꯁ꯭ꯔꯤ ꯀ꯭ꯔꯤꯁꯅꯒꯤ ꯅꯥꯝ ꯇꯠꯇꯅ ꯑꯃꯨꯛꯇ ꯁꯣꯟꯕꯤꯌꯨ꯫ ॐ नमः हरे मुरारे मधुकैटभारे गोपाल गोविन्द ꯃꯨꯀꯨꯟꯗ ꯁꯧꯔꯦ꯫ ꯖꯒꯦꯁ ꯅꯥꯔꯥꯌꯟ ꯀ꯭ꯔꯤꯁꯅ ꯕꯤꯁ꯭ꯋ ꯅꯤꯔꯁꯌꯝ ꯃꯥꯡ ꯖꯒꯗꯤꯁ ꯔꯛꯁ꯫ ꯅꯃꯣ ꯅꯃꯣ ꯅꯃꯣ꯫ ꯏꯄꯨ ꯏꯕꯦꯟ ꯑꯅꯤꯃꯛ, ꯚꯤꯝ ꯑꯩꯅ ꯀ꯭ꯔꯤꯁꯅꯗꯥꯁ ꯑꯁꯦꯡꯕꯃꯛꯇ ꯑꯣꯏꯔꯕ ꯈꯨꯗꯛ ꯑꯁꯤꯗꯒꯤ ꯅꯍꯥ ꯑꯣꯟꯖꯔꯣ꯫ ꯍꯥꯏ, ꯀꯩꯅꯣꯅꯦ? ꯑꯌꯥ, ꯑꯌꯥ, ꯑꯁ꯫ ꯑꯌꯥ, ꯑꯌꯥ, ꯅꯪꯕꯨ ꯍꯧꯖꯤꯛꯀꯤ ꯍꯅꯨꯕꯤꯗꯨꯔꯅꯦ? ꯅꯠꯇꯦ, ꯅꯪꯕꯨ ꯍꯧꯖꯤꯛꯀꯤ ꯍꯅꯨꯕꯗꯨꯔꯣ? ꯑꯁ, ꯑꯁ, ꯆꯠꯂꯣꯗꯍꯦ꯫ ꯄꯥꯈꯪꯅ ꯑꯩꯉꯣꯟꯗꯕꯨ ꯍꯅꯨꯕ ꯀꯥꯏꯅ꯫ ꯂꯩꯁꯥꯕꯤ ꯑꯩꯉꯣꯟꯗꯕꯨ ꯍꯅꯨꯕꯤ ꯀꯥꯏꯅ꯫ ꯆꯥ꯫ ꯍꯩꯃꯥ, ꯍꯣꯏꯅꯦ꯫ ꯍꯩ, ꯍꯧꯖꯤꯛꯇ ꯑꯩꯈꯣꯏ ꯑꯅꯤꯁꯦ ꯅꯍꯥ ꯑꯣꯟꯕꯤꯔꯣ ꯍꯥꯏꯅ ꯑꯩꯈꯣꯏ ꯈꯣꯏꯔꯝꯕꯗꯣ꯫ ꯑꯧ꯫ ꯅꯍꯥ ꯑꯣꯜꯂ ꯃꯥꯜꯂꯦ꯫ ꯑꯣꯜꯂ ꯃꯥꯜꯂꯦ꯫ ꯑꯣꯜꯂꯛꯑꯦꯃꯤ꯫ ꯌꯦꯡꯉꯨꯅꯦ꯫ ꯌꯦꯡꯉꯨꯅꯦ ꯅꯨꯄꯤ꯫ ꯑꯩꯒꯤ ꯄꯥꯝꯕꯣꯝꯒꯁꯦ ꯏꯈꯨꯏ ꯈꯨꯏꯔꯝꯕꯗꯣ ꯂꯣꯏꯅꯃꯛ ꯇꯤꯡꯊꯣꯛꯈ꯭ꯔꯦ꯫ ꯍꯣꯏꯃꯤ, ꯑꯩꯒꯤꯁꯨꯅꯦꯃꯤ꯫ ꯈ꯭ꯋꯥꯡꯒꯁꯦ ꯏꯀꯣꯟ ꯀꯣꯜꯂꯝꯕꯗꯣ ꯂꯣꯏꯅ ꯐꯈ꯭ꯔꯦꯃꯤ꯫ ꯑꯩꯒꯤꯁꯨꯅꯦ꯫ ꯑꯗꯒꯤ ꯅꯪꯁꯨ ꯅꯃꯥꯏ ꯅꯃꯤꯠꯀꯥꯗꯣ ꯇꯉꯥꯡ ꯇꯉꯥꯡ ꯃꯊꯣꯠ ꯀꯥꯔꯛꯂꯤꯕꯤ, ꯇꯒꯠ ꯇꯒꯠ ꯇꯦꯛꯂꯤꯕꯤ ꯑꯃꯒꯨꯝ ꯂꯣꯏꯅꯃꯛ ꯍꯣꯡꯉꯝꯃꯦ꯫ ꯁꯤꯕꯨ, ꯅꯨꯄꯥ, ꯅꯪꯁꯦ ꯉꯥꯎꯁꯤꯟꯅꯒꯗꯕ ꯃꯥꯜꯂꯤꯀꯣ꯫ ꯑꯩꯕꯣ? ꯀꯔꯤꯒꯨꯝꯕ ꯉꯥꯎꯁꯤꯟꯅꯗꯅꯅꯦ, ꯅꯃꯤꯠ ꯅꯅꯥꯒ ꯌꯥꯝꯂꯛꯂꯕꯗꯤꯅꯦ, ꯏꯕꯨꯡꯉꯣ ꯕꯣꯔ ꯃꯟꯇ꯭ꯔꯤꯗ ꯇꯥꯛꯂꯒ ꯍꯥꯟꯅꯒꯤ ꯍꯅꯨꯕꯗꯣ ꯑꯣꯜꯍꯟꯕꯤꯔꯣ ꯍꯥꯏꯗꯅꯅꯦ ꯍꯦꯛꯇ ꯋꯥꯀꯠꯀꯗꯧꯕꯅꯤ ꯈꯪ꯫ ꯏꯁ꯫ ꯏꯄꯨ, ꯄꯥꯈꯪ, ꯏꯕꯦꯟ ꯂꯩꯁꯥꯕꯤ꯫ ꯏꯕꯨꯡꯉꯣ, ꯏꯕꯨꯡꯉꯣ, ꯕꯣꯔ ꯃꯟꯇ꯭ꯔꯤ ꯏꯕꯨ꯫ ꯏꯕꯨꯡꯉꯣ, ꯏꯕꯨꯡꯉꯣ, ꯕꯣꯔ ꯃꯟꯇ꯭ꯔꯤ, ꯅꯅꯥꯏ ꯑꯩꯈꯣꯏ ꯍꯔꯥꯎꯃꯟꯈꯤꯗꯅ ꯁꯔꯅꯤ ꯑꯃꯗꯅꯦ ꯇꯥꯎꯔꯤꯉꯩꯗ ꯚꯛꯇꯤ ꯀꯠꯆꯍꯧꯗ꯭ꯔꯦ꯫ ꯅꯅꯥꯏ ꯑꯩꯈꯣꯏꯕꯨ ꯑꯄꯔꯥꯙ ꯇꯧꯕꯤꯒꯅꯨ꯫ ꯚꯛꯇꯤ ꯀꯠꯆꯔꯤ꯫ ꯖꯩ ꯖꯩ꯫ ꯃꯪꯒꯣꯜ ꯑꯣꯏꯌꯨ, ꯃꯪꯒꯣꯜ ꯑꯣꯏꯌꯨ, ꯄꯥꯈꯪ ꯂꯩꯁꯥꯕꯤ ꯑꯅꯤꯃꯛ꯫ ꯏꯕꯨꯡꯉꯣ, ꯕꯣꯔ ꯃꯟꯇ꯭ꯔꯤ꯫ ꯃꯪꯒꯣꯜ ꯑꯣꯏꯖꯒꯦ꯫ ꯅꯅꯥꯏ ꯏꯕꯦꯟ ꯂꯩꯁꯥꯕꯤ ꯈꯨꯔꯨꯝꯖꯔꯤ꯫ ꯃꯪꯒꯣꯜ ꯑꯣꯏꯌꯨ, ꯃꯪꯒꯣꯜ ꯑꯣꯏꯌꯨ, ꯏꯕꯦꯟ꯫ ꯑꯍꯣꯏ꯫ ꯏꯕꯨꯡꯉꯣ ꯕꯣꯔ ꯃꯟꯇ꯭ꯔꯤꯒꯤ ꯊꯧꯖꯥꯟꯗꯒꯤ ꯑꯩꯈꯣꯏ ꯃꯄꯣꯛ ꯑꯃ ꯐꯪꯖꯔꯦꯗꯣ꯫ ꯃꯄꯣꯛ ꯃꯄꯣꯛ ꯈꯨꯗꯤꯡꯃꯛꯇ ꯄꯥꯟꯗꯧꯀꯤ ꯚꯤꯝ, ꯏꯕꯨꯡꯉꯣ, ꯅꯪꯒꯤ ꯅꯅꯥꯏ ꯑꯣꯏꯅ ꯑꯣꯏꯖꯒꯦꯀꯣ꯫ ꯏꯄꯨ ꯄꯥꯈꯪ ꯏꯕꯦꯟ ꯂꯩꯁꯥꯕꯤ ꯑꯅꯤꯃꯛꯀꯤ ꯅꯤꯡꯕ ꯊꯨꯡꯖꯔꯧ꯫ ꯚꯒꯋꯥꯟ ꯁ꯭ꯔꯤ ꯀ꯭ꯔꯤꯁꯅꯒꯤ ꯀ꯭ꯔꯤꯄꯥꯗꯒꯤ ꯅꯆꯥ ꯅꯁꯨ ꯙꯔꯥ ꯅꯂꯥ ꯐꯪꯖꯗꯨꯅ ꯅꯨꯡꯉꯥꯏꯅ ꯄꯥꯟꯖꯔꯨꯔꯣ꯫ ꯍꯣꯏ꯫ ꯅꯤꯄꯥ, ꯕꯣꯔ ꯃꯟꯇ꯭ꯔꯤ ꯚꯤꯝꯅꯅꯦ ꯆꯥꯟꯕꯤꯔꯤꯉꯩꯗꯅꯦ, ꯂꯅꯥꯏꯒꯤ ꯑꯣꯏꯕ ꯀꯔꯤꯒꯨꯝꯕ ꯋꯥ ꯑꯝꯇ ꯅꯤꯖꯍꯧꯈꯤꯒꯦ꯫ ꯀꯔꯤꯅꯣ? ꯅꯤꯍꯧꯔꯣꯅꯦ꯫ ꯀꯔꯤꯅꯣ ꯏꯕꯦꯟ ꯂꯩꯁꯥꯕꯤ, ꯍꯧꯖꯤꯛꯄꯨ ꯅꯅꯥꯏ ꯀꯔꯤ ꯅꯤꯅꯤꯡꯕ ꯂꯩꯔꯤꯕꯒꯦꯅꯦ? ꯂꯅꯥꯏ ꯅꯄꯨ ꯄꯥꯈꯪꯁꯦ ꯃꯍꯧꯁꯥꯅꯅꯦ ꯃꯃꯤꯠ ꯈꯔ ꯈꯔ ꯉꯥꯎꯕꯗꯣ, ꯍꯧꯖꯤꯛ ꯏꯕꯨꯡꯉꯣ ꯕꯣꯔ ꯃꯟꯇ꯭ꯔꯤꯅ ꯅꯍꯥ ꯑꯃꯨꯛ ꯑꯣꯜꯍꯟꯕꯤꯔꯦꯗꯣ꯫ ꯆꯥꯟꯕꯤꯕꯒꯤ ꯆꯥꯟꯕꯤꯕ ꯅꯅꯥꯏ ꯅꯄꯨꯁꯦ ꯍꯤꯗꯦꯜ ꯑꯅꯤ ꯁꯨꯗꯅꯕ ꯕꯣꯔ ꯑꯁꯤꯗ ꯄꯤꯅꯕꯤꯌꯣ꯫ ꯑꯩꯃꯥ, ꯑꯩꯃꯥ꯫ ꯃꯁꯤꯒꯤ ꯅꯨꯄꯤꯁꯤꯗꯤꯕ ꯃꯆꯣꯛ ꯃꯄꯥꯡ ꯅꯥꯏꯗꯕ ꯁꯥꯔꯗꯅ꯫ ꯅꯪꯅ ꯅꯠꯇꯦ, ꯇꯧꯗꯨꯅꯅꯦ꯫ ꯃꯗꯨꯕꯨ ꯕꯣꯔ ꯃꯟꯇ꯭ꯔꯤꯗ ꯕꯣꯔ ꯑꯣꯏꯅ ꯅꯤꯕ ꯌꯥꯕ ꯕꯣꯔꯔꯅꯦ? ꯏꯄꯨ ꯄꯥꯈꯪ, ꯁꯥꯎꯕꯤꯅꯨ, ꯁꯥꯎꯕꯤꯅꯨ꯫ ꯏꯕꯦꯟ ꯂꯩꯁꯥꯕꯤꯅ ꯍꯥꯏꯔꯤꯕꯁꯦ ꯑꯆꯨꯝꯕꯃꯛꯅꯤ꯫ ꯍꯣꯏ꯫ ꯅꯨꯄꯤ ꯑꯣꯏꯕꯤꯁꯤꯡꯒꯤ ꯑꯁꯥꯎꯕꯤ ꯍꯥꯏꯕꯁꯦ ꯃꯄꯨꯔꯣꯏꯕꯁꯤꯡꯅ ꯍꯤꯗꯦꯟ ꯂꯥꯟꯅ ꯆꯥꯛꯇꯥꯕ ꯑꯁꯤꯅꯤ꯫ ꯍꯣꯏ꯫ ꯏꯕꯦꯟ ꯂꯩꯁꯥꯕꯤ, ꯃꯗꯨꯒꯤꯗꯃꯛꯇꯗꯤ ꯕꯣꯔ ꯑꯣꯏꯅ ꯑꯃꯨꯛ ꯄꯤꯅꯗ꯭ꯔꯕꯁꯨ, ꯅꯤꯅꯗ꯭ꯔꯕꯁꯨ ꯌꯥꯔꯦꯗ꯫ ꯇꯥꯏꯕꯪꯒꯤ ꯖꯤꯕ ꯀꯅꯥꯅ ꯐꯪꯅꯗ꯭ꯔꯕ ꯑꯅꯧꯕ ꯃꯄꯣꯛ ꯑꯁꯤꯕꯨ ꯏꯁꯥꯅ ꯇꯧꯖꯔꯛꯄ ꯄꯨꯏꯅꯒꯤ ꯀꯔꯃꯒꯤ ꯃꯍꯩꯅꯤ ꯍꯥꯏꯕꯁꯤ ꯍꯦꯛ ꯀꯥꯎꯊꯣꯛꯇꯅ ꯍꯤꯗꯦꯟ ꯑꯅꯤ ꯁꯨꯒꯦꯅ ꯈꯜꯂꯕꯗꯤ ꯕꯣꯔ ꯃꯟꯇ꯭ꯔꯤ ꯚꯤꯝ ꯑꯩꯒꯤ ꯒꯗꯥ ꯅꯤꯡꯁꯤꯡꯕꯤꯌꯨꯀꯣ꯫ ꯐꯒꯅꯤ, ꯏꯕꯨꯡꯉꯣ, ꯕꯣꯔ ꯃꯟꯇ꯭ꯔꯤ꯫ ꯕꯣꯔ ꯃꯟꯇ꯭ꯔꯤ, ꯑꯗꯨꯗꯤ ꯅꯅꯥꯏ ꯑꯩꯈꯣꯏ ꯅꯅꯥꯏ ꯑꯩꯈꯣꯏ ꯑꯃꯨꯛ ꯌꯧꯖꯈ꯭ꯔꯒꯦ꯫ ꯌꯧꯖꯔꯣ, ꯌꯧꯖꯔꯣ꯫ ꯆꯠꯂꯁꯤ ꯂꯥꯛꯑꯣ꯫ ꯇꯥꯎ ꯄꯥꯟꯗꯕꯀꯤ ꯚꯤꯝ, ꯅꯍꯥꯛꯅ ꯉꯁꯤ ꯇꯧꯔꯤꯕ ꯀꯔꯝ ꯑꯗꯨ ꯇꯥꯏꯕꯪꯒꯤ ꯍꯧꯅ ꯂꯣꯟꯆꯠ ꯅꯠꯇꯦ꯫ ꯑꯗꯨꯝ ꯇꯧꯔꯕꯗꯤ ꯀ꯭ꯔꯤꯁꯅ ꯑꯩꯒꯤ ꯇꯥꯏꯕꯪ ꯂꯤꯂꯥ ꯀꯥꯏꯔꯒꯅꯤ꯫ ꯃꯇꯨꯡꯗ ꯑꯃꯨꯛ ꯇꯧꯔꯅꯨ꯫ ꯍꯅꯨꯕ ꯍꯅꯨꯕꯤ ꯑꯅꯤꯒꯤ ꯊꯧꯗꯣꯛ ꯑꯁꯤ ꯈꯨꯗꯛꯇ ꯅꯍꯥꯛ ꯀꯥꯎꯊꯣꯛꯄ ꯑꯣꯏꯔꯣ꯫ ꯃꯈꯣꯏꯁꯨ ꯅꯪꯕꯨ ꯀꯥꯎꯔꯁꯅꯨ꯫ ꯗꯨꯔꯖꯣꯙꯟ꯫ ꯃꯥꯃ꯫ ꯀꯔꯤꯅꯣ ꯉꯁꯤꯗꯤ ꯃꯥꯃꯅ ꯁꯨꯝ ꯌꯦꯡꯕꯗ ꯏꯃꯥꯒꯤ ꯋꯥꯈꯜ ꯏꯅꯨꯡ ꯅꯨꯡꯉꯥꯏꯇꯅ ꯎꯕꯕꯨ? ꯃꯥꯃ, ꯃꯥꯃꯁꯨ ꯎꯕꯤꯔꯦꯗꯅ꯫ ꯄꯥꯟꯗꯕꯀꯤ ꯚꯤꯝꯅ ꯕꯣꯔ ꯃꯟꯇ꯭ꯔꯤ ꯑꯣꯏꯉꯩꯗꯒꯤ ꯃꯈꯣꯏꯒꯤ ꯄꯟꯆꯒ꯭ꯔꯥꯝꯗ ꯎꯔꯤꯕ ꯆꯥꯎꯈꯠꯄꯒꯤ ꯈꯨꯗꯝ ꯃꯌꯥꯝ ꯑꯁꯤ꯫ ꯀꯧꯔꯕꯀꯤ ꯌꯦꯛꯅꯕ ꯄꯥꯟꯗꯕꯅ ꯑꯁꯨꯛ ꯊꯨꯅ ꯆꯥꯎꯈꯠꯈ꯭ꯔꯤꯕꯁꯤ ꯂꯩꯕꯥꯛꯀꯤ ꯁꯥꯁꯟꯗ ꯀꯔꯝꯕ ꯍꯩꯁꯤꯡꯕ ꯍꯦꯟꯕꯗꯒꯤꯅꯣ ꯈꯜꯂꯨꯕꯗ ꯅꯃꯥꯒꯤ ꯊꯃꯣꯏ ꯑꯁꯦ ꯄ꯭ꯔꯣꯛ ꯄ꯭ꯔꯣꯛ ꯆꯥꯛꯏ ꯃꯥꯃ꯫ ꯗꯨꯔꯖꯣꯙꯟ꯫ ꯃꯤꯀꯨꯞ ꯑꯃꯠꯇ ꯄꯣꯊꯥꯐꯝ ꯈꯪꯗ꯭ꯔꯕꯅꯤ ꯑꯩ꯫ ꯗꯨꯔꯖꯣꯙꯟ, ꯑꯩꯒꯤ ꯍꯣꯁꯇꯤꯅꯥꯒꯤ ꯄ꯭ꯔꯖꯥ ꯐꯥꯎꯕꯅ ꯄꯥꯟꯗꯕꯀꯤ ꯂꯩꯉꯥꯛ ꯁꯥꯁꯟꯕꯨ ꯁꯣꯟꯅꯔꯦ ꯍꯥꯏꯕ ꯇꯥꯔꯦꯅꯦ ꯃꯥꯃ꯫ ꯑꯩꯈꯣꯏꯒꯤ ꯍꯣꯁꯇꯤꯅꯥ ꯂꯩꯕꯥꯛꯀꯤ ꯕꯣꯔ ꯃꯟꯇ꯭ꯔꯤ ꯃꯥꯃ ꯁꯣꯛ ꯀꯣꯅꯤꯗꯒꯤ ꯄꯥꯟꯗꯣꯞꯀꯤ ꯚꯤꯝꯅ ꯍꯩꯁꯤꯡꯕ ꯍꯦꯜꯂꯤꯕꯁꯤ ꯀꯔꯤꯗꯅꯣꯅꯦ, ꯃꯥꯃ? ꯉꯥꯏꯈꯣ, ꯉꯥꯏꯈꯣ, ꯗꯨꯔꯖꯣꯙꯟ꯫ ꯃꯥꯃ꯫ ꯄꯥꯟꯗꯣꯞꯀꯤ ꯄꯟꯆꯒ꯭ꯔꯥꯝꯅ ꯑꯁꯨꯛ ꯊꯨꯅ ꯆꯥꯎꯈꯠꯈꯤꯗꯨꯅ ꯂꯥꯏꯔꯩꯕꯥꯛꯀ ꯃꯥꯟꯅꯔꯦ ꯍꯥꯏꯅꯔꯤꯕꯁꯦ ꯃꯥꯃꯅ ꯗꯨꯠ ꯊꯥꯗꯨꯅ ꯌꯦꯡꯍꯟꯕꯗꯒꯤ ꯂꯣꯏꯅ ꯈꯪꯂꯦ꯫ ꯃꯥꯃ꯫ ꯑꯇꯩ ꯑꯃꯅ ꯑꯣꯏꯔꯝꯗ꯭ꯔꯦ, ꯗꯨꯔꯖꯣꯙꯟ꯫ ꯀꯔꯤꯅꯣ, ꯃꯥꯃ? ꯄꯥꯟꯗꯣꯞ ꯃꯉꯥꯒꯤ ꯗꯦꯕ ꯄꯤꯇꯥꯁꯤꯡꯒꯤ ꯀ꯭ꯔꯤꯄꯥꯅ ꯑꯣꯏꯕꯅꯤ ꯍꯥꯏꯕ ꯈꯪꯂꯦ꯫ ꯗꯦꯕ ꯄꯤꯇꯥꯁꯤꯡ? ꯃꯁꯤꯒꯤ ꯊꯧꯁꯤꯜꯅ ꯄꯥꯟꯗꯣꯞꯀꯤ ꯕꯣꯔ ꯃꯟꯇ꯭ꯔꯤ ꯚꯤꯝꯒꯤ ꯊꯧꯁꯤꯜ ꯉꯥꯛꯇꯅꯤ꯫ ꯑꯩꯈꯣꯏꯅ ꯃꯥꯕꯨ ꯎꯠ ꯑꯣꯏꯅ ꯇꯨꯝꯗꯨꯅ ꯃꯥꯡꯈ꯭ꯔꯁꯅꯨ ꯈꯟꯗꯨꯅ ꯗꯨꯔꯕꯥꯁꯥ ꯃꯨꯅꯤꯒꯤ ꯁꯦꯕꯥ ꯊꯥꯖꯤꯜꯂꯨꯕꯅꯤ꯫ ꯃꯥꯡꯈꯤꯕꯗꯤ ꯂꯥꯏꯔꯗꯅ ꯕꯣꯔꯗꯨꯝ ꯐꯪꯍꯧꯔ ꯃꯥꯜꯂꯦꯅꯦ꯫ ꯍꯣꯏꯅꯦ ꯃꯥꯃ, ꯗꯨꯔꯕꯥꯁꯥ ꯃꯨꯅꯤꯒꯤ ꯕꯣꯔ ꯐꯪꯈꯤꯕꯗꯒꯤ ꯑꯣꯏꯕ ꯇꯥꯔꯦ ꯃꯈꯣꯏꯒꯤ ꯏꯟꯗ꯭ꯔꯄ꯭ꯔꯁꯊꯒꯤ ꯄꯟꯆꯒ꯭ꯔꯥꯝ ꯑꯁꯤꯗ ꯃꯈꯣꯏꯅ ꯇꯧꯅꯤꯡꯕ ꯊꯕꯛꯇ ꯉꯝꯗꯕ ꯑꯃꯠꯇ ꯂꯩꯇ꯭ꯔꯤꯕꯁꯤ꯫ ꯆꯨꯝꯃꯦ, ꯗꯨꯔꯖꯣꯙꯟ꯫ ꯑꯗꯨꯅꯗꯤ ꯃꯥꯃ, ꯄꯥꯟꯗꯣꯞꯀꯤ ꯚꯤꯝꯒꯤ ꯃꯒꯨꯟ ꯑꯁꯤ ꯍꯥꯟꯅ ꯆꯞ ꯆꯥꯅ ꯈꯪꯗꯣꯛꯂꯒ ꯃꯥꯕꯨ ꯀꯔꯤ ꯎꯄꯥꯏꯅ ꯂꯣꯏꯁꯤꯟꯁꯤꯒꯦ ꯍꯥꯏꯕ ꯈꯟꯅꯍꯧꯗꯕ ꯌꯥꯗ꯭ꯔꯕꯅꯤ, ꯃꯥꯃ꯫ ꯆꯨꯝꯃꯦ, ꯗꯨꯔꯖꯣꯙꯟ꯫ ꯚꯤꯝꯒꯤ ꯇꯧꯕ ꯉꯝꯕ ꯁꯛꯇꯤꯗꯨ ꯍꯥꯟꯅ ꯈꯪꯗꯣꯛꯇꯅꯗꯤ ꯃꯥꯒꯤ ꯁꯤꯅꯅꯕ ꯂꯝꯕꯤ ꯁꯤꯟꯕ ꯈꯔ ꯂꯨꯅ ꯊꯣꯛꯀꯅꯤ꯫ ꯑꯗꯨꯅ ꯑꯩ ꯆꯠꯂꯒ ꯃꯌꯥꯝꯕꯨꯡ ꯌꯨꯙꯤꯁꯇꯤꯔ ꯅꯤꯡꯊꯧꯒꯤ ꯈꯨꯔꯨꯝꯁꯟ ꯁꯟꯕꯤꯗꯣ ꯂꯣꯟꯅ ꯍꯨꯔꯥꯜꯂꯨꯔꯒꯦ꯫ ꯃꯗꯨ ꯆꯦꯛꯁꯤꯟꯅ ꯂꯣꯠꯁꯤꯟꯗꯨꯅ ꯊꯝꯂꯁꯤ꯫ ꯃꯥꯃꯅ ꯂꯣꯠꯄꯗꯨꯗ ꯃꯥꯅ ꯀꯔꯤꯒꯨꯝꯕ ꯈꯪꯕ ꯉꯝꯂꯕ, ꯃꯥꯒꯤ ꯃꯒꯨꯟ ꯁꯦꯡꯅ ꯈꯪꯂꯦ ꯍꯥꯏꯕ ꯌꯥꯏ꯫ ꯃꯥꯃ, ꯑꯗꯨꯗ ꯍꯥꯏꯔꯤꯕ ꯁꯟꯕꯤ ꯑꯗꯨꯗꯤ ꯄꯨꯖꯥ ꯇꯧꯗꯨꯅ ꯆꯦꯛꯁꯤꯟꯅ ꯊꯝꯂꯤꯕ ꯁꯟꯕꯤꯅꯤꯗꯣ꯫ ꯃꯗꯨꯕꯨ ꯀꯝꯗꯧꯅ ꯍꯨꯔꯥꯜꯂꯨꯒꯗꯧꯔꯤꯕꯅꯣꯅꯦ, ꯃꯥꯃꯅ? ꯗꯨꯔꯖꯣꯙꯟ, ꯃꯗꯨꯒꯤꯗꯤ ꯆꯤꯡꯅꯔꯨꯒꯅꯨ꯫ ꯃꯥꯃꯁꯨ ꯏꯔꯥꯏ ꯂꯥꯏꯕ ꯃꯤ ꯅꯠꯇꯦꯗ꯫ ꯍꯨꯔꯥꯟꯕ ꯆꯪꯕꯗ ꯃꯤ ꯎꯗ ꯈꯪꯗꯅꯕ ꯃꯌꯥ ꯃꯟꯇ꯭ꯔ ꯈꯪꯉꯤꯕꯅꯤꯅꯦ ꯃꯥꯃꯁꯨ꯫ ꯃꯥꯃ, ꯑꯗꯨꯅꯕꯨ ꯃꯥꯃꯗ ꯍꯣꯁꯇꯤꯅꯥꯒꯤ ꯕꯣꯔ ꯃꯟꯇ꯭ꯔꯤꯒꯤ ꯐꯝ ꯑꯁꯤ ꯅꯃꯥꯛꯅ ꯊꯤꯟꯗꯣꯛꯆꯔꯤꯕꯅꯤꯗꯅ꯫ ꯆꯤꯡꯅꯔꯒꯅꯨ, ꯗꯨꯔꯖꯣꯙꯟ꯫ ꯃꯥꯃ ꯂꯩꯔꯤ꯫ ꯉꯁꯤ ꯑꯍꯤꯡ ꯑꯁꯤꯃꯛ ꯆꯠꯂꯒ ꯁꯟꯗꯣ ꯍꯦꯛꯇ ꯍꯨꯔꯨꯔꯒꯦ, ꯃꯥꯃ꯫ ꯍꯧꯖꯤꯛꯃꯛ ꯃꯤꯅ ꯊꯤꯕ ꯋꯥꯒꯗꯕ, ꯁꯨꯛꯈꯪ ꯈꯪꯂꯣꯏꯗꯕ, ꯁꯨꯛꯐꯪ ꯐꯪꯂꯣꯏꯗꯕ ꯁꯟ ꯂꯣꯠꯐꯝ ꯑꯃ ꯁꯦꯝꯅꯅꯕ ꯇꯧꯁꯤ꯫ ꯑꯗꯨꯗꯤ ꯃꯥꯃ, ꯁꯟ ꯂꯣꯠꯐꯝꯁꯤꯗꯤ, ꯃꯁꯤꯗꯤ ꯀꯗꯥꯏꯗ ꯁꯦꯝꯁꯤꯒꯦ, ꯃꯥꯃ? ꯁꯨꯝꯗꯧꯔꯁꯤ, ꯁꯨꯝꯗꯧꯔꯁꯤ, ꯗꯨꯔꯖꯣꯙꯟ꯫ ꯖꯃꯨꯅꯥ ꯇꯨꯔꯦꯜ ꯃꯄꯥꯟꯒꯤ ꯑꯁꯨꯛꯄ ꯂꯩꯔꯥꯏ ꯃꯌꯥꯗ ꯆꯦꯛꯁꯤꯟꯅ ꯁꯨꯔꯨꯡ ꯑꯃ ꯁꯦꯝꯂꯁꯤ꯫ ꯃꯁꯦ ꯑꯇꯩꯅꯗꯤ ꯉꯝꯂꯔꯣꯏ, ꯃꯥꯃꯅ ꯈꯟꯕꯗ ꯁꯨꯗ꯭ꯔꯅꯒꯣꯔꯒꯤ ꯈꯅꯟ ꯍꯟꯖꯕ ꯀꯧꯔꯒ ꯁꯦꯝꯍꯟꯒꯗꯕꯅꯤ꯫ ꯁꯨꯝꯗꯧꯁꯤ, ꯁꯟ ꯂꯣꯠꯐꯝꯅꯤ ꯍꯥꯏꯕꯁꯦ ꯃꯉꯣꯟꯗ ꯐꯥꯎꯕ ꯍꯥꯏꯗꯣꯛꯄ ꯌꯥꯕ ꯅꯠꯇꯦꯀꯣ, ꯃꯥꯃ꯫ ꯗꯨꯔꯖꯣꯙꯟ꯫ ꯀꯥꯟꯅꯗꯦ, ꯀꯥꯟꯅꯗꯦ꯫ ꯁꯟ ꯂꯣꯠꯐꯝ ꯁꯦꯝꯅꯅꯕ ꯍꯥꯟꯅ ꯊꯧꯔꯥꯡ ꯑꯃ ꯇꯧ꯫ ꯃꯥꯃ, ꯂꯣꯠꯐꯝꯕꯨꯗꯤ ꯅꯪꯅꯅꯕ ꯁꯦꯝꯖꯔꯒꯅꯤ꯫ ꯑꯗꯨꯗ ꯃꯥꯃꯅ ꯁꯟꯗꯨ ꯍꯨꯔꯨꯒꯗꯧꯔꯤꯕ ꯃꯑꯣꯡ ꯑꯁꯤꯅꯤꯅꯦ ꯅꯃꯥꯛꯅ ꯈꯟꯖꯔꯤꯕ꯫ ꯗꯨꯔꯖꯣꯙꯟ, ꯃꯥꯃ꯫ ꯃꯗꯨꯒꯤꯗꯤ ꯆꯤꯡꯅꯔꯨꯔꯅꯨꯅꯦ꯫ ꯃꯌꯥꯒꯤ ꯁꯛꯇꯤꯅ ꯃꯈꯣꯏꯒꯤ ꯊꯥꯀꯟ ꯈꯟꯗꯨꯅ ꯊꯝꯂꯤꯕ ꯁꯟꯗꯣ ꯍꯨꯗꯨꯅ ꯄꯨꯔꯛꯀꯗꯕꯅꯤ꯫ ꯄꯨꯔꯛꯄꯁꯨ ꯚꯥꯎ ꯃꯟꯇ꯭ꯔꯒꯤ ꯁꯛꯇꯤꯅ ꯑꯇꯤꯌꯥꯗ ꯄꯥꯏꯔꯛꯀꯗꯧꯔꯤꯕꯅꯤ꯫ ꯚꯥꯎ ꯃꯟꯇ꯭ꯔ? ꯁꯟꯗ ꯄꯨꯜꯂꯤꯕ ꯀꯥꯕ꯭ꯔꯪ ꯊꯧꯔꯤ ꯃꯟꯇ꯭ꯔꯒꯤ ꯁꯛꯇꯤꯅ ꯂꯧꯊꯣꯛꯀꯅꯤ꯫ ꯃꯥꯃꯅ ꯍꯥꯏꯕꯁꯤ ꯊꯥꯖꯧꯅꯦ, ꯗꯨꯔꯖꯣꯙꯟ꯫ ꯃꯇꯝ ꯃꯥꯡꯍꯟꯗꯨꯅ ꯀꯥꯟꯅꯗ꯭ꯔꯦ꯫ ꯃꯥꯃ꯫ ꯄꯥꯟꯗꯣꯞꯅ ꯆꯦꯛꯁꯤꯟꯅ ꯊꯝꯂꯤꯕ ꯈꯨꯔꯨꯝ ꯁꯟꯕꯤꯗꯣ ꯍꯨꯕ ꯍꯦꯛ ꯉꯝꯗ꯭ꯔꯕ ꯁꯣꯀꯨꯅꯤ ꯅꯠꯇ꯭ꯔꯦꯗꯅ꯫ ꯗꯗꯥ ꯃꯍꯥꯔꯥꯖ꯫ ꯌꯥꯏꯃ꯫ ꯅꯅꯥꯎ ꯚꯛꯇꯤ ꯀꯠꯆꯔꯤ꯫ ꯌꯥꯏꯃ, ꯏꯅꯥꯎ ꯂꯥꯛꯄ ꯑꯣꯟꯊꯣꯛꯅ ꯋꯥꯅ ꯉꯥꯏꯔꯝꯂꯕꯅꯤ꯫ ꯅꯅꯥꯎ ꯁꯣꯍꯗꯦꯕꯅ ꯇꯝꯗꯨꯅ ꯅꯪꯁꯨ ꯇꯥꯔꯝꯂꯒꯅꯤ꯫ ꯑꯩꯈꯣꯏꯒꯤ ꯁꯟꯁꯦ ꯏꯕꯨꯡꯉꯣ, ꯏꯌꯥꯝꯕꯗꯤ ꯐꯪꯒꯅꯤ ꯍꯥꯏꯕ ꯗꯗꯥ ꯃꯍꯥꯔꯥꯖ, ꯑꯩ ꯄꯨꯝꯅꯃꯛ ꯂꯣꯏꯅ ꯈꯪꯖꯔꯦ꯫ ꯑꯩꯈꯣꯏꯒꯤ ꯁꯟ ꯃꯥꯡꯈ꯭ꯔꯦ ꯍꯥꯏꯕꯁꯤ ꯏꯅꯥꯎ ꯁꯣꯍꯗꯦꯕꯅ ꯍꯦꯛ ꯇꯝꯂꯕꯒ ꯁꯟ ꯀꯅꯥꯅ ꯍꯨꯕꯅꯣ, ꯀꯗꯥꯏꯗ ꯂꯣꯠꯂꯤ ꯍꯥꯏꯕꯗꯣ ꯑꯩ ꯂꯣꯏꯅ ꯈꯪꯖꯔꯦ ꯗꯗꯥ꯫ ꯀꯔꯤꯝꯇ ꯅꯨꯡꯁꯥ ꯊꯤꯕꯤꯔꯒꯅꯨ꯫ ꯌꯥꯏꯃ, ꯅꯅꯥꯎ ꯅꯪꯅ ꯍꯧꯖꯤꯛꯃꯛ ꯁꯟ ꯍꯥꯏꯔꯤꯕꯁꯤꯕꯨ? ꯂꯧꯖꯔꯨꯒꯦ꯫ ꯁꯟ ꯍꯨꯔꯥꯟꯕꯁꯨ ꯐꯥꯔꯒ ꯄꯨꯖꯔꯛꯀꯦ, ꯈꯪꯒꯅꯤ꯫ ꯗꯗꯥ ꯃꯍꯥꯔꯥꯖ, ꯅꯅꯥꯎꯕꯨ ꯊꯥꯖꯕꯤꯌꯨꯅꯦ꯫ ꯁꯟ ꯑꯇꯩꯅ ꯍꯨꯕ ꯅꯠꯇꯦ, ꯃꯥꯃ ꯁꯣꯀꯨꯅꯤꯅ ꯍꯨꯕꯅꯤ꯫ ꯍꯧꯖꯤꯛꯃꯛ ꯖꯧꯅꯥ ꯇꯨꯔꯦꯟꯒꯤ ꯃꯄꯥꯟ ꯁꯨꯔꯨꯡ ꯑꯃꯗ ꯂꯣꯠꯇꯨꯅ ꯊꯝꯂꯤ꯫ ꯀꯥꯟꯅꯗꯦ ꯗꯗꯥ ꯃꯍꯥꯔꯥꯖ, ꯗꯗꯥꯒꯤ ꯁꯟ ꯄꯨꯖꯥ ꯅꯪꯅꯕ ꯄꯨꯖꯔꯛꯀꯅꯤ꯫ ꯅꯅꯥꯎ ꯆꯠꯆꯔꯦ ꯗꯗꯥ꯫ ꯌꯥꯏꯃ, ꯆꯦꯛꯁꯤꯟꯅ ꯆꯠꯂꯨꯀꯣ꯫ ꯅꯪꯅ ꯊꯦꯡꯅꯔꯨꯒꯗꯧꯔꯤꯕ ꯃꯤꯁꯛ ꯑꯗꯣ ꯏꯌꯥꯝꯕ ꯆꯤꯡꯅꯩꯀꯣ, ꯌꯥꯏꯃ꯫ ꯀꯩꯅꯣ? ꯗꯨꯁꯥꯁꯣꯟ, ꯚꯤꯝꯁꯤ ꯑꯩꯈꯣꯏꯅ ꯂꯣꯠꯂꯤꯕ ꯁꯟꯁꯤ ꯃꯐꯝ ꯈꯪꯂ ꯃꯥꯜꯂꯦꯅꯦ꯫ ꯑꯩꯈꯣꯏ ꯇꯝꯅ ꯄ꯭ꯔꯞ ꯄ꯭ꯔꯞ ꯆꯦꯜꯂꯛꯂꯦꯅꯦ꯫ ꯌꯦꯡꯉꯨ, ꯌꯦꯡꯉꯨꯅꯦ ꯗꯨꯁꯥꯁꯣꯟ꯫ ꯃꯥꯃ꯫ ꯚꯤꯝꯁꯦ ꯁꯟ ꯂꯩꯐꯝ ꯈꯪꯂ ꯃꯥꯜꯂꯦ, ꯃꯥꯏꯀꯩ ꯁꯣꯝꯗ ꯄ꯭ꯔꯞ ꯄ꯭ꯔꯞ ꯆꯪꯂꯛꯂꯦꯅꯦ꯫ ꯃꯥꯃ! ꯌꯥꯏꯃ! ꯃꯥꯃ! ꯀꯩꯅꯣ, ꯏꯃꯥꯛꯄꯨ ꯅꯃꯥꯛ ꯇꯞꯐꯤꯡ ꯚꯛꯇꯤ ꯇꯞꯐꯤꯡ ꯀꯠꯆꯔꯤ꯫ ꯑꯩ ꯗꯨꯁꯥꯁꯣꯟ, ꯉꯥꯏꯈꯣ꯫ ꯀꯔꯤꯒꯤꯅꯣ ꯅꯪꯅ ꯏꯌꯥꯝꯕ ꯎꯔꯒ ꯆꯦꯟꯒꯦ ꯇꯧꯔꯤꯕꯗꯤ? ꯄꯥꯈꯠꯀꯅꯨ, ꯄꯥꯈꯠꯀꯅꯨ꯫ ꯏꯌꯥꯝꯕ ꯀꯔꯤꯁꯨ ꯇꯧꯔꯣꯏ꯫ ꯌꯥꯏꯃ, ꯅꯪꯅꯗꯤ ꯅꯅꯥꯎꯁꯤ ꯑꯉꯥꯡ ꯑꯣꯏꯔꯤꯉꯩꯗꯒꯤ ꯍꯧꯅ ꯐꯨ ꯐꯨꯔꯒ ꯍꯦꯛ ꯍꯦꯛ ꯀꯤꯍꯜꯂꯤꯗꯣ꯫ ꯃꯥꯃ, ꯑꯗꯨꯗ ꯍꯨꯔꯥꯟꯕꯁꯤꯡꯅ ꯃꯄꯨ ꯎꯕꯗ ꯃꯄꯨꯛꯅꯤꯡꯗ ꯀꯔꯤ ꯈꯜꯂꯝꯒꯅꯤ? ꯍꯥꯏꯕꯗꯤ ꯅꯨꯡꯁꯥ ꯊꯤꯕꯒ ꯄꯣꯛꯄꯤꯕ꯭ꯔꯥ ꯍꯥꯏꯕ? ꯌꯥꯏꯃ, ꯅꯪꯅ ꯍꯥꯏꯔꯤꯕꯁꯤꯕꯨ ꯈꯪꯉꯦ ꯃꯥꯃ꯫ ꯃꯥꯃꯅ ꯁꯟ ꯍꯨꯕ, ꯃꯐꯝ ꯑꯁꯤꯗ ꯂꯣꯠꯄ, ꯑꯗꯨꯒ ꯗꯨꯁꯥꯁꯟꯅ ꯁꯟ ꯁꯦꯟꯅꯕ, ꯅꯃꯥꯛ ꯂꯣꯏꯅ ꯈꯪꯂꯕꯅꯤ꯫ ꯌꯥꯏꯃ꯫ ꯗꯨꯁꯥꯁꯟ, ꯅꯪ ꯍꯨꯕꯗꯤ ꯌꯥꯎꯗꯦ, ꯋꯥ ꯇꯥꯅꯕꯗꯤ ꯌꯥꯎꯏ꯫ ꯑꯗꯨꯕꯨ ꯅꯪꯅ ꯅꯍꯥꯅꯤ, ꯃꯥꯃꯒꯤ ꯁꯔꯨꯛꯁꯨ ꯌꯥꯎꯅ ꯅꯪ ꯑꯩ ꯒꯗꯥꯁꯤꯅ ꯊꯤꯟꯊꯕ ꯇꯥꯏ꯫ ꯗꯗꯥ ꯌꯥꯏꯃ! ꯅꯪꯅ ꯁꯣꯟꯅꯤꯡꯕ ꯅꯥꯝ ꯁꯣꯟꯖꯔꯣ ꯍꯥꯏꯕꯣ꯫ ꯉꯥꯏꯈꯣ, ꯉꯥꯏꯈꯣ, ꯌꯥꯏꯃ, ꯉꯥꯏꯈꯣꯅꯦ꯫ ꯅꯅꯥꯎꯒꯤ ꯈꯨꯠꯁꯦ ꯑꯃꯨꯛꯇ ꯊꯥꯗꯣꯛꯑꯣ꯫ ꯅꯅꯥꯎꯒꯤ ꯗꯣꯁ ꯂꯩꯇꯦ꯫ ꯅꯪꯒꯤ ꯅꯒꯨꯟꯁꯦ ꯃꯥꯃꯅ ꯈꯪꯅꯤꯡꯗꯨꯅ ꯅꯌꯥꯝꯕꯨꯡ ꯗꯨꯔꯖꯣꯙꯟꯒ ꯇꯥꯟꯅꯔꯒ ꯅꯈꯣꯏꯒꯤ ꯈꯨꯔꯨꯝ ꯁꯟꯗꯣ ꯍꯨꯔꯥꯜꯂꯨꯕꯅꯤ꯫ ꯏꯃꯥꯛꯇꯤ ꯀꯔꯝꯅꯗꯤ ꯈꯪꯂꯛꯄꯒꯦ? ꯑꯦ, ꯈꯪꯕꯒꯤ ꯋꯥꯗꯤ ꯃꯥꯃ, ꯃꯥꯃꯅ ꯁꯟ ꯑꯁꯤ ꯍꯨꯗ꯭ꯔꯤꯉꯩ ꯍꯨꯒꯦ ꯍꯥꯏꯅ ꯍꯦꯛ ꯅꯤꯡꯂꯛꯄ ꯃꯤꯀꯨꯞ ꯑꯗꯨꯗꯒꯤ ꯈꯪꯖꯔꯕꯅꯤ꯫ ꯌꯥꯏꯃ꯫ ꯍꯨꯕ ꯀꯥꯟꯗꯁꯨ ꯑꯩꯗꯤ ꯑꯗꯨꯝ ꯎꯔꯕꯅꯤ꯫ ꯑꯗꯨꯕꯨ ꯍꯨꯖꯔꯁꯅꯨ ꯍꯥꯏꯗꯨꯅ ꯑꯩ ꯊꯥꯗꯣꯛꯄꯅꯤ꯫ ꯍꯨꯔꯥꯟꯕꯁꯦ ꯑꯩꯈꯣꯏꯔꯣꯝꯒꯤꯗꯗ ꯅꯠꯇꯅ ꯍꯣꯁꯇꯤꯅꯥꯗꯁꯨ ꯊꯝꯂꯔꯣꯏ, ꯂꯣꯏꯁꯤꯜꯂꯒꯦ ꯍꯥꯏꯗꯅ ꯈꯟꯖꯔꯝꯕꯅꯤ ꯃꯥꯃ꯫ ꯑꯍꯥꯟꯕꯒꯤ ꯕꯣꯔꯤꯕꯁꯤꯗꯤ ꯃꯥꯃ ꯕꯣꯔ ꯃꯟꯇ꯭ꯔꯤꯗꯒꯤ ꯍꯧꯖꯕ ꯇꯥꯔꯦ꯫ ꯃꯇꯨꯡ ꯃꯅꯥꯎ ꯍꯨꯔꯥꯟꯕꯒꯤ ꯊꯕꯛ ꯑꯁꯦ ꯑꯇꯣꯞꯄꯁꯤꯡꯅꯁꯨ ꯇꯧꯗꯅꯕ ꯍꯧꯖꯤꯛꯃꯛ ꯄꯥꯕꯨꯡꯍꯟꯗ ꯃꯔꯝ ꯄꯨꯝꯅꯃꯛꯁꯤ ꯍꯪꯒꯠꯂꯒ ꯌꯥꯏꯃ꯫ ꯃꯥꯃꯒ ꯗꯨꯁꯥꯁꯟꯒꯗꯤ ꯁꯟ ꯂꯣꯠꯐꯝ ꯁꯨꯔꯨꯡ ꯑꯁꯤ ꯐꯨꯟꯅꯕ ꯇꯥꯔꯤ ꯃꯥꯃ꯫ ꯏꯕꯨꯡꯉꯣ ꯌꯥꯏꯃ꯫ ꯚꯤꯝꯁꯦꯟ, ꯅꯪ ꯍꯟꯗꯛꯀꯤ ꯃꯇꯥꯡꯁꯦ ꯃꯥꯃꯕꯨ ꯑꯃꯨꯛꯇ ꯉꯥꯛꯎ꯫ ꯃꯥꯃ ꯂꯥꯜꯂꯦ ꯌꯥꯏꯃ꯫ ꯏꯃꯥꯛꯀꯤ ꯄꯦꯟꯅꯅꯕ ꯀꯔꯤꯅꯣ ꯃꯥꯃ ꯂꯥꯡꯒꯦ, ꯃꯥꯃ ꯇꯧꯒꯦ꯫ ꯏꯕꯥ ꯏꯕꯨꯡꯉꯣ ꯑꯃꯗꯤ ꯏꯆꯦ ꯃꯍꯥꯔꯥꯅꯤꯗ ꯋꯥꯐꯝꯁꯦ ꯑꯃꯨꯛꯇ ꯇꯥꯍꯟꯕꯤꯔꯅꯨ꯫ ꯃꯥꯃ ꯀꯔꯤ ꯂꯥꯡꯉꯨꯒꯦ ꯚꯤꯝꯁꯦꯟ? ꯐꯔꯦ ꯃꯥꯃ, ꯃꯥꯃꯅ ꯂꯥꯜꯂꯦ ꯍꯥꯏꯖꯔꯕꯅꯤꯅ ꯅꯃꯥꯛ ꯌꯥꯖꯔꯒꯦ꯫ ꯍꯧꯖꯤꯛ ꯁꯟ ꯑꯁꯤ ꯗꯥꯗꯥ ꯃꯍꯥꯔꯥꯖꯒꯤ ꯄꯨꯖꯥ ꯅꯪꯅꯅꯕ ꯊꯤꯟꯕꯤꯔꯛꯀꯗꯕꯅꯤ꯫ ꯑꯩꯅ ꯄꯨꯖꯥ ꯅꯪꯅꯅꯕ ꯄꯨꯖꯔꯛꯀꯅꯤ ꯍꯥꯏꯔꯝꯃꯤ꯫ ꯌꯥꯔꯦ, ꯌꯥꯔꯦ, ꯕ꯭ꯔꯤꯀꯨꯗꯣꯔ, ꯃꯥꯃ ꯌꯥꯔꯦ꯫ ꯃꯥꯃꯅꯦ ꯁꯣꯏꯗꯅꯕ ꯁꯤꯜꯂꯒꯦ, ꯁꯣꯏꯗꯅꯕ ꯊꯤꯟꯅꯅꯕ ꯍꯣꯠꯅꯔꯛꯑꯒꯦ꯫ ꯑꯩ, ꯗꯨꯁꯥꯁꯣꯟ, ꯃꯥꯃ꯫ ꯊꯤꯜꯂꯦꯅꯦ꯫ ꯃꯥꯃ꯫ ꯍꯧꯖꯤꯛꯃꯛ ꯔꯣꯊ ꯊꯧꯔꯥꯡ ꯇꯧꯔꯣ, ꯑꯩꯈꯣꯏ ꯑꯅꯤ ꯁꯟ ꯃꯥꯃ꯫ ꯊꯤꯜꯂꯨꯁꯤꯅꯦ꯫ ꯃꯥꯃ꯫